ꯂꯩꯔꯤꯕ ꯁꯤ ꯑꯩ ꯁꯣꯛ ꯍꯥꯏꯖꯔꯣꯏ, ꯑꯩ ꯆꯦ ꯑꯣꯏꯅ ꯄꯤꯖꯒꯦ ꯍꯣꯔꯦꯟ꯫ ꯏꯂꯦꯛꯇ꯭ꯔꯣꯅꯤꯛꯀꯤ ꯄ꯭ꯔꯤꯟꯠ ꯃꯦꯗꯤꯌꯥꯁꯤꯡꯗꯤ ꯏꯆꯤꯟ ꯏꯅꯥꯎꯁꯤꯡꯗ ꯐ꯭ꯔꯤ ꯑꯣꯏꯅ꯫ ꯁꯤ ꯃꯔꯛꯇ ꯑꯗꯨꯝ ꯈꯟꯗꯣꯛꯄꯤꯔꯣ꯫ ꯃꯥꯄꯟ ꯑꯃꯅ ꯀꯣꯡꯒ꯭ꯔꯦꯁꯅ ꯄꯥꯟꯕ ꯃꯇꯝꯗ ꯊꯝꯈꯤꯕꯅꯤ꯫ ꯑꯗꯣ ꯑꯅꯤ ꯑꯃꯅ ꯑꯩꯈꯣꯏ ꯂꯩꯔꯤꯕ ꯀꯩꯅꯣꯒꯤ ꯃꯇꯝꯗ ꯊꯝꯈꯤꯕꯅꯤ꯫ BJPꯒꯤꯗ ꯍꯟꯗꯛꯀ ꯃꯃꯥꯡꯒꯤ ꯑꯩꯈꯣꯏ ꯂꯩꯔꯤꯕ ꯒꯚꯔꯟꯃꯦꯟꯠ ꯑꯃꯗꯒ꯫ ꯍꯥꯏꯔꯤꯕ ꯃꯥꯄꯟ ꯊꯝꯕꯒꯤ ꯋꯥꯔꯤꯁꯤꯗꯤ ꯄ꯭ꯔꯖꯥ ꯃꯤꯌꯥꯝꯁꯨ ꯀꯔꯤꯒꯤꯗꯃꯛꯇ ꯊꯝꯃꯤꯅꯣ ꯀꯔꯤꯅꯣ ꯑꯩ ꯏꯂꯥꯕꯣꯔꯦꯠ ꯇꯧꯖꯔꯔꯣꯏ꯫ ꯑꯗꯨꯕꯨ ꯄ꯭ꯔꯁꯤꯗꯦꯟꯠ ꯔꯨꯜ ꯑꯁꯤ ꯃꯇꯝ ꯃꯇꯝꯒꯤ ꯑꯣꯏꯅꯕ ꯃꯇꯝꯒꯤ ꯁꯔꯀꯥꯔꯗꯨꯅ ꯊꯝꯈꯤꯕꯅꯤ꯫ ꯑꯗꯨꯕꯨ ꯀꯔꯝꯕ ꯍꯦꯛ ꯏꯔꯥꯡ ꯊꯣꯛꯑꯀꯥꯟꯗ ꯍꯦꯛ ꯊꯝꯕꯗꯤ ꯚꯥꯔꯇꯤꯌ ꯖꯅꯇꯥ ꯄꯥꯔꯇꯤꯗꯤ ꯊꯝꯈꯤꯗꯦꯕ꯫ ꯁꯔꯀꯥꯔꯁꯤꯅ ꯃꯤꯌꯥꯝꯒꯤ ꯑꯣꯏꯕꯅꯤꯅ ꯃꯣꯏ ꯑꯩꯈꯣꯏ ꯃꯁꯦꯟ ꯌꯥꯁꯟꯅꯔꯒ ꯇꯧꯁꯅꯨ, ꯇꯧꯁꯅꯨ, ꯇꯧꯁꯅꯨꯅ ꯑꯩꯈꯣꯏꯗ ꯃꯇꯝ ꯃꯌꯥꯝ ꯑꯃ ꯌꯦꯡꯈꯤꯕꯗꯣ ꯑꯩꯈꯣꯏ BJPꯕꯨ ꯁꯞꯄꯣꯔꯠ ꯇꯧꯕꯒꯤ ꯋꯥꯐꯝꯒꯤ ꯋꯥꯔꯤ ꯅꯠꯇꯦ꯫ BJP leader ꯉꯥꯛꯇꯅꯤ꯫ ꯍꯧꯖꯤꯛꯁꯨ ꯊꯝꯃꯝꯒꯅꯤ, ꯊꯝꯅꯤꯡꯉꯝꯒꯅꯤ꯫ ꯑꯗꯨꯕꯨ ꯉꯁꯤ ꯑꯐꯕ ꯑꯃꯒꯤꯗꯃꯛꯇ, ꯑꯐꯕ ꯑꯃ ꯄꯨꯔꯛꯅꯕꯒꯤꯗꯃꯛꯇ ꯊꯝꯃꯛꯄ ꯄꯣꯠꯁꯦ ꯑꯩꯈꯣꯏꯅ ꯀꯣꯑꯣꯄꯔꯦꯠ ꯇꯧꯐꯝ ꯊꯣꯛꯏ꯫ ꯄꯤꯁ ꯂꯥꯛꯇ꯭ꯔꯒꯗꯤ ꯀꯃꯥꯏꯅ ꯇꯧꯗꯅ ꯑꯩꯈꯣꯏ ꯃꯁꯦꯟ ꯈꯠꯅꯔꯒ ꯑꯃꯨꯛ ꯂꯩꯕ ꯌꯦꯡꯒꯅꯤ ꯍꯥꯏꯕꯁꯦ ꯃꯤꯌꯥꯝꯅ ꯈꯟꯅꯐꯝ ꯊꯣꯛꯇꯕ꯭ꯔꯥ ꯍꯥꯏꯁꯦ ꯑꯩ ꯏꯁꯥꯗ ꯈꯟꯖꯕꯗꯨꯅꯤ꯫ ꯑꯩꯁꯤꯅ ꯂꯥꯜꯂꯝꯕ ꯌꯥꯏ, ꯆꯨꯝꯃꯝꯕ ꯌꯥꯏ꯫ ꯇꯧꯕꯇꯕꯨ ꯑꯩꯈꯣꯏꯅ ꯉꯁꯤ ꯑꯩꯈꯣꯏ ꯅꯥꯀꯜ ꯑꯅꯤꯃꯛꯀꯤ ꯏꯪꯊꯅꯔꯀꯥꯟꯗ ꯈꯔꯃꯛꯇꯤ ꯂꯥꯛꯏꯕ ꯄꯣꯠ, ꯋꯥꯔꯤ ꯁꯥꯟꯅꯕꯒꯤ ꯂꯥꯛꯏꯕ ꯄꯣꯠ ꯄꯨꯝꯅꯃꯛꯁꯤꯡꯁꯦ ꯐꯔꯀꯥꯟꯗ ꯇꯧꯒꯗꯕꯅꯤ꯫ ꯁꯤ ꯍꯥꯏꯔꯀꯥꯟꯗ ꯑꯩꯈꯣꯏꯒꯤ ꯂꯩꯔꯤꯕ ꯇꯣꯉꯥꯟ ꯇꯣꯉꯥꯟꯕ ꯐꯨꯔꯨꯞꯅ, ꯑꯗ ꯑꯩꯒꯤ ꯑꯣꯏꯕ ꯐꯨꯔꯨꯞꯅꯁꯨ ꯑꯩꯉꯣꯟꯗ ꯆꯩꯔꯛꯄ ꯌꯥꯏ꯫ ꯇꯧꯕꯇꯕꯨ ꯃꯗꯨ ꯆꯩꯕꯤꯌꯨ, ꯉꯥꯡꯕꯤꯌꯨ꯫ ꯇꯧꯕꯇꯕꯨ ꯑꯩꯈꯣꯏ ꯃꯁꯦꯟꯁꯦ ꯈꯟꯅꯈ꯭ꯔꯦ, ꯂꯩꯕꯥꯛꯁꯨ ꯀꯥꯏꯕ ꯌꯥꯔꯣꯏ꯫ ꯀꯥꯏꯅꯕꯒꯤ ꯋꯥꯈꯜ ꯋꯥꯔꯝ ꯈꯟꯅꯕꯁꯨ ꯂꯩꯇꯦ꯫ ꯑꯗꯨꯒ ꯀꯥꯏꯔꯣꯏ ꯍꯥꯏꯕꯒꯤ ꯄꯣꯠꯁꯨ ꯀꯃꯤꯇꯦꯠ ꯑꯣꯏꯕ ꯄꯣꯠ ꯋꯥꯐꯝ ꯀꯌꯥ ꯊꯝꯈ꯭ꯔꯦ꯫ ꯍꯥꯟꯅꯗꯒꯤ ꯂꯤꯗꯔꯁꯤꯡꯅ ꯊꯝꯃꯒ ꯂꯥꯛꯏ꯫ ꯑꯗꯣ ꯂꯩꯕꯥꯛ ꯀꯥꯏꯕ ꯌꯥꯗꯕ ꯃꯐꯝꯁꯤꯗ ꯏꯄꯥ ꯏꯄꯨꯅ ꯊꯝꯃꯝꯕ ꯄꯣꯠꯁꯤꯗ ꯑꯩꯈꯣꯏꯅ ꯉꯥꯛꯑ ꯆꯠꯀꯗꯕꯅꯤ ꯍꯥꯏꯔꯒꯗꯤ ꯑꯩꯈꯣꯏ ꯂꯩꯃꯤꯟꯅꯔꯤꯕ ꯌꯦꯜꯍꯧꯉꯩꯗꯒꯤ ꯂꯩꯔꯤꯕ ꯄꯣꯠꯁꯤꯡꯁꯦ, ꯂꯩꯔꯝꯉꯩꯗꯒꯤ ꯂꯩꯇꯕ ꯃꯤꯌꯥꯝꯁꯤꯡꯗꯨ ꯈꯟꯗꯣꯛꯅꯕꯒꯤ ꯄꯣꯠ ꯑꯃ ꯑꯩꯈꯣꯏꯗ ꯑꯣꯄꯣꯔꯆꯨꯅꯤꯇꯤ ꯄꯤꯔꯛꯏ, ꯇꯧꯔꯛꯂꯤ꯫ ꯊꯕꯛꯁꯤꯡꯁꯤ ꯇꯧꯃꯤꯟꯅꯔꯦ ꯍꯥꯏꯔꯀꯥꯟꯗ ꯑꯩꯈꯣꯏꯅ ꯃꯄꯨꯡ ꯐꯥꯅ ꯃꯤꯌꯥꯟ ꯃꯆꯥ ꯑꯇꯣꯞꯄ ꯂꯩꯕꯁꯤꯡꯁꯦ ꯈꯟꯗꯣꯛꯑꯦ ꯍꯥꯏꯔꯀꯥꯟꯗ ꯑꯩꯈꯣꯏ ꯃꯁꯦꯟ ꯍꯥꯟꯅꯗꯒꯤ ꯂꯩꯃꯤꯟꯅꯕ ꯀꯝꯃꯨꯅꯤꯇꯤꯁꯤꯡ ꯐꯖꯅ ꯂꯩꯔꯀꯥꯟꯗ ꯑꯩꯈꯣꯏ ꯇꯪꯗꯨ ꯂꯩꯇꯥꯅ ꯑꯩꯈꯣꯏ ꯃꯅꯤꯄꯨꯔꯒꯤ ꯍꯟꯖꯤꯟꯕ ꯁꯛꯇꯝꯗꯣ ꯂꯩꯅꯅꯕ ꯚꯥꯔꯠ ꯁꯔꯀꯥꯔꯅ ꯄꯥꯏꯈꯠꯂꯛꯄꯒꯤ ꯃꯇꯨꯡ ꯏꯟꯅ ꯄ꯭ꯔꯣꯁꯦꯁ ꯃꯌꯥꯝ ꯆꯠꯊꯔꯦ꯫ ꯍꯧꯖꯤꯛ ꯃꯦꯗꯤꯌꯥꯒꯤ ꯏꯆꯤꯟ ꯏꯅꯥꯎꯅ ꯎꯕꯤꯔꯝꯃꯅꯤ, ꯄ꯭ꯔꯖꯥꯅ ꯈꯪꯕꯤꯔꯝꯃꯅꯤ ꯂꯣꯏꯅꯃꯛ꯫ ꯃꯁꯤ ꯂꯥꯛꯄ ꯃꯇꯝꯗ ꯃꯅꯤꯄꯨꯔ ꯄꯨꯟꯅ ꯂꯩꯔꯛꯀꯅꯤ ꯍꯥꯏꯕꯁꯤꯃ ꯑꯩꯒꯤ ꯑꯆꯦꯠꯄ ꯊꯥꯖꯕꯗꯨ ꯁꯦꯡꯅ ꯑꯩ ꯃꯌꯥꯝꯗ ꯊꯝꯖꯒꯦ꯫ ꯑꯗꯨꯅ PR ꯊꯝꯃꯀꯥꯟꯗ ꯑꯩꯈꯣꯏ ꯀꯣꯡꯒ꯭ꯔꯦꯁꯅꯁꯨ ꯃꯈꯧ ꯄꯣꯡꯅ ꯄꯣꯡꯅ ꯉꯥꯡꯉꯤ꯫ ꯃꯗꯨꯗꯤ ꯑꯩꯈꯣꯏ ꯂꯩꯔꯤꯕ ꯄꯣꯠꯁꯤ PRꯅ ꯀꯅꯥ, PRꯁꯤ ꯀꯅꯥꯅ ꯏꯟꯚꯥꯏꯠ ꯇꯧꯕꯅꯣ? ꯑꯗꯨꯒ ꯑꯩ ꯉꯁꯤ ꯍꯥꯏꯖꯅꯤꯡꯕꯁꯦ ꯃꯌꯥꯝꯗ, ꯑꯩ ꯄꯥꯔꯇꯤ ꯌꯥꯎꯋꯤ ꯆꯨꯝꯃꯦ, ꯚꯥꯔꯇꯤꯌ ꯖꯅꯇꯥ ꯄꯥꯔꯇꯤꯅ ꯅꯨꯡꯉꯥꯏꯅ ꯄꯥꯜꯂꯝꯕ ꯁꯔꯀꯥꯔ, ꯅꯨꯡꯉꯥꯏꯅ ꯗꯤꯕꯂꯞꯃꯦꯟ ꯇꯧꯕ ꯃꯤꯌꯥꯝꯒꯤ ꯑꯩꯈꯣꯏ ꯃꯤꯅꯣꯛ ꯃꯔꯛꯇ ꯍꯤꯡꯖꯔꯝꯕ ꯁꯔꯀꯥꯔꯗꯣ ꯑꯗꯣ ꯉꯁꯤ ꯀꯔꯤꯒꯤꯗꯃꯛꯇꯅꯣ PR ꯂꯩꯔꯀꯥꯟꯗ ꯑꯩꯈꯣꯏ ꯉꯁꯤꯁꯨ ꯗꯦꯃꯣꯀ꯭ꯔꯦꯇꯤꯛꯀꯤ ꯂꯣꯏꯕ ꯌꯥꯝꯅ ꯑꯁꯣꯟꯕ ꯑꯣꯏꯅ ꯂꯩꯔꯒ ꯑꯩꯈꯣꯏꯅ ꯉꯁꯤ ꯂꯩꯔꯤꯁꯤ ꯀꯔꯤꯒꯤꯅꯣꯁꯦ ꯄ꯭ꯔꯖꯥ ꯃꯤꯌꯥꯝꯁꯨ ꯈꯟꯅꯃꯤꯟꯅꯁꯦ꯫ ꯑꯩꯈꯣꯏ ꯉꯁꯤ ꯇꯨꯃꯤꯟꯅ ꯂꯩꯕ ꯅꯠꯇꯦ, ꯑꯗꯨꯕꯨ ꯑꯐꯕ ꯑꯃꯒꯤꯗꯃꯛꯇꯅꯤ ꯍꯥꯏꯗꯅ ꯑꯩꯈꯣꯏ ꯑꯣꯕꯖꯥꯔꯚ ꯇꯧꯔꯒ ꯑꯩꯈꯣꯏ ꯉꯥꯏꯔꯒ ꯑꯗꯨꯒꯨꯝꯕ ꯑꯐꯕ ꯃꯣꯃꯦꯟꯗꯨ ꯉꯥꯏꯔꯒ ꯂꯩꯕꯅꯤ꯫ ꯚꯥꯔꯇꯤꯌ ꯖꯅꯇꯥ ꯄꯥꯔꯇꯤꯒꯤ ꯂꯤꯗꯔꯁꯤꯡ, MLAꯁꯤꯡ ꯄꯨꯝꯅꯃꯛꯅ ꯑꯩꯈꯣꯏ ꯉꯁꯤ ꯇꯨꯃꯤꯟꯅ ꯂꯩꯕ ꯅꯠꯇꯦ꯫ ꯑꯁꯤ ꯖꯅꯇꯥ ꯄꯨꯝꯅꯃꯛꯇ, ꯑꯩꯈꯣꯏ ꯄꯕ꯭ꯂꯤꯛ ꯈꯨꯗꯤꯡꯃꯛꯇ ꯍꯥꯏꯖꯒꯦ꯫ ꯑꯗꯨꯒ ꯀꯣꯡꯒ꯭ꯔꯦꯁ ꯄꯥꯔꯇꯤꯗꯁꯨ ꯑꯩꯈꯣꯏ ꯌꯥꯝꯅ ꯁꯣꯟꯅ ꯎꯔꯛꯀꯅꯨ꯫ ꯑꯗꯨꯅ ꯑꯇꯦꯕꯅ ꯋꯥꯏꯕ ꯁꯟꯗꯤ ꯁꯔꯨ ꯐꯪꯕꯅꯦ ꯍꯥꯏꯕꯁꯦ ꯀꯣꯡꯒ꯭ꯔꯦꯁ ꯄꯥꯔꯇꯤꯅ ꯍꯟꯅ ꯍꯟꯅ ꯋꯥꯏꯗꯅ ꯁꯔꯨ ꯐꯪꯈ꯭ꯔꯕꯅꯤ꯫ ꯃꯁꯤ ꯑꯃꯈꯛꯇꯪ ꯅꯤꯡꯁꯤꯡꯕꯤꯌꯨꯁꯦ꯫ ꯑꯩ ꯉꯁꯤ ꯊꯝꯒꯅꯦꯕ꯫ ꯄ꯭ꯔꯖꯥꯗ ꯑꯩ ꯁꯦꯡꯗꯣꯛꯅꯤꯡꯕ ꯑꯃꯈꯛ ꯂꯩꯖꯩ꯫ ꯄ꯭ꯔꯁꯤꯗꯦꯟꯠ ꯔꯨꯜ ꯃꯅꯤꯄꯨꯔꯗ ꯊꯝꯃꯛꯏꯁꯦ ꯍꯟꯗꯛꯀ ꯌꯥꯎꯔꯒ 11 ꯇꯥꯏꯝꯁ ꯁꯨꯔꯦ꯫ ꯃꯗꯨꯗꯤ 1967ꯗ ꯑꯃ ꯏꯝꯄꯣꯖ ꯇꯧꯈ꯭ꯔꯦ꯫ ꯑꯗꯒꯤ ꯂꯩꯔꯤꯕ ꯁꯤ ꯑꯩ ꯁꯣꯛ ꯍꯥꯏꯖꯔꯣꯏ, ꯑꯩ ꯆꯦ ꯑꯣꯏꯅ ꯄꯤꯖꯒꯦ ꯍꯣꯔꯦꯟ ꯏꯂꯦꯛꯇ꯭ꯔꯣꯅꯤꯛꯀꯤ ꯄ꯭ꯔꯤꯟꯠ ꯃꯦꯗꯤꯌꯥꯁꯤꯡꯗꯤ, ꯏꯆꯤꯟ ꯏꯅꯥꯎꯁꯤꯡꯗ ꯐ꯭ꯔꯤ ꯑꯣꯏꯅ꯫ ꯁꯤ ꯃꯔꯛꯇ ꯑꯗꯨꯝ ꯈꯟꯗꯣꯛꯄꯤꯔꯣ꯫ ꯃꯥꯄꯟ ꯑꯃꯅ ꯀꯣꯡꯒ꯭ꯔꯦꯁꯅ ꯄꯥꯟꯕ ꯃꯇꯝꯗ ꯊꯝꯈꯤꯕꯅꯤ, ꯑꯗꯣ ꯑꯅꯤ ꯑꯃꯅ ꯑꯩꯈꯣꯏ ꯂꯩꯔꯤꯕ ꯀꯩꯅꯣꯒꯤ ꯃꯇꯝꯗ ꯊꯝꯈꯤꯕꯅꯤ, BJPꯒꯤꯗ ꯍꯟꯗꯛꯀ ꯃꯃꯥꯡꯒꯤ ꯑꯩꯈꯣꯏ ꯂꯩꯔꯤꯕ ꯒꯚꯔꯟꯃꯦꯟꯠ ꯑꯃꯗꯒ꯫ ꯍꯥꯏꯔꯤꯕ ꯃꯥꯄꯟ ꯊꯝꯕꯒꯤ ꯋꯥꯔꯤꯁꯤꯗꯤ ꯄ꯭ꯔꯖꯥ ꯃꯤꯌꯥꯝꯁꯨ ꯀꯔꯤꯒꯤꯗꯃꯛꯇ ꯊꯝꯃꯤꯅꯣ ꯀꯔꯤꯅꯣ ꯑꯩ ꯏꯂꯥꯕꯣꯔꯦꯠ ꯇꯧꯖꯔꯔꯣꯏ꯫ ꯑꯗꯨꯕꯨ ꯄ꯭ꯔꯁꯤꯗꯦꯟꯠ ꯔꯨꯜ ꯑꯁꯤ ꯃꯇꯝ ꯃꯇꯝꯒꯤ ꯑꯣꯏꯅꯕ ꯃꯇꯝꯒꯤ ꯁꯔꯀꯥꯔꯗꯨꯅ ꯊꯝꯈꯤꯕꯅꯤ꯫ ꯑꯗꯨꯕꯨ ꯀꯔꯝꯕ ꯍꯦꯛ ꯏꯔꯥꯡ ꯊꯣꯛꯑꯀꯥꯟꯗ ꯍꯦꯛ ꯊꯝꯕꯗꯤ ꯚꯥꯔꯇꯤꯌ ꯖꯅꯇꯥ ꯄꯥꯔꯇꯤꯗ ꯊꯝꯈꯤꯗꯦꯕ꯫ ꯁꯔꯀꯥꯔꯁꯤꯅ ꯃꯤꯌꯥꯝꯒꯤ ꯑꯣꯏꯕꯅꯤꯅ ꯃꯣꯏꯈꯣꯏ ꯃꯁꯦꯟ ꯌꯥꯁꯟꯅꯔꯒ ꯇꯧꯁꯅꯨ, ꯇꯧꯁꯅꯨ, ꯇꯧꯁꯅꯨꯅ ꯑꯩꯈꯣꯏꯗ ꯃꯇꯝ ꯃꯌꯥꯝ ꯑꯃ ꯌꯦꯡꯈꯤꯕꯗꯣ ꯑꯩꯈꯣꯏ BJPꯕꯨ ꯁꯞꯄꯣꯔꯠ ꯇꯧꯕꯒꯤ ꯋꯥꯐꯝꯒꯤ ꯋꯥꯔꯤ ꯅꯠꯇꯦ꯫ BJP leader ꯉꯥꯛꯇꯅꯤ, ꯍꯧꯖꯤꯛꯁꯨ ꯊꯝꯃꯝꯒꯅꯤ, ꯊꯝꯅꯤꯡꯉꯝꯒꯅꯤ꯫ ꯑꯗꯨꯕꯨ ꯉꯁꯤ ꯑꯐꯕ ꯑꯃꯒꯤꯗꯃꯛꯇ, ꯑꯐꯕ ꯑꯃ ꯄꯨꯔꯛꯅꯕꯒꯤꯗꯃꯛꯇ ꯊꯝꯃꯛꯄ ꯄꯣꯠꯁꯦ ꯑꯩꯈꯣꯏꯅ ꯀꯣꯑꯣꯄꯔꯦꯠ ꯇꯧꯐꯝ ꯊꯣꯛꯏ꯫ ꯄꯤꯁ ꯂꯥꯛꯇ꯭ꯔꯒꯗꯤ ꯀꯃꯥꯏꯅ ꯇꯧꯗꯅ ꯑꯩꯈꯣꯏ ꯃꯁꯦꯟ ꯈꯠꯅꯔꯒ ꯑꯃꯨꯛ ꯂꯩꯕ ꯌꯦꯡꯒꯅꯤ ꯍꯥꯏꯕꯁꯦ ꯃꯤꯌꯥꯝꯅ ꯈꯟꯅꯐꯝ ꯊꯣꯛꯇꯕ꯭ꯔꯥ ꯍꯥꯏꯁꯦ ꯑꯩ ꯏꯁꯥꯗ ꯈꯟꯖꯕꯗꯨꯅꯤ꯫ ꯑꯩꯁꯤꯅ ꯂꯥꯜꯂꯝꯕ ꯌꯥꯏ, ꯆꯨꯝꯃꯝꯕ ꯌꯥꯏ꯫ ꯇꯧꯕꯇꯕꯨ ꯑꯩꯈꯣꯏꯅ ꯉꯁꯤ ꯑꯩꯈꯣꯏ ꯅꯥꯀꯜ ꯑꯅꯤꯃꯛꯀꯤ ꯏꯪꯊꯅꯔꯀꯥꯟꯗ ꯈꯔꯃꯛꯇꯤ ꯂꯥꯛꯏꯕ ꯄꯣꯠ, ꯋꯥꯔꯤ ꯁꯥꯟꯅꯕꯒꯤ ꯂꯥꯛꯏꯕ ꯄꯣꯠ ꯄꯨꯝꯅꯃꯛꯁꯤꯡꯁꯦ ꯐꯔꯀꯥꯟꯗ ꯇꯧꯒꯗꯕꯅꯤ꯫ ꯁꯤ ꯍꯥꯏꯔꯀꯥꯟꯗ ꯑꯩꯈꯣꯏꯒꯤ ꯂꯩꯔꯤꯕ ꯇꯣꯉꯥꯟ ꯇꯣꯉꯥꯟꯕ ꯐꯨꯔꯨꯞꯅ, ꯑꯗ ꯑꯩꯒꯤ ꯑꯣꯏꯕ ꯐꯨꯔꯨꯞꯅꯁꯨ ꯑꯩꯉꯣꯟꯗ ꯆꯩꯔꯛꯄ ꯌꯥꯏ꯫ ꯇꯧꯕꯇꯕꯨ ꯃꯗꯨ ꯆꯩꯕꯤꯌꯨ, ꯉꯥꯡꯕꯤꯌꯨ꯫ ꯇꯧꯕꯇꯕꯨ ꯑꯩꯈꯣꯏ ꯃꯁꯦꯟꯁꯦ ꯈꯟꯅꯈ꯭ꯔꯦ, ꯂꯩꯕꯥꯛꯁꯨ ꯀꯥꯏꯕ ꯌꯥꯔꯣꯏ꯫ ꯀꯥꯏꯅꯕꯒꯤ ꯋꯥꯈꯜ ꯋꯥꯔꯝ ꯈꯟꯅꯕꯁꯨ ꯂꯩꯇꯦ꯫ ꯑꯗꯨꯒ ꯀꯥꯏꯔꯣꯏ ꯍꯥꯏꯕꯒꯤ ꯄꯣꯠꯁꯨ ꯀꯃꯤꯇꯦꯠ ꯑꯣꯏꯕ ꯄꯣꯠ ꯋꯥꯐꯝ ꯀꯌꯥ ꯊꯝꯈ꯭ꯔꯦ꯫ ꯍꯥꯟꯅꯗꯒꯤ ꯂꯤꯗꯔꯁꯤꯡꯅ ꯊꯝꯃꯒ ꯂꯥꯛꯏ꯫ ꯑꯗꯣ ꯂꯩꯕꯥꯛ ꯀꯥꯏꯕ ꯌꯥꯗꯕ ꯃꯐꯝꯁꯤꯗ ꯏꯄꯥ ꯏꯄꯨꯅ ꯊꯝꯃꯝꯕ ꯄꯣꯠꯁꯤꯗ ꯑꯩꯈꯣꯏꯅ ꯉꯥꯛꯑ ꯆꯠꯀꯗꯕꯅꯤ ꯍꯥꯏꯔꯒꯗꯤ, ꯑꯩꯈꯣꯏ ꯂꯩꯃꯤꯟꯅꯔꯤꯕ ꯌꯦꯜꯍꯧꯉꯩꯗꯒꯤ ꯂꯩꯔꯝꯕ ꯄꯣꯠꯁꯤꯡꯁꯦ, ꯌꯦꯜꯍꯧꯉꯩꯗꯒꯤ ꯂꯩꯇꯕ ꯃꯤꯌꯥꯝꯁꯤꯡꯗꯨ ꯈꯟꯗꯣꯛꯅꯕꯒꯤ ꯄꯣꯠ ꯑꯃ ꯑꯩꯈꯣꯏꯗ ꯑꯣꯄꯣꯔꯆꯨꯅꯤꯇꯤ ꯄꯤꯔꯛꯏ, ꯇꯧꯔꯛꯂꯤ, ꯊꯕꯛꯁꯤꯡꯁꯤ ꯇꯧꯃꯤꯟꯅꯔꯦ ꯍꯥꯏꯔꯀꯥꯟꯗ ꯑꯩꯈꯣꯏꯅ ꯃꯄꯨꯡ ꯐꯥꯅ ꯃꯤꯌꯥꯟ ꯃꯆꯥ ꯑꯇꯣꯞꯄ ꯂꯩꯕꯁꯤꯡꯁꯦ ꯈꯟꯗꯣꯛꯑꯦ ꯍꯥꯏꯔꯀꯥꯟꯗ, ꯑꯩꯈꯣꯏ ꯃꯁꯦꯟ ꯍꯥꯟꯅꯗꯒꯤ ꯂꯩꯃꯤꯟꯅꯕ ꯀꯝꯃꯨꯅꯤꯇꯤꯁꯤꯡ ꯐꯖꯅ ꯂꯩꯔꯀꯥꯟꯗ ꯑꯩꯈꯣꯏ ꯇꯪꯗꯨ ꯂꯩꯇꯥꯅ ꯑꯩꯈꯣꯏ ꯃꯅꯤꯄꯨꯔꯒꯤ ꯍꯟꯖꯤꯟꯕ ꯁꯛꯇꯝꯗꯣ ꯂꯩꯅꯅꯕ ꯚꯥꯔꯠ ꯁꯔꯀꯥꯔꯅ ꯄꯥꯏꯈꯠꯂꯛꯄꯒꯤ ꯃꯇꯨꯡ ꯏꯟꯅ ꯄ꯭ꯔꯣꯁꯦꯁ ꯃꯌꯥꯝ ꯆꯠꯊꯔꯦ꯫ ꯍꯧꯖꯤꯛ ꯃꯦꯗꯤꯌꯥꯒꯤ ꯏꯆꯤꯟ ꯏꯅꯥꯎꯅ ꯎꯕꯤꯔꯝꯃꯅꯤ, ꯄ꯭ꯔꯖꯥꯅ ꯈꯪꯕꯤꯔꯝꯃꯅꯤ ꯂꯣꯏꯅꯃꯛ꯫ ꯃꯁꯤ ꯂꯥꯛꯄ ꯃꯇꯝꯗ ꯃꯅꯤꯄꯨꯔ ꯄꯨꯟꯅ ꯂꯩꯔꯛꯀꯅꯤ ꯍꯥꯏꯕꯁꯤꯃ ꯑꯩꯒꯤ ꯑꯆꯦꯠꯄ ꯊꯥꯖꯕꯗꯨ ꯁꯦꯡꯅ ꯑꯩ ꯃꯌꯥꯝꯗ ꯊꯝꯖꯒꯦ꯫ ꯑꯗꯨꯅ PR ꯊꯝꯃꯀꯥꯟꯗ ꯑꯩꯈꯣꯏ ꯀꯣꯡꯒ꯭ꯔꯦꯁꯅꯁꯨ ꯃꯈꯧ ꯄꯣꯡꯅ ꯄꯣꯡꯅ ꯉꯥꯡꯉꯤ, ꯃꯗꯨꯗꯤ ꯑꯩꯈꯣꯏ ꯂꯩꯔꯤꯕ ꯄꯣꯠꯁꯤ PRꯅ ꯀꯅꯥ, PRꯁꯤ ꯀꯅꯥꯅ ꯏꯟꯚꯥꯏꯠ ꯇꯧꯕꯅꯣ? ꯑꯗꯨꯒ ꯑꯩ ꯉꯁꯤ ꯍꯥꯏꯖꯅꯤꯡꯕꯁꯦ ꯃꯌꯥꯝꯗ, ꯑꯩ ꯄꯥꯔꯇꯤ ꯌꯥꯎꯋꯦ ꯆꯨꯝꯃꯦ, ꯚꯥꯔꯇꯤꯌ ꯖꯅꯇꯥ ꯄꯥꯔꯇꯤꯅ ꯅꯨꯡꯉꯥꯏꯅ ꯄꯥꯜꯂꯝꯕ ꯁꯔꯀꯥꯔ, ꯅꯨꯡꯉꯥꯏꯅ ꯗꯤꯕꯂꯞꯃꯦꯟ ꯇꯧꯕ ꯃꯤꯌꯥꯝꯒꯤ ꯑꯩꯈꯣꯏ ꯃꯤꯅꯣꯛ ꯃꯔꯛꯇ ꯍꯤꯡꯖꯔꯝꯕ ꯁꯔꯀꯥꯔꯗꯣ, ꯑꯗꯨ ꯉꯁꯤ ꯀꯔꯤꯒꯤꯗꯃꯛꯇꯅꯣ PR ꯂꯩꯔꯀꯥꯟꯗ ꯑꯩꯈꯣꯏ ꯉꯁꯤꯁꯨ ꯗꯦꯃꯣꯀ꯭ꯔꯦꯇꯤꯛꯀꯤ ꯂꯣꯏꯕ ꯌꯥꯝꯅ ꯑꯁꯣꯟꯕ ꯑꯣꯏꯅ ꯂꯩꯔꯒ ꯑꯩꯈꯣꯏꯅ ꯉꯁꯤ ꯂꯩꯔꯤꯁꯤ ꯀꯔꯤꯒꯤꯅꯣꯁꯦ ꯄ꯭ꯔꯖꯥ ꯃꯌꯥꯝꯁꯨ ꯈꯟꯅꯃꯤꯟꯅꯁꯦꯁꯦ꯫ ꯑꯩꯈꯣꯏ ꯉꯁꯤ ꯇꯨꯃꯤꯟꯅ ꯂꯩꯕ ꯅꯠꯇꯦ, ꯑꯗꯨꯕꯨ ꯑꯐꯕ ꯑꯃꯒꯤꯗꯃꯛꯇꯅꯤ ꯍꯥꯏꯗꯅ ꯑꯩꯈꯣꯏ ꯑꯣꯕꯖꯥꯔꯚ ꯇꯧꯔꯒ ꯑꯩꯈꯣꯏ ꯉꯥꯏꯔꯒ ꯑꯗꯨꯒꯨꯝꯕ ꯑꯐꯕ ꯃꯣꯃꯦꯟꯗꯨ ꯉꯥꯏꯔꯒ ꯂꯩꯕꯅꯤ꯫ ꯚꯥꯔꯇꯤꯌ ꯖꯅꯇꯥ ꯄꯥꯔꯇꯤꯒꯤ ꯂꯤꯗꯔꯁꯤꯡ, MLAꯁꯤꯡ ꯄꯨꯝꯅꯃꯛꯅ ꯑꯩꯈꯣꯏ ꯉꯁꯤ ꯇꯨꯃꯤꯟꯅ ꯂꯩꯕ ꯅꯠꯇꯦ꯫ ꯑꯁꯤ ꯖꯅꯇꯥ ꯄꯨꯝꯅꯃꯛꯇ, ꯑꯩꯈꯣꯏ ꯄꯕ꯭ꯂꯤꯛ ꯈꯨꯗꯤꯡꯃꯛꯇ ꯍꯥꯏꯖꯒꯦ꯫ ꯑꯗꯨꯒ ꯀꯣꯡꯒ꯭ꯔꯦꯁ ꯄꯥꯔꯇꯤꯗꯁꯨ ꯑꯩꯈꯣꯏ ꯌꯥꯝꯅ ꯁꯣꯟꯅ ꯎꯔꯛꯀꯅꯨ꯫ ꯑꯗꯨꯅ ꯑꯇꯦꯕꯅ ꯋꯥꯏꯕ ꯁꯟꯗꯤ ꯁꯔꯨ ꯐꯪꯕꯅꯦ ꯍꯥꯏꯕꯁꯦ ꯀꯣꯡꯒ꯭ꯔꯦꯁ ꯄꯥꯔꯇꯤꯅ ꯍꯟꯅ ꯍꯟꯅ ꯋꯥꯏꯗꯅ ꯁꯔꯨ ꯐꯪꯈ꯭ꯔꯕꯅꯤ꯫ ꯃꯁꯤ ꯈꯛꯇꯪ ꯅꯤꯡꯁꯤꯡꯕꯤꯌꯣꯁꯦ ꯑꯩ ꯉꯁꯤ ꯊꯝꯒꯅꯦꯕ꯫ ꯔꯨꯜꯒꯤ ꯃꯇꯥꯡꯗ ꯄ꯭ꯔꯖꯥꯗ ꯑꯩ ꯁꯦꯡꯗꯣꯛꯅꯤꯡꯕ ꯑꯃꯈꯛ ꯂꯩꯖꯩ꯫ ꯄ꯭ꯔꯁꯤꯗꯦꯟ ꯔꯨꯜ ꯃꯅꯤꯄꯨꯔꯗ ꯊꯝꯃꯛꯏꯁꯦ ꯍꯟꯗꯛꯀ ꯌꯥꯎꯔꯒ 11 ꯇꯥꯏꯝꯁ ꯁꯨꯔꯦ꯫ ꯃꯗꯨꯗꯤ 1967ꯗ ꯑꯃ ꯏꯝꯄꯣꯖ ꯇꯧꯈ꯭ꯔꯦ꯫ ꯑꯗꯒꯤ ꯂꯩꯔꯤꯕ ꯁꯤ ꯑꯩ ꯁꯣꯛ ꯍꯥꯏꯖꯔꯣꯏ, ꯑꯩ ꯆꯦ ꯑꯣꯏꯅ ꯄꯤꯖꯒꯦ ꯍꯣꯔꯦꯟ ꯏꯂꯦꯛꯇ꯭ꯔꯣꯅꯤꯛꯀꯤ ꯄ꯭ꯔꯤꯟꯠ ꯃꯦꯗꯤꯌꯥꯁꯤꯡꯗꯤ ꯏꯆꯤꯟ ꯏꯅꯥꯎꯁꯤꯡꯗ ꯐ꯭ꯔꯤ ꯑꯣꯏꯅ꯫ ꯁꯤ ꯃꯔꯛꯇ ꯑꯗꯨꯝ ꯈꯟꯗꯣꯛꯄꯤꯔꯣ꯫ ꯃꯥꯄꯟ ꯑꯃꯅ ꯀꯣꯡꯒ꯭ꯔꯦꯁꯅ ꯄꯥꯟꯕ ꯃꯇꯝꯗ ꯊꯝꯈꯤꯕꯅꯤ, ꯑꯗꯣ ꯑꯅꯤ ꯑꯃꯅ ꯑꯩꯈꯣꯏ ꯂꯩꯔꯤꯕ ꯀꯩꯅꯣꯒꯤ ꯃꯇꯝꯗ ꯊꯝꯈꯤꯕꯅꯤ, BJPꯒꯤꯗ ꯍꯟꯗꯛꯀ ꯃꯃꯥꯡꯒꯤ ꯑꯩꯈꯣꯏ ꯂꯩꯔꯤꯕ ꯒꯚꯔꯟꯃꯦꯟꯠ ꯑꯃꯗꯒ꯫ ꯍꯥꯏꯔꯤꯕ ꯃꯥꯄꯟ ꯊꯝꯕꯒꯤ ꯋꯥꯔꯤꯁꯤꯗꯤ ꯄ꯭ꯔꯖꯥ ꯃꯌꯥꯝꯁꯨ ꯀꯔꯤꯒꯤꯗꯃꯛꯇ ꯊꯝꯃꯤꯅꯣ ꯀꯔꯤꯅꯣ ꯑꯩ ꯏꯂꯥꯕꯣꯔꯦꯠ ꯇꯧꯖꯔꯔꯣꯏ꯫ ꯑꯗꯨꯕꯨ ꯄ꯭ꯔꯁꯤꯗꯦꯟ ꯔꯨꯜ ꯑꯁꯤ ꯃꯇꯝ ꯃꯇꯝꯒꯤ ꯑꯣꯏꯅꯕ ꯃꯇꯝꯒꯤ ꯁꯔꯀꯥꯔꯗꯨꯅ ꯊꯝꯈꯤꯕꯅꯤ꯫ ꯑꯗꯨꯕꯨ ꯀꯔꯝꯕ ꯍꯦꯛ ꯏꯔꯥꯡ ꯊꯣꯛꯑꯀꯥꯟꯗ ꯍꯦꯛ ꯊꯝꯕꯗꯤ ꯚꯥꯔꯇꯤꯌ ꯖꯅꯇꯥ ꯄꯥꯔꯇꯤꯗꯤ ꯊꯝꯈꯤꯗꯦꯕ꯫ ꯁꯔꯀꯥꯔꯁꯤꯅ ꯃꯤꯌꯥꯝꯒꯤ ꯑꯣꯏꯕꯅꯤꯅ ꯃꯈꯣꯏ ꯃꯁꯦꯟ ꯌꯥꯁꯟꯅꯔꯒ ꯇꯧꯁꯅꯨ, ꯇꯧꯁꯅꯨ, ꯇꯧꯁꯅꯨꯅ ꯑꯩꯈꯣꯏꯗ ꯃꯇꯝ ꯃꯌꯥꯝ ꯑꯃ ꯌꯦꯡꯈꯤꯕꯗꯣ ꯑꯩꯈꯣꯏ BJPꯕꯨ ꯁꯞꯄꯣꯔꯠ ꯇꯧꯕꯒꯤ ꯋꯥꯐꯝꯒꯤ ꯋꯥꯔꯤ ꯅꯠꯇꯦ꯫ BJP leader ꯉꯥꯛꯇꯅꯤ, ꯍꯧꯖꯤꯛꯁꯨ ꯊꯝꯃꯝꯒꯅꯤ, ꯊꯝꯅꯤꯡꯉꯝꯒꯅꯤ꯫ ꯑꯗꯨꯕꯨ ꯉꯁꯤ ꯑꯐꯕ ꯑꯃꯒꯤꯗꯃꯛꯇ, ꯑꯐꯕ ꯑꯃ ꯄꯨꯔꯛꯅꯕꯒꯤꯗꯃꯛꯇ ꯊꯝꯃꯛꯄ ꯄꯣꯠꯁꯦ ꯑꯩꯈꯣꯏꯅ ꯀꯣꯑꯣꯄꯔꯦꯠ ꯇꯧꯐꯝ ꯊꯣꯛꯏ꯫ ꯄꯤꯁ ꯂꯥꯛꯇ꯭ꯔꯒꯗꯤ ꯀꯃꯥꯏꯅ ꯇꯧꯗꯅ ꯑꯩꯈꯣꯏ ꯃꯁꯦꯟ ꯈꯠꯅꯔꯒ ꯑꯃꯨꯛ ꯂꯩꯕ ꯌꯦꯡꯒꯅꯤ ꯍꯥꯏꯕꯁꯦ ꯃꯤꯌꯥꯝꯅ ꯈꯟꯅꯐꯝ ꯊꯣꯛꯇꯕ꯭ꯔꯥ ꯍꯥꯏꯁꯦ ꯑꯩ ꯏꯁꯥꯗ ꯈꯟꯖꯕꯗꯨꯅꯤ꯫ ꯑꯩꯁꯤꯅ ꯂꯥꯜꯂꯝꯕ ꯌꯥꯏ, ꯆꯨꯝꯃꯝꯕ ꯌꯥꯏ꯫ ꯇꯧꯕꯇꯕꯨ ꯑꯩꯈꯣꯏꯅ ꯉꯁꯤ ꯑꯩꯈꯣꯏ ꯅꯥꯀꯜ ꯑꯅꯤꯃꯛꯀꯤ ꯏꯪꯊꯅꯔꯀꯥꯟꯗ ꯈꯔꯃꯛꯇꯤ ꯂꯥꯛꯏꯕ ꯄꯣꯠ, ꯋꯥꯔꯤ ꯁꯥꯟꯅꯕꯒꯤ ꯂꯥꯛꯏꯕ ꯄꯣꯠ ꯄꯨꯝꯅꯃꯛꯁꯤꯡꯁꯦ ꯐꯔꯀꯥꯟꯗ ꯇꯧꯒꯗꯕꯅꯤ꯫ ꯁꯤ ꯍꯥꯏꯔꯀꯥꯟꯗ ꯑꯩꯈꯣꯏꯒꯤ ꯂꯩꯔꯤꯕ ꯇꯣꯉꯥꯟ ꯇꯣꯉꯥꯟꯕ ꯐꯨꯔꯨꯞꯅ, ꯑꯗ ꯑꯩꯒꯤ ꯑꯣꯏꯕ ꯐꯨꯔꯨꯞꯅꯁꯨ ꯑꯩꯉꯣꯟꯗ ꯆꯩꯔꯛꯄ ꯌꯥꯏ꯫ ꯇꯧꯕꯇꯕꯨ ꯃꯗꯨ ꯆꯩꯕꯤꯌꯨ, ꯉꯥꯡꯕꯤꯌꯨ꯫ ꯇꯧꯕꯇꯕꯨ ꯑꯩꯈꯣꯏ ꯃꯁꯦꯟꯁꯦ ꯈꯠꯅꯈ꯭ꯔꯦ, ꯂꯩꯕꯥꯛꯁꯨ ꯀꯥꯏꯕ ꯌꯥꯔꯣꯏ꯫ ꯀꯥꯏꯅꯕꯒꯤ ꯋꯥꯈꯜ ꯋꯥꯔꯝ ꯈꯟꯅꯕꯁꯨ ꯂꯩꯇꯦ꯫ ꯑꯗꯨꯒ ꯀꯥꯏꯔꯣꯏ ꯍꯥꯏꯕꯒꯤ ꯄꯣꯠꯁꯨ ꯀꯃꯤꯇꯦꯠ ꯑꯣꯏꯕ ꯄꯣꯠ ꯋꯥꯐꯝ ꯀꯌꯥ ꯊꯝꯈ꯭ꯔꯦ꯫ ꯍꯥꯟꯅꯗꯒꯤ ꯂꯤꯗꯔꯁꯤꯡꯅ ꯊꯝꯃꯒ ꯂꯥꯛꯏ꯫ ꯑꯗꯣ ꯂꯩꯕꯥꯛ ꯀꯥꯏꯕ ꯌꯥꯗꯕ ꯃꯐꯝꯁꯤꯗ ꯏꯄꯥ ꯏꯄꯨꯅ ꯊꯝꯃꯝꯕ ꯄꯣꯠꯁꯤꯗ ꯑꯩꯈꯣꯏꯅ ꯉꯥꯛꯑ ꯆꯠꯀꯗꯕꯅꯤ ꯍꯥꯏꯔꯒꯗꯤ ꯑꯩꯈꯣꯏ ꯂꯩꯃꯤꯟꯅꯔꯤꯕ ꯌꯦꯜꯍꯧꯉꯩꯗꯒꯤ ꯂꯩꯔꯤꯕ ꯄꯣꯠꯁꯤꯡꯁꯦ, ꯂꯩꯔꯝꯉꯩꯗꯒꯤ ꯂꯩꯇꯕ ꯃꯤꯌꯥꯝꯁꯤꯡꯗꯨ ꯈꯟꯗꯣꯛꯅꯕꯒꯤ ꯄꯣꯠ ꯑꯃ ꯑꯩꯈꯣꯏꯗ ꯑꯣꯄꯣꯔꯆꯨꯅꯤꯇꯤ ꯄꯤꯔꯛꯏ, ꯇꯧꯔꯛꯂꯤ꯫ ꯊꯕꯛꯁꯤꯡꯁꯤ ꯇꯧꯃꯤꯟꯅꯔꯦ ꯍꯥꯏꯔꯀꯥꯟꯗ ꯑꯩꯈꯣꯏꯅ ꯃꯄꯨꯡ ꯐꯥꯅ ꯃꯤꯌꯥꯟ ꯃꯆꯥ ꯑꯇꯣꯞꯄ ꯂꯩꯕꯁꯤꯡꯁꯦ ꯈꯟꯗꯣꯛꯑꯦ ꯍꯥꯏꯔꯀꯥꯟꯗ ꯑꯩꯈꯣꯏ ꯃꯁꯦꯟ ꯍꯥꯟꯅꯗꯒꯤ ꯂꯩꯃꯤꯟꯅꯕ ꯀꯝꯃꯨꯅꯤꯇꯤꯁꯤꯡ ꯐꯖꯅ ꯂꯩꯔꯀꯥꯟꯗ ꯑꯩꯈꯣꯏ ꯇꯪꯗꯨ ꯂꯩꯇꯥꯅ ꯑꯩꯈꯣꯏ ꯃꯅꯤꯄꯨꯔꯒꯤ ꯍꯟꯖꯤꯟꯕ ꯁꯛꯇꯝꯗꯣ ꯂꯩꯅꯅꯕ ꯚꯥꯔꯠ ꯁꯔꯀꯥꯔꯅ ꯄꯥꯏꯈꯠꯂꯛꯄꯒꯤ ꯃꯇꯨꯡ ꯏꯟꯅ ꯄ꯭ꯔꯣꯁꯦꯁ ꯃꯌꯥꯝ ꯆꯠꯊꯔꯦ꯫ ꯍꯧꯖꯤꯛ ꯃꯦꯗꯤꯌꯥꯒꯤ ꯏꯆꯤꯟ ꯏꯅꯥꯎꯅ ꯎꯕꯤꯔꯝꯃꯅꯤ, ꯄ꯭ꯔꯖꯥꯅ ꯈꯪꯕꯤꯔꯝꯃꯅꯤ ꯂꯣꯏꯅꯃꯛ꯫ ꯃꯁꯤ ꯂꯥꯛꯄ ꯃꯇꯝꯗ ꯃꯅꯤꯄꯨꯔ ꯄꯨꯟꯅ ꯂꯩꯔꯛꯀꯅꯤ ꯍꯥꯏꯕꯁꯤꯃ ꯑꯩꯒꯤ ꯑꯆꯦꯠꯄ ꯊꯥꯖꯕꯗꯨ ꯁꯦꯡꯅ ꯑꯩ ꯃꯌꯥꯝꯗ ꯊꯝꯖꯒꯦ꯫ ꯑꯗꯨꯅ PR ꯊꯝꯃꯀꯥꯟꯗ ꯑꯩꯈꯣꯏ ꯀꯣꯡꯒ꯭ꯔꯦꯁꯅꯁꯨ ꯃꯈꯧ ꯄꯣꯡꯅ ꯄꯣꯡꯅ ꯉꯥꯡꯉꯤ꯫ ꯃꯗꯨꯗꯤ ꯑꯩꯈꯣꯏ ꯂꯩꯔꯤꯕ ꯄꯣꯠꯁꯦ PRꯅ ꯀꯅꯥ, PRꯁꯤ ꯀꯅꯥꯅ ꯏꯟꯚꯥꯏꯠ ꯇꯧꯕꯅꯣ? ꯑꯗꯨꯒ ꯑꯩ ꯉꯁꯤ ꯍꯥꯏꯖꯅꯤꯡꯕꯁꯦ ꯃꯌꯥꯝꯗ, ꯑꯩ ꯄꯥꯔꯇꯤ ꯌꯥꯎꯋꯦ ꯆꯨꯝꯃꯦ, ꯚꯥꯔꯇꯤꯌ ꯖꯅꯇꯥ ꯄꯥꯔꯇꯤꯅ ꯅꯨꯡꯉꯥꯏꯅ ꯄꯥꯜꯂꯝꯕ ꯁꯔꯀꯥꯔ, ꯅꯨꯡꯉꯥꯏꯅ ꯗꯤꯕꯂꯞꯃꯦꯟ ꯇꯧꯕ, ꯃꯤꯌꯥꯝꯒꯤ ꯑꯩꯈꯣꯏ ꯃꯤꯅꯣꯛ ꯃꯔꯛꯇ ꯍꯤꯡꯖꯔꯝꯕ ꯁꯔꯀꯥꯔꯗꯣ, ꯑꯗꯨ ꯉꯁꯤ ꯀꯔꯤꯒꯤꯗꯃꯛꯇꯅꯣ PR ꯂꯩꯔꯀꯥꯟꯗ ꯑꯩꯈꯣꯏ ꯉꯁꯤꯁꯨ ꯗꯦꯃꯣꯀ꯭ꯔꯦꯇꯤꯛꯀꯤ ꯂꯣꯏꯕ ꯌꯥꯝꯅ ꯑꯁꯣꯟꯕ ꯑꯣꯏꯅ ꯂꯩꯔꯒ ꯑꯩꯈꯣꯏꯅ ꯉꯁꯤ ꯂꯩꯔꯤꯁꯤ ꯀꯔꯤꯒꯤꯅꯣꯁꯦ ꯄ꯭ꯔꯖꯥ ꯃꯌꯥꯝꯁꯨ ꯈꯟꯅꯃꯤꯟꯅꯁꯤꯁꯦ꯫ ꯑꯩꯈꯣꯏ ꯉꯁꯤ ꯇꯨꯃꯤꯟꯅ ꯂꯩꯕ ꯅꯠꯇꯦ, ꯑꯗꯨꯕꯨ ꯑꯐꯕ ꯑꯃꯒꯤꯗꯃꯛꯇꯅꯤ ꯍꯥꯏꯗꯅ ꯑꯩꯈꯣꯏ ꯑꯣꯕꯖꯥꯔꯕ ꯇꯧꯔꯒ, ꯑꯩꯈꯣꯏ ꯉꯥꯏꯔꯒ, ꯑꯗꯨꯒꯨꯝꯕ ꯑꯐꯕ ꯃꯣꯃꯦꯟꯗꯨ ꯉꯥꯏꯔꯒ ꯂꯩꯕꯅꯤ꯫ ꯚꯥꯔꯇꯤꯌ ꯖꯅꯇꯥ ꯄꯥꯔꯇꯤꯒꯤ ꯂꯤꯗꯔꯁꯤꯡ, MLAꯁꯤꯡ ꯄꯨꯝꯅꯃꯛꯅ ꯑꯩꯈꯣꯏ ꯉꯁꯤ ꯇꯨꯃꯤꯟꯅ ꯂꯩꯕ ꯅꯠꯇꯦ꯫ ꯑꯁꯤ ꯖꯅꯇꯥ ꯄꯨꯝꯅꯃꯛꯇ, ꯑꯩꯈꯣꯏ ꯄꯕ꯭ꯂꯤꯛ ꯈꯨꯗꯤꯡꯃꯛꯇ ꯍꯥꯏꯖꯒꯦ꯫ ꯑꯗꯨꯒ ꯀꯣꯡꯒ꯭ꯔꯦꯁ ꯄꯥꯔꯇꯤꯗꯁꯨ ꯑꯩꯈꯣꯏ ꯌꯥꯝꯅ ꯁꯣꯟꯅ ꯎꯔꯛꯀꯅꯨ꯫ ꯑꯗꯨꯅ ꯑꯇꯦꯕꯅ ꯋꯥꯏꯕ ꯁꯟꯗꯤ ꯁꯔꯨ ꯐꯪꯕꯅꯦ ꯍꯥꯏꯕꯁꯦ ꯀꯣꯡꯒ꯭ꯔꯦꯁ ꯄꯥꯔꯇꯤꯅ ꯍꯟꯅ ꯍꯟꯅ ꯋꯥꯏꯗꯅ ꯁꯔꯨ ꯐꯪꯈ꯭ꯔꯕꯅꯤ꯫ ꯃꯁꯤ ꯈꯛꯇꯪ ꯅꯤꯡꯁꯤꯡꯕꯤꯌꯣꯁꯦ꯫ ꯑꯩ ꯉꯁꯤ ꯊꯝꯒꯅꯦꯕ꯫ ꯃꯅꯤꯄꯨꯔꯒꯤ ꯃꯇꯥꯡꯗ ꯄ꯭ꯔꯖꯥꯗ ꯑꯩ ꯁꯦꯡꯗꯣꯛꯅꯤꯡꯕ ꯑꯃꯈꯛ ꯂꯩꯖꯩ꯫ ꯄ꯭ꯔꯁꯤꯗꯦꯟ ꯔꯨꯜ ꯃꯅꯤꯄꯨꯔꯗ ꯊꯝꯃꯛꯏꯁꯦ ꯍꯟꯗꯛꯀ ꯌꯥꯎꯔꯒ 11 ꯇꯥꯏꯝꯁ ꯁꯨꯔꯦ꯫ ꯃꯗꯨꯗꯤ 1967ꯗ ꯑꯃ ꯏꯝꯄꯣꯖ ꯇꯧꯈ꯭ꯔꯦ꯫ ꯑꯗꯒꯤ ꯂꯩꯔꯤꯕ ꯁꯤ ꯑꯩ ꯁꯣꯛ ꯍꯥꯏꯖꯔꯣꯏ, ꯑꯩ ꯆꯦ ꯑꯣꯏꯅ ꯄꯤꯖꯒꯦ ꯍꯣꯔꯦꯟ꯫ ꯏꯂꯦꯛꯇ꯭ꯔꯣꯅꯤꯛꯀꯤ ꯄ꯭ꯔꯤꯟ ꯃꯦꯗꯤꯌꯥꯁꯤꯡꯗꯤ, ꯏꯆꯤꯟ ꯏꯅꯥꯎꯁꯤꯡꯗ ꯐ꯭ꯔꯤ ꯑꯣꯏꯅ꯫ ꯁꯤ ꯃꯔꯛꯇ ꯑꯗꯨꯝ ꯈꯟꯗꯣꯛꯄꯤꯔꯣ꯫ ꯃꯥꯄꯟ ꯑꯃꯅ ꯀꯣꯡꯒ꯭ꯔꯦꯁꯅ ꯄꯥꯟꯕ ꯃꯇꯝꯗ ꯊꯝꯈꯤꯕꯅꯤ꯫ ꯑꯗꯣ ꯑꯅꯤ ꯑꯃꯅ ꯑꯩꯈꯣꯏ ꯂꯩꯔꯤꯕ ꯀꯩꯅꯣꯒꯤ ꯃꯇꯝꯗ ꯊꯝꯈꯤꯕꯅꯤ꯫ BJPꯒꯤꯗ ꯍꯟꯗꯛꯀ ꯃꯃꯥꯡꯒꯤ ꯑꯩꯈꯣꯏ ꯂꯩꯔꯤꯕ ꯒꯚꯔꯟꯃꯦꯟꯠ ꯑꯃꯗꯒ꯫ ꯍꯥꯏꯔꯤꯕ ꯃꯥꯄꯟ ꯊꯝꯕꯒꯤ ꯋꯥꯔꯤꯁꯤꯗꯤ ꯄ꯭ꯔꯖꯥ ꯃꯤꯌꯥꯝꯁꯨ ꯀꯔꯤꯒꯤꯗꯃꯛꯇ ꯊꯝꯃꯤꯅꯣ ꯀꯔꯤꯅꯣ ꯑꯩ ꯏꯂꯥꯕꯣꯔꯦꯠ ꯇꯧꯖꯔꯔꯣꯏ꯫ ꯑꯗꯨꯕꯨ ꯄ꯭ꯔꯁꯤꯗꯦꯟ ꯔꯨꯜ ꯑꯁꯤ ꯃꯇꯝ ꯃꯇꯝꯒꯤ ꯑꯣꯏꯅꯕ ꯃꯇꯝꯒꯤ ꯁꯔꯀꯥꯔꯗꯨꯅ ꯊꯝꯈꯤꯕꯅꯤ꯫ ꯑꯗꯨꯕꯨ ꯀꯔꯝꯕ ꯍꯦꯛ ꯏꯔꯥꯡ ꯊꯣꯛꯑꯀꯥꯟꯗ ꯍꯦꯛ ꯊꯝꯕꯗꯤ ꯚꯥꯔꯇꯤꯌ ꯖꯅꯇꯥ ꯄꯥꯔꯇꯤꯗꯤ ꯊꯝꯈꯤꯗꯦꯕ꯫ ꯁꯔꯀꯥꯔꯁꯤꯅ ꯃꯤꯌꯥꯝꯒꯤ ꯑꯣꯏꯕꯅꯤꯅ ꯃꯈꯣꯏ ꯃꯁꯦꯟ ꯌꯥꯁꯟꯅꯔꯒ ꯇꯧꯁꯅꯨ, ꯇꯧꯁꯅꯨ, ꯇꯧꯁꯅꯨꯅ ꯑꯩꯈꯣꯏꯗ ꯃꯇꯝ ꯃꯌꯥꯝ ꯑꯃ ꯌꯦꯡꯈꯤꯕꯗꯣ ꯑꯩꯈꯣꯏ BJPꯕꯨ ꯁꯞꯄꯣꯔꯠ ꯇꯧꯕꯒꯤ ꯋꯥꯐꯝꯒꯤ ꯋꯥꯔꯤ ꯅꯠꯇꯦ꯫ BJP leader ꯉꯥꯛꯇꯅꯤ꯫ ꯍꯧꯖꯤꯛꯁꯨ ꯊꯝꯃꯝꯒꯅꯤ, ꯊꯝꯅꯤꯡꯉꯝꯒꯅꯤ꯫ ꯑꯗꯨꯕꯨ ꯉꯁꯤ ꯑꯐꯕ ꯑꯃꯒꯤꯗꯃꯛꯇ, ꯑꯐꯕ ꯑꯃ ꯄꯨꯔꯛꯅꯕꯒꯤꯗꯃꯛꯇ ꯊꯝꯃꯛꯄ ꯄꯣꯠꯁꯦ ꯑꯩꯈꯣꯏꯅ ꯀꯣꯑꯣꯄꯔꯦꯠ ꯇꯧꯐꯝ ꯊꯣꯛꯏ꯫ ꯄꯤꯁ ꯂꯥꯛꯇ꯭ꯔꯒꯗꯤ ꯀꯃꯥꯏꯅ ꯇꯧꯗꯅ ꯑꯩꯈꯣꯏ ꯃꯁꯦꯟ ꯈꯠꯅꯔꯒ ꯑꯃꯨꯛ ꯂꯩꯕ ꯌꯦꯡꯒꯅꯤ ꯍꯥꯏꯕꯁꯦ ꯃꯤꯌꯥꯝꯅ ꯈꯟꯅꯐꯝ ꯊꯣꯛꯇꯕ꯭ꯔꯥ ꯍꯥꯏꯁꯦ ꯑꯩ ꯏꯁꯥꯗ ꯈꯟꯖꯕꯗꯨꯅꯤ꯫ ꯑꯩꯁꯤꯅ ꯂꯥꯜꯂꯝꯕ ꯌꯥꯏ, ꯆꯨꯝꯃꯝꯕ ꯌꯥꯏ꯫ ꯇꯧꯕꯇꯕꯨ ꯑꯩꯈꯣꯏꯅ ꯉꯁꯤ ꯑꯩꯈꯣꯏ ꯅꯥꯀꯜ ꯑꯅꯤꯃꯛꯀꯤ ꯏꯪꯊꯅꯔꯀꯥꯟꯗ ꯈꯔꯃꯛꯇꯤ ꯂꯥꯛꯏꯕ ꯄꯣꯠ, ꯋꯥꯔꯤ ꯁꯥꯟꯅꯕꯒꯤ ꯂꯥꯛꯏꯕ ꯄꯣꯠ ꯄꯨꯝꯅꯃꯛꯁꯤꯡꯁꯦ ꯐꯔꯀꯥꯟꯗ ꯇꯧꯒꯗꯕꯅꯤ꯫ ꯁꯤ ꯍꯥꯏꯔꯀꯥꯟꯗ ꯑꯩꯈꯣꯏꯒꯤ ꯂꯩꯔꯤꯕ ꯇꯣꯉꯥꯟ ꯖꯦꯅꯔꯦꯜ ꯁꯦꯀ꯭ꯔꯦꯇꯔꯤꯅ ꯍꯥꯏꯕꯤꯈꯤꯕꯗꯨꯅꯤ, ꯑꯩꯈꯣꯏꯒꯤ ꯂꯩꯕꯥꯛꯁꯤꯗ ꯑꯩꯈꯣꯏꯒꯤ ꯄ꯭ꯔꯖꯥꯁꯤꯡꯁꯤ 1975ꯇꯒꯤ 1977 ꯐꯥꯎꯒꯤ 21, ꯇꯣꯇꯦꯜ ꯑꯣꯜ ꯇꯨꯒꯦꯗꯔ 21 ꯃꯟꯁꯁꯤ ꯀꯃꯥꯏꯅ ꯇꯧꯅ ꯈꯥꯡꯈꯤ? ꯍꯥꯏꯔꯤꯕ ꯄꯨꯝꯅꯃꯛꯁꯤꯡꯁꯤ ꯃꯔꯝ ꯆꯥꯕ꯭ꯔꯥ ꯅꯠꯇ꯭ꯔꯒ ꯆꯥꯗꯕ꯭ꯔꯥ? ꯑꯗꯨꯒ ꯇꯣꯏꯅ ꯇꯣꯏꯅ ꯔꯥꯖꯅꯤꯇꯤꯒꯤ ꯑꯣꯏꯕ ꯑꯩꯈꯣꯏꯒꯤ ꯄ꯭ꯂꯦꯠꯐꯣꯝꯗ ꯑꯩꯈꯣꯏꯅ ꯑꯃꯅ ꯑꯃ ꯍꯨꯟꯅꯕ, ꯑꯗꯨꯕꯨ ꯄ꯭ꯔꯖꯥ ꯃꯌꯥꯝꯗꯗꯤ, ꯈꯪꯖꯗꯕ ꯄ꯭ꯔꯖꯥ ꯃꯌꯥꯝꯗꯗꯤ ꯀꯟꯐ꯭ꯌꯨꯁ ꯆꯠꯄ, ꯀꯅꯥꯅ ꯆꯨꯝꯃꯤꯅꯣ ꯍꯥꯏꯕꯗꯨ꯫ ꯇꯧꯕꯇꯕꯨ ꯉꯁꯤ ꯑꯩꯈꯣꯏꯅ ꯇꯧꯒꯗꯧꯔꯤꯕ ꯑꯩꯈꯣꯏꯒꯤ ꯄ꯭ꯔꯦꯁ ꯕ꯭ꯔꯤꯐꯤꯡ ꯑꯁꯤꯅ ꯄ꯭ꯔꯖꯥ ꯃꯌꯥꯝꯗ ꯃꯤꯀꯞ ꯊꯣꯛꯅꯅꯕꯒꯤ, ꯑꯗꯨꯒ ꯍꯧꯔꯛꯂꯤꯗꯕ ꯅꯍꯥꯔꯣꯟꯁꯤꯡꯗ ꯍꯦꯟꯅ ꯍꯦꯟꯅ ꯏꯅꯣꯠ ꯑꯃ ꯄꯤꯔꯒ, ꯃꯇꯝꯗꯨꯗ ꯇꯧꯈꯤꯕꯗꯨ ꯆꯨꯝꯕ꯭ꯔꯥ ꯆꯨꯝꯗꯕ꯭ꯔꯥ ꯍꯥꯏꯕꯗꯨ ꯂꯥꯏꯔꯤꯛꯇ ꯁꯦꯡꯅ ꯏꯔꯒ ꯂꯩꯕ, ꯑꯗꯨꯒ ꯃꯇꯝꯗꯨꯗ ꯊꯣꯛꯈꯤꯕ ꯏꯃꯥꯔꯖꯦꯟꯁꯤꯒꯤ ꯊꯧꯗꯣꯛꯇꯨꯕꯨ ꯀꯃꯤꯁꯟ ꯑꯃꯅ ꯌꯦꯡꯁꯤꯜꯂꯀꯥꯟꯗ ꯂꯩꯈꯤꯕ ꯔꯤꯄꯣꯔꯠꯇꯨ, ꯃꯗꯨ ꯃꯇꯝꯗꯨꯗ ꯄꯥꯜꯂꯝꯕ ꯀꯣꯡꯒ꯭ꯔꯦꯁ ꯄꯥꯔꯇꯤꯅ ꯏꯝꯄ꯭ꯂꯤꯃꯦꯟ ꯇꯧꯈꯤꯕ꯭ꯔꯥ, ꯃꯔꯥꯟ ꯄꯤꯈꯤꯕ꯭ꯔꯥ, ꯑꯗꯨꯒꯨꯝꯕ ꯂꯩꯔꯤꯕ ꯁꯪꯕꯤꯙꯥꯟꯕꯨ ꯑꯣꯟꯅ ꯇꯩꯅꯕꯗ ꯄꯨꯔꯀꯥꯟꯗ ꯑꯗꯨꯒ ꯀꯅꯥꯝꯇꯒꯤ ꯗꯤꯁꯀꯁꯟ ꯌꯥꯎꯗꯅ, ꯀꯅꯥꯝꯇꯒꯤ ꯀꯟꯁꯜꯇꯦꯁꯟ ꯌꯥꯎꯗꯅ ꯄꯨꯝꯅꯃꯛꯄꯨ ꯑꯩꯈꯣꯏ ꯂꯣꯏꯅꯃꯛ ꯁꯔꯄ꯭ꯔꯦꯁ ꯇꯧꯔꯦ ꯍꯥꯏꯔꯀꯥꯟꯗ ꯃꯥꯡꯍꯟꯈꯤꯕ ꯅꯨꯃꯤꯠꯇꯣ ꯉꯁꯤ 25 ꯖꯨꯟ꯫ ꯑꯗꯨ ꯃꯇꯝꯗꯨꯗ ꯑꯩꯈꯣꯏꯒꯤ ꯂꯩꯔꯤꯕ ꯑꯩꯈꯣꯏꯒꯤ 1975ꯇ ꯊꯣꯛꯈꯤꯕꯅꯤ꯫ ꯑꯗꯨꯕꯨ ꯉꯁꯤ ꯅꯧꯍꯧꯅꯅ ꯃꯤꯌꯥꯝ ꯈꯨꯗꯤꯡꯃꯛꯇ ꯃꯁꯤꯒꯤ ꯋꯥꯈꯜꯂꯣꯟꯁꯤ ꯂꯩꯍꯜꯂꯦ ꯍꯥꯏꯔꯀꯥꯟꯗ ꯄꯣꯂꯤꯇꯤꯁꯤꯌꯥꯟ ꯈꯨꯗꯤꯡꯃꯛꯅ ꯆꯦꯟꯒꯗꯕ ꯒꯨꯟ, ꯑꯗꯨ ꯇꯧꯒꯗꯕ ꯊꯧꯗꯥꯡ, ꯑꯗꯨꯒ ꯇꯧꯔꯣꯏꯗꯕ ꯄꯣꯠꯀꯤ ꯃꯇꯥꯡꯗ ꯀꯥꯟꯅꯕ, ꯑꯗꯨꯒ ꯍꯧꯔꯛꯂꯤꯕ ꯅꯍꯥꯔꯣꯟꯁꯤꯡꯁꯤꯅ ꯀꯔꯝꯍꯥꯏꯅ ꯇꯧꯗꯅ ꯑꯩꯈꯣꯏꯒꯤ ꯗꯦꯃꯣꯀ꯭ꯔꯦꯁꯤꯁꯨ ꯂꯥꯛꯈꯤ ꯍꯥꯏꯕꯒꯤ ꯄꯣꯠꯇꯨꯒꯤ ꯃꯇꯥꯡꯗ ꯑꯩ ꯊꯝꯖꯅꯕꯒꯤꯗꯃꯛꯇ ꯑꯩ ꯃꯐꯝꯁꯤꯗ ꯑꯩꯈꯣꯏ ꯂꯥꯛꯆꯕꯅꯤ꯫ ꯑꯗꯨꯒ ꯑꯩꯈꯣꯏ ꯄꯥꯔꯇꯤꯒꯤ ꯃꯥꯏꯀꯩꯗꯒꯤ ꯑꯩꯒꯤ ꯃꯊꯪ ꯃꯊꯪ ꯄꯣꯏꯟ ꯕꯥꯏ ꯄꯣꯏꯟ ꯊꯝꯖꯔꯛꯀꯦ꯫ ꯀꯔꯤꯒꯤꯗꯃꯛꯇꯅꯣ ꯑꯩꯈꯣꯏꯅ ꯉꯁꯤ ꯏꯃꯥꯔꯖꯦꯟꯁꯤ ꯍꯥꯏꯗꯅ ꯑꯩꯈꯣꯏꯅ ꯁꯪꯕꯤꯙꯥꯟ ꯍꯇ꯭ꯌꯥ ꯗꯤꯕꯁ ꯍꯥꯏꯅ ꯄꯥꯡꯊꯣꯛꯏꯕ, ꯑꯗꯨꯒ ꯃꯁꯤ ꯁꯣ ꯀꯣꯜ ꯏꯟ ꯏꯪꯂꯤꯁꯇ ꯑꯩꯈꯣꯏꯒꯤ ꯀꯣꯟꯁꯇꯤꯇ꯭ꯌꯨꯁꯟ ꯃꯔꯗꯔꯁ ꯗꯦꯅ ꯀꯧꯏ ꯃꯁꯤ꯫ ꯃꯇꯝꯗꯨꯗ ꯑꯩꯈꯣꯏꯒꯤ ꯂꯩꯔꯤꯕ ꯈꯪꯍꯧꯗꯅ ꯃꯤꯗꯅꯥꯏꯠꯇ ꯊꯝꯖꯤꯜꯂꯛꯈꯤꯕ, ꯀꯅꯥꯝꯇꯒꯤ ꯀꯦꯕꯤꯅꯦꯠ ꯀꯣꯂꯤꯁꯟ ꯀꯔꯤ ꯀꯔꯤ ꯇꯥꯟꯅꯗꯅ, ꯑꯣꯄꯣꯖꯤꯁꯟꯒꯤ ꯋꯥ ꯌꯥꯎꯗꯅ ꯏꯃꯥꯔꯖꯦꯟꯁꯤ ꯊꯝꯕ ꯍꯥꯏꯕꯁꯦ꯫ ꯑꯗꯨꯕꯨ ꯏꯃꯥꯔꯖꯦꯟꯁꯤ ꯀꯔꯝ ꯀꯥꯟꯗ ꯊꯝꯅꯒꯦ ꯍꯥꯏꯕꯁꯦ ꯃꯁꯤ ꯃꯤꯄꯨꯝ ꯈꯨꯗꯤꯡꯃꯛꯅ ꯂꯔꯅꯦꯗ ꯄꯤꯄꯜꯅ ꯈꯪꯉꯕꯅꯤ꯫ ꯑꯗꯨꯕꯨ ꯀꯣꯡꯒ꯭ꯔꯦꯁ ꯄꯥꯔꯇꯤꯅꯁꯨ ꯍꯦꯟꯅ ꯈꯪꯉꯝꯒꯅꯤ꯫ ꯃꯔꯝꯗꯤ ꯚꯥꯔꯠ ꯍꯥꯏꯕꯁꯤ ꯄ꯭ꯔꯤ ꯏꯟꯗꯤꯄꯦꯟꯗꯦꯟꯁ ꯑꯃꯗꯤ ꯄꯣꯁ ꯏꯟꯗꯤꯄꯦꯟꯗꯦꯟꯁꯇ, ꯑꯗꯨꯒ ꯃꯅꯤꯄꯨꯔꯗꯅ ꯑꯩꯈꯣꯏꯒꯤ ꯂꯩꯔꯤꯕ ꯑꯩꯈꯣꯏꯒꯤ ꯂꯩꯔꯤꯕ ꯁ꯭ꯇꯦꯠꯍꯨꯗ ꯑꯃꯗꯤ ꯄꯣꯁ ꯁ꯭ꯇꯦꯠꯍꯨꯗꯇ ꯀꯣꯡꯒ꯭ꯔꯦꯁꯅ ꯂꯨꯆꯤꯡꯉꯀꯥꯟ ꯁꯔꯀꯥꯔꯁꯤ ꯆꯂꯥꯏꯔꯒ ꯂꯥꯛꯈꯤꯕꯅꯤ꯫ ꯑꯗꯨꯅ ꯑꯩꯈꯣꯏꯒꯤ ꯂꯩꯔꯤꯕ ꯁꯪꯕꯤꯙꯥꯟꯁꯤ ꯄ꯭ꯔꯖꯥ ꯃꯌꯥꯝꯗ ꯉꯁꯤ ꯎꯠꯅꯤꯡꯉꯤꯕ ꯄꯣꯠꯁꯤ ꯀꯅꯥꯅ ꯍꯦꯟꯅ ꯈꯣꯡꯒꯥꯎꯅꯔꯒ ꯂꯥꯛꯏ, ꯀꯅꯥꯅ ꯍꯦꯟꯅ ꯂꯥꯟꯅ ꯁꯤꯖꯤꯟꯅꯒꯦ ꯍꯥꯏꯕꯗꯣ ꯑꯩ ꯃꯌꯦꯛ ꯁꯦꯡꯅ ꯑꯃꯃꯝꯇꯪ ꯄꯣꯏꯟ ꯄꯣꯏꯟ ꯍꯥꯏꯖꯔꯛꯀꯦ꯫ ꯑꯗꯨꯒ ꯃꯔꯨꯑꯣꯏꯅ ꯃꯥꯁꯤ ꯚꯥꯔꯠꯀꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯖꯤꯅ ꯉꯁꯤ ꯄꯥꯡꯊꯣꯛꯂꯤꯕꯁꯤ ꯃꯇꯝꯗꯨꯗ ꯑꯩꯈꯣꯏꯒꯤ ꯃꯥꯡꯈ꯭ꯔꯕ ꯑꯩꯈꯣꯏꯒꯤ ꯑꯃꯝꯕ ꯃꯇꯝ ꯑꯗꯨꯒꯤ ꯄꯨꯝꯅꯃꯛꯁꯤꯡꯗꯣ ꯀꯔꯝꯕ ꯑꯥꯔꯇꯤꯀꯜꯒꯤ ꯃꯈꯥꯗ, 352 ꯑꯥꯔꯇꯤꯀꯜꯒꯤ ꯃꯈꯥꯁꯤ ꯃꯈꯣꯏꯅ ꯃꯤꯁꯌꯨꯁ ꯇꯧꯔꯦ ꯍꯥꯏꯔꯀꯥꯟꯗ, ꯑꯦꯕ꯭ꯌꯨꯁ ꯇꯧꯔꯦ ꯍꯥꯏꯔꯀꯥꯟꯗ ꯇꯧꯈꯤꯕ ꯄꯣꯠꯇꯣ ꯉꯁꯤꯃꯛꯅꯤ꯫ ꯃꯗꯨꯕꯨ ꯃꯇꯝꯗꯨꯗꯩꯗ ꯍꯥꯏꯔꯤꯕ ꯗꯦꯃꯣꯀ꯭ꯔꯦꯁꯤꯁꯦ ꯈꯣꯡꯒꯥꯎꯅꯕ ꯌꯥꯔꯣꯏ꯫ ꯑꯗꯨꯒ ꯃꯗꯩꯗ ꯑꯩꯈꯣꯏꯒꯤ ꯏꯟꯍ꯭ꯌꯨꯃꯦꯟ ꯑꯩꯈꯣꯏꯒꯤ ꯂꯩꯔꯤꯕ ꯄꯦꯟꯁ ꯃꯌꯥꯝ ꯑꯃ ꯏꯟꯗꯤꯌꯣꯔ ꯇꯧꯈꯤꯕ ꯑꯩꯈꯣꯏ ꯃꯤꯄꯨꯝ ꯈꯨꯗꯤꯡꯃꯛꯁꯤꯅ ꯋꯥꯕ ꯃꯌꯥꯝꯗꯣ ꯄꯨꯝꯅꯃꯛ ꯅꯤꯡꯁꯤꯡꯐꯝ ꯊꯣꯛꯏ꯫ ꯑꯗꯨꯒ ꯃꯁꯤ ꯕꯥꯔ ꯕꯥꯔ ꯑꯩꯈꯣꯏ ꯍꯟꯅ ꯍꯟꯅ ꯅꯤꯡꯁꯤꯡꯉꯛꯄ ꯃꯇꯝꯗ ꯑꯩꯈꯣꯏꯒꯤ ꯄꯣꯂꯤꯇꯤꯁꯤꯌꯥꯟ ꯑꯃꯗꯤ ꯄ꯭ꯔꯖꯥ ꯃꯌꯥꯝꯅ ꯍꯦꯟꯅ ꯑꯃꯗꯤ ꯑꯩꯈꯣꯏ ꯂꯩꯔꯤꯕ ꯗꯦꯃꯣꯀ꯭ꯔꯦꯁꯤꯁꯦ ꯀꯥꯏꯗꯅ ꯆꯠꯄ ꯉꯝꯒꯅꯤ ꯍꯥꯏꯕꯒꯤ ꯋꯥꯈꯜꯂꯣꯟ ꯑꯃꯗꯤ ꯃꯇꯝꯗꯨꯗ ꯌꯥꯎꯕꯤꯈꯤꯕ ꯑꯩꯈꯣꯏꯒꯤ ꯏꯆꯤꯟ ꯏꯅꯥꯎ ꯃꯌꯥꯝ ꯑꯋꯥꯕ ꯈꯥꯡꯈꯤꯕ ꯃꯌꯥꯝꯗꯣ ꯑꯩꯈꯣꯏ ꯗꯦꯃꯣꯀ꯭ꯔꯦꯁꯤꯁꯤ ꯍꯤꯡꯍꯟꯒꯗꯕꯅꯤ, ꯑꯩꯈꯣꯏ ꯁꯤꯍꯟꯕ ꯌꯥꯔꯣꯏ ꯍꯥꯏꯕꯒꯤ ꯑꯗꯨꯕꯨ ꯅꯤꯡꯁꯤꯡꯕ ꯑꯃꯗꯤ ꯃꯈꯣꯏꯕꯨ ꯑꯣꯅꯔ ꯇꯧꯕ ꯑꯣꯏꯅ ꯑꯩꯈꯣꯏ ꯉꯁꯤꯒꯤ ꯅꯨꯃꯤꯠ ꯑꯁꯤ ꯄꯥꯡꯊꯣꯛꯀꯗꯕꯅꯤ ꯍꯥꯏꯅ ꯄꯥꯡꯊꯣꯛꯆꯕꯅꯤ꯫ ꯑꯩꯈꯣꯏ ꯄꯥꯔꯇꯤ ꯃꯐꯝ ꯈꯨꯗꯤꯡꯃꯛꯇ, ꯚꯥꯔꯠꯀꯤ ꯁ꯭ꯇꯦꯠ ꯈꯨꯗꯤꯡꯃꯛꯇ ꯄꯥꯡꯊꯣꯛꯏ꯫ ꯑꯩꯈꯣꯏ ꯁꯤꯗꯁꯨ ꯃꯅꯤꯄꯨꯔ, ꯚꯥꯔꯇꯤꯌ ꯖꯅꯇꯥ ꯄꯥꯔꯇꯤ ꯃꯅꯤꯄꯨꯔ ꯄ꯭ꯔꯗꯦꯁꯅ ꯁꯤꯜꯂꯒ ꯄꯥꯡꯊꯣꯛꯏ꯫ ꯑꯩꯈꯣꯏꯒꯤ ꯉꯁꯤꯗ ꯄꯣꯏꯟ ꯑꯃꯈꯛ ꯏꯝꯐꯦꯁꯥꯏꯖ ꯇꯧꯈꯤꯕ ꯀꯅꯥꯅ? ꯁ꯭ꯔꯤ ꯑꯃꯤꯠ ꯁꯥꯍꯁꯤꯅ ꯏꯝꯐꯦꯁꯥꯏꯖ ꯇꯧꯈꯤꯕꯗꯣ, that was rightly pointed out ꯑꯅ ꯑꯩꯅ ꯍꯥꯏꯅꯤꯡꯉꯦꯅ꯫ ꯃꯔꯝꯗꯤ ꯑꯩꯈꯣꯏꯁꯦ ꯏꯃꯥꯔꯖꯦꯟꯁꯤ ꯍꯥꯏꯕ ꯄꯣꯠꯁꯤ ꯀꯥꯎꯕ ꯃꯇꯝꯗ, ꯑꯩꯈꯣꯏ ꯃꯁꯤꯅ ꯀꯔꯤ ꯄꯣꯖ ꯇꯧꯔꯛꯀꯦ ꯍꯥꯏꯕ ꯃꯇꯝꯗ, ꯑꯩꯈꯣꯏꯒꯤ ꯅꯦꯁꯟꯗ ꯊ꯭ꯔꯦꯠ ꯑꯣꯏꯔꯛꯄ꯫ ꯃꯔꯝꯗꯤ ꯀꯔꯤꯒꯤꯅꯣ ꯍꯥꯏꯕ ꯃꯇꯝꯗ, ꯗꯤꯛꯇꯦꯇꯣꯔꯤꯌꯦꯜ ꯑꯣꯏꯕ ꯄꯣꯠ ꯃꯦꯟꯇꯥꯂꯤꯇꯤ, ꯑꯗꯨꯒ ꯑꯩꯈꯣꯏꯒꯤ ꯂꯩꯔꯤꯕ ꯍꯥꯏꯔꯤꯕ ꯁꯤꯒꯨꯝꯕ ꯃꯦꯟꯇꯥꯂꯤꯇꯤꯁꯦ ꯔꯤ-ꯏꯃꯔꯖ ꯇꯧꯔꯛꯄ ꯌꯥꯏ ꯍ꯭ꯌꯨꯃꯦꯟ ꯅꯦꯆꯔꯗ ꯍꯥꯏꯗꯨꯅ ꯃꯥꯅ ꯑꯦꯝꯐꯁꯥꯏꯖ ꯇꯧꯈꯤꯕꯗꯨ ꯌꯥꯝꯅ ꯆꯨꯝꯕ ꯋꯥꯐꯝꯅꯦꯅ ꯑꯩ ꯃꯁꯤꯒ ꯊꯝꯖꯕꯒ ꯂꯣꯏꯅꯅ ꯑꯩꯈꯣꯏ ꯌꯦꯡꯁꯤ, ꯈꯟꯅꯁꯤ, ꯑꯩꯈꯣꯏ ꯅꯩꯅꯁꯤ꯫ ꯑꯆꯨꯝꯕ ꯑꯔꯥꯟꯕꯒꯤ ꯋꯥꯐꯝ ꯅꯠꯇꯅ ꯑꯩꯈꯣꯏꯅ ꯉꯁꯤ ꯉꯥꯡꯖꯔꯤꯕ, ꯊꯝꯖꯔꯤꯕ ꯄꯣꯠꯁꯦ ꯄꯣꯂꯤꯇꯤꯀꯦꯜꯒꯤ ꯋꯥꯐꯝ ꯑꯃꯠꯇ ꯅꯠꯇꯦ꯫ ꯃꯇꯝ ꯃꯇꯝꯗꯨꯗ ꯍꯤꯁꯇ꯭ꯔꯤꯗ ꯂꯩꯍꯧꯕ ꯃꯌꯦꯛ ꯂꯥꯅ ꯂꯤꯈꯤꯕꯗꯣ ꯉꯁꯤꯗꯤ ꯑꯩꯈꯣꯏꯒꯤ ꯂꯩꯔꯤꯕ ꯄ꯭ꯔꯖꯥ ꯈꯨꯗꯤꯡꯃꯛꯅ ꯆꯃꯝꯅꯗꯅ ꯃꯌꯦꯛ ꯁꯦꯡꯅ ꯈꯪꯅꯅꯕꯒꯤꯗꯃꯛꯇ ꯑꯩꯒꯤꯅ ꯌꯥꯝꯅ ꯍꯩꯔꯦ, ꯈꯪꯉꯦ, ꯑꯗꯨꯒ ꯑꯩꯈꯣꯏ BJP ꯄꯥꯔꯇꯤꯁꯤꯅ ꯃꯔꯨ ꯑꯣꯏꯔꯦ ꯍꯥꯏꯕꯒꯤ ꯋꯥꯐꯝꯗ ꯍꯥꯏꯖꯕ ꯅꯠꯇꯦ꯫ ꯑꯩꯈꯣꯏꯒꯤꯗꯤ ꯇꯧꯐꯝ ꯊꯣꯛꯄ ꯑꯩꯈꯣꯏꯒꯤ ꯑꯣꯕꯖꯥꯔꯕꯦꯁꯟ ꯑꯗꯨꯒ ꯀꯝꯃꯦꯃꯣꯔꯦꯁꯟ ꯇꯧꯕ ꯃꯇꯝꯗ ꯃꯤꯌꯥꯝꯗ ꯑꯩꯈꯣꯏꯒꯤ ꯂꯧꯕꯤꯕ ꯃꯌꯥꯝꯁꯨ ꯂꯩꯒꯅꯤ, ꯂꯧꯕꯤꯗꯕ ꯃꯌꯥꯝꯁꯨ ꯂꯩꯒꯅꯤ꯫ ꯑꯩꯈꯣꯏꯕꯨ ꯁꯤ ꯍꯥꯏꯕ ꯃꯇꯝꯗ ꯏꯔꯥꯡꯗꯤ ꯂꯣꯏꯁꯤꯟꯗ꯭ꯔꯒ ꯑꯩꯈꯣꯏ ꯁꯤ ꯇꯧ ꯂꯩ ꯍꯥꯏꯕꯒꯤ ꯄꯣꯠꯁꯨ ꯂꯩꯒꯅꯤ꯫ ꯇꯧꯕꯇꯕꯨ ꯏꯔꯥꯡ ꯑꯃꯗꯤ ꯄꯨꯝꯅꯃꯛꯁꯤꯡꯒ ꯃꯔꯤ ꯂꯩꯅꯕ ꯄꯣꯠꯊꯣꯛ ꯑꯣꯏꯕꯅꯤꯅ ꯉꯁꯤꯁꯦ ꯑꯩꯈꯣꯏ ꯚꯥꯔꯇꯤꯌ ꯖꯅꯇꯥ ꯄꯥꯔꯇꯤꯅ ꯐꯖꯅ ꯑꯩꯈꯣꯏ ꯕ꯭ꯔꯤꯐ ꯑꯣꯏꯅ ꯇꯧꯖꯒꯦ ꯍꯥꯏꯗꯅ ꯈꯜꯂꯒ ꯑꯩꯈꯣꯏ ꯊꯝꯖꯕꯅꯤ꯫ ꯄ꯭ꯔꯖꯥ ꯃꯌꯥꯝꯅ ꯁꯤꯗ ꯁꯣꯏꯕ ꯉꯥꯝꯕ ꯂꯩꯕ ꯈꯨꯗꯤꯡꯃꯛꯁꯦ ꯃꯤꯑꯣꯏꯕ ꯉꯥꯛꯇꯅꯤ꯫ ꯃꯤꯑꯣꯏꯕ ꯑꯁꯦ ꯑꯁꯣꯏꯕ ꯂꯩꯒꯅꯤ, ꯑꯔꯥꯟꯕ ꯂꯩꯒꯅꯤ, ꯄꯥꯔꯇꯤ ꯈꯨꯗꯤꯡꯃꯛꯀꯤꯁꯨ ꯑꯁꯣꯏꯕ ꯂꯩꯒꯅꯤ꯫ ꯇꯧꯕꯇꯕꯨ ꯑꯩꯈꯣꯏ ꯗꯦꯃꯣꯀ꯭ꯔꯦꯁꯤꯗ ꯀꯣꯟꯁꯇꯤꯇ꯭ꯌꯨꯁꯅꯦꯜꯂꯤ ꯁꯣꯏꯔꯝꯃꯤꯕ ꯃꯌꯥꯝꯁꯤꯗꯤ ꯈꯪꯃꯤꯟꯅꯁꯤ ꯍꯥꯏꯕꯒꯤ ꯋꯥꯐꯝꯗ ꯑꯩꯅ ꯄ꯭ꯔꯖꯥ ꯃꯌꯥꯝꯗ ꯊꯝꯖꯕꯅꯦꯅ ꯂꯧꯔꯒ ꯉꯁꯤ ꯑꯩꯈꯣꯏꯅ ꯌꯦꯡꯕꯤꯔꯣ, ꯚꯥꯔꯠꯇ ꯏꯃꯥꯔꯖꯦꯟꯁꯤ, ꯅꯦꯁꯅꯦꯜ ꯏꯃꯥꯔꯖꯦꯟꯁꯤ ꯀꯌꯥꯔꯛ ꯊꯝꯈꯤ? ꯑꯩꯈꯣꯏꯅ ꯍꯪꯖꯕ ꯌꯥꯏ, ꯈꯪꯃꯤꯟꯅꯕ ꯌꯥꯏ꯫ ꯚꯥꯔꯠꯇ ꯅꯦꯁꯅꯦꯜ ꯏꯃꯥꯔꯖꯦꯟꯁꯤ ꯑꯍꯨꯝꯂꯛ ꯊꯝꯈꯤ꯫ ꯊꯝꯈꯤꯕꯁꯤꯒꯤ ꯃꯅꯨꯡꯗ ꯀꯔꯝꯕ ꯃꯇꯝꯗ ꯊꯝꯈꯤ? ꯋꯥꯔꯒꯤ ꯃꯇꯝꯗ ꯑꯅꯤꯔꯛ ꯊꯝꯈꯤ꯫ ꯃꯗꯨꯗꯤ ꯀꯔꯤꯅꯣ ꯍꯥꯏꯕ ꯃꯇꯝꯗ, 1962ꯗ ꯏꯟꯗꯤꯌꯥꯒ ꯆꯩꯅꯥꯒ ꯋꯥꯔ ꯇꯧꯅꯕ ꯃꯇꯝꯗ ꯏꯃꯥꯔꯖꯦꯟꯁꯤ ꯑꯃ ꯊꯝꯈꯤ꯫ ꯑꯗꯨꯒ ꯃꯊꯪ ꯇꯥꯔꯛꯄꯗ 1971ꯗ ꯑꯩꯈꯣꯏ ꯏꯟꯗꯣ ꯄꯥꯀꯤꯁꯇꯥꯟ ꯋꯥꯔ ꯍꯥꯏꯅ ꯏꯟꯗꯤꯌꯥꯒ ꯄꯥꯀꯤꯁꯇꯥꯟꯒ ꯋꯥꯔ ꯇꯧꯅꯈꯤꯕ ꯃꯇꯝꯗ 1970 ꯋꯥꯔꯗ ꯊꯝꯈꯤ, ꯋꯥꯔ ꯃꯇꯝꯗꯅꯤ꯫ ꯑꯗꯨꯕꯨ 1975ꯇ ꯂꯥꯎꯊꯣꯛꯈꯤꯕꯁꯦ, ꯃꯇꯝꯗꯨꯗ ꯑꯩꯈꯣꯏꯅ ꯏꯃꯥꯔꯖꯦꯟꯁꯤ ꯑꯃ ꯊꯝꯕꯁꯤ ꯁꯨꯃꯥꯏꯅ ꯍꯥꯏ, ꯑꯩꯈꯣꯏꯒꯤ ꯑꯦꯛꯁꯇꯔꯅꯦꯜ ꯑꯦꯒ꯭ꯔꯦꯁꯟ ꯑꯦꯟ ꯑꯩꯈꯣꯏꯒꯤ ꯏꯟꯇꯔꯅꯦꯜ ꯗꯤꯁꯇꯔꯕꯦꯟꯁꯅ ꯍꯥꯏꯕ꯫ ꯑꯗꯨꯕꯨ ꯋꯥꯔ ꯃꯔꯛꯇ ꯊꯝꯈꯤꯕ ꯄꯣꯠꯇꯨꯗꯤ ꯑꯦꯛꯁꯇꯔꯅꯦꯜ ꯑꯦꯒ꯭ꯔꯦꯁꯟ ꯍꯥꯏꯔꯒ ꯊꯝꯈꯤꯕꯅꯤ꯫ ꯇꯧꯕꯇꯕꯨ 1975ꯇ ꯊꯝꯃꯤꯕ ꯄꯣꯠꯁꯤꯗꯤ ꯏꯟꯇꯔꯅꯦꯜ ꯗꯤꯁꯇꯔꯕꯦꯟꯁ ꯍꯥꯏꯔꯒ ꯊꯝꯈꯤꯕꯁꯦ ꯃꯔꯝ ꯆꯥꯗꯦ꯫ ꯃꯔꯝꯗꯤ ꯃꯇꯝꯗꯨꯗ ꯏꯟꯇꯔꯅꯦꯜ ꯗꯤꯁꯇꯔꯕꯦꯟꯁ ꯂꯩꯈꯤꯗꯦ꯫ ꯂꯩꯈꯤ꯫ ꯀꯔꯝꯕ ꯂꯩꯈꯤ? ꯃꯈꯣꯏꯒꯤ ꯂꯩꯔꯤꯕ ꯀꯣꯡꯒ꯭ꯔꯦꯁꯀꯤ ꯃꯅꯨꯡꯗ ꯁꯤꯟꯗꯤꯀꯦꯠ ꯍꯥꯟꯅ ꯂꯩꯔꯝꯃꯤ꯫ ꯁꯤꯟꯗꯤꯀꯦꯠꯀꯤ ꯂꯩꯔꯤꯕ ꯃꯅꯨꯡꯗ ꯆꯌꯦꯠꯅꯕ ꯈꯣꯠꯅꯕ ꯃꯌꯥꯝ ꯂꯩꯕꯗꯣ, ꯃꯗꯨ ꯏꯟꯇꯔꯅꯦꯜ ꯗꯤꯁꯇꯔꯕꯦꯟꯁ ꯍꯥꯏꯅ ꯃꯥꯅ ꯄꯨꯊꯣꯔꯛꯑꯦ ꯍꯥꯏꯔꯀꯥꯟꯗ, ꯁ꯭ꯇꯦꯠ ꯈꯨꯗꯤꯡꯃꯛꯇ ꯂꯩꯔꯤꯕ ꯄꯨꯝꯅꯃꯛꯀꯤ, ꯍꯥꯏꯕꯗꯤ ꯑꯩꯈꯣꯏꯒꯤ ꯂꯩꯔꯤꯕ ꯀꯩꯅꯣ, ꯁꯨꯄ꯭ꯔꯤꯝ ꯀꯣꯔꯠꯀꯤꯁꯨ ꯀꯩꯅꯣ, ꯄꯋꯥꯔ ꯀꯔꯇꯦꯜ ꯇꯧꯕ, ꯑꯩꯈꯣꯏ ꯂꯩꯖꯔꯤꯕ ꯗꯦꯃꯣꯀ꯭ꯔꯦꯇꯤꯛꯀꯤ ꯃꯈꯣꯡ ꯑꯍꯨꯝ ꯂꯩꯔꯤꯕ ꯄꯨꯝꯅꯃꯛꯁꯤꯡꯁꯦ ꯂꯣꯏ ꯀꯔꯇꯦꯜ ꯇꯧꯔꯒ, ꯂꯦꯖꯤꯁꯂꯦꯆꯔꯒꯤ ꯄꯋꯥꯔ ꯂꯩꯍꯟꯗꯕ, ꯖꯨꯗꯤꯁꯔꯤꯒꯤ ꯄꯋꯥꯔ ꯂꯩꯍꯟꯗꯕ, fourth pillar of the Constitution ꯍꯥꯏꯔꯤꯕ ꯑꯩꯈꯣꯏꯁꯦ ꯄ꯭ꯔꯦꯁꯀꯤꯁꯨ ꯄꯋꯥꯔ ꯂꯩꯍꯟꯗꯕ, ꯑꯗꯨꯒ ꯃꯤꯄꯨꯝ ꯈꯨꯗꯤꯡꯃꯛꯁꯦ ꯃꯐꯝ ꯈꯨꯗꯤꯡꯃꯛꯇ ꯑꯣꯔꯒꯅꯥꯏꯖꯦꯁꯟ ꯈꯨꯗꯤꯡꯃꯛꯁꯦ ꯕꯦꯟ ꯇꯧꯔꯀꯥꯟꯗ ꯃꯗꯨꯗ ꯌꯥꯎꯔꯝꯕ ꯃꯦꯝꯕꯔꯁꯤꯡꯁꯦ ꯖꯦꯜꯗ ꯊꯥꯖꯤꯟꯕꯒꯤ ꯃꯇꯝꯗꯣ ꯑꯗꯨꯕꯨ ꯆꯨꯝꯕ꯭ꯔꯥ ꯅꯠꯇ꯭ꯔꯒ ꯆꯨꯝꯗꯕ꯭ꯔꯥ ꯍꯥꯏꯕꯁꯦ ꯉꯁꯤꯒꯤ ꯍꯧꯔꯛꯂꯤꯕ ꯅꯍꯥꯔꯣꯟ ꯄ꯭ꯔꯖꯥꯁꯤꯡꯅ ꯅꯩꯅꯕꯤꯌꯨ ꯍꯥꯏꯕꯁꯤꯃ ꯑꯩ ꯉꯁꯤꯒꯤ ꯄ꯭ꯔꯦꯁ ꯀꯟꯐꯔꯦꯟꯁꯇ ꯊꯝꯖꯒꯦ꯫ ꯃꯁꯤꯃ ꯑꯩꯈꯣꯏ ꯆꯨꯝꯃꯤ ꯂꯥꯜꯂꯤꯒꯤ ꯋꯥꯐꯝ ꯅꯠꯇꯦ, ꯑꯁꯦꯡꯕ ꯊꯣꯛꯈꯤꯕ ꯋꯥꯐꯝꯗꯨꯅꯤ ꯑꯩꯅ ꯉꯁꯤ ꯊꯝꯖꯔꯤꯁꯦ꯫ ꯑꯗꯨꯒ ꯑꯩꯈꯣꯏ ꯉꯁꯤ ꯌꯦꯡꯕꯤꯌꯨ, ꯃꯇꯝꯗꯨꯗꯩꯗ ꯑꯩꯈꯣꯏꯒꯤ ꯂꯩꯔꯤꯕ ꯊꯝꯈꯤꯕꯁꯤ ꯇꯁꯦꯡꯅ ꯑꯩ ꯉꯁꯥꯏ ꯄꯟꯖꯈ꯭ꯔꯦ, ꯃꯗꯩꯗ ꯑꯦꯛꯁꯇꯔꯅꯦꯜ ꯑꯃꯗꯤ ꯏꯟꯇꯔꯅꯦꯜꯒꯤ ꯑꯣꯏꯕ ꯊ꯭ꯔꯦꯠ ꯑꯃꯠꯇ ꯂꯩꯈꯤꯗꯦ꯫ ꯅꯝꯐꯨ ꯁꯥꯁꯟꯗ ꯃꯇꯝꯗꯨꯗ ꯏꯂꯦꯛꯁꯟ ꯇꯧꯒꯗꯕꯗꯨꯗ ꯂꯣꯏ ꯁꯄ꯭ꯔꯦꯁ ꯇꯧꯒꯦꯅ ꯈꯜꯂꯒ, ꯃꯗꯨꯗꯤ ꯀꯔꯤꯅꯣ ꯍꯥꯏꯕ ꯀꯥꯟꯗ ꯃꯤ ꯑꯃꯈꯛꯇꯒꯤ ꯑꯣꯏꯕ, ꯍꯥꯏꯕꯗꯤ ꯌꯥꯝꯅ ꯀꯟꯁꯄꯤꯔꯦꯁꯤ ꯃꯥꯟꯕ, ꯑꯗꯨ ꯀꯟꯁꯄꯤꯔꯦꯁꯤꯒꯤ ꯃꯊꯧꯗ ꯑꯣꯏꯕ, ꯀꯔꯝꯕ ꯍꯥꯏꯕꯗꯤ ꯃꯜꯇꯤ ꯄꯥꯔꯇꯤ ꯗꯦꯃꯣꯀ꯭ꯔꯦꯁꯤ ꯂꯩꯖꯔꯤꯕ ꯄꯣꯠꯁꯦ ꯑꯩꯈꯣꯏ ꯀꯗꯥꯏꯗ ꯀꯟꯚꯔꯠ ꯇꯧꯅꯕ ꯍꯣꯠꯅꯕ, ꯋꯥꯟ ꯄꯥꯔꯇꯤ ꯗꯤꯛꯇꯦꯇꯔꯁꯤꯞꯇ ꯄꯥꯔꯇꯤ ꯇꯧꯅꯕ ꯍꯣꯠꯅꯔꯀꯥꯟꯗ ꯑꯩꯈꯣꯏꯒꯤ ꯄꯋꯥꯔ ꯍꯪꯒꯔ ꯑꯣꯏꯕ, ꯑꯗꯨꯒ ꯑꯗꯨꯒꯨꯝꯕ ꯄꯣꯠꯇꯨꯅ ꯇꯧꯈꯤꯕꯅꯦ ꯍꯥꯏꯕꯁꯤꯃ ꯑꯩ ꯃꯁꯤꯡ ꯁꯦꯡꯅ ꯊꯝꯖꯒꯦ꯫ ꯃꯗꯨ ꯑꯗꯨꯒ ꯍꯥꯏꯔꯤꯕ ꯄꯣꯠꯁꯤ ꯀꯔꯤ ꯍꯥꯏꯅ ꯔꯤꯐꯔ ꯇꯧꯔꯝꯒꯦ ꯍꯥꯏ ꯀꯥꯟꯗ ꯑꯟꯌꯥꯌꯥ ꯀꯥꯜ ꯍꯥꯏꯌꯦ, ꯏꯔꯥ ꯑꯣꯐ the injustice ꯑꯅ ꯃꯇꯝꯗꯨꯗ ꯑꯩꯈꯣꯏ ꯔꯤꯐꯔ ꯇꯧꯕꯤꯔꯝꯃꯤ꯫ ꯑꯗꯨꯒ ꯂꯣꯏꯅ ꯂꯣꯏꯅꯅ ꯑꯩ ꯉꯁꯥꯏ ꯍꯥꯏꯖꯈꯤꯕꯅꯤ, ꯀꯃꯥꯏꯅ ꯗꯤꯁꯀ꯭ꯔꯥꯏꯕ ꯇꯧꯔꯝꯒꯦ ꯍꯥꯏꯕ ꯀꯥꯟꯗ ꯃꯜꯇꯤ ꯄꯥꯔꯇꯤꯒꯤ ꯐꯖꯕ, ꯗꯥꯏꯚꯔꯁ ꯄꯣꯂꯤꯇꯤꯀꯦꯜ ꯄꯥꯔꯇꯤꯒꯤ ꯐꯖꯕ ꯄꯨꯝꯅꯃꯛꯇꯨ ꯃꯨꯠꯊꯠꯂꯦ ꯍꯥꯏꯔꯀꯥꯟꯗ ꯋꯥꯟ ꯄꯥꯔꯇꯤꯒꯤ ꯁꯤꯁꯇꯦꯝꯗ ꯂꯩꯅꯅꯕ ꯇꯧꯔꯝꯕ ꯍꯣꯠꯅꯔꯛꯄꯗ ꯊꯝꯈꯤꯕ ꯄꯣꯠꯅꯤ ꯍꯥꯏꯕꯁꯤꯃ ꯑꯩ ꯊꯝꯖꯒꯦ꯫ ꯑꯗꯨꯒ ꯃꯈꯥ ꯇꯥꯔꯛꯄꯗ ꯃꯁꯤꯅ ꯑꯩꯈꯣꯏꯒꯤ ꯂꯩꯔꯤꯕ ꯀꯌꯥꯝꯅ ꯁꯣꯛꯍꯟꯒꯦ ꯍꯥꯏꯕꯁꯤꯗ ꯑꯩꯈꯣꯏꯒꯤ ꯂꯩꯔꯤꯕ ꯏꯝꯄꯦꯛ ꯑꯦꯟ ꯀꯟꯁꯤꯀ꯭ꯋꯦꯟꯁꯦꯁꯅꯦ ꯑꯩꯅ ꯍꯥꯏꯖꯒꯗꯣꯏꯁꯦ꯫ ꯃꯁꯤꯅ ꯀꯔꯤꯅꯣ ꯍꯥꯏꯀꯥꯟꯗ, ꯗꯦꯃꯣꯀ꯭ꯔꯦꯇꯤꯛ ꯏꯟꯁꯇꯤꯇ꯭ꯌꯨꯁꯟꯁ ꯍꯥꯏꯕꯗꯤ ꯀꯔꯤꯅꯣ ꯍꯥꯏꯀꯥꯟꯗ, ꯖꯨꯗꯤꯁꯤꯌꯔꯤ, ꯄ꯭ꯔꯦꯁ, ꯑꯗꯨꯒ ꯂꯣꯏꯅ ꯂꯣꯏꯅꯕ ꯂꯦꯖꯤꯁꯂꯦꯆꯔꯁꯤꯡꯁꯦ ꯂꯣꯏꯅꯃꯛ ꯄꯨꯝꯅꯃꯛꯁꯦ ꯀ꯭ꯔꯤꯄꯜ ꯑꯣꯏꯍꯟꯈꯤꯕ ꯃꯇꯝꯗꯨꯗ꯫ ꯑꯗꯨꯒ ꯂꯣꯏꯅ ꯂꯣꯏꯅꯅ ꯑꯩꯈꯣꯏꯒꯤ ꯄꯣꯂꯤꯇꯤꯀꯦꯜ ꯂꯤꯗꯔꯁ ꯑꯃꯗꯤ ꯇꯣꯉꯥꯟ ꯇꯣꯉꯥꯟꯕ ꯑꯦꯛꯇꯤꯚꯤꯁꯁꯤ ꯃꯣꯔ ꯑꯣꯚꯔ 1,10,000ꯒꯤ ꯃꯊꯛꯇ ꯖꯦꯜꯗ ꯊꯝꯖꯤꯟꯕꯤꯈꯤꯕ ꯃꯇꯝꯗꯨꯗ꯫ ꯑꯗꯨꯅ ꯑꯩꯈꯣꯏꯒꯤ ꯂꯩꯔꯤꯕ ꯐ꯭ꯔꯤꯗꯝ ꯑꯣꯐ ꯑꯦꯛꯁꯄ꯭ꯔꯦꯁꯟ ꯍꯥꯏꯔꯤꯕ ꯑꯩꯈꯣꯏ ꯉꯁꯤ ꯄ꯭ꯔꯦꯁꯀꯤ ꯏꯆꯤꯜ ꯏꯅꯥꯎ ꯂꯦꯞꯁꯤꯟꯕꯤꯔꯦ꯫ ꯉꯁꯥꯏ ꯑꯩꯅ ꯄꯟꯖꯈ꯭ꯔꯦ, ꯂꯩꯔꯤꯕ ꯄ꯭ꯔꯦꯁ ꯑꯃꯗꯤ ꯄꯨꯝꯅꯃꯛꯁꯤꯡꯁꯦ ꯋꯥ ꯉꯥꯡꯍꯟꯗꯕ, ꯑꯗꯨꯒ ꯂꯣꯏ ꯊꯝꯖꯤꯟꯕ, ꯀ꯭ꯔꯤꯄꯜ ꯑꯣꯏꯍꯟꯕꯗ ꯅꯠꯇꯅ ꯀꯔꯤ ꯇꯧꯒꯦ ꯍꯥꯏ ꯀꯥꯟꯗ, ꯐ꯭ꯔꯤꯗꯝ ꯑꯣꯐ ꯑꯦꯛꯁꯄ꯭ꯔꯦꯁꯟꯁꯦ ꯂꯣꯏꯅꯃꯛ ꯁꯄ꯭ꯔꯦꯁ ꯇꯧꯈ꯭ꯔꯦ꯫ ꯑꯗꯨꯒ ꯂꯣꯏꯅ ꯂꯣꯏꯅꯅ ꯑꯩꯈꯣꯏꯒꯤ ꯂꯩꯖꯔꯤꯕ ꯊꯣꯠ, ꯑꯩꯈꯣꯏꯅ ꯏꯒꯗꯕ ꯀꯣꯂꯝ, ꯑꯗꯨꯒ ꯂꯩꯔꯤꯕ ꯑꯣꯄꯣꯖꯤꯁꯟꯒꯤ ꯚꯣꯏꯁ ꯄꯨꯝꯅꯃꯛꯁꯤꯡꯁꯦ ꯂꯣꯏꯅꯃꯛ ꯏꯝꯄ꯭ꯔꯤꯖꯟ ꯇꯧꯔꯒ ꯊꯝꯈꯤꯕ ꯃꯇꯝꯗꯣ, ꯃꯗꯨ 1975ꯇꯒꯤ ꯆꯠꯊꯔꯛꯄꯗꯨꯅ ꯑꯩꯈꯣꯏ 1977 ꯐꯥꯎꯗ ꯑꯣꯜ ꯇꯨꯒꯦꯗꯔ 21 ꯃꯟꯁꯁꯤꯗꯩꯗ ꯑꯩꯈꯣꯏꯅ ꯂꯩꯈꯤꯕ ꯄꯣꯠꯇꯣ ꯑꯩ ꯉꯁꯤ ꯊꯝꯖꯒꯦ꯫ ꯑꯗꯨꯒ ꯂꯣꯏꯅ ꯂꯣꯏꯅꯅ ꯑꯩꯈꯣꯏꯒꯤ ꯂꯩꯔꯤꯕ ꯌꯦꯡꯕꯤꯔꯣ, ꯃꯁꯤꯗ ꯅꯠꯇꯅ ꯑꯩꯈꯣꯏꯒꯤ ꯃꯦꯗꯤꯌꯥꯁꯤ ꯐꯨꯜꯂꯤ ꯃꯖꯜ ꯇꯧꯈ꯭ꯔꯦ꯫ ꯑꯗꯨꯗ ꯅꯠꯇꯅ ꯀꯤꯁꯣꯔ ꯀꯨꯃꯥꯔꯒꯤ ꯚꯣꯏꯁꯁꯦ ꯀꯣꯑꯣꯄꯔꯦꯁꯟ ꯇꯧꯗꯦ ꯍꯥꯏꯗꯅ ꯑꯩꯈꯣꯏ ꯑꯣꯜ ꯏꯟꯗꯤꯌꯥ ꯔꯦꯗꯤꯑꯣꯗꯒꯤ ꯑꯩꯈꯣꯏ ꯀꯔꯤ ꯀꯩꯅꯣꯗ ꯃꯥꯒꯤ ꯚꯣꯏꯁ ꯐꯥꯎ ꯂꯧꯊꯣꯛꯈꯤꯑꯕ꯫ ꯃꯣꯏꯅ ꯃꯇꯝꯗꯨꯗ ꯌꯥꯝ ꯁꯥꯊꯤꯅ, ꯀꯌꯥꯝꯅ ꯌꯧꯅ ꯍꯛꯆꯤꯟꯅ ꯁꯥꯊꯤꯅ ꯌꯥꯝ ꯁꯦꯚꯤꯌꯔꯂꯤ ꯗꯤꯇꯦꯛ ꯇꯧꯒꯦꯁꯦ, ꯁꯤꯐꯥꯎ ꯇꯧꯒꯦ ꯍꯥꯏꯕꯗꯨ ꯑꯩꯅ ꯄꯣꯏꯟ ꯇꯧꯅꯤꯡꯕꯅꯤ꯫ ꯑꯗꯨꯒ ꯂꯣꯏꯅ ꯂꯣꯏꯅꯅ ꯑꯩꯈꯣꯏ ꯁꯤꯗꯩꯗ ꯌꯦꯡꯕꯤꯔꯣ, ꯃꯇꯝꯗꯨꯗ ꯃꯥꯅ ꯊꯝꯈꯤꯕꯁꯤ ꯑꯩꯈꯣꯏꯒꯤ ꯐꯈ꯭ꯔꯨꯗꯤꯟ ꯑꯂꯤ ꯑꯍꯃꯗ ꯀꯧꯏ, ꯄ꯭ꯔꯁꯤꯗꯦꯟ, ꯃꯇꯝꯗꯨꯒꯤ ꯄ꯭ꯔꯁꯤꯗꯦꯟꯁꯤ ꯃꯤꯁꯂꯤꯗ ꯇꯧꯔꯒ ꯃꯥꯅ ꯑꯩꯈꯣꯏꯒꯤ ꯁꯤꯒꯤꯁꯤ ꯗꯤꯀ꯭ꯂꯥꯔ ꯇꯧ ꯍꯥꯏꯗꯅ, ꯃꯔꯝꯗꯤ ꯏꯟꯇꯔꯅꯦꯜ ꯗꯤꯁꯇꯔꯕꯦꯟꯁ ꯂꯩꯔꯦꯅ ꯑꯩꯈꯣꯏ ꯑꯥꯔꯇꯤꯀꯜ 352ꯗꯨ ꯁꯤꯖꯤꯟꯅꯔꯒ ꯇꯧꯈꯤꯕ ꯄꯣꯠꯅꯦꯅ꯫ ꯑꯗꯨꯒ ꯑꯩꯈꯣꯏ ꯂꯩꯔꯤꯕ ꯃꯁꯤꯗꯩꯗ ꯏꯃꯥꯔꯖꯦꯟꯁꯤ ꯑꯃ ꯊꯝꯕ ꯇꯥꯔꯒꯗꯤ ꯄꯥꯔꯂꯤꯌꯥꯃꯦꯟ ꯀꯧꯕ ꯗꯔꯀꯥꯔ ꯂꯩ꯫ ꯑꯗꯨꯒ ꯂꯩꯔꯤꯕ ꯀꯦꯕꯤꯅꯦꯠꯀꯤ ꯀꯔꯤ ꯀꯔꯤꯁꯤ ꯀꯣꯂꯤꯁꯟ ꯄꯨꯝꯅꯃꯛꯁꯤꯡꯁꯦ ꯇꯥꯟꯅꯔꯒ ꯊꯝꯕ ꯗꯔꯀꯥꯔ ꯂꯩ꯫ ꯁ꯭ꯇꯦꯠ ꯑꯃꯗ, ꯀꯟꯇ꯭ꯔꯤ ꯑꯃꯗ, ꯁ꯭ꯇꯦꯠ ꯑꯃꯗ ꯅꯠꯇꯕ ꯁ꯭ꯇꯦꯠ ꯈꯨꯗꯤꯡꯗ ꯀꯟꯇ꯭ꯔꯤꯁꯤꯒꯤ ꯑꯣꯏꯅ ꯇꯧꯒꯗꯕ ꯄꯣꯠ ꯄꯨꯝꯅꯃꯛꯁꯤꯡꯁꯦ ꯇꯧꯗꯅ ꯂꯣꯏꯅꯃꯛ ꯄꯨꯝꯅꯃꯛ ꯀꯦꯕꯤꯅꯦꯠꯀꯤ, ꯄꯥꯔꯂꯤꯌꯥꯃꯦꯟꯒꯤ ꯕꯥꯏꯄꯥꯁ ꯇꯧꯊꯣꯛꯑꯦ꯫ ꯑꯗꯨꯒ ꯂꯣꯏꯅ ꯂꯣꯏꯅꯅ ꯑꯩꯈꯣꯏꯒꯤ ꯂꯩꯔꯤꯕ ꯑꯣꯄꯣꯖꯤꯁꯟꯒꯤꯁꯨ, ꯄꯕ꯭ꯂꯤꯛ ꯅꯠꯇ꯭ꯔꯒ ꯑꯣꯄꯣꯖꯤꯁꯟꯒꯤꯁꯨ ꯀꯟꯁꯜꯇꯦꯁꯟ ꯇꯧꯔꯝꯗꯅ ꯃꯥꯅ ꯊꯝꯖꯟꯈ꯭ꯔꯦ꯫ ꯑꯗꯨꯒ ꯈ꯭ꯋꯥꯏꯗꯒꯤ ꯑꯣꯏꯕ ꯑꯩꯈꯣꯏꯒꯤ ꯃꯦꯁꯤꯞ ꯀꯣꯟꯁꯇꯤꯇ꯭ꯌꯨꯁꯅꯦꯜ ꯑꯜꯇꯔꯦꯁꯟꯁꯦ ꯀꯔꯤꯅꯣ ꯍꯥꯏꯕ ꯀꯥꯟꯗ, ꯑꯩꯈꯣꯏꯒꯤ ꯂꯩꯔꯤꯕ ꯀ꯭ꯂꯣꯖꯁꯦ, ꯑꯩꯈꯣꯏꯒꯤ ꯄ꯭ꯔꯤꯑꯦꯝꯕꯜ ꯑꯦꯟ ꯑꯥꯔꯇꯤꯀꯜ 14ꯁꯤ ꯑꯦꯃꯦꯟ ꯇꯧꯊꯣꯛꯈ꯭ꯔꯦ꯫ ꯃꯇꯝꯗꯨꯗ 7 ꯁꯦꯗꯨꯜꯁꯤ ꯑꯜꯇꯔ ꯇꯧꯈ꯭ꯔꯦ꯫ ꯑꯗꯨꯒ ꯂꯣꯏꯅ ꯂꯣꯏꯅꯅ ꯃꯇꯝꯗꯨꯗ ꯃꯣꯔ ꯗꯦꯟ 40 ꯀ꯭ꯂꯣꯖꯁꯦ ꯆꯦꯟꯖ ꯇꯧꯈꯤꯕ꯫ ꯑꯗꯨꯅ ꯀꯔꯤ ꯇꯧꯒꯦ ꯍꯥꯏ ꯀꯥꯟꯗ, 42nd constitutional ꯑꯦꯃꯦꯟꯃꯦꯟꯁꯦ ꯃꯁꯤ ꯀꯔꯤ ꯍꯥꯏꯒꯦꯗ, ꯃꯇꯝꯗꯨꯗ ꯄꯥꯜꯂꯝꯕ ꯁ꯭ꯔꯤꯃꯇꯤ ꯏꯟꯗꯤꯔꯥ ꯒꯥꯟꯙꯤꯖꯤꯗꯣ ꯑꯗꯨꯒꯤ ꯗꯕ ꯃꯤꯅꯤ ꯀꯣꯟꯁꯇꯤꯇ꯭ꯌꯨꯁꯟ ꯑꯅ ꯑꯩꯈꯣꯏ ꯇꯥꯝ ꯇꯧꯔꯝꯃꯦꯕ ꯃꯁꯤꯒꯤ ꯄꯣꯠꯁꯦ꯫ ꯑꯗꯨꯅ ꯃꯁꯤꯗ ꯀꯔꯤꯒꯤꯅꯣ ꯍꯥꯏ ꯀꯥꯟꯗ, ꯉꯁꯥꯏꯒꯤ ꯗꯦꯃꯣꯀ꯭ꯔꯦꯇꯤꯛꯀꯤ ꯁ꯭ꯇ꯭ꯔꯛꯆꯔꯁꯦ ꯄꯨꯔꯥ ꯗ꯭ꯔꯥꯁꯇꯤꯀꯦꯂꯤ, ꯑꯩꯅ ꯉꯁꯥꯏ ꯍꯥꯏꯕ ꯑꯣꯚꯔ 40 ꯑꯩꯈꯣꯏꯒꯤ ꯀꯩꯅꯣꯗ ꯀ꯭ꯂꯣꯖ ꯆꯦꯟꯖ ꯇꯧꯕ ꯑꯁꯤ, ꯑꯗꯨꯒ ꯂꯩꯔꯤꯕ ꯄ꯭ꯔꯤꯑꯦꯝꯕꯜ ꯑꯦꯟ ꯑꯥꯔꯇꯤꯀꯜ 14 ꯑꯩꯈꯣꯏ ꯁꯤꯗꯩꯗ ꯑꯦꯃꯦꯟ ꯇꯧꯊꯣꯛꯈꯤꯕ, ꯑꯗꯨꯒ 7 ꯁꯦꯗꯨꯜꯒꯤ ꯂꯩꯔꯤꯕ ꯄꯨꯝꯅꯃꯛꯁꯤꯡꯁꯦ ꯑꯜꯇꯔ ꯇꯧꯈꯤꯕ ꯑꯁꯤ, ꯁꯤꯗ ꯃꯦꯁꯤꯞ ꯗ꯭ꯔꯥꯁꯇꯤꯀꯦꯜ ꯆꯦꯟꯖꯇꯨꯅ ꯃꯁꯤꯒꯤ ꯄꯣꯠꯁꯦ ꯑꯩ ꯉꯁꯥꯏ ꯍꯥꯏꯔꯤꯕ ꯃꯤꯅꯤ ꯀꯣꯟꯁꯇꯤꯇ꯭ꯌꯨꯁꯟ ꯍꯥꯏꯕꯁꯦ ꯑꯃ ꯗꯕ ꯇꯧꯔꯦ ꯍꯥꯏꯗꯨꯅ ꯑꯩꯈꯣꯏ ꯍꯥꯏꯅꯈꯤꯗꯕ ꯅꯠꯇꯦꯕ꯫ ꯑꯗꯨꯒ ꯑꯩꯈꯣꯏ ꯂꯩꯔꯤꯕ ꯖꯨꯗꯤꯁꯤꯌꯦꯜ ꯏꯟꯗꯤꯄꯦꯟꯗꯦꯟꯁ ꯑꯁꯤ ꯀꯝꯄ꯭ꯔꯣꯃꯥꯏꯁ ꯇꯧꯊꯣꯛꯈ꯭ꯔꯦ꯫ ꯃꯗꯨꯗꯤ ꯀꯔꯤꯅꯣ ꯍꯥꯏꯕ ꯃꯇꯝꯗ, ꯁꯨꯄ꯭ꯔꯤꯝ ꯀꯣꯔꯠꯀꯤ ꯄꯋꯥꯔ ꯈꯨꯗꯤꯡꯃꯛꯁꯦ ꯂꯣꯏꯅꯃꯛ ꯀꯔꯇꯦꯜ ꯇꯧꯈ꯭ꯔꯦꯕ ꯃꯇꯝꯁꯤꯗꯩꯗ꯫ ꯑꯗꯨꯅ ꯑꯩꯈꯣꯏꯒꯤ ꯂꯩꯔꯤꯕ ꯅꯝꯐꯨ ꯍꯥꯐꯨꯗ ꯄꯥꯔꯇꯤ ꯌꯥꯎꯖꯕ ꯇꯣꯛꯍꯟꯕ, ꯑꯗꯨꯗꯤ ꯀꯔꯤ ꯍꯥꯏ ꯇꯥꯔꯦꯗ, ꯑꯩꯈꯣꯏꯗꯤ ꯐꯣꯔꯁ ꯁ꯭ꯇꯦꯔꯤꯂꯥꯏꯖꯦꯁꯟ ꯍꯥꯏꯇꯥꯔꯦ꯫ ꯃꯁꯤ 1 ꯀ꯭ꯔꯣꯔꯒꯤ ꯃꯊꯛꯇ ꯑꯣꯏꯅ ꯍꯦꯟꯅ ꯃꯈꯣꯏꯅ ꯇꯧꯈꯤꯕ ꯃꯁꯤ ꯄꯣꯠꯁꯤ ꯀꯣꯡꯒ꯭ꯔꯦꯁ ꯄꯥꯔꯇꯤꯅ ꯃꯇꯝꯗꯨꯗ ꯁ꯭ꯔꯤꯃꯇꯤ ꯏꯟꯗꯤꯔꯥ ꯒꯥꯟꯙꯤꯅ꯫ ꯑꯗꯨꯒ ꯂꯣꯏꯅ ꯂꯣꯏꯅꯅ ꯁ꯭ꯇꯨꯗꯦꯟ, ꯏꯆꯝ ꯆꯝꯖꯕ ꯁ꯭ꯇꯨꯗꯦꯟ, ꯑꯗꯨꯒ ꯚꯣꯠ ꯂꯦꯞꯄ ꯌꯥꯎꯗꯕ ꯁꯣꯁꯤꯌꯦꯜ ꯋꯥꯔꯀꯔꯁꯤꯡ, ꯑꯗꯨꯒ ꯂꯣꯏꯅ ꯂꯣꯏꯅꯅ ꯑꯩꯈꯣꯏꯒꯤ ꯏꯆꯤꯟ ꯏꯅꯥꯎ ꯄꯨꯜꯂꯤꯕ ꯉꯁꯤ ꯃꯇꯝꯗꯨꯗ ꯂꯩꯔꯝꯕ ꯖꯔꯅꯦꯂꯤꯁꯁꯤꯡꯁꯤꯡꯁꯦ ꯀꯗꯥꯏꯗ ꯂꯦꯕꯦꯜ ꯇꯧꯒꯦ ꯍꯥꯏꯕ ꯃꯇꯝꯗ, ꯃꯥꯅ ꯊ꯭ꯔꯦꯠ ꯇꯨ the ꯅꯦꯁꯟꯅꯦꯅ ꯍꯥꯏꯗꯅ ꯂꯣꯏ ꯕꯦꯟ ꯇꯧꯁꯤꯜꯂꯒ ꯇꯧꯈꯤꯕꯁꯦ, ꯃꯁꯤꯃ ꯈ꯭ꯋꯥꯏꯗꯒꯤ ꯂꯥꯏꯕꯛ ꯊꯤꯕꯅꯦꯕ꯫ ꯑꯇꯩ ꯑꯇꯩ ꯇꯣꯛꯑꯒꯁꯨ ꯂꯩꯔꯤꯕ ꯁꯣꯁꯤꯌꯦꯜ ꯋꯥꯔꯀꯔ ꯇꯣꯛꯄꯤꯔꯣ, ꯇꯣꯛꯑꯁꯦ꯫ ꯑꯗꯨꯕꯨ ꯑꯩꯈꯣꯏꯒꯤ ꯁ꯭ꯇꯨꯗꯦꯟ, ꯇꯨꯡꯒꯤ ꯄꯤꯂꯔ ꯑꯣꯐ the nation ꯄꯨꯝꯅꯃꯛꯁꯤꯡꯁꯦ, ꯑꯗꯨꯒ ꯉꯁꯤ ꯑꯆꯨꯝꯕ ꯄꯥꯎ ꯐꯣꯡꯉꯦ ꯍꯥꯏꯔ ꯀꯥꯟꯗ ꯄ꯭ꯔꯖꯥ ꯃꯤꯌꯥꯝꯗ ꯑꯩꯈꯣꯏꯒꯤ ꯃꯤꯠ ꯄꯥꯡꯒꯗꯧꯔꯤꯕ, ꯃꯥꯏ ꯄꯥꯡꯒꯗꯧꯔꯤꯕ ꯑꯆꯧꯕ ꯊꯧꯗꯥꯡ ꯂꯧꯔꯤꯕ ꯄ꯭ꯔꯦꯁꯁꯤꯡꯁꯤꯒꯤ, ꯖꯔꯅꯦꯂꯤꯁꯁꯤꯡꯒꯤꯁꯨ ꯂꯣꯏꯅꯃꯛ ꯄꯨꯝꯅꯃꯛꯁꯤꯡꯁꯦ ꯀꯗꯥꯏꯗ ꯂꯦꯕꯦꯜ ꯇꯧꯏ? ꯃꯣꯏꯁꯦ ꯅꯦꯁꯟꯒꯤ ꯑꯣꯏꯅ ꯊ꯭ꯔꯦꯠꯅꯦꯅ ꯎꯍꯟꯈꯤꯕꯗꯣ, ꯂꯦꯕꯦꯜ ꯇꯧꯈꯤꯕꯗꯣ, ꯃꯗꯨꯃꯛ ꯈ꯭ꯋꯥꯏꯗꯒꯤ ꯆꯥꯎꯕ ꯑꯩꯈꯣꯏꯒꯤ ꯑꯃꯝꯕ ꯀꯩꯅꯣ ꯃꯇꯝꯁꯤꯡꯒꯤ ꯃꯅꯨꯡꯗ ꯑꯃꯅꯤ ꯍꯥꯏꯕꯗꯨꯃ ꯑꯩ ꯊꯝꯖꯒꯦ꯫ ꯑꯗꯨꯒ ꯂꯣꯏꯅ ꯂꯣꯏꯅꯅ ꯑꯩꯈꯣꯏꯒꯤ ꯂꯩꯔꯤꯕ, ꯌꯦꯡꯕꯤꯔꯣ, ꯑꯩꯈꯣꯏꯒꯤ ꯄꯕ꯭ꯂꯤꯛꯁꯦ, ꯄꯕ꯭ꯂꯤꯛꯇꯒꯤ ꯂꯩꯔꯤꯕ ꯄꯣꯂꯤꯇꯤꯁꯤꯌꯥꯟ ꯑꯩꯈꯣꯏꯗꯒꯤ ꯑꯃꯗꯤ ꯑꯩꯈꯣꯏꯅ ꯂꯩꯖꯔꯤꯕ ꯄꯣꯠꯁꯤꯡ ꯄꯕ꯭ꯂꯤꯛꯅ ꯉꯁꯤꯁꯦ ꯑꯩꯈꯣꯏꯒꯤ ꯃꯦꯟꯗꯦꯠ ꯄꯤꯔꯒ ꯂꯥꯛꯈꯤꯕꯅꯤ꯫ ꯑꯩꯈꯣꯏꯅ ꯃꯈꯣꯏꯒꯤ ꯃꯊꯛꯇ ꯂꯩꯕ ꯌꯥꯕ ꯅꯠꯇꯦ꯫ ꯃꯈꯣꯏꯒꯤ ꯃꯈꯥꯗ ꯑꯩꯈꯣꯏꯅ ꯂꯥꯛꯄꯅꯤ, ꯃꯈꯣꯏꯒꯤꯗꯃꯛꯇ ꯑꯩꯈꯣꯏ ꯄꯥꯈꯣꯜ ꯑꯣꯏꯅ ꯆꯦꯜꯂꯛꯄꯅꯤ꯫ ꯑꯗꯨꯕꯨ ꯃꯇꯝꯗꯨꯗ ꯀꯔꯤ ꯇꯧꯒꯦꯗ, ꯃꯍꯥꯛꯅ ꯀꯔꯤꯗ ꯊꯥꯛꯇ ꯊꯝꯈꯤꯒꯦ ꯍꯥꯏꯗ, ꯃꯤꯅꯥꯏꯒꯤ ꯗꯤꯛꯇꯦꯇꯔꯁꯤꯞꯀꯤ ꯃꯤꯅꯥꯏꯒꯤ ꯊꯥꯛꯇ ꯊꯝꯈꯤꯕꯁꯦ, ꯁꯤꯃꯛ ꯈ꯭ꯋꯥꯏꯗꯒꯤ ꯂꯥꯏꯕꯛ ꯊꯤꯕꯅꯦ꯫ ꯁꯦ ꯉꯁꯤ ꯄ꯭ꯔꯖꯥꯅ ꯀꯥꯎꯔꯣꯏꯗꯕꯅꯤ꯫ ꯁꯤꯃ ꯑꯩ ꯅꯤꯡꯁꯤꯡꯕ ꯗꯔꯀꯥꯔ ꯂꯩ ꯍꯥꯏꯁꯤꯃ ꯑꯩ ꯊꯝꯖꯒꯦ꯫ ꯑꯗꯨꯒ ꯂꯣꯏꯅ ꯂꯣꯏꯅꯅ ꯌꯦꯡꯕꯤꯔꯣ, ꯑꯩꯈꯣꯏꯒꯤ ꯂꯩꯔꯤꯕ ꯐꯅ ꯂꯥꯛ ꯃꯗꯨꯒꯨꯝꯕ ꯇꯧꯔꯒꯁꯨ ꯑꯩꯈꯣꯏꯒꯤ 1997ꯗ ꯑꯩꯈꯣꯏꯒꯤ ꯂꯩꯔꯤꯕ ꯅꯟ ꯀꯪꯒ꯭ꯔꯦꯁ ꯒꯚꯔꯟꯃꯦꯟ ꯑꯃ ꯃꯣꯔꯥꯔꯖꯤ ꯗꯦꯁꯥꯏꯅ ꯑꯩꯈꯣꯏꯒꯤ ꯆꯤꯐ ꯄ꯭ꯔꯥꯏꯝ ꯃꯤꯅꯤꯁꯇꯔ ꯑꯣꯏꯔꯀꯥꯟꯗ ꯁꯦꯝꯕ ꯉꯝꯈꯤꯕꯗꯣ, ꯃꯗꯨ ꯄꯨꯝꯅꯃꯛꯇꯨ ꯃꯇꯝꯗꯨꯗ ꯂꯩꯔꯝꯕ ꯄꯕ꯭ꯂꯤꯛ ꯑꯃꯗꯤ ꯃꯤꯌꯥꯝꯅ ꯍꯣꯠꯅꯕ, ꯑꯗꯨꯒ ꯗꯦꯃꯣꯀ꯭ꯔꯦꯁꯤꯁꯤ ꯍꯤꯡꯍꯟꯒꯗꯕꯅꯤ, ꯑꯗꯨ ꯗꯦꯃꯣꯀ꯭ꯔꯦꯁꯤ ꯈꯣꯡꯒꯥꯎꯅꯕ ꯌꯥꯔꯣꯏ ꯍꯥꯏꯕ ꯇꯧꯈꯤꯕ ꯄꯣꯠꯇꯨ, ꯑꯗꯨꯒꯤ ꯈ꯭ꯋꯥꯏꯗꯒꯤ ꯆꯥꯎꯕ ꯈꯨꯗꯣꯜ ꯑꯃꯗꯤ ꯃꯤꯌꯥꯝꯅ ꯍꯧꯈꯤꯕ ꯄꯣꯠꯇꯨꯒꯤ ꯑꯆꯧꯕ ꯚꯤꯛꯇꯣꯔꯤ ꯑꯃꯅꯤ ꯍꯥꯏꯕꯁꯤꯃ ꯑꯩ ꯉꯁꯤ ꯀꯩꯅꯣꯁꯤꯗ ꯊꯝꯖꯒꯦ꯫ ꯑꯗꯨꯒ ꯑꯩꯈꯣꯏ ꯉꯁꯤ ꯌꯨꯠꯁꯤꯡꯗ ꯑꯩꯅ ꯊꯝꯅꯤꯡꯕꯗꯤ, ꯑꯩꯈꯣꯏꯒꯤ ꯃꯈꯥ ꯂꯩꯔꯤꯕ ꯀꯩꯅꯣꯁꯤꯗ ꯑꯩꯈꯣꯏꯒꯤ ꯉꯁꯥꯏꯒꯤ ꯏꯃꯥꯔꯖꯦꯟꯁꯤ ꯊꯝꯕ ꯃꯇꯝꯁꯤꯗ ꯑꯩꯈꯣꯏꯒꯤ ꯁꯥꯍꯥ ꯀꯃꯤꯁꯟ ꯑꯅ, ꯃꯗꯨꯗꯤ ꯀꯅꯥꯅ ꯂꯨꯆꯤꯡꯒꯦ ꯍꯥꯏꯕꯗ ꯖꯁꯇꯤꯁ ꯖꯌꯟꯇꯤꯂꯥꯜ, ꯑꯩꯈꯣꯏꯒꯤ ꯁꯣꯇꯦꯂꯥꯜ ꯁꯥꯍꯥ ꯍꯥꯏꯗꯅ, ꯃꯥꯒꯤ ꯁꯥꯍꯥ ꯀꯃꯤꯁꯟ ꯍꯥꯏꯗꯅ ꯑꯩꯈꯣꯏ ꯁꯦꯝꯈꯤ꯫ ꯃꯗꯨ ꯃꯍꯥꯛ ꯑꯁꯤ former Chief Justice of the Indiaꯅꯤ꯫ ꯃꯍꯥꯛꯅ ꯆꯠꯊꯈꯤꯕ ꯑꯩꯈꯣꯏꯒꯤ ꯂꯩꯔꯤꯕ ꯔꯤꯄꯣꯔꯠꯁꯤ 1978 ꯑꯃꯗꯤ 79ꯗ ꯃꯥꯒꯤ ꯔꯤꯄꯣꯔꯠꯁꯤ ꯑꯅꯤꯔꯛ ꯄꯤꯈꯠꯈꯤ꯫ ꯑꯗꯨꯒ ꯍꯥꯏꯔꯤꯕ ꯔꯤꯄꯣꯔꯠꯁꯦ ꯑꯩꯅ ꯉꯁꯤ ꯄ꯭ꯔꯦꯁ ꯀꯟꯐꯔꯦꯟꯁ ꯇꯧꯖꯔꯤꯁꯦ, ꯃꯁꯤ ꯀꯅꯥꯅ ꯆꯨꯝꯃꯤ, ꯀꯅꯥꯅ ꯂꯥꯜꯂꯤ, ꯅꯠꯇ꯭ꯔꯒ ꯀꯣꯟꯁꯇꯤꯇ꯭ꯌꯨꯁꯅꯦꯜꯂꯤ ꯀꯅꯥꯅ ꯂꯥꯟꯅ ꯇꯧꯈꯤ ꯍꯥꯏꯕ ꯄꯣꯠꯇꯣ ꯀꯃꯤꯁꯟꯗꯨꯒꯤ ꯔꯤꯄꯣꯔꯠꯇꯨꯗ ꯃꯌꯦꯛ ꯂꯥꯅ ꯏꯔꯤ꯫ ꯏꯔꯤꯕ ꯔꯤꯄꯣꯔꯠꯇꯣ ꯑꯩꯈꯣꯏꯒꯤ ꯌꯨꯠꯁꯤꯡꯗ ꯑꯩꯅ ꯉꯁꯤ ꯑꯔꯖ ꯇꯧꯅꯤꯡꯕꯗꯤ, ꯃꯤꯌꯥꯝ ꯈꯨꯗꯤꯡꯃꯛꯇ, ꯂꯔꯅꯦꯠ ꯃꯌꯥꯝꯗ ꯍꯥꯏꯅꯤꯡꯕꯗꯤ, ꯃꯁꯤ ꯑꯩꯈꯣꯏ ꯑꯃꯨꯛ ꯍꯟꯅ ꯂꯥꯛꯇꯅꯕ, ꯑꯩꯈꯣꯏꯒꯤ ꯋꯥꯈꯜꯗ ꯐꯠꯇꯦ ꯍꯥꯏꯕ ꯄꯣꯠꯇꯣ ꯑꯃꯨꯛ ꯍꯟꯅ ꯇꯧꯗꯅꯕ ꯍꯟꯅ ꯍꯟꯅ ꯅꯤꯡꯁꯤꯡꯍꯟꯕ ꯗꯔꯀꯥꯔ ꯂꯩ꯫ ꯑꯗꯨꯒ ꯑꯃꯤꯠ ꯁꯥꯍꯁꯤꯅ ꯉꯁꯥꯏ ꯍꯥꯏꯈꯤꯕ, ꯍꯥꯏꯔꯤꯕ ꯏꯃꯥꯔꯖꯦꯟꯁꯤ ꯀꯥꯎꯊꯣꯛꯄ ꯍꯥꯏꯕꯁꯤꯗꯤ ꯑꯃꯨꯛ ꯍꯟꯅ ꯑꯩꯈꯣꯏꯒꯤ ꯂꯩꯔꯤꯕ ꯂꯩꯕꯥꯛꯁꯤꯗ ꯐꯠꯇꯕ ꯁꯤꯒꯨꯝꯕ ꯑꯃꯣꯠꯁꯦ ꯍꯟꯅꯤꯡꯉꯥꯏ ꯃꯆꯥꯛ ꯑꯣꯏ꯫ ꯑꯗꯨ ꯍ꯭ꯌꯨꯃꯦꯟ ꯅꯦꯆꯔꯗ ꯃꯁꯤꯒꯨꯝꯕꯁꯦ ꯔꯤ-ꯏꯃꯔꯖ ꯇꯧꯔꯛꯄ ꯌꯥꯕꯒꯤ ꯄꯣꯠꯁꯛꯇꯣ ꯆꯥꯎꯅ ꯂꯩꯕꯗꯣ, ꯃꯗꯨ ꯇꯧꯗꯅꯕ ꯑꯩꯈꯣꯏꯅ ꯈꯪꯃꯤꯟꯅꯁꯤ, ꯄꯥꯃꯤꯟꯅꯁꯤ꯫ ꯑꯗꯨꯒ ꯍꯥꯏꯔꯤꯕ ꯑꯩꯈꯣꯏ ꯍꯤꯁꯇ꯭ꯔꯤꯁꯦ ꯄꯥꯃꯤꯟꯅꯗꯨꯅ ꯃꯔꯝ ꯑꯣꯏꯔꯒ ꯇꯨꯡꯗ ꯂꯥꯛꯀꯗꯕ ꯅꯍꯥꯔꯣꯟꯁꯦ ꯏꯅꯣꯠ ꯑꯃ ꯄꯤꯔꯝꯕ, ꯃꯁꯤ ꯇꯧꯗꯕ, ꯑꯗꯨꯒ ꯉꯁꯤꯒꯤ ꯄꯣꯂꯤꯇꯤꯁꯤꯌꯥꯟ ꯑꯃꯗꯤ ꯇꯨꯡꯗ ꯂꯥꯛꯀꯗꯕ ꯄꯣꯂꯤꯇꯤꯁꯤꯌꯥꯟꯅ ꯁꯔꯀꯥꯔ ꯁꯦꯝꯃꯒꯁꯨ ꯑꯃ ꯇꯧꯔꯒꯁꯨ ꯃꯁꯤ ꯇꯧꯗꯅꯕ ꯍꯥꯏꯕꯗꯣ ꯃꯗꯨꯒꯤ ꯌꯨꯝꯐꯝꯗ ꯑꯣꯏꯔꯀꯥꯟꯗ ꯑꯩ ꯂꯥꯏꯔꯤꯛꯁꯤ ꯃꯁꯤꯃ ꯔꯤꯄꯣꯔꯠꯁꯤ ꯁꯥꯇ꯭ꯔ ꯈꯨꯗꯤꯡꯃꯛꯅ ꯄꯥꯍꯟꯅꯤꯡꯉꯤ, ꯂꯔꯅꯔ ꯈꯨꯗꯤꯡꯃꯛꯅ, ꯃꯤꯄꯨꯝ ꯈꯨꯗꯤꯡꯃꯛꯅ ꯈꯪꯍꯟꯅꯤꯡꯉꯤ ꯍꯥꯏꯕꯗꯨꯃ ꯑꯩ ꯊꯝꯖꯒꯦ꯫ ꯑꯗꯨꯒ ꯂꯣꯏꯅ ꯂꯣꯏꯅꯅ ꯑꯩꯈꯣꯏ ꯌꯥꯝꯅ ꯍꯧꯖꯤꯛ ꯗꯔꯀꯥꯔ ꯂꯩ ꯁꯤꯒꯨꯝꯕ ꯂꯩꯔꯤꯕ ꯑꯩꯈꯣꯏꯒꯤ ꯀꯣꯟꯁꯇꯤꯇ꯭ꯌꯨꯁꯅꯦꯜ ꯚꯦꯂꯨ, ꯑꯗꯨꯒ ꯑꯩꯈꯣꯏ ꯍꯤꯁꯇꯣꯔꯤꯀꯦꯜ ꯃꯦꯃꯣꯔꯤ ꯃꯌꯥꯝꯁꯤꯡꯁꯦ ꯀꯥꯏꯈ꯭ꯔꯕ, ꯂꯩꯔꯤꯕ ꯇꯦꯛꯈ꯭ꯔꯕ ꯃꯌꯥꯝꯁꯤꯡꯁꯦ ꯇꯞꯅ ꯇꯞꯅ ꯌꯥꯝꯅ ꯚꯥꯏꯇꯦꯜ ꯑꯣꯏꯕ ꯄꯣꯠꯁꯤꯡꯁꯦ ꯌꯥꯝ ꯏꯟꯁꯇꯤꯜ ꯇꯧꯕ, ꯍꯥꯏꯕꯗꯤ ꯇꯞꯅ ꯇꯞꯅ ꯁꯦꯝꯒꯠꯂꯛꯄ ꯑꯃ ꯗꯔꯀꯥꯔ ꯂꯩꯕ꯭ꯔꯥ ꯍꯥꯏꯕꯗꯨꯒꯤ ꯋꯥꯈꯜꯂꯣꯟꯗ ꯑꯩꯅ ꯌꯨꯠꯁꯤꯡꯗ ꯑꯃꯗꯤ ꯑꯩꯈꯣꯏ ꯂꯩꯔꯤꯕ ꯃꯤꯌꯥꯝꯗ ꯑꯩꯅ ꯑꯔꯖ ꯇꯧꯖꯕꯅꯤ꯫ ꯑꯗꯨꯒ ꯑꯩꯈꯣꯏ ꯂꯩꯕꯥꯛ ꯂꯝꯗꯝ ꯑꯁꯤ ꯃꯥꯗꯔ ꯑꯣꯐ the ꯗꯦꯃꯣꯀ꯭ꯔꯦꯁꯤꯅ, ꯑꯗꯨꯒ ꯑꯦꯟꯁꯦꯟ ꯇ꯭ꯔꯦꯗꯤꯁꯟꯗ ꯑꯩꯈꯣꯏꯒꯤ ꯌꯨꯝꯐꯝ ꯑꯣꯏꯕ, ꯔꯨꯇꯦꯠ ꯑꯣꯏꯖꯕ, ꯑꯗꯨꯒ ꯄ꯭ꯂꯨꯔꯦꯂꯤꯖꯝ, ꯄ꯭ꯂꯨꯔꯦꯂꯤꯖꯝ ꯍꯥꯏꯕꯗꯤ ꯃꯌꯥꯝꯅ ꯈꯪꯕꯤꯔꯦ, ꯑꯃꯈꯛꯇ ꯅꯠꯇꯕ, ꯃꯌꯥꯝ ꯄꯨꯜꯂꯒ, ꯑꯗꯨ ꯃꯌꯥꯝ ꯄꯨꯜꯂꯒ ꯈꯟꯅꯕ, ꯑꯗꯨ ꯃꯌꯥꯝ ꯄꯨꯜꯂꯀꯥꯟꯗ ꯑꯐꯕ, ꯑꯗꯨ ꯐꯩ ꯐꯠꯇꯦꯅ ꯅꯩꯅꯔꯀꯥꯟꯗ ꯃꯗꯨꯗ ꯌꯨꯝꯐꯝ ꯑꯣꯏꯖꯕ ꯑꯩꯈꯣꯏꯒꯤ ꯗꯦꯃꯣꯀ꯭ꯔꯦꯁꯤ, ꯑꯗꯨꯒ ꯂꯩꯔꯤꯕ ꯗꯤꯁꯦꯟꯇ꯭ꯔꯦꯂꯥꯏꯖꯦꯁꯟ ꯇꯧꯕ, ꯑꯗꯨ ꯄꯨꯟꯅ ꯁꯦꯟꯇ꯭ꯔꯦꯂꯥꯏꯖ ꯇꯧꯕ ꯌꯥꯗꯕ, ꯄꯨꯝꯅꯃꯛꯁꯤ ꯄꯋꯥꯔꯁꯤ ꯃꯤꯄꯨꯝ ꯈꯨꯗꯤꯡꯃꯛꯇ ꯌꯦꯟꯊꯣꯛꯑꯦ ꯍꯥꯏꯔꯀꯥꯟꯗ, ꯑꯗꯨꯅ ꯑꯩꯈꯣꯏ ꯁꯝꯇꯥꯏꯝꯁ ꯁꯝꯋꯦꯔ ꯍꯥꯏꯅꯩ, ꯋꯥꯟ ꯃꯦꯟ ꯋꯥꯟ ꯄꯣꯁꯅ꯫ ꯍꯣꯏ, ꯃꯇꯝꯒꯤ ꯃꯇꯨꯡ ꯏꯟꯅ ꯃꯗꯨ ꯗꯤꯂꯦ ꯇꯧꯕ ꯌꯥꯏ, ꯇꯧꯗꯕ ꯌꯥꯏ, ꯇꯧꯕꯇꯕꯨ ꯑꯩꯈꯣꯏꯒꯤ ꯃꯁꯤ ꯄꯨꯝꯅꯃꯛꯁꯤꯡꯁꯤꯒꯤ ꯑꯩꯈꯣꯏ ꯌꯨꯝꯐꯝꯗ ꯇꯧꯔꯀꯥꯟꯗ ꯂꯩꯖꯕ ꯗꯦꯃꯣꯀ꯭ꯔꯦꯁꯤꯁꯦ ꯈꯣꯡꯒꯥꯎꯅꯕꯁꯦ ꯃꯁꯤ ꯆꯨꯝꯗꯦ ꯍꯥꯏꯕꯁꯤꯃ ꯑꯩ ꯊꯝꯖꯒꯦ꯫ ꯑꯗꯨꯒ ꯑꯩꯈꯣꯏꯅ ꯂꯩꯔꯤꯕ ꯑꯇꯩ ꯑꯇꯩ ꯄꯥꯔꯇꯤ, ꯉꯁꯤ ꯃꯅꯤꯄꯨꯔꯗ ꯆꯍꯤ 7 ꯁꯨꯔꯤ, ꯀꯣꯔꯣꯅꯥꯒꯤ ꯈꯥꯏꯗꯣꯛꯈ꯭ꯔꯣ, ꯑꯃ ꯑꯃꯒꯤ ꯈꯥꯏꯗꯣꯛꯈ꯭ꯔꯣ, ꯄꯨꯟꯅ ꯆꯍꯤ 3.5, 4 ꯈꯛꯇꯅꯤ ꯁꯤꯗ ꯄꯥꯜꯂꯤꯕ꯫ ꯁꯤ ꯃꯇꯝꯁꯤꯗ ꯑꯩꯈꯣꯏꯒꯤ ꯗꯦꯃꯣꯀ꯭ꯔꯦꯁꯤ ꯈꯣꯡꯒꯥꯎꯅꯩ, ꯀꯣꯟꯁꯇꯤꯇ꯭ꯌꯨꯁꯟ ꯚꯥꯏꯑꯣꯂꯦꯠ ꯇꯧꯔꯦꯅ ꯂꯥꯎꯗꯧ ꯁꯔꯨꯛꯄꯨꯗꯤ, ꯍꯥꯏꯔꯤꯕ ꯃꯇꯨꯡꯗ ꯀꯣꯡꯒ꯭ꯔꯦꯁ ꯄꯥꯔꯇꯤꯅ ꯑꯃꯨꯛ ꯍꯟꯅ ꯇꯧꯗꯅꯕ ꯏꯃꯥꯔꯖꯦꯟꯁꯤꯁꯦ ꯀꯃꯥꯏꯅ ꯊꯣꯛꯈꯤ, ꯀꯅꯥꯅ ꯊꯣꯛꯍꯟꯈꯤ, ꯍꯪꯒꯠꯂꯒ ꯑꯃꯨꯛꯇ ꯄꯔꯥꯗꯣ ꯅꯩꯅꯕ ꯆꯨꯝꯃꯤ ꯍꯥꯏꯁꯦ ꯀꯪꯒ꯭ꯔꯦꯁ ꯄꯥꯔꯇꯤꯗ ꯉꯁꯤ ꯍꯥꯏꯒꯅꯦꯕ ꯉꯁꯤ꯫ ꯑꯗꯨꯅ ꯃꯁꯤ ꯀꯪꯒ꯭ꯔꯦꯁꯅ ꯃꯁꯤ ꯃꯇꯥꯡꯗ ꯁꯦꯡꯗꯣꯔꯛꯄꯁꯨ ꯉꯝꯃꯣꯏ꯫ ꯀꯔꯤ ꯍꯥꯏꯔꯒ ꯁꯦꯡꯗꯣꯛꯀꯅꯤ? ꯑꯆꯨꯝꯕꯗ ꯑꯆꯨꯝꯕ ꯍꯥꯏꯕꯅꯤ꯫ ꯃꯁꯤ ꯄꯣꯂꯤꯇꯤꯀꯦꯜꯒꯤ ꯋꯥꯐꯝꯒꯤ ꯋꯥ ꯅꯠꯇꯦ꯫ ꯍꯧꯖꯤꯛ ꯏꯂꯦꯛꯁꯟ ꯋꯥꯠꯂꯤ, ꯃꯇꯝ ꯃꯇꯝꯗ ꯄ꯭ꯂꯦꯠꯐꯣꯝ ꯂꯥꯛꯀꯅꯤ꯫ ꯃꯗꯩꯗ ꯀꯣꯡꯒ꯭ꯔꯦꯁꯅ ꯉꯁꯤ ꯂꯩꯔꯤꯕ ꯁꯤꯗ ꯄꯉꯥꯡꯗ ꯉꯥꯡꯕ ꯌꯥꯔꯅꯦꯅ ꯉꯥꯡꯉꯤꯕ ꯄꯣꯠꯁꯦ, ꯃꯁꯤ ꯑꯆꯨꯝꯕ ꯈꯛ ꯑꯣꯏꯔꯣꯏ꯫ ꯑꯗꯨ ꯈꯟꯊꯔꯒ ꯉꯥꯡꯕ ꯇꯝꯒꯗꯕꯅꯤ꯫ ꯄꯣꯂꯤꯇꯤꯀꯦꯜ ꯄꯥꯔꯇꯤ ꯑꯣꯏꯔꯒꯗꯤ ꯄꯣꯂꯤꯇꯤꯀꯦꯜ ꯄꯥꯔꯇꯤ ꯈꯨꯗꯤꯡꯃꯛ ꯃꯁꯥꯒꯤ ꯗꯤꯐ꯭ꯔꯦꯟ ꯑꯥꯏꯗꯤꯌꯣꯂꯣꯖꯤ ꯂꯩꯕ, ꯑꯗꯨꯒ ꯇꯣꯉꯥꯟ ꯇꯣꯉꯥꯟꯕ ꯄꯣꯂꯤꯇꯤꯀꯦꯜ ꯃꯆꯥꯁꯤꯡ ꯂꯩꯔꯤꯕ ꯄꯣꯠꯁꯤꯡꯁꯤ ꯄꯨꯝꯅꯃꯛꯁꯤ ꯄꯨꯟꯁꯤꯜꯂꯀꯥꯟꯗ ꯑꯄꯨꯟꯕꯗꯨꯒꯤ ꯗꯥꯏꯚꯔꯁ ꯂꯩꯔꯤꯕ ꯄꯣꯠꯇꯨꯅ ꯁꯦꯝꯃꯀꯥꯟꯗ ꯐꯖꯕ ꯏꯟꯗꯤꯌꯥꯟ ꯗꯦꯃꯣꯀ꯭ꯔꯦꯁꯤꯁꯦ ꯚꯥꯏꯑꯣꯂꯦꯠ ꯇꯧꯔꯒ ꯃꯗꯨ ꯃꯥꯡꯅꯅꯕ ꯃꯔꯨ ꯃꯨꯊꯠꯂꯀꯥꯟꯗ ꯋꯥꯟ ꯃꯦꯟꯅ ꯑꯗꯨꯒ ꯁꯤꯡꯒꯜ ꯑꯣꯊꯣꯔꯤꯇꯦꯔꯤꯌꯟ ꯑꯣꯏꯔꯀꯥꯟꯗ ꯇꯧꯒꯅꯤ ꯍꯥꯏꯕ ꯋꯥꯈꯜꯂꯣꯟꯗꯣ ꯀꯪꯒ꯭ꯔꯦꯁꯇ ꯆꯦꯟꯕꯗꯨ ꯚꯥꯔꯇꯤꯌ ꯖꯅꯇꯥ ꯄꯥꯔꯇꯤꯗ ꯂꯩꯇꯦ ꯍꯥꯏꯕꯁꯤꯃ ꯃꯐꯝ ꯈꯪꯒꯗꯕꯅꯦꯕ꯫ ꯑꯗꯨꯒ ꯚꯥꯔꯇꯤꯌ ꯖꯅꯇꯥ ꯄꯥꯔꯇꯤ ꯉꯁꯤ ꯊꯣꯏꯗꯣꯛ ꯍꯦꯟꯗꯣꯛꯅ ꯌꯥꯝꯅ ꯑꯩꯈꯣꯏ ꯃꯅꯤꯄꯨꯔꯗ ꯊꯣꯛꯏꯕ ꯄꯣꯠꯁꯦ ꯑꯩ ꯍꯣꯔꯦꯟ ꯃꯈꯥ ꯇꯥꯖꯔꯛꯀꯦ꯫ ꯑꯗꯨꯅ ꯉꯁꯤ ꯑꯩ ꯍꯧꯖꯤꯛꯀꯤ ꯔꯤꯄꯣꯔꯠ ꯁꯕꯃꯤꯁꯟ ꯇꯧꯈꯤꯕꯁꯤ ꯌꯦꯡꯕꯤꯔꯣ, 1978 ꯑꯃꯗꯤ 1979ꯗ ꯑꯍꯨꯝꯂꯛ ꯔꯤꯄꯣꯔꯠ ꯄꯤ꯫ ꯑꯗꯨ ꯔꯤꯄꯣꯔꯠꯇꯨꯒꯤ ꯂꯩꯔꯤꯕ ꯄꯣꯠꯇꯨ ꯃꯇꯝꯗꯨꯗ ꯃꯈꯣꯏꯅ ꯂꯤꯒꯦꯜ ꯑꯦꯛꯁꯟ ꯂꯧꯅꯅꯕꯒꯤ ꯔꯤꯀꯃꯦꯟ ꯇꯧꯈꯤ꯫ ꯑꯀꯟꯕ ꯍꯥꯏꯔꯤꯕ ꯏꯃꯥꯔꯖꯦꯟꯁꯤꯗ ꯆꯦꯟꯅꯕ ꯃꯤꯁꯦ ꯂꯣꯏꯅꯃꯛ ꯐꯥꯏꯟꯗꯤꯡ ꯄꯤꯔꯦ꯫ ꯑꯗꯨꯕꯨ ꯀꯣꯡꯒ꯭ꯔꯦꯁꯅ ꯏꯁꯥꯡꯁꯤꯅ ꯄꯥꯈꯤꯕꯅ ꯃꯔꯝ ꯑꯣꯏꯔꯀꯥꯟꯗ ꯀꯔꯥꯏ ꯀꯔꯥꯏꯗ ꯄꯣꯠꯇꯨ ꯊꯝꯈꯤꯕꯅꯣ ꯍꯥꯏꯕꯗꯨ ꯈꯪꯍꯟꯗꯅ ꯉꯁꯤꯐꯥꯎꯗ ꯂꯩꯕꯁꯦ, ꯃꯁꯤ ꯀꯣꯡꯒ꯭ꯔꯦꯁꯀꯤ ꯂꯤꯆꯠꯁꯦ ꯁꯤꯔꯥꯁꯦ ꯑꯩꯈꯣꯏ ꯁꯤꯗ ꯍꯪꯒꯅꯦꯕ ꯉꯁꯤ꯫ ꯑꯗꯣ ꯃꯤꯌꯥꯝꯅ ꯈꯪꯃꯤꯟꯅꯕ ꯗꯔꯀꯥꯔ ꯂꯩ ꯍꯥꯏꯕꯁꯤꯃ ꯑꯩ ꯉꯁꯤ ꯊꯝꯒꯅꯤ꯫ ꯑꯗꯨꯅ ꯉꯁꯤ ꯑꯩꯈꯣꯏ ꯍꯥꯏꯔꯤꯕ ꯄꯣꯠꯁꯤ ꯄꯥꯔꯂꯤꯌꯥꯃꯦꯟ ꯔꯨꯜꯒꯤ ꯃꯇꯥꯡꯗ ꯄ꯭ꯔꯖꯥꯗ ꯑꯩ ꯁꯦꯡꯗꯣꯛꯅꯤꯡꯕ ꯑꯃꯈꯛ ꯂꯩꯖꯩ꯫ ꯄ꯭ꯔꯁꯤꯗꯦꯟ ꯔꯨꯜ ꯃꯅꯤꯄꯨꯔꯗ ꯊꯝꯃꯛꯏꯁꯦ ꯍꯟꯗꯛꯀ ꯌꯥꯎꯔꯒ 11 ꯇꯥꯏꯝꯁ ꯁꯨꯔꯦ꯫ ꯃꯗꯨꯗꯤ 1967ꯗ ꯑꯃ ꯏꯝꯄꯣꯖ ꯇꯧꯈ꯭ꯔꯦ꯫ ꯑꯗꯒꯤ ꯂꯩꯔꯤꯕ ꯁꯤ ꯑꯩ ꯁꯣꯛ ꯍꯥꯏꯖꯔꯣꯏ, ꯑꯩ ꯆꯦ ꯑꯣꯏꯅ ꯄꯤꯖꯒꯦ ꯍꯣꯔꯦꯟ ꯏꯂꯦꯛꯇ꯭ꯔꯣꯅꯤꯛꯀꯤ ꯄ꯭ꯔꯤꯟꯠ ꯃꯦꯗꯤꯌꯥꯁꯤꯡꯗꯤ ꯏꯆꯤꯟ ꯏꯅꯥꯎꯁꯤꯡꯗ ꯐ꯭ꯔꯤ ꯑꯣꯏꯅ꯫ ꯁꯤ ꯃꯔꯛꯇ ꯑꯗꯨꯝ ꯈꯟꯗꯣꯛꯄꯤꯔꯣ꯫ ꯃꯥꯄꯟ ꯑꯃꯅ ꯀꯣꯡꯒ꯭ꯔꯦꯁꯅ ꯄꯥꯟꯕ ꯃꯇꯝꯗ ꯊꯝꯈꯤꯕꯅꯤ, ꯑꯗꯣ ꯑꯅꯤ ꯑꯃꯅ ꯑꯩꯈꯣꯏ ꯂꯩꯔꯤꯕ ꯀꯩꯅꯣꯒꯤ ꯃꯇꯝꯗ ꯊꯝꯈꯤꯕꯅꯤ, BJPꯒꯤꯗ ꯍꯟꯗꯛꯀ ꯃꯃꯥꯡꯒꯤ ꯑꯩꯈꯣꯏ ꯂꯩꯔꯤꯕ ꯒꯚꯔꯟꯃꯦꯟꯠ ꯑꯃꯗꯒ꯫ ꯍꯥꯏꯔꯤꯕ ꯃꯥꯄꯟ ꯊꯝꯕꯒꯤ ꯋꯥꯔꯤꯁꯤꯗꯤ ꯄ꯭ꯔꯖꯥ ꯃꯤꯌꯥꯝꯁꯨ ꯀꯔꯤꯒꯤꯗꯃꯛꯇ ꯊꯝꯃꯤꯅꯣ ꯀꯔꯤꯅꯣ ꯑꯩ ꯏꯂꯥꯕꯣꯔꯦꯠ ꯇꯧꯖꯔꯔꯣꯏ꯫ ꯑꯗꯨꯕꯨ ꯄ꯭ꯔꯁꯤꯗꯦꯟ ꯔꯨꯜ ꯑꯁꯤ ꯃꯇꯝ ꯃꯇꯝꯒꯤ ꯑꯣꯏꯅꯕ ꯃꯇꯝꯒꯤ ꯁꯔꯀꯥꯔꯗꯨꯅ ꯊꯝꯈꯤꯕꯅꯤ꯫ ꯑꯗꯨꯕꯨ ꯀꯔꯝꯕ ꯍꯦꯛ ꯏꯔꯥꯡ ꯊꯣꯛꯑꯀꯥꯟꯗ ꯍꯦꯛ ꯊꯝꯕꯗꯤ ꯚꯥꯔꯇꯤꯌ ꯖꯅꯇꯥ ꯄꯥꯔꯇꯤꯗꯤ ꯊꯝꯈꯤꯗꯦꯕ꯫ ꯁꯔꯀꯥꯔꯁꯤꯅ ꯃꯤꯌꯥꯝꯒꯤ ꯑꯣꯏꯕꯅꯤꯅ ꯃꯣꯏꯈꯣꯏ ꯃꯁꯦꯟ ꯌꯥꯁꯟꯅꯔꯒ ꯇꯧꯁꯅꯨ, ꯇꯧꯁꯅꯨ, ꯇꯧꯁꯅꯨꯅ ꯑꯩꯈꯣꯏꯗ ꯃꯇꯝ ꯃꯌꯥꯝ ꯑꯃ ꯌꯦꯡꯈꯤꯕꯗꯣ ꯑꯩꯈꯣꯏ BJPꯕꯨ ꯁꯞꯄꯣꯔꯠ ꯇꯧꯕꯒꯤ ꯋꯥꯐꯝꯒꯤ ꯋꯥꯔꯤ ꯅꯠꯇꯦ꯫ BJP leader ꯉꯥꯛꯇꯅꯤ, ꯍꯧꯖꯤꯛꯁꯨ ꯊꯝꯃꯝꯒꯅꯤ, ꯊꯝꯅꯤꯡꯉꯝꯒꯅꯤ꯫ ꯑꯗꯨꯕꯨ ꯉꯁꯤ ꯑꯐꯕ ꯑꯃꯒꯤꯗꯃꯛꯇ, ꯑꯐꯕ ꯑꯃ ꯄꯨꯔꯛꯅꯕꯒꯤꯗꯃꯛꯇ ꯊꯝꯃꯛꯄ ꯄꯣꯠꯁꯦ ꯑꯩꯈꯣꯏꯅ ꯀꯣꯑꯣꯄꯔꯦꯠ ꯇꯧꯐꯝ ꯊꯣꯛꯏ꯫ ꯄꯤꯁ ꯂꯥꯛꯇ꯭ꯔꯒꯗꯤ ꯀꯃꯥꯏꯅ ꯇꯧꯗꯅ ꯑꯩꯈꯣꯏ ꯃꯁꯦꯟ ꯈꯠꯅꯔꯒ ꯑꯃꯨꯛ ꯂꯩꯕ ꯌꯦꯡꯒꯅꯤ ꯍꯥꯏꯕꯁꯦ ꯃꯤꯌꯥꯝꯅ ꯈꯟꯅꯐꯝ ꯊꯣꯛꯇꯕ꯭ꯔꯥ ꯍꯥꯏꯁꯦ ꯑꯩ ꯏꯁꯥꯗ ꯈꯟꯖꯕꯗꯨꯅꯤ꯫ ꯑꯩꯁꯤꯅ ꯂꯥꯜꯂꯝꯕ ꯌꯥꯏ, ꯆꯨꯝꯃꯝꯕ ꯌꯥꯏ꯫ ꯇꯧꯕꯇꯕꯨ ꯑꯩꯈꯣꯏꯅ ꯉꯁꯤ ꯑꯩꯈꯣꯏ ꯅꯥꯀꯜ ꯑꯅꯤꯃꯛꯀꯤ ꯏꯪꯊꯅꯔꯀꯥꯟꯗ ꯈꯔꯃꯛꯇꯤ ꯂꯥꯛꯏꯕ ꯄꯣꯠ, ꯋꯥꯔꯤ ꯁꯥꯟꯅꯕꯒꯤ ꯂꯥꯛꯏꯕ ꯄꯣꯠ ꯄꯨꯝꯅꯃꯛꯁꯤꯡꯁꯦ ꯐꯔꯀꯥꯟꯗ ꯇꯧꯒꯗꯕꯅꯤ꯫ ꯁꯤ ꯍꯥꯏꯔꯀꯥꯟꯗ ꯑꯩꯈꯣꯏꯒꯤ ꯂꯩꯔꯤꯕ ꯇꯣꯉꯥꯟ ꯇꯣꯉꯥꯟꯕ ꯐꯨꯔꯨꯞꯅ, ꯑꯗ ꯑꯩꯒꯤ ꯑꯣꯏꯕ ꯐꯨꯔꯨꯞꯅꯁꯨ ꯑꯩꯉꯣꯟꯗ ꯆꯩꯔꯛꯄ ꯌꯥꯏ꯫ ꯇꯧꯕꯇꯕꯨ ꯃꯗꯨ ꯆꯩꯕꯤꯌꯨ, ꯉꯥꯡꯕꯤꯌꯨ꯫ ꯇꯧꯕꯇꯕꯨ ꯑꯩꯈꯣꯏ ꯃꯁꯦꯟꯁꯦ ꯈꯟꯅꯈ꯭ꯔꯦ, ꯂꯩꯕꯥꯛꯁꯨ ꯀꯥꯏꯕ ꯌꯥꯔꯣꯏ꯫ ꯀꯥꯏꯅꯕꯒꯤ ꯋꯥꯈꯜ ꯋꯥꯔꯝ ꯈꯟꯅꯕꯁꯨ ꯂꯩꯇꯦ꯫ ꯑꯗꯨꯒ ꯀꯥꯏꯔꯣꯏ ꯍꯥꯏꯕꯒꯤ ꯄꯣꯠꯁꯨ ꯀꯃꯤꯇꯦꯠ ꯑꯣꯏꯕ ꯄꯣꯠ ꯋꯥꯐꯝ ꯀꯌꯥ ꯊꯝꯈ꯭ꯔꯦ꯫ ꯍꯥꯟꯅꯗꯒꯤ ꯂꯤꯗꯔꯁꯤꯡꯅ ꯊꯝꯃꯒ ꯂꯥꯛꯏ꯫ ꯑꯗꯣ ꯂꯩꯕꯥꯛ ꯀꯥꯏꯕ ꯌꯥꯗꯕ ꯃꯐꯝꯁꯤꯗ ꯏꯄꯥ ꯏꯄꯨꯅ ꯊꯝꯃꯝꯕ ꯄꯣꯠꯁꯤꯗ ꯑꯩꯈꯣꯏꯅ ꯉꯥꯛꯑ ꯆꯠꯀꯗꯕꯅꯤ ꯍꯥꯏꯔꯒꯗꯤ ꯑꯩꯈꯣꯏ ꯂꯩꯃꯤꯟꯅꯔꯤꯕ ꯌꯦꯜꯍꯧꯉꯩꯗꯒꯤ ꯂꯩꯔꯤꯕ ꯄꯣꯠꯁꯤꯡꯁꯦ, ꯂꯩꯔꯝꯉꯩꯗꯒꯤ ꯂꯩꯇꯕ ꯃꯤꯌꯥꯝꯁꯤꯡꯗꯨ ꯈꯟꯗꯣꯛꯅꯕꯒꯤ ꯄꯣꯠ ꯑꯃ ꯑꯩꯈꯣꯏꯗ ꯑꯣꯄꯣꯔꯆꯨꯅꯤꯇꯤ ꯄꯤꯔꯛꯏ, ꯇꯧꯔꯛꯂꯤ꯫ ꯊꯕꯛꯁꯤꯡꯁꯤ ꯇꯧꯃꯤꯟꯅꯔꯦ ꯍꯥꯏꯔꯀꯥꯟꯗ ꯑꯩꯈꯣꯏꯅ ꯃꯄꯨꯡ ꯐꯥꯅ ꯃꯤꯌꯥꯟ ꯃꯆꯥ ꯑꯇꯣꯞꯄ ꯂꯩꯕꯁꯤꯡꯁꯦ ꯈꯟꯗꯣꯛꯑꯦ ꯍꯥꯏꯔꯀꯥꯟꯗ ꯑꯩꯈꯣꯏ ꯃꯁꯦꯟ ꯍꯥꯟꯅꯗꯒꯤ ꯂꯩꯃꯤꯟꯅꯕ ꯀꯝꯃꯨꯅꯤꯇꯤꯁꯤꯡ ꯐꯖꯅ ꯂꯩꯔꯀꯥꯟꯗ ꯑꯩꯈꯣꯏ ꯇꯪꯗꯨ ꯂꯩꯇꯥꯅ ꯑꯩꯈꯣꯏ ꯃꯅꯤꯄꯨꯔꯒꯤ ꯍꯟꯖꯤꯟꯕ ꯁꯛꯇꯝꯗꯣ ꯂꯩꯅꯅꯕ ꯚꯥꯔꯠ ꯁꯔꯀꯥꯔꯅ ꯄꯥꯏꯈꯠꯂꯛꯄꯒꯤ ꯃꯇꯨꯡ ꯏꯟꯅ ꯄ꯭ꯔꯣꯁꯦꯁ ꯃꯌꯥꯝ ꯆꯠꯊꯔꯦ꯫ ꯍꯧꯖꯤꯛ ꯃꯦꯗꯤꯌꯥꯒꯤ ꯏꯆꯤꯟ ꯏꯅꯥꯎꯅ ꯎꯕꯤꯔꯝꯃꯅꯤ, ꯄ꯭ꯔꯖꯥꯅ ꯈꯪꯕꯤꯔꯝꯃꯅꯤ ꯂꯣꯏꯅꯃꯛ꯫ ꯃꯁꯤ ꯂꯥꯛꯄ ꯃꯇꯝꯗ ꯃꯅꯤꯄꯨꯔ ꯄꯨꯟꯅ ꯂꯩꯔꯛꯀꯅꯤ ꯍꯥꯏꯕꯁꯤꯃ ꯑꯩꯒꯤ ꯑꯆꯦꯠꯄ ꯊꯥꯖꯕꯗꯨ ꯁꯦꯡꯅ ꯑꯩ ꯃꯌꯥꯝꯗ ꯊꯝꯖꯒꯦ꯫ ꯑꯗꯨꯅ PR ꯊꯝꯃꯀꯥꯟꯗ ꯑꯩꯈꯣꯏ ꯀꯣꯡꯒ꯭ꯔꯦꯁꯅꯁꯨ ꯃꯈꯧ ꯄꯣꯡꯅ ꯄꯣꯡꯅ ꯉꯥꯡꯉꯤ꯫ ꯃꯗꯨꯗꯤ ꯑꯩꯈꯣꯏ ꯂꯩꯔꯤꯕ ꯄꯣꯠꯁꯦ PRꯅ ꯀꯅꯥ, PRꯁꯤ ꯀꯅꯥꯅ ꯏꯟꯚꯥꯏꯠ ꯇꯧꯕꯅꯣ? ꯑꯗꯨꯒ ꯑꯩ ꯉꯁꯤ ꯍꯥꯏꯖꯅꯤꯡꯕꯁꯦ ꯃꯌꯥꯝꯗ, ꯑꯩ ꯄꯥꯔꯇꯤ ꯌꯥꯎꯋꯦ ꯆꯨꯝꯃꯦ, ꯚꯥꯔꯇꯤꯌ ꯖꯅꯇꯥ ꯄꯥꯔꯇꯤꯅ ꯅꯨꯡꯉꯥꯏꯅ ꯄꯥꯜꯂꯝꯕ ꯁꯔꯀꯥꯔ, ꯅꯨꯡꯉꯥꯏꯅ ꯗꯤꯕꯂꯞꯃꯦꯟ ꯇꯧꯕ ꯃꯤꯌꯥꯝꯒꯤ ꯑꯩꯈꯣꯏ ꯃꯤꯅꯣꯛ ꯃꯔꯛꯇ ꯍꯤꯡꯖꯔꯝꯕ ꯁꯔꯀꯥꯔꯗꯣ, ꯑꯗꯨ ꯉꯁꯤ ꯀꯔꯤꯒꯤꯗꯃꯛꯇꯅꯣ PR ꯂꯩꯔꯀꯥꯟꯗ ꯑꯩꯈꯣꯏ ꯉꯁꯤꯁꯨ ꯗꯦꯃꯣꯀ꯭ꯔꯦꯇꯤꯛꯀꯤ ꯂꯣꯏꯕ ꯌꯥꯝꯅ ꯑꯁꯣꯟꯕ ꯑꯣꯏꯅ ꯂꯩꯔꯒ ꯑꯩꯈꯣꯏꯅ ꯉꯁꯤ ꯂꯩꯔꯤꯁꯤ ꯀꯔꯤꯒꯤꯅꯣꯁꯦ ꯄ꯭ꯔꯖꯥ ꯃꯌꯥꯝꯁꯨ ꯈꯟꯅꯃꯤꯟꯅꯁꯤꯁꯦ꯫ ꯑꯩꯈꯣꯏ ꯉꯁꯤ ꯇꯨꯃꯤꯟꯅ ꯂꯩꯕ ꯅꯠꯇꯦ, ꯑꯗꯨꯕꯨ ꯑꯐꯕ ꯑꯃꯒꯤꯗꯃꯛꯇꯅꯤ ꯍꯥꯏꯗꯅ ꯑꯩꯈꯣꯏ ꯑꯣꯕꯖꯥꯔꯚ ꯇꯧꯔꯒ ꯑꯩꯈꯣꯏ ꯉꯥꯏꯔꯒ ꯑꯗꯨꯒꯨꯝꯕ ꯑꯐꯕ ꯃꯣꯃꯦꯟꯗꯨ ꯉꯥꯏꯔꯒ ꯂꯩꯕꯅꯤ꯫ ꯚꯥꯔꯇꯤꯌ ꯖꯅꯇꯥ ꯄꯥꯔꯇꯤꯒꯤ ꯂꯤꯗꯔꯁꯤꯡ, MLAꯁꯤꯡ ꯄꯨꯝꯅꯃꯛꯅ ꯑꯩꯈꯣꯏ ꯉꯁꯤ ꯇꯨꯃꯤꯟꯅ ꯂꯩꯕ ꯅꯠꯇꯦ꯫ ꯑꯁꯤ ꯖꯅꯇꯥ ꯄꯨꯝꯅꯃꯛꯇ, ꯑꯩꯈꯣꯏ ꯄꯕ꯭ꯂꯤꯛ ꯈꯨꯗꯤꯡꯃꯛꯇ ꯍꯥꯏꯖꯒꯦ꯫ ꯑꯗꯨꯒ ꯀꯣꯡꯒ꯭ꯔꯦꯁ ꯄꯥꯔꯇꯤꯗꯁꯨ ꯑꯩꯈꯣꯏ ꯌꯥꯝꯅ ꯁꯣꯟꯅ ꯎꯔꯛꯀꯅꯨ꯫ ꯑꯗꯨꯅ ꯑꯇꯦꯕꯅ ꯋꯥꯏꯕ ꯁꯟꯗꯤ ꯁꯔꯨ ꯐꯪꯕꯅꯦ ꯍꯥꯏꯕꯁꯦ ꯀꯣꯡꯒ꯭ꯔꯦꯁ ꯄꯥꯔꯇꯤꯅ ꯍꯟꯅ ꯍꯟꯅ ꯋꯥꯏꯗꯅ ꯁꯔꯨ ꯐꯪꯈ꯭ꯔꯕꯅꯤ꯫ ꯃꯁꯤ ꯑꯃꯈꯛꯇꯪ ꯅꯤꯡꯁꯤꯡꯕꯤꯌꯣꯁꯦ, ꯑꯩ ꯉꯁꯤ ꯊꯝꯒꯅꯦꯕ ꯃꯁꯤꯃ꯫ ꯑꯗꯨꯅ ꯉꯥꯡꯕ ꯈꯛꯇꯅ ꯑꯆꯨꯝꯕ ꯁꯛꯄ ꯌꯥꯔꯣꯏ꯫ ꯁ꯭ꯔꯤ MPꯅ ꯃꯐꯝ ꯃꯐꯝꯗ ꯉꯥꯡꯕ ꯌꯥꯔꯦ ꯍꯥꯏꯗꯅ ꯉꯥꯡꯉꯤꯗꯣ, ꯑꯩꯅ ꯁ꯭ꯔꯤ MPꯗ ꯍꯥꯏꯖꯔꯤ, ꯃꯗꯨꯗꯤ ꯀꯔꯤꯅꯣ ꯍꯥꯏꯕ ꯃꯇꯝꯗ, ꯑꯇꯩ ꯉꯥꯡꯗ꯭ꯔꯤꯉꯩꯗ, ꯑꯇꯩ ꯇꯧꯗ꯭ꯔꯤꯉꯩꯗ, ꯏꯂꯦꯛꯁꯟ ꯀꯥꯔꯝꯗꯥꯏꯗ ꯄ꯭ꯔꯖꯥ ꯃꯌꯥꯝꯗ ꯀꯔꯤ ꯍꯥꯏꯕꯤꯈꯤ? ꯀꯔꯤꯗ ꯐꯣꯀꯁ ꯇꯧꯒꯅꯤ ꯍꯥꯏꯕꯤꯈꯤ? ꯇꯧꯕꯤꯔꯕ꯭ꯔꯥ? ꯐꯣꯀꯁꯇꯨꯗꯤ ꯀꯔꯤꯅꯣ? ꯄ꯭ꯔꯖꯥ ꯃꯌꯥꯝꯅ ꯅꯤꯡꯁꯤꯡꯕꯤꯌꯨ꯫ ꯉꯁꯤ ꯅꯤꯡꯁꯤꯡꯐꯝ ꯊꯣꯛꯏ, ꯑꯩꯁꯨ ꯅꯤꯡꯁꯤꯡꯉꯤ꯫ ꯏꯂꯦꯛꯁꯟ ꯀꯥꯔꯗꯤ, ꯑꯩꯅ ꯀꯥꯔꯒꯗꯤ ꯏꯟꯇꯔꯅꯦꯜ ꯗꯤꯁꯄ꯭ꯂꯦꯁ ꯑꯣꯏꯕ ꯃꯤꯁꯤꯡꯁꯦ ꯊꯥ ꯀꯌꯥꯒꯤ ꯃꯅꯨꯡꯗꯅꯣ ꯍꯟꯖꯤꯜꯍꯟꯒꯅꯤ ꯍꯥꯏꯕꯗꯨ ꯉꯁꯤ ꯀꯔꯤ ꯐꯣꯀꯁꯅꯣ? ꯐꯣꯀꯁ ꯍꯥꯏꯕꯤꯌꯨ, ꯄ꯭ꯔꯖꯥꯗ ꯏꯂꯥꯕꯣꯔꯦꯠ ꯇꯧꯕꯤꯌꯨ, ꯑꯩꯈꯣꯏꯁꯨ ꯈꯪꯖꯒꯦ꯫ ꯑꯉꯝꯕ ꯑꯣꯏꯕꯤꯌꯨ꯫ ꯚꯥꯔꯇꯤꯌ ꯖꯅꯇꯥ ꯄꯥꯔꯇꯤꯅ ꯉꯁꯤ ꯉꯝꯗ꯭ꯔꯦ ꯍꯥꯏꯅ ꯂꯧꯕꯤꯔꯣ, ꯌꯥꯔꯦ꯫ ꯑꯗꯨ ꯑꯉꯝꯕ ꯎꯠꯄꯤꯔꯣ, ꯑꯩꯈꯣꯏ ꯈꯨꯔꯨꯝꯖꯒꯦꯕ, ꯂꯥꯏ ꯑꯣꯏꯅ ꯂꯥꯠꯆꯒꯦꯕ, ꯇꯧꯕꯤꯌꯣꯕ꯫ ꯑꯗꯨꯗꯤ ꯇꯧꯗꯅ ꯄ꯭ꯔꯖꯥ ꯃꯤꯌꯥꯝꯗ ꯄꯣꯂꯤꯇꯤꯀꯦꯜꯂꯤ ꯍꯨ ꯆꯥꯏꯕꯒꯤ ꯊꯕꯛꯁꯦ ꯇꯣꯛꯄꯤꯔꯣ ꯍꯥꯏꯁꯤꯃ ꯑꯩꯈꯣꯏ ꯊꯝꯖꯒꯅꯦꯕ꯫ ꯉꯁꯤ ꯚꯥꯔꯇꯤꯌ ꯖꯅꯇꯥ ꯄꯥꯔꯇꯤꯗꯤ ꯁꯥꯎꯒꯦꯔꯥ ꯃꯤꯌꯥꯝꯅ, ꯑꯩꯈꯣꯏꯗ ꯚꯣꯠ ꯄꯤꯒꯦꯔꯥ ꯄꯤꯔꯣꯏꯔꯥ, ꯑꯩꯈꯣꯏ ꯇꯞꯅ ꯇꯞꯅ, ꯏꯪꯅ ꯇꯞꯅ ꯃꯤꯌꯥꯝ ꯈꯨꯗꯤꯡꯃꯛꯁꯦ ꯂꯣꯏꯅꯃꯛ ꯄꯨꯝꯅꯃꯛ ꯑꯃꯠꯇ ꯄꯨꯔꯛꯅꯕ, ꯑꯗꯨꯒ ꯋꯥꯈꯜꯂꯣꯟ ꯇꯥꯃꯤꯟꯅꯅꯕ, ꯑꯃꯗꯤ ꯍꯥꯟꯅꯗꯒꯤ ꯁꯥꯟꯇꯤ ꯔꯛꯁꯥ ꯍꯟꯖꯤꯜꯂꯦ ꯍꯥꯏꯔꯀꯥꯟꯗ ꯑꯩꯈꯣꯏ ꯑꯐꯕ ꯂꯩꯉꯥꯛ ꯑꯃ ꯂꯥꯛꯅꯅꯕꯁꯦ ꯀꯟꯅ ꯍꯣꯠꯅꯔꯤ꯫ ꯑꯗꯨꯒ ꯂꯩꯕꯥꯛ ꯀꯥꯏꯅꯅꯕ ꯈꯟꯅꯕ ꯑꯝꯇ ꯂꯩꯇꯦ ꯍꯥꯏꯕꯁꯦ ꯃꯁꯤ ꯑꯩ ꯃꯁꯤ ꯊꯝꯖꯒꯦꯕ ꯃꯁꯤꯃ꯫ ꯑꯗꯨꯒ ꯑꯩꯈꯣꯏ ꯌꯦꯡꯕꯤꯔꯣ, ꯑꯩ ꯌꯥꯝꯅꯗꯤ ꯍꯥꯏꯅꯤꯡꯗꯕꯅꯤ ꯉꯁꯤꯒꯤ ꯅꯨꯃꯤꯠꯁꯦ, ꯑꯗꯨꯕꯨ ꯉꯁꯤ ꯑꯩꯈꯣꯏ ꯂꯩꯕꯥꯛꯁꯤꯗ ꯕ꯭ꯔꯤꯇꯤꯁꯀꯤ ꯃꯇꯝꯗ ꯍꯤꯜ ꯑꯦꯟ ꯚꯦꯂꯤꯒꯤ ꯗꯤꯚꯥꯏꯠ, ꯑꯩꯈꯣꯏꯒꯤ ꯂꯩꯔꯤꯕ ꯃꯤꯁꯕꯤꯍꯦꯕ, ꯑꯗꯨꯒ ꯂꯣꯏꯅ ꯂꯣꯏꯅꯅ ꯑꯩꯈꯣꯏꯒꯤ ꯂꯩꯔꯤꯕ ꯍꯧꯅꯐꯝꯁꯦ ꯐꯨꯔꯨꯞ ꯃꯁꯦꯟꯁꯤꯗ ꯁꯤꯡꯆꯦꯞ ꯇꯥꯔꯒ ꯂꯩꯔꯝꯕ ꯗꯤꯚꯥꯏꯠ ꯑꯦꯟ ꯄꯣꯂꯤꯁꯤꯒꯤ ꯄꯣꯠꯇꯣ ꯍꯤꯂꯤꯡ ꯇꯧꯍꯟꯕ, ꯍꯥꯏꯕꯗꯤ ꯃꯗꯨꯕꯨ ꯍꯦꯟꯅ ꯐꯒꯠꯍꯟꯕꯒꯤ ꯃꯍꯨꯠꯇ ꯃꯗꯨꯒꯤ ꯄꯣꯠꯇꯨ ꯄꯣꯂꯤꯇꯤꯁꯥꯏꯖ ꯇꯧꯔꯀꯥꯟꯗ ꯄꯣꯂꯤꯁꯤ ꯑꯣꯏꯅ ꯁꯤꯖꯤꯟꯅꯔꯒ ꯃꯇꯝ ꯈꯨꯗꯤꯡꯃꯛꯇ ꯏꯂꯦꯛꯁꯟ ꯀꯥꯒꯅꯤ ꯍꯥꯏꯅ ꯂꯥꯛꯑꯀꯥꯟꯗ ꯄꯋꯥꯔ ꯍꯪꯒꯔ ꯑꯣꯏꯕ ꯀꯥꯡꯕꯨꯅ ꯂꯥꯛꯈꯤꯕꯗꯨꯅ ꯃꯔꯝ ꯑꯣꯏꯔꯒ ꯉꯁꯤ ꯑꯩꯈꯣꯏꯒꯤ ꯃꯔꯛꯇ ꯗꯤꯁꯇ꯭ꯔꯁ ꯇꯧꯕ ꯍꯦꯟꯒꯠꯂꯛꯂꯦ꯫ ꯃꯗꯨꯅ ꯃꯔꯝ ꯑꯣꯏꯔꯒ ꯃꯇꯝ ꯑꯃꯗ ꯌꯦꯡꯕꯤꯌꯨ, ꯂꯩꯔꯝꯕ ꯑꯩꯈꯣꯏꯒꯤ ꯃꯔꯤꯗꯣ ꯀꯥꯏꯈꯤꯕꯗꯨꯅ ꯃꯔꯝ ꯑꯣꯏꯔꯀꯥꯟꯗ 1993ꯗ ꯊꯣꯛꯈꯤꯕ ꯀꯨꯀꯤ ꯅꯥꯒꯥꯒꯤ, ꯀꯨꯀꯤ ꯄꯥꯏꯊꯦꯒꯤ, ꯑꯗꯨꯒ ꯃꯩꯇꯩ ꯄꯥꯉꯜꯒꯤ ꯃꯔꯛꯇ ꯊꯣꯛꯈꯤꯕꯗꯣ, ꯃꯗꯨꯒꯨꯝꯕ ꯃꯈꯣꯏꯅ ꯁꯥꯟꯅꯔꯝꯕ ꯁꯤꯡꯆꯦꯞ ꯃꯌꯥꯝꯗꯨꯒꯤ, ꯃꯗꯨ ꯃꯈꯣꯏꯅ ꯍꯨꯜꯂꯝꯕ ꯃꯔꯨ ꯃꯌꯥꯝꯗꯣ ꯑꯗꯨꯅ ꯊꯣꯛꯈꯤꯕꯅꯦ ꯍꯥꯏꯁꯦ ꯀꯣꯡꯒ꯭ꯔꯦꯁ ꯄꯥꯔꯇꯤꯗ ꯑꯩ ꯉꯁꯤ ꯍꯥꯏꯅꯦꯕ ꯉꯁꯤ꯫ ꯑꯗꯨꯅꯁꯨ ꯅꯠꯇꯅ ꯉꯁꯤ ꯃꯈꯥ ꯇꯥꯔꯛꯄꯗ ꯇꯧꯕꯤꯌꯨ, ꯂꯩꯕꯥꯛ ꯑꯃꯒꯤ ꯑꯐꯅꯕ ꯄꯣꯂꯤꯁꯤ ꯇꯧꯕꯗ ꯑꯀꯥꯏꯕ ꯂꯩꯇꯦ, ꯂꯩꯕꯥꯛ ꯑꯃꯒꯤ ꯋꯥꯔꯤ ꯁꯥꯕꯗ ꯑꯀꯥꯏꯕ ꯂꯩꯇꯦ꯫ ꯇꯧꯕꯇꯕꯨ ꯀꯅꯥ ꯀꯅꯥꯅ ꯋꯥꯔꯤ ꯁꯥꯔꯝꯃꯤ? ꯀꯅꯥ ꯀꯅꯥꯅ ꯀꯩꯝ ꯁꯥꯔꯝꯃꯤ? ꯁꯥꯔꯤꯕ ꯄꯣꯠꯇꯣ ꯉꯁꯤ ꯂꯥꯏꯅꯥ ꯆꯦꯟꯕꯗꯧꯅ ꯑꯦꯕ꯭ꯔꯤ ꯏꯁꯨ ꯈꯨꯗꯤꯡꯃꯛꯇꯤ ꯃꯇꯝ ꯃꯇꯝꯒꯤ ꯏꯝꯄꯤꯆꯃꯦꯟ ꯄꯣꯂꯤꯁꯤ ꯉꯥꯏꯍꯥꯛ ꯉꯥꯏꯍꯥꯛꯀ ꯕ꯭ꯂꯣꯀꯦꯠ ꯂꯥꯛꯑꯒ ꯊꯦꯝꯃꯒ ꯑꯃꯨꯛ ꯇꯣꯛꯄ, ꯉꯥꯏꯍꯥꯛ ꯂꯩꯔ ꯑꯃꯨꯛ ꯇꯧꯕ, ꯃꯗꯨꯅ ꯄꯔꯃꯅꯦꯟ ꯁꯣꯂꯨꯁꯟ ꯑꯃ ꯂꯩꯔꯝꯗꯕꯁꯤꯅ ꯃꯔꯝ ꯑꯣꯏꯔꯒ ꯉꯁꯤ ꯑꯩꯈꯣꯏ BJPꯅ ꯊꯦꯡꯅꯔꯤꯕ ꯏꯁꯨ ꯃꯌꯥꯝ, ꯄ꯭ꯔꯖꯥꯅ ꯉꯁꯤ ꯍꯟꯖꯤꯟ ꯍꯟꯖꯤꯟ ꯁꯐꯔ ꯇꯧꯔꯤꯁꯦ, ꯃꯁꯤ ꯀꯣꯡꯒ꯭ꯔꯦꯁꯅ ꯒ꯭ꯔꯨꯝ ꯇꯧꯔꯝꯕ, ꯀꯣꯡꯒ꯭ꯔꯦꯁꯅ ꯑꯩꯈꯣꯏꯒꯤ ꯂꯩꯔꯤꯕ ꯄꯤꯁꯀꯤ ꯕꯤꯜꯗꯤꯡ ꯑꯃ ꯏꯟꯁꯇꯤꯇ꯭ꯌꯨꯁꯅꯂꯥꯏꯖ ꯇꯧꯔꯝꯗꯕ, ꯑꯗꯨꯒ ꯃꯐꯝ ꯈꯪꯅ ꯂꯣꯏꯁꯤꯜꯂꯝꯗꯕꯗꯨꯅ ꯃꯔꯝ ꯑꯣꯏꯔꯀꯥꯟꯗ ꯉꯁꯤ ꯑꯩꯈꯣꯏꯒꯤ BJPꯅ ꯊꯦꯡꯅꯔꯤꯕ ꯏꯁꯨ ꯃꯌꯥꯝ ꯊꯦꯡꯅꯔꯤꯕꯅꯤ, ꯑꯗꯨ ꯄ꯭ꯔꯖꯥꯅ ꯋꯥꯔꯤꯕꯅꯤ ꯍꯥꯏꯕꯁꯦ ꯑꯩ ꯄ꯭ꯔꯖꯥ ꯃꯌꯥꯝꯗ ꯉꯁꯤ ꯊꯝꯖꯒꯅꯦꯕ꯫ ꯑꯗꯣ ꯀꯣꯡꯒ꯭ꯔꯦꯁꯅ ꯑꯆꯨꯝꯕ ꯁꯥꯔꯒ ꯃꯁꯤꯗ ꯉꯥꯡꯕ ꯌꯥꯔꯣꯏ꯫ ꯍꯤꯁꯇ꯭ꯔꯤꯅ ꯁꯥꯈꯤꯅꯤ, ꯂꯥꯏꯔꯤꯛꯅ ꯁꯥꯈꯤꯅꯤ꯫ ꯑꯩ ꯉꯁꯤ, ꯉꯔꯥꯡ ꯉꯁꯥꯏ ꯍꯥꯏꯖꯈꯤꯕ 1993ꯗ ꯀꯔꯤ ꯊꯣꯛꯈꯤꯗꯕ ꯂꯩ? ꯕ꯭ꯔꯤꯇꯤꯁꯀꯤ ꯃꯇꯝꯗ ꯀꯔꯤ ꯗꯤꯚꯥꯏꯠ ꯑꯦꯟ ꯔꯨꯜ ꯇꯧꯔꯝꯕꯗꯨ ꯀꯣꯡꯒ꯭ꯔꯦꯁꯅ ꯄꯣꯂꯤꯇꯤꯁꯥꯏꯖ ꯇꯧꯗꯕ ꯂꯩꯕ꯭ꯔꯥ? ꯃꯁꯤ ꯄ꯭ꯔꯖꯥ ꯃꯌꯥꯝꯅ ꯍꯦꯟꯅ ꯈꯪꯉꯒ ꯂꯥꯛꯄꯅꯤ꯫ ꯑꯩꯅ ꯄꯣꯂꯤꯇꯤꯀꯦꯜꯂꯤ ꯄꯪꯆꯩ ꯆꯩꯕ ꯄꯉꯥꯡ ꯉꯥꯡꯕꯒꯤ ꯋꯥꯐꯝ ꯅꯠꯇꯦ ꯍꯥꯏꯕꯁꯦ ꯉꯁꯤ ꯑꯩ ꯄ꯭ꯔꯖꯥ ꯃꯌꯥꯝꯗ ꯑꯩ ꯊꯝꯖꯒꯦ꯫ ꯑꯗꯨꯒ ꯂꯣꯏꯅ ꯂꯣꯏꯅꯅ ꯑꯃꯗꯤ ꯚꯥꯔꯠꯀꯤ ꯏꯟꯇꯤꯒ꯭ꯔꯤꯇꯤꯗ ꯊꯥꯖꯕ ꯌꯨꯝꯐꯝ ꯑꯣꯏꯔꯒ ꯑꯩꯈꯣꯏꯒꯤ ꯂꯩꯖꯕ ꯚꯥꯔꯇꯤꯌ ꯖꯅꯇꯥ ꯄꯥꯔꯇꯤ ꯑꯃꯅꯤ꯫ ꯃꯗꯨꯒꯤ ꯆꯞ ꯆꯥꯕ ꯌꯨꯝꯐꯝꯗꯤ ꯑꯩ ꯍꯥꯏꯖꯔꯛꯀꯦ꯫ ꯂꯩꯕꯥꯛ ꯑꯃꯗ ꯖꯝꯃꯨ ꯑꯦꯟ ꯀꯥꯁꯃꯤꯔ ꯀꯔꯝꯕ ꯐꯤꯕꯝꯗ ꯂꯩꯔꯝꯃꯤ? ꯄ꯭ꯔꯥꯏꯝ ꯃꯤꯅꯤꯁꯇꯔ ꯁ꯭ꯔꯤ ꯖꯋꯥꯍꯔꯂꯥꯜ ꯅꯦꯍꯔꯨꯒꯤ ꯃꯇꯝꯗ ꯀꯣꯡꯒ꯭ꯔꯦꯁꯀꯤ ꯂꯤꯗꯔꯅꯤ ꯃꯍꯥꯛ꯫ ꯃꯥꯅ ꯄꯥꯟꯕ ꯃꯇꯝꯗ ꯖꯝꯃꯨ ꯑꯦꯟ ꯀꯥꯁꯃꯤꯔꯗ ꯁꯦꯈ ꯑꯕꯗꯨꯜꯂꯥ, ꯆꯨꯝꯃꯤꯀꯣ? ꯁꯦꯈ ꯑꯕꯗꯨꯜꯂꯥ ꯍꯥꯏꯗꯅ ꯃꯗꯨꯒꯤ ꯃꯈꯣꯏꯗ ꯑꯦꯛꯁꯇꯦꯟ ꯇꯧꯔꯒ, ꯍꯥꯏꯕꯗꯤ ꯃꯈꯣꯏꯗ ꯄꯤꯔꯒ, ꯑꯥꯔꯇꯤꯀꯜ 370 ꯃꯈꯣꯏꯗ ꯄꯋꯥꯔ ꯄꯤꯔꯤꯁꯦ ꯀꯩꯅꯣ, ꯁ꯭ꯇꯦꯠ ꯑꯃꯗ ꯐ꯭ꯂꯦꯒ ꯑꯅꯤ ꯂꯩꯕ ꯌꯥꯕ, ꯑꯗꯨꯒ ꯄ꯭ꯔꯥꯏꯝ ꯃꯤꯅꯤꯁꯇꯔ ꯑꯅꯤ ꯂꯩꯕ ꯌꯥꯕ, ꯑꯗꯨꯒ ꯂꯣꯏꯅ ꯂꯣꯏꯅꯅ ꯀꯣꯟꯁꯇꯤꯇ꯭ꯌꯨꯁꯟ ꯑꯅꯤ ꯂꯩ ꯌꯥꯕꯅꯤ ꯍꯥꯏꯔꯤꯕ꯫ ꯑꯗꯨꯒ ꯂꯣꯏꯅ ꯂꯣꯏꯅꯅ ꯃꯇꯝꯗꯨꯗ ꯀꯔꯤ ꯍꯥꯏꯔꯝꯃꯤ? ꯖꯝꯃꯨ ꯑꯦꯟ ꯀꯥꯁꯃꯤꯔꯒꯤ ꯑꯣꯏꯕ ꯏꯟꯇꯤꯒ꯭ꯔꯤꯇꯤꯗ ꯁꯤꯡꯅꯔꯛꯄ ꯑꯃꯠꯇ ꯂꯦꯝꯅ ꯊꯥꯔꯣꯏ꯫ ꯑꯗꯨ ꯃꯅꯤꯄꯨꯔꯒꯤ ꯏꯟꯇꯤꯒ꯭ꯔꯤꯇꯤ ꯏꯟꯇꯦꯛ ꯊꯝꯒꯅꯤ, ꯃꯁꯤ ꯀꯥꯏꯍꯜꯂꯣꯏ ꯍꯥꯏꯕꯁꯤ ꯀꯌꯥꯔꯛ ꯍꯥꯟꯅ ꯍꯥꯏꯈ꯭ꯔꯦ꯫ ꯉꯁꯤꯐꯥꯎ ꯀꯥꯏꯍꯟꯗꯅ ꯂꯣꯏꯅꯃꯛ ꯏꯁꯨ ꯈꯨꯗꯤꯡꯃꯛꯇ ꯂꯣꯏꯅꯃꯛ ꯐꯖꯅ ꯊꯝꯃꯤꯕ ꯄꯣꯠ ꯄꯨꯝꯅꯃꯛꯁꯦ ꯏꯟꯇꯦꯛꯇ ꯉꯁꯤ ꯃꯁꯤꯅ ꯊꯥꯖꯕꯤꯌꯨ ꯍꯥꯏꯕꯁꯤ ꯄ꯭ꯔꯖꯥꯗ ꯉꯁꯤ ꯃꯦꯗꯤꯌꯥꯒꯤ ꯏꯆꯤꯟ ꯏꯅꯥꯎꯒꯤ ꯊꯣꯡꯗ ꯍꯥꯏꯖꯒꯦ꯫ ꯑꯗꯨꯒ ꯑꯩ BJP ꯑꯃ ꯑꯣꯏꯅ ꯑꯩ ꯍꯥꯏꯖꯔꯤ, ꯃꯗꯨꯝꯗꯤ ꯚꯥꯔꯇꯤꯌ ꯖꯅꯇꯥ ꯄꯥꯔꯇꯤꯅ ꯀꯩꯗꯧꯉꯩꯗꯁꯨ ꯑꯩꯈꯣꯏꯒꯤ ꯂꯩꯕꯥꯛ ꯀꯥꯏꯅꯅꯕꯒꯤ ꯋꯥꯔꯤ ꯁꯥꯟꯅꯕ ꯂꯩꯈꯤꯕ ꯂꯩꯇꯦ, ꯈꯟꯅꯕ ꯂꯩꯈꯤꯗꯦ, ꯈꯟꯅꯔꯒꯁꯨ ꯀꯟꯁꯤꯗꯔ ꯇꯧꯔꯣꯏ ꯑꯩꯈꯣꯏꯅ, ꯑꯦꯅꯤꯕꯣꯗꯤ ꯀꯅꯥ ꯑꯃꯠꯇꯅ ꯍꯥꯏꯔꯛꯑꯒꯁꯨ ꯍꯥꯏꯕꯁꯤ ꯍꯥꯏꯈ꯭ꯔꯦ꯫ ꯑꯗꯨꯒ ꯂꯣꯏꯅ ꯂꯣꯏꯅꯅ ꯑꯩꯈꯣꯏ ꯉꯁꯤꯃꯛꯁꯨ ꯑꯩꯈꯣꯏ ꯀꯃꯤꯇꯦꯠ ꯑꯣꯏꯕ ꯑꯩꯈꯣꯏꯒꯤ ꯏꯟꯇꯤꯒ꯭ꯔꯤꯇꯤ ꯑꯗꯨꯒ ꯀꯝꯃꯨꯅꯦꯜ ꯑꯩꯈꯣꯏꯒꯤ ꯁꯦꯄꯔꯦꯁꯟꯒꯤ ꯀꯟꯁꯤꯗꯔ ꯇꯧꯕ ꯋꯥꯐꯝ ꯂꯩꯔꯣꯏ, ꯂꯩꯇꯦ ꯍꯥꯏꯕꯁꯤꯃ ꯑꯩ ꯊꯝꯖꯒꯦ ꯃꯁꯤꯃ꯫ ꯑꯗꯨꯒ ꯀꯣꯡꯒ꯭ꯔꯦꯁ ꯄꯥꯔꯇꯤꯅꯁꯨ ꯌꯥꯝ ꯀꯟꯅ ꯉꯁꯤ ꯉꯔꯥꯡ ꯉꯥꯡꯈꯤꯕ ꯋꯥꯐꯝ ꯈꯔ ꯑꯩ ꯁꯨꯝ ꯏꯆꯝ ꯆꯝꯅ ꯁꯦꯡꯗꯣꯛꯆꯒꯦ꯫ ꯁ꯭ꯔꯤ ꯑꯃꯤꯠ ꯁꯥꯍꯖꯤꯅ ꯍꯥꯏꯕꯒꯤ ꯋꯥꯐꯝ, ꯑꯃꯅ ꯍꯥꯏꯕꯒꯤ ꯋꯥꯐꯝ ꯅꯠꯇꯕꯤꯗ, ꯂꯩꯕꯥꯛꯁꯤꯗ ꯊꯣꯛꯏꯕ ꯏꯔꯥꯡꯁꯤ ꯇꯁꯦꯡꯅ ꯍꯥꯏꯔꯀꯥꯟꯗ ꯀꯨꯀꯤꯒ ꯃꯩꯇꯩꯒꯤꯅꯤ ꯃꯔꯛꯇ ꯊꯣꯛꯄ ꯅꯠꯇꯦ ꯍꯥꯏꯕꯁꯤ ꯍꯥꯏꯕ ꯌꯥꯔꯣꯏ꯫ ꯑꯗꯨ ꯃꯇꯝ ꯃꯇꯝꯒꯤ ꯑꯣꯏꯅ ꯏꯔꯥꯡ ꯊꯣꯛꯈ꯭ꯔꯕ ꯃꯇꯨꯡꯗ ꯀꯔꯤ ꯀꯔꯤꯒꯤ ꯀꯔꯤ ꯌꯥꯎꯏ, ꯇꯣꯉꯥꯟ ꯇꯣꯉꯥꯟꯕ ꯁꯣ ꯃꯦꯅꯤ ꯐꯦꯛꯇꯔꯁ ꯏꯟꯚꯣꯜꯚ ꯇꯧꯔꯝꯒꯅꯤ, ꯇꯧꯗꯦ ꯍꯥꯏꯕꯁꯨ ꯌꯥꯔꯣꯏ꯫ ꯑꯗꯨꯕꯨ ꯑꯩꯈꯣꯏꯒꯤ ꯂꯩꯔꯤꯕ ꯄꯣꯠꯁꯤꯗ ꯁꯔꯀꯥꯔ ꯁꯦꯝꯕꯒꯤ ꯃꯇꯥꯡꯗꯗꯤ ꯉꯁꯤ ꯑꯩꯈꯣꯏꯅ ꯂꯩꯔꯤꯕ ꯄꯤꯁ ꯑꯃ ꯂꯥꯛꯑꯕ ꯃꯇꯨꯡꯗ ꯅꯥꯀꯟ ꯑꯅꯤꯒꯤ ꯈꯠꯅꯔꯤꯕ ꯄꯣꯠ, ꯆꯪꯊꯣꯛ ꯆꯪꯁꯤꯟ ꯌꯥꯅꯗ꯭ꯔꯤꯕ ꯄꯣꯠꯁꯦ ꯃꯁꯤ ꯐꯍꯜꯂꯕ ꯃꯇꯨꯡꯗ ꯁꯔꯀꯥꯔ ꯁꯦꯝꯒꯅꯤ ꯍꯥꯏꯕꯁꯦ ꯃꯁꯤ ꯌꯥꯝꯅ ꯃꯦꯆ꯭ꯌꯣꯔ ꯑꯣꯏꯕ ꯂꯤꯗꯔꯁꯤꯞ ꯑꯃꯒꯤ ꯔꯦꯁꯄꯣꯟꯁꯤꯕꯤꯂꯤꯇꯤ ꯌꯥꯎꯕ ꯋꯥꯉꯥꯡꯅꯤ ꯍꯥꯏꯕꯁꯦ ꯑꯩ ꯊꯝꯖꯒꯦ꯫ ꯑꯗꯨ ꯅꯠꯇꯗꯅ ꯀꯣꯡꯒ꯭ꯔꯦꯁꯀꯤ ꯃꯤꯑꯣꯏ ꯈꯔꯅ, ꯑꯩ ꯃꯤꯡꯁꯨ ꯄꯟꯖꯔꯔꯣꯏ, ꯑꯃꯤꯠ ꯁꯥꯍꯅ ꯍꯥꯏꯈꯤꯕ ꯋꯥꯐꯝꯗꯣ, ꯂꯩꯔꯤꯕ ꯅꯥꯀꯟ ꯑꯅꯤꯒꯤ ꯂꯩꯔꯤꯕ ꯏꯔꯥꯡꯁꯦ ꯐꯠꯇ꯭ꯔꯤꯉꯩ ꯂꯩꯕꯥꯛ ꯁꯦꯝꯕ ꯌꯥꯔꯣꯏ ꯍꯥꯏꯕꯗꯨ ꯔꯦꯁꯄꯣꯟꯁꯤꯕꯤꯂꯤꯇꯤ ꯌꯥꯎꯗꯕꯅꯦ ꯍꯥꯏꯕꯁꯦ, ꯃꯁꯤ ꯌꯥꯝꯅ ꯑꯃꯨꯛꯇꯪ ꯏꯁꯥꯅ ꯍꯪꯒꯠꯂꯀꯥꯟꯗ ꯈꯟꯊꯕꯤꯔꯒ ꯉꯥꯡꯉꯗꯤ ꯐꯒꯅꯤ ꯍꯥꯏꯕꯁꯤꯃ ꯑꯩ ꯃꯆꯥꯗ ꯊꯝꯖꯒꯦ꯫ ꯃꯔꯝꯗꯤ ꯑꯩꯈꯣꯏꯒꯤ ꯂꯩꯔꯤꯕ ꯎꯡꯈꯠꯅꯔꯤꯕ ꯄꯣꯠ ꯄꯨꯝꯅꯃꯛꯁꯤꯡꯁꯤ ꯍꯧꯖꯤꯛ PR ꯂꯥꯛꯄꯗꯒꯤ ꯈꯔꯗꯤ ꯐꯔꯦ, ꯑꯗꯨ ꯀꯟꯇ꯭ꯔꯣꯜ ꯂꯥꯛꯑꯦ꯫ ꯂꯥꯛꯏꯕ ꯄꯨꯝꯅꯃꯛꯁꯤꯡꯁꯤꯗ ꯍꯧꯖꯤꯛ ꯋꯥꯔꯤ ꯁꯥꯟꯅꯅꯕ, ꯈꯪꯅ ꯈꯪꯅ ꯈꯪꯖꯅꯗꯕ, ꯑꯗꯨ ꯑꯇꯨꯝꯕ ꯃꯤ ꯍꯧꯗꯣꯛꯄ ꯋꯥꯏ ꯍꯥꯏꯕꯒꯤ ꯋꯥꯐꯝ ꯇꯧꯅꯔꯒꯨꯝꯁꯤ꯫ ꯁꯤꯔꯤ ꯁꯤꯔꯤꯅ ꯉꯥꯡꯉꯤꯕꯗꯣ ꯐꯖꯅ ꯃꯨꯟꯅ ꯈꯟꯊꯔꯒ ꯉꯥꯡꯕꯤꯌꯨ ꯍꯥꯏꯁꯦ ꯚꯥꯔꯇꯤꯌ ꯖꯅꯇꯥ ꯄꯥꯔꯇꯤꯅ ꯃꯉꯣꯟꯗ ꯍꯥꯏꯖꯔꯤ, ꯔꯤꯀ꯭ꯋꯦꯁ ꯇꯧꯕꯅꯤ꯫ ꯑꯩꯈꯣꯏ ꯉꯥꯡꯕꯒꯤ ꯁꯛꯇꯤꯁꯨ ꯂꯩꯖꯗꯦ ꯑꯩꯈꯣꯏ꯫ ꯑꯗꯨꯒ ꯃꯁꯤꯃ ꯃꯔꯝꯗꯤ ꯀꯔꯤꯒꯤꯅꯣ ꯍꯥꯏꯕ ꯃꯇꯝꯗ, ꯃꯍꯥꯛꯅ ꯍꯥꯏꯔꯤꯕ ꯋꯥꯐꯝꯁꯨ ꯃꯇꯝ ꯃꯇꯝꯒꯤ ꯑꯣꯏꯅ ꯂꯥꯛꯏꯕ ꯏꯁꯨꯁꯤꯡꯁꯤꯗ ꯑꯩꯈꯣꯏꯒꯤ ꯂꯩꯔꯤꯕ ꯃꯇꯝ ꯃꯇꯝꯒꯤ ꯇꯣꯉꯥꯟꯕ ꯐꯦꯛꯇꯔ ꯃꯌꯥꯝꯁꯤꯒꯤ ꯏꯟꯚꯣꯜꯚꯃꯦꯟ ꯂꯩ꯫ ꯃꯇꯝ ꯃꯇꯝꯒꯤ ꯑꯣꯏꯕ ꯄꯣꯠꯇꯨꯗ ꯁꯤꯒꯤ ꯇꯧꯕ, ꯁꯤ ꯇꯧꯕ ꯍꯥꯏꯕꯁꯦ ꯑꯗꯨꯝ ꯊꯦꯡꯅꯔꯒ ꯄ꯭ꯔꯣꯕ꯭ꯂꯦꯝ ꯃꯌꯥꯝ ꯑꯃ ꯂꯥꯛꯄꯅꯤ꯫ ꯑꯗꯣ ꯑꯜꯇꯤꯃꯦꯠꯂꯤ ꯑꯩꯈꯣꯏꯅ ꯊꯦꯡꯅꯔꯤꯁꯤ ꯀꯔꯤꯅꯣ ꯍꯥꯏ ꯀꯥꯟꯗ, ꯃꯩꯇꯩ ꯑꯃꯗꯤ ꯂꯩꯔꯤꯕ ꯑꯅꯤꯒꯤ ꯀꯥꯔꯛꯁꯤꯗ ꯎꯡꯈꯠꯅꯔꯤꯕ ꯄꯣꯠ ꯄꯨꯝꯅꯃꯛꯁꯤꯡꯁꯦ ꯃꯈꯣꯏ ꯌꯥꯝ ꯀꯟꯅ ꯍꯣꯠꯅꯔꯤ꯫ ꯑꯗꯨꯕꯨ ꯑꯌꯥꯝꯕ ꯄꯣꯖꯤꯇꯤꯚ ꯑꯣꯏꯗ ꯂꯥꯛꯑꯦ꯫ ꯄꯣꯖꯤꯇꯤꯚ ꯑꯣꯏꯔꯅꯤ꯫ ꯑꯣꯏꯕ ꯃꯇꯝꯗ ꯌꯥꯝ ꯊꯨꯅ ꯑꯩꯈꯣꯏꯒꯤ ꯄ꯭ꯔꯖꯥꯒꯤ ꯑꯣꯏꯕ ꯔꯦꯁꯄꯣꯟꯁꯤꯕꯤꯂꯤꯇꯤ ꯉꯥꯛꯆꯅꯕꯒꯤ, ꯂꯧꯖꯅꯕꯒꯤ ꯄꯣꯠꯇꯨ ꯇꯥꯟꯖꯥꯗꯨ ꯄꯤꯒꯅꯤ ꯍꯥꯏꯕꯁꯤ ꯀꯌꯥꯝ ꯀꯥꯏꯕ ꯂꯩꯔꯒꯦꯕ? ꯑꯗꯨꯒ ꯉꯁꯤ ꯋꯥꯍꯪ ꯑꯃꯈꯛ ꯍꯪꯖꯔꯤ ꯀꯪꯒ꯭ꯔꯦꯁ ꯄꯥꯔꯇꯤꯗ ꯑꯩꯅ, ꯃꯗꯨꯗꯤ ꯀꯔꯤꯅꯣ ꯍꯥꯏ ꯀꯥꯟꯗ, ꯀꯣꯡꯒ꯭ꯔꯦꯁ ꯄꯥꯔꯇꯤꯅ ꯍꯧꯕꯗꯒꯤ ꯗꯤꯃꯥꯟ ꯇꯧꯕꯁꯦ MLA ꯐꯝ ꯊꯥꯗꯣꯛꯑꯒ PR ꯊꯝꯒꯗꯕꯅꯤ ꯍꯥꯏꯕ ꯅꯠꯇ꯭ꯔꯣ? PR ꯊꯝꯃꯀꯥꯟꯗ ꯉꯁꯤꯅ ꯑꯃꯨꯛ ꯀꯔꯤꯒꯤꯗꯃꯛꯇ PRꯗꯨ ꯊꯝꯍꯟꯅꯤꯡꯗꯕ꯭ꯔꯣ? PR ꯊꯝꯍꯟꯅꯤꯡꯗ꯭ꯔꯒꯅ ꯁꯦꯡꯅ ꯑꯗꯨꯝ ꯍꯥꯏꯔꯣ ꯑꯩꯈꯣꯏꯗ꯫ PR ꯊꯝꯗꯅꯕ ꯑꯩꯈꯣꯏ ꯍꯥꯏꯔꯨꯔꯒꯦ꯫ ꯑꯩꯈꯣꯏꯗꯤ ꯁꯥꯟꯇꯤ ꯄꯨꯔꯛꯀꯅꯤ꯫ ꯃꯔꯛꯁꯤꯗ ꯑꯩꯈꯣꯏꯒꯤ ꯑꯃꯒꯤ ꯂꯩꯇꯕ, ꯑꯩꯈꯣꯏꯒꯤ ꯂꯩꯔꯤꯕ ꯑꯍꯜ ꯂꯃꯟꯅ ꯑꯥꯗ ꯂꯩꯔꯤꯕ ꯄꯣꯠꯁꯤꯡꯁꯤ ꯁꯥꯟꯇꯤ ꯄꯨꯔꯛꯅꯕ ꯑꯐꯕ ꯑꯃ, ꯊꯧꯗꯥꯡ ꯑꯃ ꯄꯥꯏꯈꯠꯄꯅꯤ, ꯊꯕꯛ ꯑꯃ ꯄꯥꯏꯈꯠꯄꯅꯤ ꯍꯥꯏꯕꯒꯤ ꯋꯥꯈꯜꯗ ꯑꯩꯈꯣꯏ ꯉꯁꯤ ꯑꯩꯈꯣꯏꯁꯦ ꯌꯥꯝ ꯁꯣꯟꯕ ꯑꯣꯏꯅ ꯎꯕꯤꯒꯅꯣꯕ꯫ ꯑꯩꯈꯣꯏꯁꯨ MLA ꯑꯃꯒꯤ ꯔꯥꯏꯠ, MLA ꯑꯃꯅ ꯇꯧꯐꯝ ꯊꯣꯛꯄ ꯆꯞ ꯆꯥꯅ ꯑꯩꯈꯣꯏ ꯏꯟꯇꯔꯅꯦꯜꯂꯤ ꯇꯧꯖꯔꯤ꯫ ꯑꯗꯣ ꯍꯥꯏꯗꯣꯛꯄ ꯌꯥꯕ ꯌꯥꯗꯕ ꯃꯌꯥꯝ ꯑꯃ ꯂꯩꯌꯦꯕ꯫ ꯑꯗꯨꯅ ꯑꯩꯈꯣꯏ ꯂꯩꯔꯤꯕ ꯂꯩꯁꯤꯗ ꯁꯔꯨ ꯄꯥꯟꯗꯦꯅ ꯀꯣꯡꯒ꯭ꯔꯦꯁꯀꯤ ꯄꯉꯥꯡꯗ ꯉꯥꯡꯕꯒꯤ ꯍꯩꯅꯕꯤꯗꯣ, ꯆꯠꯅꯕꯤꯗꯣ ꯚꯥꯔꯇꯤꯌ ꯖꯅꯇꯥ ꯄꯥꯔꯇꯤꯗꯗꯤ ꯂꯩꯇꯦꯁꯦ꯫ ꯃꯁꯤ ꯁꯤꯔꯤꯗꯨꯗ ꯑꯩ ꯊꯝꯖꯒꯦꯕ꯫ ꯑꯗꯨꯒ ꯂꯣꯏꯅ ꯂꯣꯏꯅꯅ ꯑꯩꯈꯣꯏ ꯀꯔꯤꯒꯨꯝꯕ PRꯗꯤ ꯂꯩ ꯊꯝꯗꯅ ꯁꯔꯀꯥꯔ ꯁꯦꯝꯕ ꯄꯥꯝꯃꯒꯗꯤ ꯑꯗꯨꯝ ꯍꯥꯏꯕꯤꯔꯣꯕ ꯁꯦꯡꯅ, ꯁꯔꯀꯥꯔ ꯑꯃ ꯄꯨꯕꯤꯔꯛꯑꯣꯅ꯫ ꯑꯗꯨꯗꯤ ꯅꯠꯇꯗꯅ ꯃꯅꯨꯡꯗꯅ PR ꯊꯝꯍꯜꯂꯒ ꯄꯋꯥꯔ ꯀꯔꯇꯦꯜ ꯇꯧꯔꯒ BJPꯒꯤ ꯑꯗꯨ ꯏꯂꯦꯛꯁꯟ ꯊꯦꯡꯅꯔꯀꯥꯟꯗ ꯀꯥꯒꯅꯤ ꯍꯥꯏꯕ, ꯑꯗꯨ ꯑꯦꯅꯥꯂꯥꯏꯁꯤꯁꯁꯨ ꯇꯧꯔꯕ, ꯄꯨꯝꯅꯃꯛ ꯑꯩꯈꯣꯏ ꯈꯪꯗꯕ ꯅꯠꯇꯦꯕ꯫ ꯑꯗꯨꯒꯤ ꯄꯣꯠꯇꯣ ꯑꯦꯅꯥꯂꯥꯏꯁꯤꯁꯁꯨ ꯗ꯭ꯔꯤꯝ ꯑꯣꯏꯒꯅꯤ, ꯃꯇꯝꯅ ꯄꯤꯈꯤꯔꯣꯏ꯫ ꯑꯩꯅ ꯃꯇꯝ ꯑꯃꯗ ꯍꯥꯏꯈꯤꯕꯗꯨ ꯏꯊꯟꯗ ꯂꯩꯔꯒꯁꯨ, ꯃꯇꯝꯅ ꯄꯤꯔꯤꯉꯩ ꯃꯤ ꯑꯃꯈꯛꯇ ꯑꯣꯏꯒꯦꯔꯥ, ꯑꯅꯤ ꯑꯣꯏꯒꯦꯔꯥ, ꯁꯔꯀꯥꯔ ꯁꯦꯝꯒꯅꯤ ꯍꯥꯏꯕꯗꯣ ꯃꯊꯪ ꯂꯥꯛꯄꯗꯁꯨ ꯀꯣꯡꯒ꯭ꯔꯦꯁ ꯄꯥꯔꯇꯤꯒꯤꯗꯤ ꯃꯇꯝꯅ ꯄꯤꯗꯦ꯫ ꯃꯇꯝ ꯄꯤꯈ꯭ꯔꯦ, ꯂꯣꯏꯈ꯭ꯔꯦ꯫ ꯂꯤꯁꯥꯡꯁꯤꯅ ꯆꯍꯤ ꯀꯌꯥ ꯀꯌꯥ ꯑꯗꯨꯒꯤ ꯐꯣꯜ ꯂꯩꯕ, ꯑꯔꯥꯟꯕ ꯂꯩꯔꯤꯕ ꯄꯣꯠ ꯄꯨꯝꯅꯃꯛꯇꯨꯅ ꯉꯁꯤ ꯀꯟꯁꯤꯀ꯭ꯋꯦꯟꯁꯇ ꯉꯁꯤ ꯀꯣꯡꯒ꯭ꯔꯦꯁ ꯇꯨꯔꯤꯅꯦꯁꯦ ꯍꯟꯅ ꯍꯟꯅ ꯅꯤꯡꯁꯤꯡꯈꯣ꯫ ꯑꯗꯨ ꯄ꯭ꯔꯖꯥꯗ ꯂꯥꯜꯂꯦ ꯍꯥꯏꯖꯧ꯫ ꯑꯗꯨ ꯄ꯭ꯔꯖꯥꯗ ꯊꯧꯈꯤꯕ ꯃꯌꯥꯝꯗꯣ ꯉꯥꯛꯑꯀꯥꯟꯗ ꯖꯦꯔꯣꯗꯒꯤ ꯍꯧꯒꯠꯂꯛꯑꯣ꯫ ꯑꯗꯨꯀꯥꯟꯗ ꯄ꯭ꯔꯖꯥꯅ ꯗꯥꯏꯇ ꯄꯤꯔꯛꯀꯗꯧꯕ ꯃꯥꯜꯂꯦ, ꯅꯠꯇ꯭ꯔꯒꯗꯤ ꯗꯥꯏꯇꯗꯨ ꯁꯤꯟꯅꯔꯛꯀꯗꯧꯕ ꯃꯥꯟꯗꯦ ꯍꯥꯏꯕꯁꯤꯃ꯫ ꯑꯗꯨꯒ ꯉꯁꯤ ꯂꯤꯗꯔꯁꯤꯞ ꯑꯩꯈꯣꯏꯒꯤ ꯂꯩꯔꯤꯕ ꯄꯣꯠꯁꯤꯗ ꯋꯥ ꯑꯃ ꯉꯥꯡꯕꯒꯤ ꯑꯗꯨ ꯇꯧꯒꯗꯕꯅꯤ, ꯑꯗꯥ ꯇꯧꯒꯗꯕꯅꯤ ꯍꯥꯏꯕꯅꯆꯤꯡꯕꯁꯦ ꯅꯩꯅꯕꯒꯤ ꯃꯍꯨꯠꯇ ꯄꯣꯖꯤꯇꯤꯞꯇ ꯐꯣꯀꯁ ꯇꯧꯃꯤꯟꯅꯁꯤ꯫ ꯗꯣꯂꯥ ꯗꯣꯂꯤ ꯈꯥꯏꯗꯅ ꯑꯩꯈꯣꯏꯒꯤꯗꯤ ꯍꯥꯏꯖꯔꯤꯗꯨꯅꯤ, ꯂꯩꯔꯤꯕ ꯏꯔꯥꯡꯁꯦ ꯀꯣꯡꯒ꯭ꯔꯦꯁ ꯄꯥꯔꯇꯤꯅ ꯂꯣꯏꯁꯤꯟꯕꯤꯒꯦ ꯍꯥꯏꯔꯒꯗꯤ ꯂꯣꯏꯁꯤꯟꯕꯤꯔꯣ꯫ ꯑꯩꯅ ꯉꯁꯥꯏ ꯍꯥꯏꯖꯈꯤꯕꯗꯨꯅꯤ, ꯑꯩꯈꯣꯏ ꯚꯣꯠ ꯇꯧꯖꯔꯒꯦ꯫ ꯑꯗꯨꯒ ꯗꯤꯁꯄ꯭ꯂꯦꯁꯀꯤ ꯂꯩꯔꯤꯕ ꯀꯩꯅꯣ ꯑꯃꯗ ꯆꯠꯀꯅꯤ, ꯀꯦꯝ ꯑꯃꯗ 100 ꯇꯧꯔꯛꯄ ꯃꯇꯝꯗ ꯑꯔꯥꯟꯕ 5ꯗꯤ 10ꯗꯤ ꯌꯥꯎ ꯇꯥꯕꯅꯤ꯫ ꯑꯗꯣ ꯃꯤꯅ ꯇꯧꯔꯝꯃꯤꯕ, ꯁꯔꯀꯥꯔ ꯑꯣꯔ ꯏꯟꯗꯤꯕꯤꯖꯨꯋꯦꯜꯅ ꯇꯧꯔꯝꯃꯤꯕ ꯄꯣꯠꯇꯨꯒꯤ ꯑꯦꯄ꯭ꯔꯤꯁꯤꯌꯦꯁꯟꯗꯤ ꯊꯝꯗꯕ, ꯑꯦꯛꯅꯣꯂꯦꯖꯃꯦꯟꯗꯤ ꯊꯝꯗꯕ, ꯑꯗꯨ ꯆꯩꯅꯤ ꯍꯥꯏꯕ ꯅꯦꯒꯦꯇꯤꯞꯀꯤ ꯑꯣꯏꯕ ꯑꯦꯇꯤꯇ꯭ꯌꯨꯠꯇꯣ ꯂꯩꯕꯅꯗꯤ ꯂꯩꯕꯥꯛꯇ ꯑꯩꯈꯣꯏ ꯁꯥꯟꯇꯤ ꯄꯨꯔꯛꯄ ꯉꯝꯃꯣꯏ ꯍꯥꯏꯁꯦ ꯀꯣꯡꯒ꯭ꯔꯦꯁ ꯄꯥꯔꯇꯤꯗ ꯑꯩ ꯍꯥꯏꯒꯦꯕ ꯉꯁꯤ꯫ ꯑꯗꯨꯒ ꯂꯣꯏꯅ ꯂꯣꯏꯅꯅ ꯇꯧꯃꯤꯟꯅꯖꯒꯦꯗꯤ ꯂꯥꯛꯑꯣ, ꯄꯨꯟꯅ ꯆꯠꯁꯦ, ꯎꯅꯁꯦ꯫ ꯑꯩꯈꯣꯏꯗꯤ ꯎꯅꯔꯤ, ꯇꯞꯊꯅꯔꯛꯏ꯫ ꯈꯪꯅꯤꯡꯉꯒꯗꯤ ꯄꯔꯁꯣꯅꯦꯜ ꯂꯦꯚꯦꯜꯗ ꯂꯥꯛꯄꯤꯌꯣ, ꯍꯪꯕꯤꯌꯣꯕ, ꯑꯩꯈꯣꯏꯅ ꯀꯔꯤ ꯇꯧꯔꯤꯒꯦꯗꯣ꯫ ꯍꯥꯏꯕ ꯌꯥꯗꯕ ꯃꯌꯥꯝ ꯑꯃ ꯂꯩ ꯍꯥꯏꯕꯁꯤꯃ ꯈꯪꯕꯤꯌꯣꯕ꯫ ꯑꯗꯣ ꯑꯩꯈꯣꯏꯁꯦ ꯂꯩꯉꯥꯛꯄꯒꯤ ꯃꯅꯨꯡꯗ ꯄꯥꯔꯠ ꯑꯃꯅꯤ꯫ ꯂꯩꯉꯥꯛꯑꯒꯗꯤ ꯑꯩꯈꯣꯏ ꯀꯟꯐꯤꯗꯦꯟꯁꯤꯌꯦꯜ ꯍꯥꯏꯕ ꯄꯣꯠꯁꯦ ꯈꯔ ꯂꯩꯇꯕ ꯌꯥꯔꯣꯏ꯫ ꯑꯗꯨꯅ ꯑꯩꯈꯣꯏ ꯂꯩꯔꯤꯕ ꯄꯣꯠꯁꯤꯗ ꯃꯁꯤ ꯍꯥꯏꯔꯒ ꯅꯈꯣꯏ ꯀꯟꯐꯤꯗꯦꯟꯁꯤꯌꯦꯜꯁꯨ ꯌꯦꯡꯅꯤꯡꯗꯦ ꯍꯥꯏꯔꯛꯄ ꯌꯥꯏ, ꯄ꯭ꯔꯖꯥꯅꯁꯨ ꯑꯩꯉꯣꯟꯗ ꯆꯩꯔꯛꯄ ꯌꯥꯏ, ꯑꯩꯅ ꯉꯥꯡꯉꯤꯕ ꯋꯥꯐꯝꯁꯦ ꯑꯃꯤꯠ ꯁꯥꯍ ꯀꯜꯂꯤ ꯅꯠꯇ꯭ꯔꯒ ꯑꯗꯨ ꯇꯧꯋꯦꯅ꯫ ꯇꯧꯕꯇꯕꯨ ꯑꯩꯗꯤ ꯀꯟꯕ ꯀꯟꯗꯕꯒꯤ ꯋꯥꯐꯝ ꯅꯠꯇꯦ꯫ ꯑꯆꯨꯝꯕꯗ ꯂꯩꯔꯤꯕ ꯄꯣꯠ ꯃꯥꯅ ꯍꯥꯏꯔꯤꯗꯨ ꯀꯔꯤ ꯀꯥꯏꯕ ꯂꯩꯔꯤꯒꯦ? ꯑꯩꯈꯣꯏ ꯂꯩꯔꯤꯕ ꯃꯩꯇꯩꯒꯤ ꯑꯅꯤꯒꯤ ꯃꯔꯛꯇ ꯂꯩꯔꯤꯕ ꯇꯦꯟꯁꯟꯁꯤꯅ ꯃꯔꯤ ꯂꯩꯅꯕ ꯄꯣꯠꯅꯦ ꯍꯥꯏꯕꯅꯤ꯫ ꯇꯦꯟꯁꯟꯁꯤꯅ ꯐꯨꯜꯂꯤ ꯅꯠꯇꯦꯕ, ꯁꯣ ꯃꯦꯅꯤ ꯐꯦꯛꯇꯔꯁꯅꯤ꯫ ꯇꯦꯟꯁꯟꯒꯤ ꯑꯅꯤꯒꯤ ꯃꯔꯛꯇ ꯂꯩꯅꯔꯤꯕ ꯇꯦꯟꯁꯟꯒ ꯃꯔꯤ ꯂꯩꯅꯩ ꯍꯥꯏꯕꯅꯤ, ꯏꯊꯅꯤꯛꯀꯤ ꯇꯦꯟꯁꯟꯒ꯫ ꯍꯥꯏꯔꯤꯕ ꯄꯣꯠꯇꯨ ꯃꯨꯟꯅ ꯄꯥꯕꯤꯌꯣꯕ꯫ ꯁꯤ ꯂꯩꯔꯦꯕ ꯏꯔꯤꯁꯦ꯫ ꯀꯣꯡꯒ꯭ꯔꯦꯁꯀꯤꯗꯤ ꯑꯍꯩꯕ ꯉꯥꯛꯇꯅꯤ, ꯑꯪꯒ꯭ꯔꯥꯖꯤꯒꯁꯨ ꯌꯥꯝꯅ ꯍꯩꯕ ꯄꯥꯔꯇꯤ ꯉꯥꯛꯇꯅꯤ, ꯊꯥꯏꯅꯗꯒꯤ ꯑꯔꯤꯕ꯫ ꯑꯗꯣ ꯃꯨꯟꯅ ꯃꯨꯟꯅ ꯄꯥꯔꯒ ꯍꯥꯏꯅꯁꯦꯕ꯫ ꯑꯗꯣ ꯄ꯭ꯔꯖꯥꯁꯤꯡꯗꯤ ꯍꯦꯛꯇ ꯎꯠ ꯆꯥꯏꯔꯒ ꯇꯧꯕꯒꯤ ꯄꯣꯠꯁꯦ ꯇꯧꯅꯒꯨꯝꯁꯤ ꯍꯥꯏꯕꯒꯤ ꯄꯣꯠꯁꯤꯃ ꯑꯩ ꯊꯝꯖꯒꯅꯦꯕ꯫ ꯑꯗꯨꯒ ꯑꯇꯩ ꯑꯇꯩ ꯂꯩꯔꯤꯕ ꯃꯤꯑꯣꯏ ꯀꯌꯥꯅꯁꯨ ꯁꯨꯝ ꯂꯩꯔꯤꯕ ꯄꯣꯠꯁꯤꯗ ꯑꯩꯈꯣꯏꯒꯤ ꯁꯤ ꯁꯤꯅꯤ ꯁꯤꯅꯤ ꯍꯥꯏꯕ ꯃꯌꯥꯝ ꯊꯦꯡꯅꯩ꯫ ꯑꯩ ꯑꯄꯤꯜ ꯇꯧꯖꯔꯤ, ꯃꯣꯏꯗ ꯔꯤꯀ꯭ꯋꯦꯁ ꯇꯧꯖꯔꯤ, ꯃꯁꯤ ꯄꯨꯝꯅꯃꯛꯁꯤꯡꯁꯦ ꯍꯣꯏ, ꯄꯦꯟꯗꯕꯒꯤ, ꯅꯨꯡꯉꯥꯏꯇꯕꯒꯤ, ꯃꯥꯅ ꯑꯗꯨ ꯍꯥꯏꯕꯒꯤ ꯍꯥꯏꯕꯁꯨ ꯅꯨꯡꯉꯥꯏꯇꯕꯒꯤ ꯍꯥꯏꯔꯝꯕꯗꯤ ꯌꯥꯏ꯫ ꯇꯧꯕꯇꯕꯨ ꯑꯩꯈꯣꯏꯅ ꯉꯁꯤ ꯂꯩꯖꯔꯤꯕ ꯍꯥꯏꯔꯤꯕ ꯄꯣꯠꯇꯨꯗꯤ ꯑꯩꯈꯣꯏꯒꯤ ꯂꯩꯔꯤꯕ ꯇꯦꯟꯁꯟꯁꯤꯒ ꯃꯔꯤ ꯂꯩꯅꯩ꯫ ꯑꯗꯨꯅ ꯑꯩꯈꯣꯏ ꯇꯦꯟꯁꯟꯁꯤ ꯐꯔꯛꯄ ꯃꯇꯝꯗ ꯁꯔꯀꯥꯔ ꯃꯄꯨꯡ ꯐꯥꯕꯗꯨ ꯂꯥꯛꯀꯅꯤ, ꯑꯗꯨꯒ ꯁꯦꯝꯍꯟꯅꯕꯒꯤ ꯀꯩꯅꯣ ꯑꯣꯏꯒꯅꯤ ꯍꯥꯏꯕꯗꯨ ꯐꯣꯡꯗꯣꯛꯈꯤꯕꯅꯤ꯫ ꯃꯗꯨꯅ ꯃꯗꯨ ꯄꯨꯝꯅꯃꯛ ꯑꯩ ꯑꯄꯤꯜ ꯇꯧꯖꯔꯤ ꯃꯤꯌꯥꯝ ꯈꯨꯗꯤꯡꯃꯛꯇ꯫ ꯃꯁꯤꯒꯤ ꯄꯣꯠꯂꯝ ꯍꯥꯏꯔꯤꯕ ꯋꯥꯐꯝꯗꯨ ꯑꯩꯈꯣꯏ ꯌꯥꯝꯅ ꯐꯠꯇꯅ ꯑꯃꯗꯤ ꯑꯩꯈꯣꯏꯒꯤ ꯂꯩꯇꯅ ꯍꯥꯏꯈꯤꯕ ꯅꯠꯇꯦ꯫ ꯄ꯭ꯔꯦꯁ ꯏꯟꯇꯔꯚ꯭ꯌꯨ ꯑꯃꯗ ꯃꯥꯅ ꯈꯨꯝꯈꯤꯕ ꯋꯥꯐꯝ ꯑꯃꯗ ꯐꯣꯡꯗꯣꯛꯈꯤꯕ ꯋꯥꯐꯝꯅꯤ ꯍꯥꯏꯕ꯫ ꯑꯗꯨꯅ ꯃꯗꯨꯒꯤ ꯄꯣꯠꯁꯤꯗ ꯀꯔꯤ ꯂꯥꯟꯕ, ꯀꯔꯤ ꯆꯨꯝꯕꯗꯨꯗꯤ ꯐꯔꯗꯔ ꯃꯨꯟꯅ ꯈꯟꯅꯃꯤꯟꯅꯔꯒ ꯑꯩꯈꯣꯏ ꯃꯌꯥꯝꯗ ꯑꯩꯈꯣꯏꯗ ꯆꯩꯔꯁꯨ ꯆꯩꯕꯤꯌꯨ, ꯉꯥꯡꯉꯁꯨ ꯉꯥꯡꯕꯤꯌꯨ꯫ ꯇꯧꯕꯇꯕꯨ ꯉꯁꯥꯏ ꯀꯪꯒ꯭ꯔꯦꯁꯀꯤ ꯂꯩꯔꯤꯕ ꯄꯣꯠꯇꯨꯗꯤ, ꯀꯪꯒ꯭ꯔꯦꯁꯀꯤ ꯃꯤꯗꯨꯅ ꯍꯥꯏꯕꯗꯨꯗꯤ ꯍꯥꯏꯔꯛꯑꯅꯨ, ꯃꯔꯝꯗꯤ PRꯁꯤ ꯅꯣꯏꯅ ꯄꯥꯝꯃꯒ ꯂꯩꯕ ꯄꯣꯠꯅꯤ꯫ PR ꯀꯩꯗꯧꯉꯩꯗꯁꯨ ꯅꯣꯏꯅ ꯇꯣꯛꯍꯟꯅꯤꯡꯉꯣꯏ, ꯄꯋꯥꯔ ꯄꯤꯅꯤꯡꯉꯣꯏ ꯑꯩꯈꯣꯏꯗ꯫ ꯑꯣꯏꯗ ꯄꯥꯗꯕꯗꯣ ꯄꯦꯄꯥ ꯄꯦꯄꯥ ꯉꯥꯡꯉꯅꯨꯁꯦ ꯑꯩ ꯁꯤꯗꯩꯗ ꯍꯥꯏꯖꯍꯧꯒꯦꯕ꯫ Thank you very much. General ꯁꯦꯀ꯭ꯔꯦꯇꯔꯤꯅ ꯍꯥꯏꯕꯤꯈꯤꯕꯗꯨꯅꯤ, ꯑꯩꯈꯣꯏꯒꯤ ꯂꯩꯕꯥꯛꯁꯤꯗ ꯑꯩꯈꯣꯏꯒꯤ ꯄ꯭ꯔꯖꯥꯁꯤꯡꯁꯤ 1975ꯇꯒꯤ 1977 ꯐꯥꯎꯒꯤ 21, ꯇꯣꯇꯦꯜ ꯑꯣꯜ ꯇꯨꯒꯦꯗꯔ 21 ꯃꯟꯁꯁꯤ ꯀꯃꯥꯏꯅ ꯇꯧꯅ ꯈꯥꯡꯈꯤ ꯍꯥꯏꯔꯤꯕ ꯄꯨꯝꯅꯃꯛꯁꯤꯡꯁꯤ ꯃꯔꯝ ꯆꯥꯕ꯭ꯔꯥ ꯅꯠꯇ꯭ꯔꯒ ꯆꯥꯗꯕ꯭ꯔꯥ? ꯑꯗꯨꯒ ꯇꯣꯏꯅ ꯇꯣꯏꯅ ꯔꯥꯖꯅꯤꯇꯤꯒꯤ ꯑꯣꯏꯕ ꯑꯩꯈꯣꯏꯒꯤ ꯄ꯭ꯂꯦꯠꯐꯣꯝꯗ ꯑꯩꯈꯣꯏꯅ ꯑꯃꯅ ꯑꯃ ꯍꯨꯟꯅꯕ, ꯑꯗꯨꯕꯨ ꯄ꯭ꯔꯖꯥ ꯃꯌꯥꯝꯗꯗꯤ, ꯈꯪꯖꯗꯕ ꯄ꯭ꯔꯖꯥ ꯃꯌꯥꯝꯗꯗꯤ ꯀꯟꯐ꯭ꯌꯨꯁ ꯆꯠꯄ, ꯀꯅꯥꯅ ꯆꯨꯝꯃꯤꯅꯣ ꯍꯥꯏꯕꯗꯨ꯫ ꯇꯧꯕꯇꯕꯨ ꯉꯁꯤ ꯑꯩꯈꯣꯏꯅ ꯇꯧꯒꯗꯧꯔꯤꯕ ꯑꯩꯈꯣꯏꯒꯤ ꯄ꯭ꯔꯦꯁ ꯕ꯭ꯔꯤꯐꯤꯡ ꯑꯁꯤꯅ ꯄ꯭ꯔꯖꯥ ꯃꯌꯥꯝꯗ ꯃꯤꯀꯞ ꯊꯣꯛꯅꯅꯕꯒꯤ, ꯑꯗꯨꯒ ꯍꯧꯔꯛꯂꯤꯗꯕ ꯅꯍꯥꯔꯣꯟꯁꯤꯡꯗ ꯍꯦꯟꯅ ꯍꯦꯟꯅ ꯏꯅꯣꯠ ꯑꯃ ꯄꯤꯔꯒ, ꯃꯇꯝꯗꯨꯗ ꯇꯧꯈꯤꯕꯗꯨ ꯆꯨꯝꯕ꯭ꯔꯥ ꯆꯨꯝꯗꯕ꯭ꯔꯥ ꯍꯥꯏꯕꯗꯨ ꯂꯥꯏꯔꯤꯛꯇ ꯁꯦꯡꯅ ꯏꯔꯒ ꯂꯩꯕ, ꯑꯗꯨꯒ ꯃꯇꯝꯗꯨꯗ ꯊꯣꯛꯈꯤꯕ ꯏꯃꯥꯔꯖꯦꯟꯁꯤꯒꯤ ꯊꯧꯗꯣꯛꯇꯨꯕꯨ ꯀꯃꯤꯁꯟ ꯑꯃꯅ ꯌꯦꯡꯁꯤꯜꯂꯀꯥꯟꯗ ꯂꯩꯈꯤꯕ ꯔꯤꯄꯣꯔꯠꯇꯨ, ꯃꯗꯨ ꯃꯇꯝꯗꯨꯗ ꯄꯥꯜꯂꯝꯕ ꯀꯣꯡꯒ꯭ꯔꯦꯁ ꯄꯥꯔꯇꯤꯅ ꯏꯝꯄ꯭ꯂꯤꯃꯦꯟ ꯇꯧꯈꯤꯕ꯭ꯔꯥ, ꯃꯔꯥꯟ ꯄꯤꯈꯤꯕ꯭ꯔꯥ, ꯑꯗꯨꯒꯨꯝꯕ ꯂꯩꯔꯤꯕ ꯁꯪꯕꯤꯙꯥꯟꯕꯨ ꯑꯣꯟꯅ ꯇꯩꯅꯕꯗ ꯄꯨꯔꯀꯥꯟꯗ, ꯑꯗꯨꯒ ꯀꯅꯥꯝꯇꯒꯤ ꯗꯤꯁꯀꯁꯟ ꯌꯥꯎꯗꯅ, ꯀꯅꯥꯝꯇꯒꯤ ꯀꯟꯁꯜꯇꯦꯁꯟ ꯌꯥꯎꯗꯅ ꯄꯨꯝꯅꯃꯛꯄꯨ ꯑꯩꯈꯣꯏ ꯂꯣꯏꯅꯃꯛ ꯁꯄ꯭ꯔꯦꯁ ꯇꯧꯔꯦ ꯍꯥꯏꯔꯀꯥꯟꯗ ꯃꯥꯡꯍꯟꯈꯤꯕ ꯅꯨꯃꯤꯠꯇꯣ ꯉꯁꯤ 25 ꯖꯨꯟ꯫ ꯑꯗꯨ ꯃꯇꯝꯗꯨꯗ ꯑꯩꯈꯣꯏꯒꯤ ꯂꯩꯔꯤꯕ ꯑꯩꯈꯣꯏꯒꯤ 1975ꯇ ꯊꯣꯛꯈꯤꯕꯅꯤ꯫ ꯑꯗꯨꯕꯨ ꯉꯁꯤ ꯅꯧꯍꯧꯅꯅ ꯃꯤꯌꯥꯝ ꯈꯨꯗꯤꯡꯃꯛꯇ ꯃꯁꯤꯒꯤ ꯋꯥꯈꯜꯂꯣꯟꯁꯦ ꯂꯩꯍꯜꯂꯦ ꯍꯥꯏꯔꯀꯥꯟꯗ ꯄꯣꯂꯤꯇꯤꯁꯤꯌꯥꯟ ꯈꯨꯗꯤꯡꯃꯛꯅ ꯆꯦꯟꯒꯗꯕ ꯒꯨꯟ, ꯑꯗꯨ ꯇꯧꯒꯗꯕ ꯊꯧꯗꯥꯡ, ꯑꯗꯨꯒ ꯇꯧꯔꯣꯏꯗꯕ ꯄꯣꯠꯀꯤ ꯃꯇꯥꯡꯗ ꯀꯥꯟꯅꯕ, ꯑꯗꯨꯒ ꯍꯧꯔꯛꯂꯤꯕ ꯅꯍꯥꯔꯣꯟꯁꯤꯡꯁꯤꯅ ꯀꯔꯝꯍꯥꯏꯅ ꯇꯧꯗꯅ ꯑꯩꯈꯣꯏꯒꯤ ꯗꯦꯃꯣꯀ꯭ꯔꯦꯁꯤꯁꯨ ꯂꯥꯛꯈꯤ ꯍꯥꯏꯕꯒꯤ ꯄꯣꯠꯇꯨꯒꯤ ꯃꯇꯥꯡꯗ ꯑꯩ ꯊꯝꯖꯅꯕꯒꯤꯗꯃꯛꯇ ꯑꯩ ꯃꯐꯝꯁꯤꯗ ꯑꯩꯈꯣꯏ ꯂꯥꯛꯆꯕꯅꯤ꯫ ꯑꯗꯨꯒ ꯑꯩꯈꯣꯏ ꯄꯥꯔꯇꯤꯒꯤ ꯃꯥꯏꯀꯩꯗꯒꯤ ꯑꯩꯒꯤ ꯃꯊꯪ ꯃꯊꯪ ꯄꯣꯏꯟ ꯕꯥꯏ ꯄꯣꯏꯟ ꯊꯝꯖꯔꯛꯀꯦ꯫ ꯀꯔꯤꯒꯤꯗꯃꯛꯇꯅꯣ ꯑꯩꯈꯣꯏꯅ ꯉꯁꯤ ꯏꯃꯥꯔꯖꯦꯟꯁꯤ ꯍꯥꯏꯗꯅ ꯑꯩꯈꯣꯏꯅ ꯁꯪꯕꯤꯙꯥꯟ ꯍꯇ꯭ꯌꯥ ꯗꯤꯕꯁ ꯍꯥꯏꯅ ꯄꯥꯡꯊꯣꯛꯏꯕ, ꯑꯗꯨꯒ ꯃꯁꯤ ꯁꯣ ꯀꯣꯜ ꯏꯟ ꯏꯪꯂꯤꯁꯇ ꯑꯩꯈꯣꯏꯒꯤ ꯀꯣꯟꯁꯇꯤꯇ꯭ꯌꯨꯁꯟ ꯃꯔꯗꯔꯁ ꯗꯦ ꯍꯥꯏꯅ ꯀꯧꯏ ꯃꯁꯦ꯫ ꯃꯇꯝꯗꯨꯗ ꯑꯩꯈꯣꯏꯒꯤ ꯂꯩꯔꯤꯕ ꯈꯪꯍꯧꯗꯅ ꯃꯤꯗꯅꯥꯏꯠꯇ ꯊꯝꯖꯤꯜꯂꯛꯈꯤꯕ, ꯀꯅꯥꯝꯇꯒꯤ ꯀꯦꯕꯤꯅꯦꯠ ꯀꯣꯂꯤꯁꯟ ꯀꯔꯤ ꯀꯔꯤ ꯇꯥꯟꯅꯗꯅ, ꯑꯣꯄꯣꯖꯤꯁꯟꯒꯤ ꯋꯥ ꯌꯥꯎꯗꯅ ꯏꯃꯥꯔꯖꯦꯟꯁꯤ ꯊꯝꯕ ꯍꯥꯏꯕꯁꯦ꯫ ꯑꯗꯨꯕꯨ ꯏꯃꯥꯔꯖꯦꯟꯁꯤ ꯀꯔꯝ ꯀꯥꯟꯗ ꯊꯝꯅꯒꯦ ꯍꯥꯏꯕꯁꯦ ꯃꯁꯤ ꯃꯤꯄꯨꯝ ꯈꯨꯗꯤꯡꯃꯛꯅ ꯂꯔꯅꯦꯠ ꯄꯤꯄꯜꯅ ꯈꯪꯉꯕꯅꯤ꯫ ꯑꯗꯨꯕꯨ ꯀꯣꯡꯒ꯭ꯔꯦꯁ ꯄꯥꯔꯇꯤꯅꯁꯨ ꯍꯦꯟꯅ ꯈꯪꯉꯝꯒꯅꯤ꯫ ꯃꯔꯝꯗꯤ ꯚꯥꯔꯠ ꯍꯥꯏꯕꯁꯤ ꯄ꯭ꯔꯤ ꯏꯟꯗꯤꯄꯦꯟꯗꯦꯟꯁ ꯑꯃꯗꯤ ꯄꯣꯁ ꯏꯟꯗꯤꯄꯦꯟꯗꯦꯟꯁꯇ, ꯑꯗꯨꯒ ꯃꯅꯤꯄꯨꯔꯗꯅ ꯑꯩꯈꯣꯏꯒꯤ ꯂꯩꯔꯤꯕ ꯑꯩꯈꯣꯏꯒꯤ ꯂꯩꯔꯤꯕ ꯁ꯭ꯇꯦꯠꯍꯨꯗ ꯑꯃꯗꯤ ꯄꯣꯁ ꯁ꯭ꯇꯦꯠꯍꯨꯗꯇ ꯀꯣꯡꯒ꯭ꯔꯦꯁꯅ ꯂꯨꯆꯤꯡꯉꯀꯥꯟ ꯁꯔꯀꯥꯔꯁꯤ ꯆꯂꯥꯏꯔꯒ ꯂꯥꯛꯈꯤꯕꯅꯤ꯫ ꯑꯗꯨꯅ ꯑꯩꯈꯣꯏꯒꯤ ꯂꯩꯔꯤꯕ ꯁꯪꯕꯤꯙꯥꯟꯁꯤ ꯄ꯭ꯔꯖꯥ ꯃꯌꯥꯝꯗ ꯉꯁꯤ ꯎꯠꯅꯤꯡꯉꯤꯕ ꯄꯣꯠꯁꯤ ꯀꯅꯥꯅ ꯍꯦꯟꯅ ꯈꯣꯡꯒꯥꯎꯅꯔꯒ ꯂꯥꯛꯏ, ꯀꯅꯥꯅ ꯍꯦꯟꯅ ꯂꯥꯟꯅ ꯁꯤꯖꯤꯟꯅꯒꯦ ꯍꯥꯏꯕꯗꯣ ꯑꯩ ꯃꯌꯦꯛ ꯁꯦꯡꯅ ꯑꯃꯃꯝꯇꯪ ꯄꯣꯏꯟ ꯄꯣꯏꯟ ꯍꯥꯏꯖꯔꯛꯀꯦ꯫ ꯑꯗꯨꯒ ꯃꯔꯨꯑꯣꯏꯅ ꯃꯥꯁꯤ ꯚꯥꯔꯠꯀꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯖꯤꯅ ꯉꯁꯤ ꯄꯥꯡꯊꯣꯛꯂꯤꯕꯁꯤ ꯃꯇꯝꯗꯨꯗ ꯑꯩꯈꯣꯏꯒꯤ ꯃꯥꯡꯈ꯭ꯔꯕ ꯑꯩꯈꯣꯏꯒꯤ ꯑꯃꯝꯕ ꯃꯇꯝ ꯑꯗꯨꯒꯤ ꯄꯨꯝꯅꯃꯛꯁꯤꯡꯗꯣ ꯀꯔꯝꯕ ꯑꯥꯔꯇꯤꯀꯜꯒꯤ ꯃꯈꯥꯗ, 352 ꯑꯥꯔꯇꯤꯀꯜꯒꯤ ꯃꯈꯥꯁꯤ ꯃꯈꯣꯏꯅ ꯃꯤꯁꯌꯨꯁ ꯇꯧꯔꯦ ꯍꯥꯏꯔꯀꯥꯟꯗ, ꯑꯦꯕ꯭ꯌꯨꯁ ꯇꯧꯔꯦ ꯍꯥꯏꯔꯀꯥꯟꯗ ꯇꯧꯈꯤꯕ ꯄꯣꯠꯇꯣ ꯉꯁꯤꯃꯛꯅꯤ꯫ ꯃꯗꯨꯕꯨ ꯃꯇꯝꯗꯨꯗꯩꯗ ꯍꯥꯏꯔꯤꯕ ꯗꯦꯃꯣꯀ꯭ꯔꯦꯁꯤꯁꯦ ꯈꯣꯡꯒꯥꯎꯅꯕ ꯌꯥꯔꯣꯏ꯫ ꯑꯗꯨꯒ ꯃꯗꯩꯗ ꯑꯩꯈꯣꯏꯒꯤ ꯏꯟꯍ꯭ꯌꯨꯃꯦꯟ, ꯑꯩꯈꯣꯏꯒꯤ ꯂꯩꯔꯤꯕ ꯄꯦꯟꯁ ꯃꯌꯥꯝ ꯑꯃ ꯏꯟꯗꯤꯌꯣꯔ ꯇꯧꯈꯤꯕ, ꯑꯩꯈꯣꯏ ꯃꯤꯄꯨꯝ ꯈꯨꯗꯤꯡꯃꯛꯁꯤꯅ ꯋꯥꯕ ꯃꯌꯥꯝꯗꯣ ꯄꯨꯝꯅꯃꯛ ꯅꯤꯡꯁꯤꯡꯐꯝ ꯊꯣꯛꯏ꯫ ꯑꯗꯨꯒ ꯃꯁꯤ ꯕꯥꯔ ꯕꯥꯔ ꯑꯩꯈꯣꯏ ꯍꯟꯅ ꯍꯟꯅ ꯅꯤꯡꯁꯤꯡꯉꯛꯄ ꯃꯇꯝꯗꯗ ꯑꯩꯈꯣꯏꯒꯤ ꯄꯣꯂꯤꯇꯤꯁꯤꯌꯥꯟ ꯑꯃꯗꯤ ꯄ꯭ꯔꯖꯥ ꯃꯌꯥꯝꯅ ꯍꯦꯟꯅ ꯑꯃꯗꯤ ꯑꯩꯈꯣꯏ ꯂꯩꯔꯤꯕ ꯗꯦꯃꯣꯀ꯭ꯔꯦꯁꯤꯁꯦ ꯀꯥꯏꯗꯅ ꯆꯠꯄ ꯉꯝꯒꯅꯤ ꯍꯥꯏꯕꯒꯤ ꯋꯥꯈꯜꯂꯣꯟ ꯑꯃꯗꯤ ꯃꯇꯝꯗꯨꯗ ꯌꯥꯎꯕꯤꯈꯤꯕ ꯑꯩꯈꯣꯏꯒꯤ ꯏꯆꯤꯟ ꯏꯅꯥꯎ ꯃꯌꯥꯝ, ꯑꯋꯥꯕ ꯈꯥꯡꯈꯤꯕ ꯃꯌꯥꯝꯗꯣ ꯑꯩꯈꯣꯏ ꯗꯦꯃꯣꯀ꯭ꯔꯦꯁꯤꯁꯤ ꯍꯤꯡꯍꯟꯒꯗꯕꯅꯤ, ꯑꯩꯈꯣꯏ ꯁꯤꯍꯟꯕ ꯌꯥꯔꯣꯏ ꯍꯥꯏꯕꯒꯤ ꯑꯗꯨꯕꯨ ꯅꯤꯡꯁꯤꯡꯕ ꯑꯃꯗꯤ ꯃꯈꯣꯏꯕꯨ ꯑꯣꯅꯔ ꯇꯧꯕ ꯑꯣꯏꯅ ꯑꯩꯈꯣꯏ ꯉꯁꯤꯒꯤ ꯅꯨꯃꯤꯠ ꯑꯁꯤ ꯄꯥꯡꯊꯣꯛꯀꯗꯕꯅꯤ ꯍꯥꯏꯅ ꯄꯥꯡꯊꯣꯛꯆꯕꯅꯤ꯫ ꯑꯩꯈꯣꯏ ꯄꯥꯔꯇꯤ ꯃꯐꯝ ꯈꯨꯗꯤꯡꯃꯛꯇ, ꯚꯥꯔꯠꯀꯤ ꯁ꯭ꯇꯦꯠ ꯈꯨꯗꯤꯡꯃꯛꯇ ꯄꯥꯡꯊꯣꯛꯏ꯫ ꯑꯩꯈꯣꯏ ꯁꯤꯗꯁꯨ ꯃꯅꯤꯄꯨꯔ, ꯚꯥꯔꯇꯤꯌ ꯖꯅꯇꯥ ꯄꯥꯔꯇꯤ ꯃꯅꯤꯄꯨꯔ ꯄ꯭ꯔꯗꯦꯁꯅ ꯁꯤꯜꯂꯒ ꯄꯥꯡꯊꯣꯛꯏ꯫ ꯑꯩꯈꯣꯏꯒꯤ ꯑꯁꯤꯗ ꯄꯣꯏꯟ ꯑꯃꯈꯛ ꯏꯝꯐꯦꯁꯥꯏꯖ ꯇꯧꯈꯤꯕ ꯀꯅꯥꯅ? ꯁ꯭ꯔꯤ ꯑꯃꯤꯠ ꯁꯥꯍꯁꯤꯅ ꯏꯝꯐꯦꯁꯥꯏꯖ ꯇꯧꯈꯤꯕꯗꯣ, that was rightly pointed out ꯑꯅ ꯑꯩꯅ ꯍꯥꯏꯅꯤꯡꯉꯦꯅ꯫ ꯃꯔꯝꯗꯤ ꯑꯩꯈꯣꯏꯁꯤ ꯏꯃꯥꯔꯖꯦꯟꯁꯤ ꯍꯥꯏꯕ ꯄꯣꯠꯁꯤ ꯀꯥꯎꯕ ꯃꯇꯝꯗ, ꯑꯩꯈꯣꯏ ꯃꯁꯤꯅ ꯀꯔꯤ ꯄꯣꯖ ꯇꯧꯔꯛꯀꯦ ꯍꯥꯏꯕ ꯃꯇꯝꯗ, ꯑꯩꯈꯣꯏꯒꯤ ꯅꯦꯁꯟꯗ ꯊ꯭ꯔꯦꯠ ꯑꯣꯏꯔꯛꯄ꯫ ꯃꯔꯝꯗꯤ ꯀꯔꯤꯒꯤꯅꯣ ꯍꯥꯏꯕ ꯃꯇꯝꯗ, ꯗꯤꯛꯇꯦꯇꯣꯔꯤꯌꯦꯜ ꯑꯣꯏꯕ ꯄꯣꯠ, ꯃꯦꯟꯇꯥꯂꯤꯇꯤ, ꯑꯗꯨꯒ ꯑꯩꯈꯣꯏꯒꯤ ꯂꯩꯔꯤꯕ ꯍꯥꯏꯔꯤꯕ ꯁꯤꯒꯨꯝꯕ ꯃꯦꯟꯇꯥꯂꯤꯇꯤꯁꯦ ꯔꯤ-ꯏꯃꯔꯖ ꯇꯧꯔꯛꯄ ꯌꯥꯏ ꯍ꯭ꯌꯨꯃꯦꯟ ꯅꯦꯆꯔꯗ ꯍꯥꯏꯗꯨꯅ ꯃꯥꯅ ꯑꯦꯝꯐꯁꯥꯏꯖ ꯇꯧꯈꯤꯕꯗꯨ ꯌꯥꯝꯅ ꯆꯨꯝꯕ ꯋꯥꯐꯝꯅꯦꯅ ꯑꯩ ꯃꯁꯤꯒ ꯊꯝꯖꯕꯒ ꯂꯣꯏꯅꯅ ꯑꯩꯈꯣꯏ ꯌꯦꯡꯁꯤ, ꯈꯟꯅꯁꯤ, ꯑꯩꯈꯣꯏ ꯅꯩꯅꯁꯤ꯫ ꯑꯆꯨꯝꯕ ꯑꯔꯥꯟꯕꯒꯤ ꯋꯥꯐꯝ ꯅꯠꯇꯅ ꯑꯩꯈꯣꯏꯅ ꯉꯁꯤ ꯉꯥꯡꯖꯔꯤꯕ, ꯊꯝꯖꯔꯤꯕ ꯄꯣꯠꯁꯦ ꯄꯣꯂꯤꯇꯤꯀꯦꯜꯒꯤ ꯋꯥꯐꯝ ꯑꯃꯠꯇ ꯅꯠꯇꯦ꯫ ꯃꯇꯝ ꯃꯇꯝꯗꯨꯗ ꯍꯤꯁꯇ꯭ꯔꯤꯗ ꯂꯩꯍꯧꯕ ꯃꯌꯦꯛ ꯂꯥꯅ ꯂꯤꯈꯤꯕꯗꯣ ꯉꯁꯤꯗꯤ ꯑꯩꯈꯣꯏꯒꯤ ꯂꯩꯔꯤꯕ ꯄ꯭ꯔꯖꯥ ꯈꯨꯗꯤꯡꯃꯛꯅ ꯆꯃꯝꯅꯗꯅ ꯃꯌꯦꯛ ꯁꯦꯡꯅ ꯈꯪꯅꯅꯕꯒꯤꯗꯃꯛꯇ ꯑꯩꯅ ꯌꯥꯝꯅ ꯍꯩꯔꯦ, ꯈꯪꯉꯦ, ꯑꯗꯨꯒ ꯑꯩꯈꯣꯏ BJP ꯄꯥꯔꯇꯤꯁꯤꯅ ꯃꯔꯨ ꯑꯣꯏꯔꯦ ꯍꯥꯏꯕꯒꯤ ꯋꯥꯐꯝꯗ ꯍꯥꯏꯖꯕ ꯅꯠꯇꯦ꯫ ꯑꯩꯈꯣꯏꯒꯤꯗꯤ ꯇꯧꯐꯝ ꯊꯣꯛꯄ ꯑꯩꯈꯣꯏꯒꯤ ꯑꯣꯕꯖꯥꯔꯕꯦꯁꯟ ꯑꯗꯨꯒ ꯀꯣꯃꯦꯃꯣꯔꯦꯁꯟ ꯇꯧꯕ ꯃꯇꯝꯗ ꯃꯤꯌꯥꯝꯗ ꯑꯩꯈꯣꯏꯒꯤ ꯂꯧꯕꯤꯕ ꯃꯌꯥꯝꯁꯨ ꯂꯩꯒꯅꯤ, ꯂꯧꯕꯤꯗꯕ ꯃꯌꯥꯝꯁꯨ ꯂꯩꯒꯅꯤ꯫ ꯑꯩꯈꯣꯏꯕꯨ ꯁꯤ ꯍꯥꯏꯕ ꯃꯇꯝꯗ ꯏꯔꯥꯡꯗꯤ ꯂꯣꯏꯁꯤꯟꯗ꯭ꯔꯒ ꯑꯩꯈꯣꯏ ꯁꯤ ꯇꯧ ꯂꯩ ꯍꯥꯏꯕꯒꯤ ꯄꯣꯠꯁꯨ ꯂꯩꯒꯅꯤ꯫ ꯇꯧꯕꯇꯕꯨ ꯏꯔꯥꯡ ꯑꯃꯗꯤ ꯄꯨꯝꯅꯃꯛꯁꯤꯡꯒ ꯃꯔꯤ ꯂꯩꯅꯕ ꯄꯣꯠꯊꯣꯛ ꯑꯣꯏꯕꯅꯤꯅ ꯉꯁꯤꯁꯦ ꯑꯩꯈꯣꯏ ꯚꯥꯔꯇꯤꯌ ꯖꯅꯇꯥ ꯄꯥꯔꯇꯤꯅ ꯐꯖꯅ ꯑꯩꯈꯣꯏ ꯕ꯭ꯔꯤꯐ ꯑꯣꯏꯅ ꯇꯧꯖꯒꯦ ꯍꯥꯏꯗꯅ ꯈꯜꯂꯒ ꯑꯩꯈꯣꯏ ꯊꯝꯖꯕꯅꯤ꯫ ꯄ꯭ꯔꯖꯥ ꯃꯌꯥꯝꯅ ꯁꯤꯗ ꯁꯣꯏꯕ ꯉꯥꯝꯕ ꯂꯩꯕ ꯈꯨꯗꯤꯡꯃꯛꯁꯤ ꯃꯤꯑꯣꯏꯕ ꯉꯥꯛꯇꯅꯤ꯫ ꯃꯤꯑꯣꯏꯕ ꯑꯁꯤ ꯑꯁꯣꯏꯕ ꯂꯩꯒꯅꯤ, ꯑꯔꯥꯟꯕ ꯂꯩꯒꯅꯤ, ꯄꯥꯔꯇꯤ ꯈꯨꯗꯤꯡꯃꯛꯀꯤꯁꯨ ꯑꯁꯣꯏꯕ ꯂꯩꯒꯅꯤ꯫ ꯇꯧꯕꯇꯕꯨ ꯑꯩꯈꯣꯏ ꯗꯦꯃꯣꯀ꯭ꯔꯦꯁꯤꯗ ꯀꯣꯟꯁꯇꯤꯇ꯭ꯌꯨꯁꯅꯦꯜꯂꯤ ꯁꯣꯏꯔꯝꯃꯤꯕ ꯃꯌꯥꯝꯁꯤꯗꯤ ꯈꯪꯃꯤꯟꯅꯁꯤ ꯍꯥꯏꯕꯒꯤ ꯋꯥꯐꯝꯗ ꯑꯩꯅ ꯄ꯭ꯔꯖꯥ ꯃꯤꯌꯥꯝꯗ ꯊꯝꯖꯕꯅꯦꯅ ꯂꯧꯔꯒ ꯉꯁꯤ ꯑꯩꯈꯣꯏꯅ ꯌꯦꯡꯕꯤꯔꯣ, ꯚꯥꯔꯠꯇ ꯏꯃꯥꯔꯖꯦꯟꯁꯤ, ꯅꯦꯁꯅꯦꯜ ꯏꯃꯥꯔꯖꯦꯟꯁꯤ ꯀꯌꯥꯔꯛ ꯊꯝꯈꯤ? ꯑꯩꯈꯣꯏꯅ ꯍꯪꯖꯕ ꯌꯥꯏ, ꯈꯪꯃꯤꯟꯅꯕ ꯌꯥꯏ꯫ ꯚꯥꯔꯠꯇ ꯅꯦꯁꯅꯦꯜ ꯏꯃꯥꯔꯖꯦꯟꯁꯤ ꯑꯍꯨꯝꯂꯛ ꯊꯝꯈꯤ꯫ ꯊꯝꯈꯤꯕꯁꯤꯒꯤ ꯃꯅꯨꯡꯗ ꯀꯔꯝꯕ ꯃꯇꯝꯗ ꯊꯝꯈꯤ? ꯋꯥꯔꯒꯤ ꯃꯇꯝꯗ ꯑꯅꯤꯔꯛ ꯊꯝꯈꯤ꯫ ꯃꯗꯨꯗꯤ ꯀꯔꯤꯅꯣ ꯍꯥꯏꯕ ꯃꯇꯝꯗ, 1962ꯗ ꯏꯟꯗꯤꯌꯥꯒ ꯆꯩꯅꯥꯒ ꯋꯥꯔ ꯇꯧꯅꯕ ꯃꯇꯝꯗ ꯏꯃꯥꯔꯖꯦꯟꯁꯤ ꯑꯃ ꯊꯝꯈꯤ꯫ ꯑꯗꯨꯒ ꯃꯊꯪ ꯇꯥꯔꯛꯄꯗ 1971ꯗ ꯑꯩꯈꯣꯏ ꯏꯟꯗꯣ ꯄꯥꯀꯤꯁꯇꯥꯟ ꯋꯥꯔ ꯍꯥꯏꯅ ꯏꯟꯗꯤꯌꯥꯒ ꯄꯥꯀꯤꯁꯇꯥꯟꯒ ꯋꯥꯔ ꯇꯧꯅꯈꯤꯕ ꯃꯇꯝꯗ 1970 ꯋꯥꯔꯗ ꯊꯝꯈꯤ, ꯋꯥꯔ ꯃꯇꯝꯗꯅꯤ꯫ ꯑꯗꯨꯕꯨ 1975ꯇ ꯂꯥꯎꯊꯣꯛꯈꯤꯕꯁꯦ, ꯃꯇꯝꯗꯨꯗ ꯑꯩꯈꯣꯏꯅ ꯏꯃꯥꯔꯖꯦꯟꯁꯤ ꯑꯃ ꯊꯝꯕꯁꯤ ꯁꯨꯃꯥꯏꯅ ꯍꯥꯏ, ꯑꯩꯈꯣꯏꯒꯤ ꯑꯦꯛꯁꯇꯔꯅꯦꯜ ꯑꯦꯒ꯭ꯔꯦꯁꯟ ꯑꯦꯟ ꯑꯩꯈꯣꯏꯒꯤ ꯏꯟꯇꯔꯅꯦꯜ ꯗꯤꯁꯇꯔꯕꯦꯟꯁꯅ ꯍꯥꯏꯕ꯫ ꯑꯗꯨꯕꯨ ꯋꯥꯔ ꯃꯔꯛꯇ ꯊꯝꯈꯤꯕ ꯄꯣꯠꯇꯨꯗꯤ ꯑꯦꯛꯁꯇꯔꯅꯦꯜ ꯑꯦꯒ꯭ꯔꯦꯁꯟ ꯍꯥꯏꯔꯒ ꯊꯝꯈꯤꯕꯅꯤ꯫ ꯇꯧꯕꯇꯕꯨ 1975ꯇ ꯊꯝꯃꯤꯕ ꯄꯣꯠꯁꯤꯗꯤ ꯏꯟꯇꯔꯅꯦꯜ ꯗꯤꯁꯇꯔꯕꯦꯟꯁ ꯍꯥꯏꯔꯒ ꯊꯝꯈꯤꯕꯁꯦ ꯃꯔꯝ ꯆꯥꯗꯦ꯫ ꯃꯔꯝꯗꯤ ꯃꯇꯝꯗꯨꯗ ꯏꯟꯇꯔꯅꯦꯜ ꯗꯤꯁꯇꯔꯕꯦꯟꯁ ꯂꯩꯈꯤꯗꯦ꯫ ꯂꯩꯈꯤ꯫ ꯀꯔꯝꯕ ꯂꯩꯈꯤ? ꯃꯈꯣꯏꯒꯤ ꯂꯩꯔꯤꯕ ꯀꯣꯡꯒ꯭ꯔꯦꯁꯀꯤ ꯃꯅꯨꯡꯗ ꯁꯤꯟꯗꯤꯀꯦꯠ ꯍꯥꯟꯅ ꯂꯩꯔꯝꯃꯤ꯫ ꯁꯤꯟꯗꯤꯀꯦꯠꯀꯤ ꯂꯩꯔꯤꯕ ꯃꯅꯨꯡꯗ ꯆꯌꯦꯠꯅꯕ ꯈꯣꯠꯅꯕ ꯃꯌꯥꯝ ꯂꯩꯕꯗꯣ, ꯃꯗꯨ ꯏꯟꯇꯔꯅꯦꯜ ꯗꯤꯁꯇꯔꯕꯦꯟꯁ ꯍꯥꯏꯅ ꯃꯥꯅ ꯄꯨꯊꯣꯔꯛꯑꯦ ꯍꯥꯏꯔꯀꯥꯟꯗ, ꯁ꯭ꯇꯦꯠ ꯈꯨꯗꯤꯡꯃꯛꯇ ꯂꯩꯔꯤꯕ ꯄꯨꯝꯅꯃꯛꯀꯤ, ꯍꯥꯏꯕꯗꯤ ꯑꯩꯈꯣꯏꯒꯤ ꯂꯩꯔꯤꯕ ꯀꯩꯅꯣ, ꯁꯨꯄ꯭ꯔꯤꯝ ꯀꯣꯔꯠꯀꯤꯁꯨ ꯀꯩꯅꯣ, ꯄꯋꯥꯔ ꯀꯔꯇꯦꯜ ꯇꯧꯕ, ꯑꯩꯈꯣꯏ ꯂꯩꯖꯔꯤꯕ ꯗꯦꯃꯣꯀ꯭ꯔꯦꯇꯤꯛꯀꯤ ꯃꯈꯣꯡ ꯑꯍꯨꯝ ꯂꯩꯔꯤꯕ ꯄꯨꯝꯅꯃꯛꯁꯤꯡꯁꯦ ꯂꯣꯏ ꯀꯔꯇꯦꯜ ꯇꯧꯔꯒ, ꯂꯦꯖꯤꯁꯂꯦꯆꯔꯒꯤ ꯄꯋꯥꯔ ꯂꯩꯍꯟꯗꯕ, ꯖꯨꯗꯤꯁꯔꯤꯒꯤ ꯄꯋꯥꯔ ꯂꯩꯍꯟꯗꯕ, fourth pillar of the Constitution ꯍꯥꯏꯔꯤꯕ ꯑꯩꯈꯣꯏꯁꯦ ꯄ꯭ꯔꯦꯁꯀꯤꯁꯨ ꯄꯋꯥꯔ ꯂꯩꯍꯟꯗꯕ, ꯑꯗꯨꯒ ꯃꯤꯄꯨꯝ ꯈꯨꯗꯤꯡꯃꯛꯁꯦ ꯃꯐꯝ ꯈꯨꯗꯤꯡꯃꯛꯇ ꯑꯣꯔꯒꯅꯥꯏꯖꯦꯁꯟ ꯈꯨꯗꯤꯡꯃꯛꯁꯦ ꯕꯦꯟ ꯇꯧꯔꯀꯥꯟꯗ ꯃꯗꯨꯗ ꯌꯥꯎꯔꯝꯕ ꯃꯦꯝꯕꯔꯁꯤꯡꯁꯦ ꯖꯦꯜꯗ ꯊꯥꯖꯤꯟꯕꯒꯤ ꯃꯇꯝꯗꯣ ꯑꯗꯨꯕꯨ ꯆꯨꯝꯕ꯭ꯔꯥ ꯅꯠꯇ꯭ꯔꯒ ꯆꯨꯝꯗꯕ꯭ꯔꯥ ꯍꯥꯏꯕꯁꯦ ꯉꯁꯤꯒꯤ ꯍꯧꯔꯛꯂꯤꯕ ꯅꯍꯥꯔꯣꯟ ꯄ꯭ꯔꯖꯥꯁꯤꯡꯅ ꯅꯩꯅꯕꯤꯌꯨ ꯍꯥꯏꯕꯁꯤ ꯑꯩ ꯉꯁꯤꯒꯤ ꯄ꯭ꯔꯦꯁ ꯀꯟꯐꯔꯦꯟꯁꯇ ꯊꯝꯖꯒꯦ꯫ ꯃꯁꯤꯃ ꯑꯩꯈꯣꯏ ꯆꯨꯝꯃꯤ ꯂꯥꯜꯂꯦꯒꯤ ꯋꯥꯐꯝ ꯅꯠꯇꯦ, ꯑꯁꯦꯡꯕ ꯊꯣꯛꯈꯤꯕ ꯋꯥꯐꯝꯗꯨꯅꯤ ꯑꯩꯅ ꯉꯁꯤ ꯊꯝꯖꯔꯤꯁꯦ꯫ ꯑꯗꯨꯒ ꯑꯩꯈꯣꯏ ꯉꯁꯤ ꯌꯦꯡꯕꯤꯌꯨ, ꯃꯇꯝꯗꯨꯗꯩꯗ ꯑꯩꯈꯣꯏꯒꯤ ꯂꯩꯔꯤꯕ ꯊꯝꯈꯤꯕꯁꯤ ꯇꯁꯦꯡꯅ ꯑꯩ ꯉꯁꯥꯏ ꯄꯟꯖꯈ꯭ꯔꯦ, ꯃꯗꯩꯗ ꯑꯦꯛꯁꯇꯔꯅꯦꯜ ꯑꯃꯗꯤ ꯏꯟꯇꯔꯅꯦꯜꯒꯤ ꯑꯣꯏꯕ ꯊ꯭ꯔꯦꯠ ꯑꯃꯠꯇ ꯂꯩꯈꯤꯗꯦ꯫ ꯅꯝꯐꯨ ꯁꯥꯁꯟꯗ ꯃꯇꯝꯗꯨ ꯏꯂꯦꯛꯁꯟ ꯇꯧꯒꯗꯕꯗꯨꯗ ꯂꯣꯏ ꯁꯄ꯭ꯔꯦꯁ ꯇꯧꯒꯦꯅ ꯈꯜꯂꯒ, ꯃꯗꯨꯗꯤ ꯀꯔꯤꯅꯣ ꯍꯥꯏꯕ ꯀꯥꯟꯗ ꯃꯤ ꯑꯃꯈꯛꯇꯒꯤ ꯑꯣꯏꯕ, ꯍꯥꯏꯕꯗꯤ ꯌꯥꯝꯅ ꯀꯟꯁꯄꯤꯔꯦꯁꯤ ꯃꯥꯟꯕ, ꯑꯗꯨ ꯀꯟꯁꯄꯤꯔꯦꯁꯤꯒꯤ ꯃꯊꯧꯗ ꯑꯣꯏꯕ ꯀꯔꯝꯕ, ꯍꯥꯏꯕꯗꯤ ꯃꯜꯇꯤ ꯄꯥꯔꯇꯤ ꯗꯦꯃꯣꯀ꯭ꯔꯦꯁꯤ ꯂꯩꯖꯔꯤꯕ ꯄꯣꯠꯁꯦ ꯑꯩꯈꯣꯏ ꯀꯗꯥꯏꯗ ꯀꯟꯚꯔꯠ ꯇꯧꯅꯕ ꯍꯣꯠꯅꯕ, ꯋꯥꯟ ꯄꯥꯔꯇꯤ ꯗꯤꯛꯇꯦꯇꯔꯁꯤꯞꯇ ꯄꯥꯔꯇꯤ ꯇꯧꯅꯕ ꯍꯣꯠꯅꯔꯀꯥꯟꯗ ꯑꯩꯈꯣꯏꯒꯤ ꯄꯋꯥꯔ ꯍꯪꯒꯔ ꯑꯣꯏꯕ, ꯑꯗꯨꯒ ꯑꯗꯨꯒꯨꯝꯕ ꯄꯣꯠꯇꯨꯅ ꯇꯧꯈꯤꯕꯅꯦ ꯍꯥꯏꯕꯁꯤꯃ ꯑꯩ ꯃꯁꯤꯡ ꯁꯦꯡꯅ ꯊꯝꯖꯒꯦ꯫ ꯃꯗꯨ, ꯑꯗꯨꯒ ꯍꯥꯏꯔꯤꯕ ꯄꯣꯠꯁꯤ ꯀꯔꯤ ꯍꯥꯏꯅ ꯔꯤꯐꯔ ꯇꯧꯔꯝꯒꯦ ꯍꯥꯏ ꯀꯥꯟꯗ, ꯑꯟꯌꯥꯌꯥ ꯀꯥꯜ ꯍꯥꯏꯌꯦ, ꯏꯔꯥ ꯑꯣꯐ the injustice ꯑꯅ ꯃꯇꯝꯗꯨꯗ ꯑꯩꯈꯣꯏ ꯔꯤꯐꯔ ꯇꯧꯕꯤꯔꯝꯃꯤ꯫ ꯑꯗꯨꯒ ꯂꯣꯏꯅ ꯂꯣꯏꯅꯅ ꯑꯩ ꯉꯁꯥꯏ ꯍꯥꯏꯖꯈꯤꯕꯅꯤ, ꯀꯃꯥꯏꯅ ꯗꯤꯁꯀ꯭ꯔꯥꯏꯕ ꯇꯧꯔꯝꯒꯦ ꯍꯥꯏꯕ ꯀꯥꯟꯗ, ꯃꯜꯇꯤ ꯄꯥꯔꯇꯤꯒꯤ ꯐꯖꯕ, ꯗꯥꯏꯚꯔꯁ ꯄꯣꯂꯤꯇꯤꯀꯦꯜ ꯄꯥꯔꯇꯤꯒꯤ ꯐꯖꯕ ꯄꯨꯝꯅꯃꯛꯇꯨ ꯃꯨꯠꯊꯠꯂꯦ ꯍꯥꯏꯔꯀꯥꯟꯗ, ꯋꯥꯟ ꯄꯥꯔꯇꯤꯒꯤ ꯁꯤꯁꯇꯦꯝꯗ ꯂꯩꯅꯅꯕ ꯇꯧꯔꯝꯕ ꯍꯣꯠꯅꯔꯛꯄꯗ ꯊꯝꯈꯤꯕ ꯄꯣꯠꯅꯤ ꯍꯥꯏꯕꯁꯤꯃ ꯑꯩ ꯊꯝꯖꯒꯦ꯫ ꯑꯗꯨꯒ ꯃꯈꯥ ꯇꯥꯔꯛꯄꯗ ꯃꯁꯤꯅ ꯑꯩꯈꯣꯏꯒꯤ ꯂꯩꯔꯤꯕ ꯀꯌꯥꯝꯅ ꯁꯣꯛꯍꯟꯒꯦ ꯍꯥꯏꯕꯁꯤꯗ ꯑꯩꯈꯣꯏꯒꯤ ꯂꯩꯔꯤꯕ ꯏꯝꯄꯦꯛ ꯑꯦꯟ ꯀꯟꯁꯤꯀ꯭ꯋꯦꯟꯁꯦꯁꯅꯤ ꯑꯩꯅ ꯍꯥꯏꯖꯒꯗꯣꯏꯁꯦ꯫ ꯃꯁꯤꯅ ꯀꯔꯤꯅꯣ ꯍꯥꯏꯀꯥꯟꯗ, ꯗꯦꯃꯣꯀ꯭ꯔꯦꯇꯤꯛ ꯏꯟꯁꯇꯤꯇ꯭ꯌꯨꯁꯟꯁ ꯍꯥꯏꯕꯗꯤ ꯀꯔꯤꯅꯣ ꯍꯥꯏꯀꯥꯟꯗ, ꯖꯨꯗꯤꯁꯤꯌꯔꯤ, ꯄ꯭ꯔꯦꯁ, ꯑꯗꯨꯒ ꯂꯣꯏꯅ ꯂꯣꯏꯅꯕ ꯂꯦꯖꯤꯁꯂꯦꯆꯔꯁꯤꯡꯁꯦ ꯂꯣꯏꯅꯃꯛ ꯄꯨꯝꯅꯃꯛꯁꯦ ꯀ꯭ꯔꯤꯄꯜ ꯑꯣꯏꯍꯟꯈꯤꯕ ꯃꯇꯝꯗꯨꯗ, ꯑꯗꯨꯒ ꯂꯣꯏꯅ ꯂꯣꯏꯅꯅ ꯑꯩꯈꯣꯏꯒꯤ ꯄꯣꯂꯤꯇꯤꯀꯦꯜ ꯂꯤꯗꯔꯁ ꯑꯃꯗꯤ ꯇꯣꯉꯥꯟ ꯇꯣꯉꯥꯟꯕ ꯑꯦꯛꯇꯤꯚꯤꯁꯁꯤ ꯃꯣꯔ ꯑꯣꯚꯔ 1,10,000ꯒꯤ ꯃꯊꯛꯇ ꯖꯦꯜꯗ ꯊꯝꯖꯤꯟꯕꯤꯈꯤꯕ ꯃꯇꯝꯗꯨꯗ, ꯑꯗꯨꯅ ꯑꯩꯈꯣꯏꯒꯤ ꯂꯩꯔꯤꯕ ꯐ꯭ꯔꯤꯗꯝ ꯑꯣꯐ ꯑꯦꯛꯁꯄ꯭ꯔꯦꯁꯟ ꯍꯥꯏꯔꯤꯕ ꯑꯩꯈꯣꯏ ꯉꯁꯤ ꯄ꯭ꯔꯦꯁꯀꯤ ꯏꯆꯤꯜ ꯏꯅꯥꯎ ꯂꯦꯛꯁꯤꯟꯕꯤꯔꯦ꯫ ꯉꯁꯥꯏ ꯑꯩꯅ ꯄꯟꯖꯈ꯭ꯔꯦ, ꯂꯩꯔꯤꯕ ꯄ꯭ꯔꯦꯁ ꯑꯃꯗꯤ ꯄꯨꯝꯅꯃꯛꯁꯤꯡꯁꯦ ꯋꯥ ꯉꯥꯡꯍꯟꯗꯕ, ꯑꯗꯨꯒ ꯂꯣꯏ ꯊꯝꯖꯤꯟꯕ, ꯀ꯭ꯔꯤꯄꯜ ꯑꯣꯏꯍꯟꯕꯗ ꯅꯠꯇꯅ ꯀꯔꯤ ꯇꯧꯒꯦ ꯍꯥꯏ ꯀꯥꯟꯗ, ꯐ꯭ꯔꯤꯗꯝ ꯑꯣꯐ ꯑꯦꯛꯁꯄ꯭ꯔꯦꯁꯟꯁꯦ ꯂꯣꯏꯅꯃꯛ ꯁꯄ꯭ꯔꯦꯁ ꯇꯧꯈ꯭ꯔꯦ꯫ ꯑꯗꯨꯒ ꯂꯣꯏꯅ ꯂꯣꯏꯅꯅ ꯑꯩꯈꯣꯏꯒꯤ ꯂꯩꯖꯔꯤꯕ ꯊꯣꯠ, ꯑꯩꯈꯣꯏꯅ ꯏꯒꯗꯕ ꯀꯣꯂꯝ, ꯑꯗꯨꯒ ꯂꯩꯔꯤꯕ ꯑꯣꯄꯣꯖꯤꯁꯟꯒꯤ ꯚꯣꯏꯁ ꯄꯨꯝꯅꯃꯛꯁꯤꯡꯁꯦ ꯂꯣꯏꯅꯃꯛ ꯏꯝꯄ꯭ꯔꯤꯖꯟ ꯇꯧꯔꯒ ꯊꯝꯈꯤꯕ ꯃꯇꯝꯗꯣ, ꯃꯗꯨ 1975ꯇꯒꯤꯅ ꯆꯠꯊꯔꯛꯄꯗꯨꯅ ꯑꯩꯈꯣꯏ 1977 ꯐꯥꯎꯗ ꯑꯣꯜ ꯇꯨꯒꯦꯗꯔ 21 ꯃꯟꯁꯁꯤꯗꯩꯗ ꯑꯩꯈꯣꯏꯅ ꯂꯩꯈꯤꯕ ꯄꯣꯠꯇꯣ ꯑꯩ ꯉꯁꯤ ꯊꯝꯖꯒꯦ꯫ ꯑꯗꯨꯒ ꯂꯣꯏꯅ ꯂꯣꯏꯅꯅ ꯑꯩꯈꯣꯏꯒꯤ ꯂꯩꯔꯤꯕ ꯌꯦꯡꯕꯤꯔꯣ, ꯃꯁꯤꯗ ꯅꯠꯇꯅ ꯑꯩꯈꯣꯏꯒꯤ ꯃꯦꯗꯤꯌꯥꯁꯤ ꯐꯨꯜꯂꯤ ꯃꯖꯜ ꯇꯧꯈ꯭ꯔꯦ꯫ ꯑꯗꯨꯗ ꯅꯠꯇꯅ ꯀꯤꯁꯣꯔ ꯀꯨꯃꯥꯔꯒꯤ ꯚꯣꯏꯁꯁꯦ ꯀꯣꯑꯣꯄꯔꯦꯁꯟ ꯇꯧꯗꯦ ꯍꯥꯏꯗꯅ ꯑꯩꯈꯣꯏ ꯑꯣꯜ ꯏꯟꯗꯤꯌꯥ ꯔꯦꯗꯤꯑꯣꯗꯒꯤ ꯑꯩꯈꯣꯏ ꯀꯔꯤ ꯀꯩꯅꯣꯗ ꯃꯥꯒꯤ ꯚꯣꯏꯁ ꯐꯥꯎ ꯂꯧꯊꯣꯛꯈꯤꯑꯕ꯫ ꯃꯣꯏꯅ ꯃꯇꯝꯗꯨꯗ ꯌꯥꯝ ꯁꯥꯊꯤꯅ, ꯌꯥꯝꯅ ꯌꯧꯅ ꯍꯛꯆꯤꯟꯅ ꯁꯥꯊꯤꯅ ꯌꯥꯝ ꯁꯦꯚꯤꯌꯔꯂꯤ ꯗꯤꯇꯦꯛ ꯇꯧꯒꯦꯁꯦ, ꯁꯤꯐꯥꯎ ꯇꯧꯒꯦ ꯍꯥꯏꯕꯗꯣ ꯑꯩꯅ ꯄꯣꯏꯟꯠ ꯇꯧꯅꯤꯡꯕꯅꯤ꯫ ꯑꯗꯨꯒ ꯂꯣꯏꯅ ꯂꯣꯏꯅꯅ ꯑꯩꯈꯣꯏ ꯁꯤꯗꯩꯗ ꯌꯦꯡꯕꯤꯔꯣ, ꯃꯇꯝꯗꯨꯗ ꯃꯥꯅ ꯊꯝꯈꯤꯕꯁꯤ ꯑꯩꯈꯣꯏꯒꯤ ꯐꯈ꯭ꯔꯨꯗꯤꯟ ꯑꯂꯤ ꯑꯍꯃꯗ ꯀꯧꯏ, ꯄ꯭ꯔꯁꯤꯗꯦꯟ, ꯃꯇꯝꯗꯨꯒꯤ ꯄ꯭ꯔꯁꯤꯗꯦꯟꯁꯤ ꯃꯤꯁꯂꯤꯗ ꯇꯧꯔꯒ ꯃꯥꯅ ꯑꯩꯈꯣꯏꯒꯤ ꯁꯤꯒꯤꯁꯤ ꯗꯤꯀ꯭ꯂꯥꯔ ꯇꯧ ꯍꯥꯏꯗꯅ, ꯃꯔꯝꯗꯤ ꯏꯟꯇꯔꯅꯦꯜ ꯗꯤꯁꯇꯔꯕꯦꯟꯁ ꯂꯩꯔꯦꯅ ꯑꯩꯈꯣꯏ ꯑꯥꯔꯇꯤꯀꯜ 352ꯗꯨ ꯁꯤꯖꯤꯟꯅꯔꯒ ꯇꯧꯈꯤꯕ ꯄꯣꯠꯅꯦꯅ꯫ ꯑꯗꯨꯒ ꯑꯩꯈꯣꯏ ꯂꯩꯔꯤꯕ ꯃꯁꯤꯗꯩꯗ ꯏꯃꯥꯔꯖꯦꯟꯁꯤ ꯑꯃ ꯊꯝꯕ ꯇꯥꯔꯒꯗꯤ ꯄꯥꯔꯂꯤꯌꯥꯃꯦꯟ ꯀꯧꯕ ꯗꯔꯀꯥꯔ ꯂꯩ, ꯑꯗꯨꯒ ꯂꯩꯔꯤꯕ ꯀꯦꯕꯤꯅꯦꯠꯀꯤ ꯀꯔꯤ ꯀꯔꯤꯁꯤ ꯀꯣꯂꯤꯁꯟ ꯄꯨꯝꯅꯃꯛꯁꯤꯡꯁꯦ ꯇꯥꯟꯅꯔꯒ ꯊꯝꯕ ꯗꯔꯀꯥꯔ ꯂꯩ꯫ ꯁ꯭ꯇꯦꯠ ꯑꯃꯗ, ꯀꯟꯇ꯭ꯔꯤ ꯑꯃꯗ, ꯁ꯭ꯇꯦꯠ ꯑꯃꯗ ꯅꯠꯇꯕ ꯁ꯭ꯇꯦꯠ ꯈꯨꯗꯤꯡꯗ ꯀꯟꯇ꯭ꯔꯤꯁꯤꯒꯤ ꯑꯣꯏꯅ ꯇꯧꯒꯗꯕ ꯄꯣꯠ ꯄꯨꯝꯅꯃꯛꯁꯤꯡꯁꯦ ꯇꯧꯗꯅ ꯂꯣꯏꯅꯃꯛ ꯄꯨꯝꯅꯃꯛ ꯀꯦꯕꯤꯅꯦꯠꯀꯤ ꯄꯥꯔꯂꯤꯌꯥꯃꯦꯟꯒꯤ ꯕꯥꯏꯄꯥꯁ ꯇꯧꯊꯣꯛꯑꯦ꯫ ꯑꯗꯨꯒ ꯂꯣꯏꯅ ꯂꯣꯏꯅꯅ ꯑꯩꯈꯣꯏꯒꯤ ꯂꯩꯔꯤꯕ ꯑꯣꯄꯣꯖꯤꯁꯟꯒꯤꯁꯨ, ꯄꯕ꯭ꯂꯤꯛ ꯅꯠꯇ꯭ꯔꯒ ꯑꯣꯄꯣꯖꯤꯁꯟꯒꯤꯁꯨ ꯀꯟꯁꯜꯇꯦꯁꯟ ꯇꯧꯔꯝꯗꯅ ꯃꯥꯅ ꯊꯝꯖꯟꯈ꯭ꯔꯦ꯫ ꯑꯗꯨꯒ ꯈ꯭ꯋꯥꯏꯗꯒꯤ ꯑꯣꯏꯕ ꯑꯩꯈꯣꯏꯒꯤ ꯃꯦꯁꯤꯞ ꯀꯣꯟꯁꯇꯤꯇ꯭ꯌꯨꯁꯅꯦꯜ ꯑꯜꯇꯔꯦꯁꯟꯁꯦ ꯀꯔꯤꯅꯣ ꯍꯥꯏꯕ ꯀꯥꯟꯗ, ꯑꯩꯈꯣꯏꯒꯤ ꯂꯩꯔꯤꯕ ꯀ꯭ꯂꯣꯖꯁꯦ, ꯑꯩꯈꯣꯏꯒꯤ ꯄ꯭ꯔꯤꯑꯦꯝꯕꯜ ꯑꯦꯟ ꯑꯥꯔꯇꯤꯀꯜ 14ꯁꯤ ꯑꯦꯃꯦꯟ ꯇꯧꯊꯣꯛꯈ꯭ꯔꯦ꯫ ꯃꯇꯝꯗꯨꯗ 7 ꯁꯦꯗꯨꯜꯁꯤ ꯑꯜꯇꯔ ꯇꯧꯈ꯭ꯔꯦ꯫ ꯑꯗꯨꯒ ꯂꯣꯏꯅ ꯂꯣꯏꯅꯅ ꯃꯇꯝꯗꯨꯗ ꯃꯣꯔ ꯗꯦꯟ 40 ꯀ꯭ꯂꯣꯖꯁꯦ ꯆꯦꯟꯖ ꯇꯧꯈꯤꯕ꯫ ꯑꯗꯨꯅ ꯀꯔꯤ ꯇꯧꯒꯦ ꯍꯥꯏ ꯀꯥꯟꯗ, 42nd constitutional ꯑꯦꯃꯦꯟꯃꯦꯟꯁꯦ ꯃꯁꯤ ꯀꯔꯤ ꯍꯥꯏꯒꯦꯗ, ꯃꯇꯝꯗꯨꯗ ꯄꯥꯜꯂꯝꯕ ꯁ꯭ꯔꯤꯃꯇꯤ ꯏꯟꯗꯤꯔꯥ ꯒꯥꯟꯙꯤꯖꯤꯗꯣ ꯑꯗꯨꯒꯤ ꯗ ꯃꯤꯅꯤ ꯀꯣꯟꯁꯇꯤꯇ꯭ꯌꯨꯁꯟ ꯑꯅ ꯑꯩꯈꯣꯏ ꯇꯥꯝ ꯇꯧꯔꯝꯃꯦꯕ ꯃꯁꯤꯒꯤ ꯄꯣꯠꯁꯦ꯫ ꯑꯗꯨꯅ ꯃꯁꯤꯗ ꯀꯔꯤꯒꯤꯅꯣ ꯍꯥꯏ ꯀꯥꯟꯗ, ꯉꯁꯥꯏꯒꯤ ꯗꯦꯃꯣꯀ꯭ꯔꯦꯇꯤꯛꯀꯤ ꯁ꯭ꯇ꯭ꯔꯛꯆꯔꯁꯦ ꯄꯨꯔꯥ ꯗ꯭ꯔꯥꯁꯇꯤꯀꯦꯂꯤ, ꯑꯩꯅ ꯉꯁꯥꯏ ꯍꯥꯏꯕ ꯑꯣꯚꯔ 40 ꯑꯩꯈꯣꯏꯒꯤ ꯀꯩꯅꯣꯗ ꯀ꯭ꯂꯣꯖ ꯆꯦꯟꯖ ꯇꯧꯕ ꯑꯁꯤ, ꯑꯗꯨꯒ ꯂꯩꯔꯤꯕ ꯄ꯭ꯔꯤꯑꯦꯝꯕꯜ ꯑꯦꯟ ꯑꯥꯔꯇꯤꯀꯜ 14 ꯑꯩꯈꯣꯏ ꯁꯤꯗꯩꯗ ꯑꯦꯃꯦꯟ ꯇꯧꯊꯣꯛꯈꯤꯕ, ꯑꯗꯨꯒ 7 ꯁꯦꯗꯨꯜꯒꯤ ꯂꯩꯔꯤꯕ ꯄꯨꯝꯅꯃꯛꯁꯤꯡꯁꯦ ꯑꯜꯇꯔ ꯇꯧꯈꯤꯕ ꯑꯁꯤ, ꯁꯤꯗ ꯃꯦꯁꯤꯞ ꯗ꯭ꯔꯥꯁꯇꯤꯀꯦꯜ ꯆꯦꯟꯖꯇꯨꯅ ꯃꯁꯤꯒꯤ ꯄꯣꯠꯁꯦ ꯑꯩ ꯉꯁꯥꯏ ꯍꯥꯏꯔꯤꯕ ꯃꯤꯅꯤ ꯀꯣꯟꯁꯇꯤꯇ꯭ꯌꯨꯁꯟ ꯍꯥꯏꯕꯁꯦ ꯑꯃ ꯗꯕ ꯇꯧꯔꯦ ꯍꯥꯏꯗꯅ ꯑꯩꯈꯣꯏ ꯍꯥꯏꯅꯈꯤꯗꯕ ꯅꯠꯇꯦꯕ꯫ ꯑꯗꯨꯒ ꯑꯩꯈꯣꯏ ꯂꯩꯔꯤꯕ ꯖꯨꯗꯤꯁꯤꯌꯦꯜ ꯏꯟꯗꯤꯄꯦꯟꯗꯦꯟꯁ ꯑꯁꯤ ꯀꯝꯄ꯭ꯔꯣꯃꯥꯏꯁ ꯇꯧꯊꯣꯛꯈ꯭ꯔꯦ꯫ ꯃꯗꯨꯗꯤ ꯀꯔꯤꯅꯣ ꯍꯥꯏꯕ ꯃꯇꯝꯗ, ꯁꯨꯄ꯭ꯔꯤꯝ ꯀꯣꯔꯠꯀꯤ ꯄꯋꯥꯔ ꯈꯨꯗꯤꯡꯃꯛꯁꯦ ꯂꯣꯏꯅꯃꯛ ꯀꯔꯇꯦꯜ ꯇꯧꯈ꯭ꯔꯦꯕ ꯃꯇꯝꯁꯤꯗꯩꯗ꯫ ꯑꯗꯨꯅ ꯑꯩꯈꯣꯏꯒꯤ ꯂꯩꯔꯤꯕ ꯅꯝꯐꯨ ꯍꯥꯐꯨꯗ ꯄꯥꯔꯇꯤ ꯌꯥꯎꯖꯕ ꯇꯣꯛꯍꯟꯕ, ꯑꯗꯨꯗꯤ ꯀꯔꯤ ꯍꯥꯏ ꯇꯥꯔꯦ, ꯑꯩꯈꯣꯏꯗꯤ ꯐꯣꯔꯁ ꯁ꯭ꯇꯦꯔꯤꯂꯥꯏꯖꯦꯁꯟ ꯍꯥꯏꯇꯥꯔꯦ꯫ ꯃꯁꯤ 1 ꯀ꯭ꯔꯣꯔꯒꯤ ꯃꯊꯛꯇ ꯑꯣꯏꯅ ꯍꯦꯟꯅ ꯃꯈꯣꯏꯅ ꯇꯧꯈꯤꯕ ꯃꯁꯤ ꯄꯣꯠꯁꯤ ꯀꯣꯡꯒ꯭ꯔꯦꯁ ꯄꯥꯔꯇꯤꯅ ꯃꯇꯝꯗꯨꯗ ꯁ꯭ꯔꯤꯃꯇꯤ ꯏꯟꯗꯤꯔꯥ ꯒꯥꯟꯙꯤꯅ꯫ ꯑꯗꯨꯒ ꯂꯣꯏꯅ ꯂꯣꯏꯅꯅ ꯁ꯭ꯇꯨꯗꯦꯟ, ꯏꯆꯝ ꯆꯝꯖꯕ ꯁ꯭ꯇꯨꯗꯦꯟ, ꯑꯗꯨꯒ ꯚꯣꯠ ꯂꯦꯞꯄ ꯌꯥꯎꯗꯕ ꯁꯣꯁꯤꯌꯦꯜ ꯋꯥꯔꯀꯔꯁꯤꯡ, ꯑꯗꯨꯒ ꯂꯣꯏꯅ ꯂꯣꯏꯅꯅ ꯑꯩꯈꯣꯏꯒꯤ ꯏꯆꯤꯟ ꯏꯅꯥꯎ ꯄꯨꯜꯂꯤꯕ ꯉꯁꯤ ꯃꯇꯝꯗꯨꯗ ꯂꯩꯔꯝꯕ ꯖꯔꯅꯦꯂꯤꯁꯁꯤꯡꯁꯦ ꯀꯗꯥꯏꯗ ꯂꯦꯕꯦꯜ ꯇꯧꯒꯦ ꯍꯥꯏꯕ ꯃꯇꯝꯗ ꯃꯥꯅ ꯊ꯭ꯔꯦꯠ ꯇꯨ the ꯅꯦꯁꯟꯅꯦꯅ ꯍꯥꯏꯗꯅ ꯂꯣꯏ ꯕꯦꯟ ꯇꯧꯁꯤꯜꯂꯒ ꯇꯧꯈꯤꯕꯁꯦ, ꯃꯁꯤꯃ ꯈ꯭ꯋꯥꯏꯗꯒꯤ ꯂꯥꯏꯕꯛ ꯊꯤꯕꯅꯦꯕ꯫ ꯑꯇꯩ ꯑꯇꯩ ꯇꯣꯛꯑꯒꯁꯨ ꯂꯩꯔꯤꯕ ꯁꯣꯁꯤꯌꯦꯜ ꯋꯥꯔꯀꯔ ꯇꯣꯛꯄꯤꯔꯣ, ꯇꯣꯛꯑꯁꯦ꯫ ꯑꯗꯨꯕꯨ ꯑꯩꯈꯣꯏꯒꯤ ꯁ꯭ꯇꯨꯗꯦꯟ, ꯇꯨꯡꯒꯤ ꯄꯤꯂꯔ ꯑꯣꯐ the nation ꯄꯨꯝꯅꯃꯛꯁꯤꯡꯁꯦ, ꯑꯗꯨꯒ ꯉꯁꯤ ꯑꯆꯨꯝꯕ ꯄꯥꯎ ꯐꯣꯡꯉꯦ ꯍꯥꯏꯔ ꯀꯥꯟꯗ ꯄ꯭ꯔꯖꯥ ꯃꯤꯌꯥꯝꯗ ꯑꯩꯈꯣꯏꯒꯤ ꯃꯤꯠ ꯄꯥꯡꯒꯗꯧꯔꯤꯕ, ꯃꯥꯏ ꯄꯥꯡꯒꯗꯧꯔꯤꯕ ꯑꯆꯧꯕ ꯊꯧꯗꯥꯡ ꯂꯧꯔꯤꯕ ꯄ꯭ꯔꯦꯁꯁꯤꯡꯁꯤꯒꯤ, ꯖꯔꯅꯦꯂꯤꯁꯁꯤꯡꯒꯤꯁꯨ ꯂꯣꯏꯅꯃꯛ ꯄꯨꯝꯅꯃꯛꯁꯤꯡꯁꯦ ꯀꯗꯥꯏꯗ ꯂꯦꯕꯦꯜ ꯇꯧꯏ? ꯃꯣꯏꯁꯦ ꯅꯦꯁꯟꯒꯤ ꯑꯣꯏꯅ ꯊ꯭ꯔꯦꯠꯅꯦꯅ ꯎꯍꯟꯈꯤꯕꯗꯣ, ꯂꯦꯕꯦꯜ ꯇꯧꯈꯤꯕꯗꯣ, ꯃꯗꯨꯃ ꯈ꯭ꯋꯥꯏꯗꯒꯤ ꯆꯥꯎꯕ ꯑꯩꯈꯣꯏꯒꯤ ꯑꯃꯝꯕ ꯀꯩꯅꯣ ꯃꯇꯝꯁꯤꯡꯒꯤ ꯃꯅꯨꯡꯗ ꯑꯃꯅꯤ ꯍꯥꯏꯕꯗꯨꯃ ꯑꯩ ꯊꯝꯖꯒꯦ꯫ ꯑꯗꯨꯒ ꯂꯣꯏꯅ ꯂꯣꯏꯅꯅ ꯑꯩꯈꯣꯏꯒꯤ ꯂꯩꯔꯤꯕ, ꯌꯦꯡꯕꯤꯔꯣ, ꯑꯩꯈꯣꯏꯒꯤ ꯄꯕ꯭ꯂꯤꯛꯁꯦ, ꯄꯕ꯭ꯂꯤꯛꯇꯒꯤ ꯂꯩꯔꯤꯕ ꯄꯣꯂꯤꯇꯤꯁꯤꯌꯥꯟ ꯑꯩꯈꯣꯏꯗꯒꯤ ꯑꯃꯗꯤ ꯑꯩꯈꯣꯏꯅ ꯂꯩꯖꯔꯤꯕ ꯄꯣꯠꯁꯤꯡ ꯄꯕ꯭ꯂꯤꯛꯅ ꯉꯁꯤꯁꯦ ꯑꯩꯈꯣꯏꯒꯤ ꯃꯦꯟꯗꯦꯠ ꯄꯤꯔꯒ ꯂꯥꯛꯈꯤꯕꯅꯤ꯫ ꯑꯩꯈꯣꯏꯅ ꯃꯈꯣꯏꯒꯤ ꯃꯊꯛꯇ ꯂꯩꯕ ꯌꯥꯕ ꯅꯠꯇꯦ꯫ ꯃꯈꯣꯏꯒꯤ ꯃꯈꯥꯗ ꯑꯩꯈꯣꯏꯅ ꯂꯥꯛꯄꯅꯤ, ꯃꯈꯣꯏꯒꯤꯗꯃꯛꯇ ꯑꯩꯈꯣꯏ ꯄꯥꯈꯣꯜ ꯑꯣꯏꯅ ꯆꯦꯜꯂꯛꯄꯅꯤ꯫ ꯑꯗꯨꯕꯨ ꯃꯇꯝꯗꯨꯗ ꯀꯔꯤ ꯇꯧꯒꯦꯗ, ꯃꯍꯥꯛꯅ ꯀꯔꯤꯗ ꯊꯥꯛꯇ ꯊꯝꯈꯤꯒꯦ ꯍꯥꯏꯗ, ꯃꯤꯅꯥꯏꯒꯤ, ꯗꯤꯛꯇꯦꯇꯔꯁꯤꯞꯀꯤ ꯃꯤꯅꯥꯏꯒꯤ ꯊꯥꯛꯇ ꯊꯝꯈꯤꯕꯁꯦ, ꯁꯤꯃ ꯈ꯭ꯋꯥꯏꯗꯒꯤ ꯂꯥꯏꯕꯛ ꯊꯤꯕꯅꯦ꯫ ꯁꯦ ꯉꯁꯤ ꯄ꯭ꯔꯖꯥꯅ ꯀꯥꯎꯔꯣꯏꯗꯕꯅꯤ꯫ ꯁꯤꯃ ꯑꯩ ꯅꯤꯡꯁꯤꯡꯕ ꯗꯔꯀꯥꯔ ꯂꯩ ꯍꯥꯏꯁꯤꯃ ꯑꯩ ꯊꯝꯖꯒꯦ꯫ ꯑꯗꯨꯒ ꯂꯣꯏꯅ ꯂꯣꯏꯅꯅ ꯌꯦꯡꯕꯤꯔꯣ, ꯑꯩꯈꯣꯏꯒꯤ ꯂꯩꯔꯤꯕ ꯐꯅ ꯂꯥꯛ ꯃꯗꯨꯒꯨꯝꯕ ꯇꯧꯔꯒꯁꯨ ꯑꯩꯈꯣꯏꯒꯤ 1997ꯗ ꯑꯩꯈꯣꯏꯒꯤ ꯂꯩꯔꯤꯕ ꯅꯟ ꯀꯪꯒ꯭ꯔꯦꯁ ꯒꯚꯔꯟꯃꯦꯟ ꯑꯃ ꯃꯣꯔꯥꯔꯖꯤ ꯗꯦꯁꯥꯏꯅ ꯑꯩꯈꯣꯏꯒꯤ ꯆꯤꯐ ꯄ꯭ꯔꯥꯏꯝ ꯃꯤꯅꯤꯁꯇꯔ ꯑꯣꯏꯔꯀꯥꯟꯗ ꯁꯦꯝꯈꯤ ꯉꯝꯈꯤꯕꯗꯣ, ꯃꯗꯨ ꯄꯨꯝꯅꯃꯛꯇꯨ ꯃꯇꯝꯗꯨꯗ ꯂꯩꯔꯝꯕ ꯄꯕ꯭ꯂꯤꯛ ꯑꯃꯗꯤ ꯃꯤꯌꯥꯝꯅ ꯍꯣꯠꯅꯕ, ꯑꯗꯨꯒ ꯗꯦꯃꯣꯀ꯭ꯔꯦꯁꯤꯁꯤ ꯍꯤꯡꯍꯟꯒꯗꯕꯅꯤ, ꯑꯗꯨ ꯗꯦꯃꯣꯀ꯭ꯔꯦꯁꯤ ꯈꯣꯡꯒꯥꯎꯅꯕ ꯌꯥꯔꯣꯏ ꯍꯥꯏꯕ ꯇꯧꯈꯤꯕ ꯄꯣꯠꯇꯨ, ꯑꯗꯨꯒꯤ ꯈ꯭ꯋꯥꯏꯗꯒꯤ ꯆꯥꯎꯕ ꯈꯨꯗꯣꯜ ꯑꯃꯗꯤ ꯃꯤꯌꯥꯝꯅ ꯍꯧꯈꯤꯕ ꯄꯣꯠꯇꯨꯒꯤ ꯑꯆꯧꯕ ꯚꯤꯛꯇꯣꯔꯤ ꯑꯃꯅꯤ ꯍꯥꯏꯕꯁꯤꯃ ꯑꯩ ꯉꯁꯤ ꯀꯩꯅꯣꯁꯤꯗ ꯊꯝꯖꯒꯦ꯫ ꯑꯗꯨꯒ ꯑꯩꯈꯣꯏ ꯉꯁꯤ ꯌꯨꯠꯁꯤꯡꯗ ꯑꯩꯅ ꯊꯝꯅꯤꯡꯕꯗꯤ, ꯑꯩꯈꯣꯏꯒꯤ ꯃꯈꯥ ꯂꯩꯔꯤꯕ ꯀꯩꯅꯣꯁꯤꯗ ꯑꯩꯈꯣꯏꯒꯤ ꯉꯁꯥꯏꯒꯤ ꯏꯃꯥꯔꯖꯦꯟꯁꯤ ꯊꯝꯕ ꯃꯇꯝꯁꯤꯗ ꯑꯩꯈꯣꯏꯒꯤ ꯁꯥꯍꯥ ꯀꯃꯤꯁꯟ ꯑꯅ, ꯃꯗꯨꯗꯤ ꯀꯅꯥꯅ ꯂꯨꯆꯤꯡꯒꯦ ꯍꯥꯏꯕꯗ ꯖꯁꯇꯤꯁ ꯖꯌꯟꯇꯤꯂꯥꯜ, ꯑꯩꯈꯣꯏꯒꯤ ꯁꯣꯇꯦꯂꯥꯜ ꯁꯥꯍꯥ ꯍꯥꯏꯗꯅ, ꯃꯥꯒꯤ ꯁꯥꯍꯥ ꯀꯃꯤꯁꯟ ꯍꯥꯏꯗꯅ ꯑꯩꯈꯣꯏ ꯁꯦꯝꯈꯤ꯫ ꯃꯗꯨ ꯃꯍꯥꯛ ꯑꯁꯤ former Chief Justice of the Indiaꯅꯤ꯫ ꯃꯍꯥꯛꯅ ꯆꯠꯊꯈꯤꯕ ꯑꯩꯈꯣꯏꯒꯤ ꯂꯩꯔꯤꯕ ꯔꯤꯄꯣꯔꯠꯁꯤ 1978 ꯑꯃꯗꯤ 79ꯗ ꯃꯥꯒꯤ ꯔꯤꯄꯣꯔꯠꯁꯤ ꯑꯅꯤꯔꯛ ꯄꯤꯈꯠꯈꯤ꯫ ꯑꯗꯨꯒ ꯍꯥꯏꯔꯤꯕ ꯔꯤꯄꯣꯔꯠꯁꯦ ꯑꯩꯅ ꯉꯁꯤ ꯄ꯭ꯔꯦꯁ ꯀꯟꯐꯔꯦꯟꯁ ꯇꯧꯖꯔꯤꯁꯦ, ꯃꯁꯤ ꯀꯅꯥꯅ ꯆꯨꯝꯃꯤ, ꯀꯅꯥꯅ ꯂꯥꯜꯂꯤ, ꯅꯠꯇ꯭ꯔꯒ ꯀꯣꯟꯁꯇꯤꯇ꯭ꯌꯨꯁꯅꯦꯜꯂꯤ ꯀꯅꯥꯅ ꯂꯥꯟꯅ ꯇꯧꯈꯤ ꯍꯥꯏꯕ ꯄꯣꯠꯇꯣ ꯀꯃꯤꯁꯟꯗꯨꯒꯤ ꯔꯤꯄꯣꯔꯠꯇꯨꯗ ꯃꯌꯦꯛ ꯂꯥꯅ ꯏꯔꯤ꯫ ꯏꯔꯤꯕ ꯔꯤꯄꯣꯔꯠꯇꯣ ꯑꯩꯈꯣꯏꯒꯤ ꯌꯨꯠꯁꯤꯡꯗ ꯑꯩꯅ ꯉꯁꯤ ꯑꯔꯖ ꯇꯧꯅꯤꯡꯕꯗꯤ, ꯃꯤꯌꯥꯝ ꯈꯨꯗꯤꯡꯃꯛꯇ, ꯂꯔꯅꯦꯠ ꯃꯌꯥꯝꯗ ꯍꯥꯏꯅꯤꯡꯕꯗꯤ, ꯃꯁꯤ ꯑꯩꯈꯣꯏꯅ ꯑꯩꯈꯣꯏ ꯑꯃꯨꯛ ꯍꯟꯅ ꯂꯥꯛꯇꯅꯕ, ꯑꯩꯈꯣꯏꯒꯤ ꯋꯥꯈꯜꯗ ꯐꯠꯇꯦ ꯍꯥꯏꯕ ꯄꯣꯠꯇꯣ ꯑꯃꯨꯛ ꯍꯟꯅ ꯇꯧꯗꯅꯕ ꯍꯟꯅ ꯍꯟꯅ ꯅꯤꯡꯁꯤꯡꯍꯟꯕ ꯗꯔꯀꯥꯔ ꯂꯩ꯫ ꯑꯗꯨꯒ ꯑꯃꯤꯠ ꯁꯥꯍꯖꯤꯅ ꯉꯁꯥꯏ ꯍꯥꯏꯈꯤꯕ, ꯍꯥꯏꯔꯤꯕ ꯏꯃꯥꯔꯖꯦꯟꯁꯤ ꯀꯧꯊꯣꯛꯄ ꯍꯥꯏꯕꯁꯤꯗꯤ ꯑꯃꯨꯛ ꯍꯟꯅ ꯑꯩꯈꯣꯏꯒꯤ ꯂꯩꯔꯤꯕ ꯂꯩꯕꯥꯛꯁꯤꯗ ꯐꯠꯇꯕ ꯁꯤꯒꯨꯝꯕ ꯑꯃꯣꯠꯁꯦ ꯍꯟꯅꯤꯡꯉꯥꯏ ꯃꯆꯥꯛ ꯑꯣꯏ꯫ ꯑꯗꯨ ꯍ꯭ꯌꯨꯃꯦꯟ ꯅꯦꯆꯔꯗ ꯃꯁꯤꯒꯨꯝꯕꯁꯦ ꯔꯤ-ꯏꯃꯔꯖ ꯇꯧꯔꯛꯄ ꯌꯥꯕꯒꯤ ꯄꯣꯠꯁꯛꯇꯣ ꯆꯥꯎꯅ ꯂꯩꯕꯗꯣ, ꯃꯗꯨ ꯇꯧꯗꯅꯕ ꯑꯩꯈꯣꯏꯅ ꯈꯪꯃꯤꯟꯅꯁꯤ, ꯄꯥꯃꯤꯟꯅꯁꯤ꯫ ꯑꯗꯨꯒ ꯍꯥꯏꯔꯤꯕ ꯑꯩꯈꯣꯏ ꯍꯤꯁꯇ꯭ꯔꯤꯁꯦ ꯄꯥꯃꯤꯟꯅꯗꯨꯅ ꯃꯔꯝ ꯑꯣꯏꯔꯒ ꯇꯨꯡꯗ ꯂꯥꯛꯀꯗꯕ ꯅꯍꯥꯔꯣꯟꯁꯦ ꯏꯅꯣꯠ ꯑꯃ ꯄꯤꯔꯝꯕ, ꯃꯁꯤ ꯇꯧꯗꯕ, ꯑꯗꯨꯒ ꯉꯁꯤꯒꯤ ꯄꯣꯂꯤꯇꯤꯁꯤꯌꯥꯟ ꯑꯃꯗꯤ ꯇꯨꯡꯗ ꯂꯥꯛꯀꯗꯕ ꯄꯣꯂꯤꯇꯤꯁꯤꯌꯥꯟꯅ ꯁꯔꯀꯥꯔ ꯁꯦꯝꯃꯒꯁꯨ ꯑꯃ ꯇꯧꯔꯒꯁꯨ ꯃꯁꯤ ꯇꯧꯗꯅꯕ ꯍꯥꯏꯕꯗꯣ, ꯃꯗꯨꯒꯤ ꯌꯨꯝꯐꯝꯗ ꯑꯣꯏꯔꯀꯥꯟꯗ ꯑꯩ ꯂꯥꯏꯔꯤꯛꯁꯤ, ꯃꯁꯤꯃ ꯔꯤꯄꯣꯔꯠꯁꯤ ꯁꯥꯇ꯭ꯔ ꯈꯨꯗꯤꯡꯃꯛꯅ ꯄꯥꯍꯟꯅꯤꯡꯉꯤ, ꯂꯔꯅꯔ ꯈꯨꯗꯤꯡꯃꯛꯅ, ꯃꯤꯄꯨꯝ ꯈꯨꯗꯤꯡꯃꯛꯅ ꯈꯪꯍꯟꯅꯤꯡꯉꯤ ꯍꯥꯏꯕꯗꯨꯃ ꯑꯩ ꯊꯝꯖꯒꯦ꯫ ꯑꯗꯨꯒ ꯂꯣꯏꯅ ꯂꯣꯏꯅꯅ ꯑꯩꯈꯣꯏ ꯌꯥꯝꯅ ꯍꯧꯖꯤꯛ ꯗꯔꯀꯥꯔ ꯂꯩ, ꯁꯤꯒꯨꯝꯕ ꯂꯩꯔꯤꯕ ꯑꯩꯈꯣꯏꯒꯤ ꯀꯣꯟꯁꯇꯤꯇ꯭ꯌꯨꯁꯅꯦꯜ ꯚꯦꯂꯨ, ꯑꯗꯨꯒ ꯑꯩꯈꯣꯏ ꯍꯤꯁꯇꯣꯔꯤꯀꯦꯜ ꯃꯦꯃꯣꯔꯤ ꯃꯌꯥꯝꯁꯤꯡꯁꯦ ꯀꯥꯏꯈ꯭ꯔꯕ, ꯂꯩꯔꯤꯕ ꯇꯦꯛꯈ꯭ꯔꯕ ꯃꯌꯥꯝꯁꯤꯡꯁꯦ ꯇꯞꯅ ꯇꯞꯅ ꯌꯥꯝꯅ ꯚꯥꯏꯇꯦꯜ ꯑꯣꯏꯕ ꯄꯣꯠꯁꯤꯡꯁꯦ ꯌꯥꯝ ꯏꯟꯁꯇꯤꯜ ꯇꯧꯕ, ꯍꯥꯏꯕꯗꯤ ꯇꯞꯅ ꯇꯞꯅ ꯁꯦꯝꯒꯠꯂꯛꯄ ꯑꯃ ꯗꯔꯀꯥꯔ ꯂꯩꯕ꯭ꯔꯥ ꯍꯥꯏꯕꯗꯨꯒꯤ ꯋꯥꯈꯜꯂꯣꯟꯗ ꯑꯩꯅ ꯌꯨꯠꯁꯤꯡꯗ ꯑꯃꯗꯤ ꯑꯩꯈꯣꯏ ꯂꯩꯔꯤꯕ ꯃꯤꯌꯥꯝꯗ ꯑꯩꯅ ꯑꯔꯖ ꯇꯧꯖꯕꯅꯤ꯫ ꯑꯗꯨꯒ ꯑꯩꯈꯣꯏ ꯂꯩꯕꯥꯛ ꯂꯝꯗꯝ ꯑꯁꯤ ꯃꯥꯗꯔ ꯑꯣꯐ the ꯗꯦꯃꯣꯀ꯭ꯔꯦꯁꯤꯅ, ꯑꯗꯨꯒ ꯑꯦꯟꯁꯦꯟ ꯇ꯭ꯔꯦꯗꯤꯁꯟꯗ ꯑꯩꯈꯣꯏꯒꯤ ꯌꯨꯝꯐꯝ ꯑꯣꯏꯕ, ꯔꯨꯇꯦꯠ ꯑꯣꯏꯖꯕ, ꯑꯗꯨꯒ ꯄ꯭ꯂꯨꯔꯦꯂꯤꯖꯝ, ꯄ꯭ꯂꯨꯔꯦꯂꯤꯖꯝ ꯍꯥꯏꯕꯗꯤ ꯃꯌꯥꯝꯅ ꯈꯪꯕꯤꯔꯦ, ꯑꯃꯈꯛꯇ ꯅꯠꯇꯕ, ꯃꯌꯥꯝ ꯄꯨꯜꯂꯒ, ꯑꯗꯨ ꯃꯌꯥꯝ ꯄꯨꯜꯂꯒ ꯈꯟꯅꯕ, ꯑꯗꯨ ꯃꯌꯥꯝ ꯄꯨꯜꯂꯀꯥꯟꯗ ꯑꯐꯕ, ꯑꯗꯨ ꯐꯩ ꯐꯠꯇꯦꯅ ꯅꯩꯅꯔꯀꯥꯟꯗ ꯃꯗꯨꯗ ꯌꯨꯝꯐꯝ ꯑꯣꯏꯖꯕ ꯑꯩꯈꯣꯏꯒꯤ ꯗꯦꯃꯣꯀ꯭ꯔꯦꯁꯤ, ꯑꯗꯨꯒ ꯂꯩꯔꯤꯕ ꯗꯤꯁꯦꯟꯇ꯭ꯔꯦꯂꯥꯏꯖꯦꯁꯟ ꯇꯧꯕ, ꯑꯗꯨ ꯄꯨꯟꯅ ꯁꯦꯟꯇ꯭ꯔꯦꯂꯥꯏꯖ ꯇꯧꯕ ꯌꯥꯗꯕ, ꯄꯨꯝꯅꯃꯛꯁꯤ ꯄꯋꯥꯔꯁꯤ ꯃꯤꯄꯨꯝ ꯈꯨꯗꯤꯡꯃꯛꯇ ꯌꯦꯟꯊꯣꯛꯑꯦ ꯍꯥꯏꯔꯀꯥꯟꯗ, ꯑꯗꯨꯅ ꯑꯩꯈꯣꯏ ꯁꯝꯇꯥꯏꯝꯁ ꯁꯝꯋꯦꯌꯔ ꯍꯥꯏꯅꯩ, ꯋꯥꯟ ꯃꯦꯟ ꯋꯥꯟ ꯄꯣꯁꯅ꯫ ꯍꯣꯏ, ꯃꯇꯝꯒꯤ ꯃꯇꯨꯡ ꯏꯟꯅ ꯃꯗꯨ ꯗꯤꯂꯦ ꯇꯧꯕ ꯌꯥꯏ, ꯇꯧꯗꯕ ꯌꯥꯏ, ꯇꯧꯕꯇꯕꯨ ꯑꯩꯈꯣꯏꯒꯤ ꯃꯁꯤ ꯄꯨꯝꯅꯃꯛꯁꯤꯡꯁꯤꯒꯤ ꯑꯩꯈꯣꯏ ꯌꯨꯝꯐꯝꯗ ꯇꯧꯔꯀꯥꯟꯗ ꯂꯩꯖꯕ ꯗꯦꯃꯣꯀ꯭ꯔꯦꯁꯤꯁꯦ ꯈꯣꯡꯒꯥꯎꯅꯕꯁꯦ ꯃꯁꯤ ꯆꯨꯝꯗꯦ ꯍꯥꯏꯕꯁꯤꯃ ꯑꯩ ꯊꯝꯖꯒꯦ꯫ ꯑꯗꯨꯒ ꯑꯩꯈꯣꯏꯅ ꯂꯩꯔꯤꯕ ꯑꯇꯩ ꯑꯇꯩ ꯄꯥꯔꯇꯤ, ꯉꯁꯤ ꯃꯅꯤꯄꯨꯔꯗ ꯆꯍꯤ 7 ꯁꯨꯔꯤ, ꯀꯣꯔꯣꯅꯥꯒꯤ ꯈꯥꯏꯗꯣꯛꯈ꯭ꯔꯣ, ꯑꯃ ꯑꯃꯒꯤ ꯈꯥꯏꯗꯣꯛꯈ꯭ꯔꯣ, ꯄꯨꯟꯅ ꯆꯍꯤ 3.5, 4 ꯈꯛꯇꯅꯤ ꯁꯤꯗ ꯄꯥꯜꯂꯤꯕ꯫ ꯁꯤ ꯃꯇꯝꯁꯤꯗ ꯑꯩꯈꯣꯏꯒꯤ ꯗꯦꯃꯣꯀ꯭ꯔꯦꯁꯤ ꯈꯣꯡꯒꯥꯎꯅꯩ, ꯀꯣꯟꯁꯇꯤꯇ꯭ꯌꯨꯁꯟ ꯚꯥꯏꯑꯣꯂꯦꯠ ꯇꯧꯔꯦꯅ ꯂꯥꯎꯗꯧ ꯁꯔꯨꯛꯄꯨꯗꯤ, ꯍꯥꯏꯔꯤꯕ ꯃꯇꯨꯡꯗ ꯀꯣꯡꯒ꯭ꯔꯦꯁ ꯄꯥꯔꯇꯤꯅ ꯑꯃꯨꯛ ꯍꯟꯅ ꯇꯧꯗꯅꯕ ꯏꯃꯥꯔꯖꯦꯟꯁꯤꯁꯦ ꯀꯃꯥꯏꯅ ꯊꯣꯛꯈꯤ, ꯀꯅꯥꯅ ꯊꯣꯛꯍꯟꯈꯤ, ꯍꯪꯒꯠꯂꯒ ꯑꯃꯨꯛꯇ ꯄꯔꯥꯗꯣ ꯅꯩꯅꯕ ꯆꯨꯝꯃꯤ ꯍꯥꯏꯁꯦ ꯀꯪꯒ꯭ꯔꯦꯁ ꯄꯥꯔꯇꯤꯗ ꯉꯁꯤ ꯍꯥꯏꯒꯅꯦꯕ ꯉꯁꯤ꯫ ꯑꯗꯨꯅ ꯃꯁꯤ ꯀꯪꯒ꯭ꯔꯦꯁꯅ ꯃꯁꯤ ꯃꯇꯥꯡꯗ ꯁꯦꯡꯗꯣꯔꯛꯄꯁꯨ ꯉꯝꯃꯣꯏ꯫ ꯀꯔꯤ ꯍꯥꯏꯔꯒ ꯁꯦꯡꯗꯣꯛꯀꯅꯤ? ꯑꯆꯨꯝꯕꯗ ꯑꯆꯨꯝꯕ ꯍꯥꯏꯕꯅꯤ꯫ ꯃꯁꯤ ꯄꯣꯂꯤꯇꯤꯀꯦꯜꯒꯤ ꯋꯥꯐꯝꯒꯤ ꯋꯥ ꯅꯠꯇꯦ꯫ ꯍꯧꯖꯤꯛ ꯏꯂꯦꯛꯁꯟ ꯋꯥꯠꯂꯤ, ꯃꯇꯝ ꯃꯇꯝꯗ ꯄ꯭ꯂꯦꯠꯐꯣꯝ ꯂꯥꯛꯀꯅꯤ꯫ ꯃꯗꯨꯗ ꯀꯣꯡꯒ꯭ꯔꯦꯁꯅ ꯉꯁꯤ ꯂꯩꯔꯤꯕ ꯁꯤꯗ ꯄꯉꯥꯡꯗ ꯉꯥꯡꯕ ꯌꯥꯔꯅꯦꯅ ꯉꯥꯡꯉꯤꯕ ꯄꯣꯠꯁꯦ, ꯃꯁꯤ ꯑꯆꯨꯝꯕ ꯈꯛ ꯑꯣꯏꯔꯣꯏ꯫ ꯑꯗꯨ ꯈꯟꯊꯔꯒ ꯉꯥꯡꯕ ꯇꯝꯒꯗꯕꯅꯤ꯫ ꯄꯣꯂꯤꯇꯤꯀꯦꯜ ꯄꯥꯔꯇꯤ ꯑꯣꯏꯔꯒꯗꯤ ꯄꯣꯂꯤꯇꯤꯀꯦꯜ ꯄꯥꯔꯇꯤ ꯈꯨꯗꯤꯡꯃꯛ ꯃꯁꯥꯒꯤ ꯗꯤꯐ꯭ꯔꯦꯟ ꯑꯥꯏꯗꯤꯌꯣꯂꯣꯖꯤ ꯂꯩꯕ, ꯑꯗꯨꯒ ꯇꯣꯉꯥꯟ ꯇꯣꯉꯥꯟꯕ ꯄꯣꯂꯤꯇꯤꯀꯦꯜ ꯃꯆꯥꯁꯤꯡ ꯂꯩꯔꯤꯕ ꯄꯣꯠꯁꯤꯡꯁꯤ ꯄꯨꯝꯅꯃꯛꯁꯤ ꯄꯨꯟꯁꯤꯜꯂꯀꯥꯟꯗ ꯑꯄꯨꯟꯕꯗꯨꯒꯤ ꯗꯥꯏꯚꯔꯁ ꯂꯩꯔꯤꯕ ꯄꯣꯠꯇꯨꯅ ꯁꯦꯝꯃꯀꯥꯟꯗ ꯐꯖꯕ ꯏꯟꯗꯤꯌꯥꯟ ꯗꯦꯃꯣꯀ꯭ꯔꯦꯁꯤꯁꯦ ꯚꯥꯏꯑꯣꯂꯦꯠ ꯇꯧꯔꯒ ꯃꯗꯨ ꯃꯥꯡꯅꯅꯕ ꯃꯔꯨ ꯃꯨꯊꯠꯂꯀꯥꯟꯗ ꯋꯥꯟ ꯃꯦꯟꯅ ꯑꯗꯨꯒ ꯁꯤꯡꯒꯜ ꯑꯣꯊꯣꯔꯤꯇꯦꯔꯤꯌꯟ ꯑꯣꯏꯔꯀꯥꯟꯗ ꯇꯧꯒꯅꯤ ꯍꯥꯏꯕ ꯋꯥꯈꯜꯂꯣꯟꯗꯣ ꯀꯪꯒ꯭ꯔꯦꯁꯇ ꯆꯦꯟꯕꯗꯣ ꯚꯥꯔꯇꯤꯌ ꯖꯅꯇꯥ ꯄꯥꯔꯇꯤꯗ ꯂꯩꯇꯦ ꯍꯥꯏꯕꯁꯤꯃ ꯃꯐꯝ ꯈꯪꯒꯗꯕꯅꯦꯕ꯫ ꯑꯗꯨꯒ ꯚꯥꯔꯇꯤꯌ ꯖꯅꯇꯥ ꯄꯥꯔꯇꯤ ꯉꯁꯤ ꯊꯣꯏꯗꯣꯛ ꯍꯦꯟꯗꯣꯛꯅ ꯌꯥꯝꯅ ꯑꯩꯈꯣꯏ ꯃꯅꯤꯄꯨꯔꯗ ꯊꯣꯛꯏꯕ ꯄꯣꯠꯁꯦ ꯑꯩ ꯍꯣꯔꯦꯟ ꯃꯈꯥ ꯇꯥꯖꯔꯛꯀꯦ꯫ ꯑꯗꯨꯅ ꯉꯁꯤ ꯑꯩ ꯍꯧꯖꯤꯛꯀꯤ ꯔꯤꯄꯣꯔꯠ ꯁꯕꯃꯤꯁꯟ ꯇꯧꯈꯤꯕꯁꯤ ꯌꯦꯡꯕꯤꯔꯣ, 1978 ꯑꯃꯗꯤ 1979ꯗ ꯑꯍꯨꯝꯂꯛ ꯔꯤꯄꯣꯔꯠ ꯄꯤ꯫ ꯑꯗꯨ ꯔꯤꯄꯣꯔꯠꯇꯨꯒꯤ ꯂꯩꯔꯤꯕ ꯄꯣꯠꯇꯨ ꯃꯇꯝꯗꯨꯗ ꯃꯈꯣꯏꯅ ꯂꯤꯒꯦꯜ ꯑꯦꯛꯁꯟ ꯂꯧꯅꯅꯕꯒꯤ ꯔꯤꯀꯃꯦꯟ ꯇꯧꯈꯤ꯫ ꯑꯀꯟꯕ ꯍꯥꯏꯔꯤꯕ ꯏꯃꯥꯔꯖꯦꯟꯁꯤꯗ ꯆꯦꯟꯅꯕ ꯃꯤꯁꯦ ꯂꯣꯏꯅꯃꯛ ꯐꯥꯏꯟꯗꯤꯡ ꯄꯤꯔꯦ꯫ ꯑꯗꯨꯕꯨ ꯀꯣꯡꯒ꯭ꯔꯦꯁꯅ ꯏꯁꯥꯡꯁꯤꯅ ꯄꯥꯈꯤꯕꯅ ꯃꯔꯝ ꯑꯣꯏꯔꯀꯥꯟꯗ ꯀꯔꯥꯏ ꯀꯔꯥꯏꯗ ꯄꯣꯠꯇꯨ ꯊꯝꯈꯤꯕꯅꯣ ꯍꯥꯏꯕꯗꯨ ꯈꯪꯍꯟꯗꯅ ꯉꯁꯤꯐꯥꯎꯗ ꯂꯩꯕꯁꯦ, ꯃꯁꯤ ꯀꯣꯡꯒ꯭ꯔꯦꯁꯀꯤ ꯂꯤꯆꯠꯁꯦ ꯁꯤꯔꯥꯁꯦ ꯑꯩꯈꯣꯏ ꯁꯤꯗ ꯍꯪꯒꯅꯦꯕ ꯉꯁꯤ꯫ ꯑꯗꯣ ꯃꯤꯌꯥꯝꯅ ꯈꯪꯃꯤꯟꯅꯕ ꯗꯔꯀꯥꯔ ꯂꯩ ꯍꯥꯏꯕꯁꯤꯃ ꯑꯩ ꯉꯁꯤ ꯊꯝꯒꯅꯤ꯫ ꯑꯗꯨꯅ ꯉꯁꯤ ꯑꯩꯈꯣꯏ ꯍꯥꯏꯔꯤꯕ ꯄꯣꯠꯁꯤ ꯄꯥꯔꯂꯤꯌꯥꯃꯦꯟꯠ ꯔꯨꯜꯒꯤ ꯃꯇꯥꯡꯗ ꯄ꯭ꯔꯖꯥꯗ ꯑꯩ ꯁꯦꯡꯗꯣꯛꯅꯤꯡꯕ ꯑꯃꯈꯛ ꯂꯩꯖꯩ꯫ ꯄ꯭ꯔꯁꯤꯗꯦꯟꯠ ꯔꯨꯜ ꯃꯅꯤꯄꯨꯔꯗ ꯊꯝꯃꯛꯏꯁꯦ ꯍꯟꯗꯛꯀ ꯌꯥꯎꯔꯒ 11 ꯇꯥꯏꯝꯁ ꯁꯨꯔꯦ꯫ ꯃꯗꯨꯗꯤ 1967ꯗ ꯑꯃ ꯏꯝꯄꯣꯖ ꯇꯧꯈ꯭ꯔꯦ꯫ ꯑꯗꯒꯤ ꯂꯩꯔꯤꯕ ꯁꯤ ꯑꯩ ꯁꯣꯛ ꯍꯥꯏꯖꯔꯣꯏ, ꯑꯩ ꯆꯦ ꯑꯣꯏꯅ ꯄꯤꯖꯒꯦ ꯍꯣꯔꯦꯟ ꯏꯂꯦꯛꯇ꯭ꯔꯣꯅꯤꯛꯀꯤ ꯄ꯭ꯔꯤꯟꯠ ꯃꯦꯗꯤꯌꯥꯁꯤꯡꯗꯤ, ꯏꯆꯤꯟ ꯏꯅꯥꯎꯁꯤꯡꯗ ꯐ꯭ꯔꯤ ꯑꯣꯏꯅ꯫ ꯁꯤ ꯃꯔꯛꯇ ꯑꯗꯨꯝ ꯈꯟꯗꯣꯛꯄꯤꯔꯣ꯫ ꯃꯥꯄꯟ ꯑꯃꯅ ꯀꯣꯡꯒ꯭ꯔꯦꯁꯅ ꯄꯥꯟꯕ ꯃꯇꯝꯗ ꯊꯝꯈꯤꯕꯅꯤ, ꯑꯗꯣ ꯑꯅꯤ ꯑꯃꯅ ꯑꯩꯈꯣꯏ ꯂꯩꯔꯤꯕ ꯀꯩꯅꯣꯒꯤ ꯃꯇꯝꯗ ꯊꯝꯈꯤꯕꯅꯤ, BJPꯒꯤꯗ ꯍꯟꯗꯛꯀ ꯃꯃꯥꯡꯒꯤ ꯑꯩꯈꯣꯏ ꯂꯩꯔꯤꯕ ꯒꯚꯔꯟꯃꯦꯟꯠ ꯑꯃꯗꯒ꯫ ꯍꯥꯏꯔꯤꯕ ꯃꯥꯄꯟ ꯊꯝꯕꯒꯤ ꯋꯥꯔꯤꯁꯤꯗꯤ ꯄ꯭ꯔꯖꯥ ꯃꯤꯌꯥꯝꯁꯨ ꯀꯔꯤꯒꯤꯗꯃꯛꯇ ꯊꯝꯃꯤꯅꯣ ꯀꯔꯤꯅꯣ ꯑꯩ ꯏꯂꯥꯕꯣꯔꯦꯠ ꯇꯧꯖꯔꯔꯣꯏ꯫ ꯑꯗꯨꯕꯨ ꯄ꯭ꯔꯁꯤꯗꯦꯟꯠ ꯔꯨꯜ ꯑꯁꯤ ꯃꯇꯝ ꯃꯇꯝꯒꯤ ꯑꯣꯏꯅꯕ ꯃꯇꯝꯒꯤ ꯁꯔꯀꯥꯔꯗꯨꯅ ꯊꯝꯈꯤꯕꯅꯤ꯫ ꯑꯗꯨꯕꯨ ꯀꯔꯝꯕ ꯍꯦꯛ ꯏꯔꯥꯡ ꯊꯣꯛꯑꯀꯥꯟꯗ ꯍꯦꯛ ꯊꯝꯕꯗꯤ ꯚꯥꯔꯇꯤꯌ ꯖꯅꯇꯥ ꯄꯥꯔꯇꯤꯗꯤ ꯊꯝꯈꯤꯗꯦꯕ꯫ ꯁꯔꯀꯥꯔꯁꯤꯅ ꯃꯤꯌꯥꯝꯒꯤ ꯑꯣꯏꯕꯅꯤꯅ ꯃꯈꯣꯏ ꯃꯁꯦꯟ ꯌꯥꯁꯟꯅꯔꯒ ꯇꯧꯁꯅꯨ, ꯇꯧꯁꯅꯨ, ꯇꯧꯁꯅꯨꯅ ꯑꯩꯈꯣꯏꯗ ꯃꯇꯝ ꯃꯌꯥꯝ ꯑꯃ ꯌꯦꯡꯈꯤꯕꯗꯣ ꯑꯩꯈꯣꯏ BJPꯕꯨ ꯁꯞꯄꯣꯔꯠ ꯇꯧꯕꯒꯤ ꯋꯥꯐꯝꯒꯤ ꯋꯥꯔꯤ ꯅꯠꯇꯦ꯫ BJP leader ꯉꯥꯛꯇꯅꯤ, ꯍꯧꯖꯤꯛꯁꯨ ꯊꯝꯃꯝꯒꯅꯤ, ꯊꯝꯅꯤꯡꯉꯝꯒꯅꯤ꯫ ꯑꯗꯨꯕꯨ ꯉꯁꯤ ꯑꯐꯕ ꯑꯃꯒꯤꯗꯃꯛꯇ, ꯑꯐꯕ ꯑꯃ ꯄꯨꯔꯛꯅꯕꯒꯤꯗꯃꯛꯇ ꯊꯝꯃꯛꯄ ꯄꯣꯠꯁꯦ ꯑꯩꯈꯣꯏꯅ ꯀꯣꯑꯣꯄꯔꯦꯠ ꯇꯧꯐꯝ ꯊꯣꯛꯏ꯫ ꯄꯤꯁ ꯂꯥꯛꯇ꯭ꯔꯒꯗꯤ ꯀꯃꯥꯏꯅ ꯇꯧꯗꯅ ꯑꯩꯈꯣꯏ ꯃꯁꯦꯟ ꯈꯠꯅꯔꯒ ꯑꯃꯨꯛ ꯂꯩꯕ ꯌꯦꯡꯒꯅꯤ ꯍꯥꯏꯕꯁꯦ ꯃꯤꯌꯥꯝꯅ ꯈꯟꯅꯐꯝ ꯊꯣꯛꯇꯕ꯭ꯔꯥ ꯍꯥꯏꯁꯦ ꯑꯩ ꯏꯁꯥꯗ ꯈꯟꯖꯕꯗꯨꯅꯤ꯫ ꯑꯩꯁꯤꯅ ꯂꯥꯜꯂꯝꯕ ꯌꯥꯏ, ꯆꯨꯝꯃꯝꯕ ꯌꯥꯏ꯫ ꯇꯧꯕꯇꯕꯨ ꯑꯩꯈꯣꯏꯅ ꯉꯁꯤ ꯑꯩꯈꯣꯏ ꯅꯥꯀꯜ ꯑꯅꯤꯃꯛꯀꯤ ꯏꯪꯊꯅꯔꯀꯥꯟꯗ ꯈꯔꯃꯛꯇꯤ ꯂꯥꯛꯏꯕ ꯄꯣꯠ, ꯋꯥꯔꯤ ꯁꯥꯟꯅꯕꯒꯤ ꯂꯥꯛꯏꯕ ꯄꯣꯠ ꯄꯨꯝꯅꯃꯛꯁꯤꯡꯁꯦ ꯐꯔꯀꯥꯟꯗ ꯇꯧꯒꯗꯕꯅꯤ꯫ ꯁꯤ ꯍꯥꯏꯔꯀꯥꯟꯗ ꯑꯩꯈꯣꯏꯒꯤ ꯂꯩꯔꯤꯕ ꯇꯣꯉꯥꯟ ꯇꯣꯉꯥꯟꯕ ꯐꯨꯔꯨꯞꯅ, ꯑꯗ ꯑꯩꯒꯤ ꯑꯣꯏꯕ ꯐꯨꯔꯨꯞꯅꯁꯨ ꯑꯩꯉꯣꯟꯗ ꯆꯩꯔꯛꯄ ꯌꯥꯏ꯫ ꯇꯧꯕꯇꯕꯨ ꯃꯗꯨ ꯆꯩꯕꯤꯌꯨ, ꯉꯥꯡꯕꯤꯌꯨ꯫ ꯇꯧꯕꯇꯕꯨ ꯑꯩꯈꯣꯏ ꯃꯁꯦꯟꯁꯦ ꯈꯠꯅꯈ꯭ꯔꯦ, ꯂꯩꯕꯥꯛꯁꯨ ꯀꯥꯏꯕ ꯌꯥꯔꯣꯏ꯫ ꯀꯥꯏꯅꯕꯒꯤ ꯋꯥꯈꯜ ꯋꯥꯔꯝ ꯈꯟꯅꯕꯁꯨ ꯂꯩꯇꯦ꯫ ꯑꯗꯨꯒ ꯀꯥꯏꯔꯣꯏ ꯍꯥꯏꯕꯒꯤ ꯄꯣꯠꯁꯨ ꯀꯃꯤꯇꯦꯗ ꯑꯣꯏꯕ ꯄꯣꯠ ꯋꯥꯐꯝ ꯀꯌꯥ ꯊꯝꯈ꯭ꯔꯦ꯫ ꯍꯥꯟꯅꯗꯒꯤ ꯂꯤꯗꯔꯁꯤꯡꯅ ꯊꯝꯃꯒ ꯂꯥꯛꯏ꯫ ꯑꯗꯣ ꯂꯩꯕꯥꯛ ꯀꯥꯏꯕ ꯌꯥꯗꯕ ꯃꯐꯝꯁꯤꯗ ꯏꯄꯥ ꯏꯄꯨꯅ ꯊꯝꯃꯝꯕ ꯄꯣꯠꯁꯤꯗ ꯑꯩꯈꯣꯏꯅ ꯉꯥꯛꯑ ꯆꯠꯀꯗꯕꯅꯤ ꯍꯥꯏꯔꯒꯗꯤ ꯑꯩꯈꯣꯏ ꯂꯩꯃꯤꯟꯅꯔꯤꯕ ꯌꯦꯜꯍꯧꯉꯩꯗ ꯂꯩꯔꯝꯕ ꯄꯣꯠꯁꯤꯡꯁꯦ, ꯂꯩꯔꯝꯉꯩꯗꯒꯤ ꯂꯩꯇꯕ ꯃꯤꯌꯥꯝꯁꯤꯡꯗꯨ ꯈꯟꯗꯣꯛꯅꯕꯒꯤ ꯄꯣꯠ ꯑꯃ ꯑꯩꯈꯣꯏꯗ ꯑꯣꯄꯣꯔꯆꯨꯅꯤꯇꯤ ꯄꯤꯔꯛꯏ, ꯇꯧꯔꯛꯂꯤ꯫ ꯊꯕꯛꯁꯤꯡꯁꯤ ꯇꯧꯃꯤꯟꯅꯔꯦ ꯍꯥꯏꯔꯀꯥꯟꯗ ꯑꯩꯈꯣꯏꯅ ꯃꯄꯨꯡ ꯐꯥꯅ ꯃꯤꯌꯥꯟ ꯃꯆꯥ ꯑꯇꯣꯞꯄ ꯂꯩꯕꯁꯤꯡꯁꯦ ꯈꯟꯗꯣꯛꯑꯦ ꯍꯥꯏꯔꯀꯥꯟꯗ ꯑꯩꯈꯣꯏ ꯃꯁꯦꯟ ꯍꯥꯟꯅꯗꯒꯤ ꯂꯩꯃꯤꯟꯅꯕ ꯀꯝꯃꯨꯅꯤꯇꯤꯁꯤꯡ ꯐꯖꯅ ꯂꯩꯔꯀꯥꯟꯗ ꯑꯩꯈꯣꯏ ꯇꯪꯗꯨ ꯂꯩꯇꯥꯅ ꯑꯩꯈꯣꯏ ꯃꯅꯤꯄꯨꯔꯒꯤ ꯍꯟꯖꯤꯟꯕ ꯁꯛꯇꯝꯗꯣ ꯂꯩꯅꯅꯕ ꯚꯥꯔꯠ ꯁꯔꯀꯥꯔꯅ ꯄꯥꯏꯈꯠꯂꯛꯄꯒꯤ ꯃꯇꯨꯡ ꯏꯟꯅ ꯄ꯭ꯔꯣꯁꯦꯁ ꯃꯌꯥꯝ ꯆꯠꯊꯔꯦ꯫ ꯍꯧꯖꯤꯛ ꯃꯦꯗꯤꯌꯥꯒꯤ ꯏꯆꯤꯟ ꯏꯅꯥꯎꯅ ꯎꯕꯤꯔꯝꯃꯅꯤ, ꯄ꯭ꯔꯖꯥꯅ ꯈꯪꯕꯤꯔꯝꯃꯅꯤ ꯂꯣꯏꯅꯃꯛ꯫ ꯃꯁꯤ ꯂꯥꯛꯄ ꯃꯇꯝꯗ ꯃꯅꯤꯄꯨꯔ ꯄꯨꯟꯅ ꯂꯩꯔꯛꯀꯅꯤ ꯍꯥꯏꯕꯁꯤꯃ ꯑꯩꯒꯤ ꯑꯆꯦꯠꯄ ꯊꯥꯖꯕꯗꯨ ꯁꯦꯡꯅ ꯑꯩ ꯃꯌꯥꯝꯗ ꯊꯝꯖꯒꯦ꯫ ꯑꯗꯨꯅ PR ꯊꯝꯃꯀꯥꯟꯗ ꯑꯩꯈꯣꯏ ꯀꯣꯡꯒ꯭ꯔꯦꯁꯅꯁꯨ ꯃꯀꯣꯛ ꯄꯣꯡꯅ ꯄꯣꯡꯅ ꯉꯥꯡꯉꯤ꯫ ꯃꯗꯨꯗꯤ ꯑꯩꯈꯣꯏ ꯂꯩꯔꯤꯕ ꯄꯣꯠꯁꯦ PRꯅ ꯀꯅꯥ, PRꯁꯤ ꯀꯅꯥꯅ ꯏꯟꯚꯥꯏꯠ ꯇꯧꯕꯅꯣ? ꯑꯗꯨꯒ ꯑꯩ ꯉꯁꯤ ꯍꯥꯏꯖꯅꯤꯡꯕꯁꯦ ꯃꯌꯥꯝꯗ, ꯑꯩ ꯄꯥꯔꯇꯤ ꯌꯥꯎꯋꯤ ꯆꯨꯝꯃꯦ, ꯚꯥꯔꯇꯤꯌ ꯖꯅꯇꯥ ꯄꯥꯔꯇꯤꯅ ꯅꯨꯡꯉꯥꯏꯅ ꯄꯥꯜꯂꯝꯕ ꯁꯔꯀꯥꯔ, ꯅꯨꯡꯉꯥꯏꯅ ꯗꯤꯕꯂꯞꯃꯦꯟ ꯇꯧꯕ ꯃꯤꯌꯥꯝꯒꯤ ꯑꯩꯈꯣꯏ ꯃꯤꯅꯣꯛ ꯃꯔꯛꯇ ꯍꯤꯡꯖꯔꯝꯕ ꯁꯔꯀꯥꯔꯗꯣ, ꯑꯗꯨ ꯉꯁꯤ ꯀꯔꯤꯒꯤꯗꯃꯛꯇꯅꯣ PR ꯂꯩꯔꯀꯥꯟꯗ ꯑꯩꯈꯣꯏ ꯉꯁꯤꯁꯨ ꯗꯦꯃꯣꯀ꯭ꯔꯦꯇꯤꯛꯀꯤ ꯂꯣꯏꯕ ꯌꯥꯝꯅ ꯑꯁꯣꯟꯕ ꯑꯣꯏꯅ ꯂꯩꯔꯒ ꯑꯩꯈꯣꯏꯅ ꯉꯁꯤ ꯂꯩꯔꯤꯁꯤ ꯀꯔꯤꯒꯤꯅꯣꯁꯦ ꯄ꯭ꯔꯖꯥ ꯃꯌꯥꯝꯁꯨ ꯈꯟꯅꯃꯤꯟꯅꯁꯦꯁꯦ꯫ ꯑꯩꯈꯣꯏ ꯉꯁꯤ ꯇꯨꯃꯤꯟꯅ ꯂꯩꯕ ꯅꯠꯇꯦ꯫ ꯑꯗꯨꯕꯨ ꯑꯐꯕ ꯑꯃꯒꯤꯗꯃꯛꯇꯅꯤ ꯍꯥꯏꯗꯅ ꯑꯩꯈꯣꯏ ꯑꯣꯕꯖꯥꯔꯚ ꯇꯧꯔꯒ, ꯑꯩꯈꯣꯏ ꯉꯥꯏꯔꯒ, ꯑꯗꯨꯒꯨꯝꯕ ꯑꯐꯕ ꯃꯣꯃꯦꯟꯗꯨ ꯉꯥꯏꯔꯒ ꯂꯩꯕꯅꯤ꯫ ꯚꯥꯔꯇꯤꯌ ꯖꯅꯇꯥ ꯄꯥꯔꯇꯤꯒꯤ ꯂꯤꯗꯔꯁꯤꯡ, MLAꯁꯤꯡ ꯄꯨꯝꯅꯃꯛꯅ ꯑꯩꯈꯣꯏ ꯉꯁꯤ ꯇꯨꯃꯤꯟꯅ ꯂꯩꯕ ꯅꯠꯇꯦ꯫ ꯑꯁꯤ ꯖꯅꯇꯥ ꯄꯨꯝꯅꯃꯛꯇ, ꯑꯩꯈꯣꯏ ꯄꯕ꯭ꯂꯤꯛ ꯈꯨꯗꯤꯡꯃꯛꯇ ꯍꯥꯏꯖꯒꯦ꯫ ꯑꯗꯨꯒ ꯀꯣꯡꯒ꯭ꯔꯦꯁ ꯄꯥꯔꯇꯤꯗꯁꯨ ꯑꯩꯈꯣꯏ ꯌꯥꯝꯅ ꯁꯣꯟꯅ ꯎꯔꯛꯀꯅꯨ꯫ ꯑꯗꯨꯅ ꯑꯇꯦꯕꯅ ꯋꯥꯏꯕ ꯁꯟꯗꯤ ꯁꯔꯨ ꯐꯪꯕꯅꯦ ꯍꯥꯏꯕꯁꯦ ꯀꯣꯡꯒ꯭ꯔꯦꯁ ꯄꯥꯔꯇꯤꯅ ꯍꯟꯅ ꯍꯟꯅ ꯋꯥꯏꯗꯅ ꯁꯔꯨ ꯐꯪꯈ꯭ꯔꯕꯅꯤ꯫ ꯃꯁꯤ ꯈꯛꯇꯪ ꯅꯤꯡꯁꯤꯡꯕꯤꯌꯣꯁꯦ, ꯑꯩ ꯉꯁꯤ ꯊꯝꯒꯅꯦꯕ ꯃꯁꯤꯃ꯫ ꯑꯗꯨꯅ ꯉꯥꯡꯕ ꯈꯛꯇꯅ ꯑꯆꯨꯝꯕ ꯁꯛꯄ ꯌꯥꯔꯣꯏ꯫ ꯁ꯭ꯔꯤ MPꯅ ꯃꯐꯝ ꯃꯐꯝꯗ ꯉꯥꯡꯕ ꯌꯥꯔꯦ ꯍꯥꯏꯅ ꯉꯥꯡꯉꯤꯗꯣ, ꯑꯩꯅ ꯁ꯭ꯔꯤ MPꯗ ꯍꯥꯏꯖꯔꯤ, ꯃꯗꯨꯗꯤ ꯀꯔꯤꯅꯣ ꯍꯥꯏꯕ ꯃꯇꯝꯗ, ꯑꯇꯩ ꯉꯥꯡꯗ꯭ꯔꯤꯉꯩꯗ, ꯑꯇꯩ ꯇꯧꯗ꯭ꯔꯤꯉꯩꯗ, ꯏꯂꯦꯛꯁꯟ ꯀꯥꯔꯝꯗꯥꯏꯗ ꯄ꯭ꯔꯖꯥ ꯃꯤꯌꯥꯝꯗ ꯀꯔꯤ ꯍꯥꯏꯕꯤꯈꯤ? ꯀꯔꯤꯗ ꯐꯣꯀꯁ ꯇꯧꯒꯅꯤ ꯍꯥꯏꯕꯤꯈꯤ? ꯇꯧꯕꯤꯔꯕ꯭ꯔꯥ? ꯐꯣꯀꯁꯇꯨꯗꯤ ꯀꯔꯤꯅꯣ? ꯄ꯭ꯔꯖꯥ ꯃꯤꯌꯥꯝꯅ ꯅꯤꯡꯁꯤꯡꯕꯤꯌꯨ꯫ ꯉꯁꯤ ꯅꯤꯡꯁꯤꯡꯐꯝ ꯊꯣꯛꯏ, ꯑꯩꯁꯨ ꯅꯤꯡꯁꯤꯡꯉꯤ꯫ ꯏꯂꯦꯛꯁꯟ ꯀꯥꯔꯗꯤ, ꯑꯩꯅ ꯀꯥꯔꯒꯗꯤ ꯏꯟꯇꯔꯅꯦꯜ ꯗꯤꯁꯄ꯭ꯂꯦꯁ ꯑꯣꯏꯕ ꯃꯤꯁꯤꯡꯁꯦ ꯊꯥ ꯀꯌꯥꯒꯤ ꯃꯅꯨꯡꯗꯅꯣ ꯍꯟꯖꯤꯜꯍꯟꯒꯅꯤ ꯍꯥꯏꯕꯗꯨ ꯉꯁꯤ ꯀꯔꯤ ꯐꯣꯀꯁꯅꯣ? ꯐꯣꯀꯁ ꯍꯥꯏꯕꯤꯌꯨ ꯄ꯭ꯔꯖꯥꯗ, ꯏꯂꯥꯕꯣꯔꯦꯠ ꯇꯧꯕꯤꯌꯨ, ꯑꯩꯈꯣꯏꯁꯨ ꯈꯪꯖꯒꯦ꯫ ꯑꯉꯝꯕ ꯑꯣꯏꯕꯤꯌꯨ꯫ ꯚꯥꯔꯇꯤꯌ ꯖꯅꯇꯥ ꯄꯥꯔꯇꯤꯅ ꯉꯁꯤ ꯉꯝꯗ꯭ꯔꯦ ꯍꯥꯏꯅ ꯂꯧꯕꯤꯔꯣ, ꯌꯥꯔꯦ꯫ ꯑꯗꯨ ꯑꯉꯝꯕ ꯎꯠꯄꯤꯔꯣ, ꯎꯠꯄꯤꯔꯣ, ꯑꯩꯈꯣꯏ ꯈꯨꯔꯨꯝꯖꯒꯦꯕ, ꯂꯥꯏ ꯑꯣꯏꯅ ꯂꯥꯠꯆꯒꯦꯕ, ꯇꯧꯕꯤꯌꯣꯕ꯫ ꯑꯗꯨꯗꯤ ꯇꯧꯗꯅ ꯄ꯭ꯔꯖꯥ ꯃꯤꯌꯥꯝꯗ ꯄꯣꯂꯤꯇꯤꯀꯦꯜꯂꯤ ꯍꯨ ꯆꯥꯏꯕꯒꯤ ꯊꯕꯛꯁꯦ ꯇꯣꯛꯄꯤꯔꯣ ꯍꯥꯏꯁꯤꯃ ꯑꯩꯈꯣꯏ ꯊꯝꯖꯒꯅꯦꯕ꯫ ꯉꯁꯤ ꯚꯥꯔꯇꯤꯌ ꯖꯅꯇꯥ ꯄꯥꯔꯇꯤꯗꯤ ꯁꯥꯎꯒꯦꯔꯥ ꯃꯤꯌꯥꯝꯅ, ꯑꯩꯈꯣꯏꯗ ꯚꯣꯠ ꯄꯤꯒꯦꯔꯥ ꯄꯤꯔꯣꯏꯔꯥ, ꯑꯩꯈꯣꯏ ꯇꯞꯅ ꯇꯞꯅ, ꯏꯪꯅ ꯇꯞꯅ ꯃꯤꯌꯥꯝ ꯈꯨꯗꯤꯡꯃꯛꯁꯦ ꯂꯣꯏꯅꯃꯛ ꯄꯨꯝꯅꯃꯛ ꯑꯃꯠꯇ ꯄꯨꯔꯛꯅꯕ, ꯑꯗꯨꯒ ꯋꯥꯈꯜꯂꯣꯟ ꯇꯥꯃꯤꯟꯅꯅꯕ, ꯑꯃꯗꯤ ꯍꯥꯟꯅꯗꯒꯤ ꯁꯥꯟꯇꯤ ꯔꯛꯁꯥ ꯍꯟꯖꯤꯜꯂꯦ ꯍꯥꯏꯔꯀꯥꯟꯗ ꯑꯩꯈꯣꯏ ꯑꯐꯕ ꯂꯩꯉꯥꯛ ꯑꯃ ꯂꯥꯛꯅꯅꯕꯁꯦ ꯀꯟꯅ ꯍꯣꯠꯅꯔꯤ꯫ ꯑꯗꯨꯒ ꯂꯩꯕꯥꯛ ꯀꯥꯏꯅꯅꯕ ꯈꯟꯅꯕ ꯑꯝꯇ ꯂꯩꯇꯦ ꯍꯥꯏꯕꯁꯦ ꯃꯁꯤ ꯑꯩ ꯃꯁꯤ ꯊꯝꯖꯒꯦꯕ ꯃꯁꯤꯃ꯫ ꯑꯗꯨꯒ ꯑꯩꯈꯣꯏ ꯌꯦꯡꯕꯤꯔꯣ, ꯑꯩ ꯌꯥꯝꯅꯗꯤ ꯍꯥꯏꯅꯤꯡꯗꯕꯅꯤ ꯉꯁꯤꯒꯤ ꯅꯨꯃꯤꯠꯁꯦ, ꯑꯗꯨꯕꯨ ꯉꯁꯤ ꯑꯩꯈꯣꯏ ꯂꯩꯕꯥꯛꯁꯤꯗ ꯕ꯭ꯔꯤꯇꯤꯁꯀꯤ ꯃꯇꯝꯗ ꯍꯤꯜ ꯑꯦꯟ ꯚꯦꯂꯤꯒꯤ ꯗꯤꯚꯥꯏꯠ, ꯑꯩꯈꯣꯏꯒꯤ ꯂꯩꯔꯤꯕ ꯃꯤꯁꯕꯤꯍꯦꯕ, ꯑꯗꯨꯒ ꯂꯣꯏꯅ ꯂꯣꯏꯅꯅ ꯑꯩꯈꯣꯏꯒꯤ ꯂꯩꯔꯤꯕ ꯍꯧꯅꯐꯝꯁꯦ ꯐꯨꯔꯨꯞ ꯃꯁꯦꯟꯁꯤꯗ ꯁꯤꯡꯆꯦꯞ ꯇꯥꯔꯒ ꯂꯩꯔꯝꯕ ꯗꯤꯚꯥꯏꯠ ꯑꯦꯟ ꯄꯣꯂꯤꯁꯤꯒꯤ ꯄꯣꯠꯇꯣ ꯍꯤꯂꯤꯡ ꯇꯧꯍꯟꯕ, ꯍꯥꯏꯕꯗꯤ ꯃꯗꯨꯕꯨ ꯍꯦꯟꯅ ꯐꯒꯠꯍꯟꯕꯒꯤ ꯃꯍꯨꯠꯇ ꯃꯗꯨꯒꯤ ꯄꯣꯠꯇꯨ ꯄꯣꯂꯤꯇꯤꯁꯥꯏꯖ ꯇꯧꯔꯀꯥꯟꯗ, ꯄꯣꯂꯤꯁꯤ ꯑꯣꯏꯅ ꯁꯤꯖꯤꯟꯅꯔꯒ ꯃꯇꯝ ꯈꯨꯗꯤꯡꯃꯛꯇ ꯏꯂꯦꯛꯁꯟ ꯀꯥꯒꯅꯤ ꯍꯥꯏꯅ ꯂꯥꯛꯑꯀꯥꯟꯗ ꯄꯋꯥꯔ ꯍꯪꯒꯔ ꯑꯣꯏꯕ ꯀꯥꯡꯕꯨꯅ ꯂꯥꯛꯈꯤꯕꯗꯨꯅ ꯃꯔꯝ ꯑꯣꯏꯔꯒ ꯉꯁꯤ ꯑꯩꯈꯣꯏꯒꯤ ꯃꯔꯛꯇ ꯗꯤꯁꯇ꯭ꯔꯁ ꯇꯧꯕ ꯍꯦꯟꯒꯠꯂꯛꯂꯦ꯫ ꯃꯗꯨꯅ ꯃꯔꯝ ꯑꯣꯏꯔꯒ ꯃꯇꯝ ꯑꯃꯗ ꯌꯦꯡꯕꯤꯌꯨ, ꯂꯩꯔꯝꯕ ꯑꯩꯈꯣꯏꯒꯤ ꯃꯔꯤꯗꯣ ꯀꯥꯏꯈꯤꯕꯗꯨꯅ ꯃꯔꯝ ꯑꯣꯏꯔꯀꯥꯟꯗ 1993ꯗ ꯊꯣꯛꯈꯤꯕ ꯀꯨꯀꯤ ꯅꯥꯒꯥꯒꯤ, ꯀꯨꯀꯤ ꯄꯥꯏꯊꯦꯒꯤ, ꯑꯗꯨꯒ ꯃꯩꯇꯩ ꯄꯥꯉꯜꯒꯤ ꯃꯔꯛꯇ ꯊꯣꯛꯈꯤꯕꯗꯣ, ꯃꯗꯨꯒꯨꯝꯕ ꯃꯈꯣꯏꯅ ꯁꯥꯟꯅꯔꯝꯕ ꯁꯤꯡꯆꯦꯞ ꯃꯌꯥꯝꯗꯨꯒꯤ, ꯃꯗꯨ ꯃꯈꯣꯏꯅ ꯍꯨꯜꯂꯝꯕ ꯃꯔꯨ ꯃꯌꯥꯝꯗꯣ ꯑꯗꯨꯅ ꯊꯣꯛꯈꯤꯕꯅꯦ ꯍꯥꯏꯁꯦ ꯀꯣꯡꯒ꯭ꯔꯦꯁ ꯄꯥꯔꯇꯤꯗ ꯑꯩ ꯉꯁꯤ ꯍꯥꯏꯅꯦꯕ ꯉꯁꯤ꯫ ꯑꯗꯨꯅꯁꯨ ꯅꯠꯇꯅ ꯉꯁꯤ ꯃꯈꯥ ꯇꯥꯔꯛꯄꯗ ꯇꯧꯕꯤꯌꯨ, ꯂꯩꯕꯥꯛ ꯑꯃꯒꯤ ꯑꯐꯅꯕ ꯄꯣꯂꯤꯁꯤ ꯇꯧꯕꯗ ꯑꯀꯥꯏꯕ ꯂꯩꯇꯦ, ꯂꯩꯕꯥꯛ ꯑꯃꯒꯤ ꯋꯥꯔꯤ ꯁꯥꯕꯗ ꯑꯀꯥꯏꯕ ꯂꯩꯇꯦ꯫ ꯇꯧꯕꯇꯕꯨ ꯀꯅꯥ ꯀꯅꯥꯅ ꯋꯥꯔꯤ ꯁꯥꯔꯝꯃꯤ? ꯀꯅꯥ ꯀꯅꯥꯅ ꯀꯦꯝ ꯁꯥꯔꯝꯃꯤ? ꯁꯥꯔꯤꯕ ꯄꯣꯠꯇꯣ ꯉꯁꯤ ꯂꯥꯏꯅꯥ ꯆꯦꯟꯕꯗꯧꯅ ꯑꯦꯕ꯭ꯔꯤ ꯏꯁꯨ ꯈꯨꯗꯤꯡꯃꯛꯇ ꯃꯇꯝ ꯃꯇꯝꯒꯤ ꯏꯝꯄꯤꯆꯃꯦꯟ ꯄꯣꯂꯤꯁꯤ ꯉꯥꯏꯍꯥꯛ ꯉꯥꯏꯍꯥꯛꯀ ꯕ꯭ꯂꯣꯀꯦꯠ ꯂꯥꯛꯑꯒ ꯊꯦꯝꯃꯒ ꯑꯃꯨꯛ ꯇꯣꯛꯄ, ꯉꯥꯏꯍꯥꯛ ꯂꯩꯔ ꯑꯃꯨꯛ ꯇꯧꯕ, ꯃꯗꯨꯅ ꯄꯔꯃꯅꯦꯟ ꯁꯣꯂꯨꯁꯟ ꯑꯃ ꯂꯩꯔꯝꯗꯕꯁꯤꯅ ꯃꯔꯝ ꯑꯣꯏꯔꯒ ꯉꯁꯤ ꯑꯩꯈꯣꯏ BJPꯅ ꯊꯦꯡꯅꯔꯤꯕ ꯏꯁꯨ ꯃꯌꯥꯝ, ꯄ꯭ꯔꯖꯥꯅ ꯉꯁꯤ ꯍꯟꯖꯟ ꯍꯟꯖꯟ ꯁꯐꯔ ꯇꯧꯔꯤꯁꯦ, ꯃꯁꯤ ꯀꯣꯡꯒ꯭ꯔꯦꯁꯅ ꯒ꯭ꯔꯨꯝ ꯇꯧꯔꯝꯕ, ꯀꯣꯡꯒ꯭ꯔꯦꯁꯅ ꯑꯩꯈꯣꯏꯒꯤ ꯂꯩꯔꯤꯕ ꯄꯤꯁꯀꯤ ꯕꯤꯜꯗꯤꯡ ꯑꯃ ꯏꯟꯁꯇꯤꯇ꯭ꯌꯨꯁꯅꯂꯥꯏꯁ ꯇꯧꯔꯝꯗꯕ, ꯑꯗꯨꯒ ꯃꯐꯝ ꯈꯪꯅ ꯂꯣꯏꯁꯤꯜꯂꯝꯗꯕꯗꯨꯅ ꯃꯔꯝ ꯑꯣꯏꯔꯀꯥꯟꯗ ꯉꯁꯤ ꯑꯩꯈꯣꯏꯒꯤ BJPꯅ ꯊꯦꯡꯅꯔꯤꯕ ꯏꯁꯨ ꯃꯌꯥꯝ ꯊꯦꯡꯅꯔꯤꯕꯅꯤ꯫ ꯑꯗꯨ ꯄ꯭ꯔꯖꯥꯅ ꯋꯥꯔꯤꯕꯅꯤ ꯍꯥꯏꯕꯁꯦ ꯑꯩ ꯄ꯭ꯔꯖꯥ ꯃꯌꯥꯝꯗ ꯉꯁꯤ ꯊꯝꯖꯒꯅꯦꯕ꯫ ꯑꯗꯣ ꯀꯣꯡꯒ꯭ꯔꯦꯁꯅ ꯑꯆꯨꯝꯕ ꯁꯥꯔꯒ ꯃꯁꯤꯗ ꯉꯥꯡꯕ ꯌꯥꯔꯣꯏ꯫ ꯍꯤꯁꯇ꯭ꯔꯤꯅ ꯁꯥꯈꯤꯅꯤ, ꯂꯥꯏꯔꯤꯛꯅ ꯁꯥꯈꯤꯅꯤ꯫ ꯑꯩ ꯉꯁꯤ, ꯉꯔꯥꯡ ꯉꯁꯥꯏ ꯍꯥꯏꯖꯈꯤꯕ 1993ꯗ ꯀꯔꯤ ꯊꯣꯛꯈꯤꯗꯕ ꯂꯩ? ꯕ꯭ꯔꯤꯇꯤꯁꯀꯤ ꯃꯇꯝꯗ ꯀꯔꯤ ꯗꯤꯚꯥꯏꯠ ꯑꯦꯟ ꯔꯨꯜ ꯇꯧꯔꯝꯕꯗꯨ ꯀꯣꯡꯒ꯭ꯔꯦꯁꯅ ꯄꯣꯂꯤꯇꯤꯁꯥꯏꯁ ꯇꯧꯗꯕ ꯂꯩꯕ꯭ꯔꯥ? ꯃꯁꯤ ꯄ꯭ꯔꯖꯥ ꯃꯌꯥꯝꯅ ꯍꯦꯟꯅ ꯈꯪꯉꯒ ꯂꯥꯛꯄꯅꯤ꯫ ꯑꯩꯅ ꯄꯣꯂꯤꯇꯤꯀꯦꯜꯂꯤ ꯄꯪꯆꯩ ꯆꯩꯕ ꯄꯉꯥꯡ ꯉꯥꯡꯕꯒꯤ ꯋꯥꯐꯝ ꯅꯠꯇꯦ ꯍꯥꯏꯕꯁꯦ ꯉꯁꯤ ꯑꯩ ꯄ꯭ꯔꯖꯥ ꯃꯌꯥꯝꯗ ꯑꯩ ꯊꯝꯖꯒꯦ꯫ ꯑꯗꯨꯒ ꯂꯣꯏꯅ ꯂꯣꯏꯅꯅ ꯑꯃꯗꯤ ꯚꯥꯔꯠꯀꯤ ꯏꯟꯇꯤꯒ꯭ꯔꯤꯇꯤꯗ ꯊꯥꯖꯕ ꯌꯨꯝꯐꯝ ꯑꯣꯏꯔꯒ ꯑꯩꯈꯣꯏꯒꯤ ꯂꯩꯖꯕ ꯚꯥꯔꯇꯤꯌ ꯖꯅꯇꯥ ꯄꯥꯔꯇꯤ ꯑꯃꯅꯤ꯫ ꯃꯗꯨꯒꯤ ꯆꯞ ꯆꯥꯕ ꯌꯨꯝꯐꯝꯗꯤ ꯑꯩ ꯍꯥꯏꯖꯔꯛꯀꯦ꯫ ꯂꯩꯕꯥꯛ ꯑꯃꯗ ꯖꯝꯃꯨ ꯑꯦꯟ ꯀꯥꯁꯃꯤꯔ ꯀꯔꯝꯕ ꯐꯤꯕꯝꯗ ꯂꯩꯔꯝꯃꯤ? ꯄ꯭ꯔꯥꯏꯝ ꯃꯤꯅꯤꯁꯇꯔ ꯁ꯭ꯔꯤ ꯖꯋꯥꯍꯔꯂꯥꯜ ꯅꯦꯍꯔꯨꯒꯤ ꯃꯇꯝꯗ ꯀꯣꯡꯒ꯭ꯔꯦꯁꯀꯤ ꯂꯤꯗꯔꯅꯤ ꯃꯍꯥꯛ꯫ ꯃꯥꯅ ꯄꯥꯟꯕ ꯃꯇꯝꯗ ꯖꯝꯃꯨ ꯑꯦꯟ ꯀꯥꯁꯃꯤꯔꯗ ꯁꯦꯈ ꯑꯕꯗꯨꯜꯂꯥ, ꯆꯨꯝꯃꯤꯀꯣ? ꯁꯦꯈ ꯑꯕꯗꯨꯜꯂꯥ ꯍꯥꯏꯗꯅ ꯃꯗꯨꯒꯤ ꯃꯈꯣꯏꯗ ꯑꯦꯛꯁꯇꯦꯟ ꯇꯧꯔꯒ, ꯍꯥꯏꯕꯗꯤ ꯃꯈꯣꯏꯗ ꯄꯤꯔꯒ, ꯑꯥꯔꯇꯤꯀꯜ 370 ꯃꯈꯣꯏꯗ ꯄꯋꯥꯔ ꯄꯤꯔꯤꯁꯦ ꯀꯩꯅꯣ, ꯁ꯭ꯇꯦꯠ ꯑꯃꯗ ꯐ꯭ꯂꯦꯒ ꯑꯅꯤ ꯂꯩꯕ ꯌꯥꯕ, ꯑꯗꯨꯒ ꯄ꯭ꯔꯥꯏꯝ ꯃꯤꯅꯤꯁꯇꯔ ꯑꯅꯤ ꯂꯩꯕ ꯌꯥꯕ, ꯑꯗꯨꯒ ꯂꯣꯏꯅ ꯂꯣꯏꯅꯅ ꯀꯣꯟꯁꯇꯤꯇ꯭ꯌꯨꯁꯟ ꯑꯅꯤ ꯂꯩ ꯌꯥꯕꯅꯤ ꯍꯥꯏꯔꯤꯕ꯫ ꯑꯗꯨꯒ ꯂꯣꯏꯅ ꯂꯣꯏꯅꯅ ꯃꯇꯝꯗꯨꯗ ꯀꯔꯤ ꯍꯥꯏꯔꯝꯃꯤ? ꯖꯝꯃꯨ ꯑꯦꯟ ꯀꯥꯁꯃꯤꯔꯒꯤ ꯑꯣꯏꯕ ꯏꯟꯇꯤꯒ꯭ꯔꯤꯇꯤꯗ ꯁꯤꯡꯅꯔꯛꯄ ꯑꯃꯠꯇ ꯂꯦꯝꯅ ꯊꯥꯔꯣꯏ꯫ ꯑꯗꯨ ꯃꯅꯤꯄꯨꯔꯒꯤ ꯏꯟꯇꯤꯒ꯭ꯔꯤꯇꯤ ꯏꯟꯇꯦꯛ ꯊꯝꯒꯅꯤ, ꯃꯁꯤ ꯀꯥꯏꯍꯜꯂꯣꯏ ꯍꯥꯏꯕꯁꯤ ꯀꯌꯥꯔꯛ ꯍꯥꯟꯅ ꯍꯥꯏꯈ꯭ꯔꯦ꯫ ꯉꯁꯤꯐꯥꯎ ꯀꯥꯏꯍꯟꯗꯅ ꯂꯣꯏꯅꯃꯛ ꯏꯁꯨ ꯈꯨꯗꯤꯡꯃꯛꯇ ꯂꯣꯏꯅꯃꯛ ꯐꯖꯅ ꯊꯝꯃꯤꯕ ꯄꯣꯠ ꯄꯨꯝꯅꯃꯛꯁꯦ ꯏꯟꯇꯦꯛꯇ ꯉꯁꯤ ꯃꯁꯤꯅ ꯊꯥꯖꯕꯤꯌꯨ ꯍꯥꯏꯕꯁꯤ ꯄ꯭ꯔꯖꯥꯗ ꯉꯁꯤ ꯃꯦꯗꯤꯌꯥꯒꯤ ꯏꯆꯤꯟ ꯏꯅꯥꯎꯒꯤ ꯊ꯭ꯔꯣꯡꯗ ꯍꯥꯏꯖꯒꯦ꯫ ꯑꯗꯨꯒ ꯑꯩ BJP ꯑꯃ ꯑꯣꯏꯅ ꯑꯩ ꯍꯥꯏꯖꯔꯤ, ꯃꯗꯨꯝꯗꯤ ꯚꯥꯔꯇꯤꯌ ꯖꯅꯇꯥ ꯄꯥꯔꯇꯤꯅ ꯀꯩꯗꯧꯉꯩꯗꯁꯨ ꯑꯩꯈꯣꯏꯒꯤ ꯂꯩꯕꯥꯛ ꯀꯥꯏꯅꯅꯕꯒꯤ ꯋꯥꯔꯤ ꯁꯥꯟꯅꯕ ꯂꯩꯈꯤꯕ ꯂꯩꯇꯦ, ꯈꯟꯅꯕ ꯂꯩꯈꯤꯗꯦ꯫ ꯈꯟꯅꯔꯒꯁꯨ ꯀꯟꯁꯤꯗꯔ ꯇꯧꯔꯣꯏ ꯑꯩꯈꯣꯏꯅ, ꯑꯦꯅꯤꯕꯣꯗꯤ ꯀꯅꯥ ꯑꯃꯠꯇꯅ ꯍꯥꯏꯔꯛꯑꯒꯁꯨ ꯍꯥꯏꯕꯁꯦ ꯍꯥꯏꯈ꯭ꯔꯦ꯫ ꯑꯗꯨꯒ ꯂꯣꯏꯅ ꯂꯣꯏꯅꯅ ꯑꯩꯈꯣꯏ ꯉꯁꯤꯃꯛꯁꯨ ꯑꯩꯈꯣꯏ ꯀꯃꯤꯇꯦꯠ ꯑꯣꯏꯕ ꯑꯩꯈꯣꯏꯒꯤ ꯏꯟꯇꯤꯒ꯭ꯔꯤꯇꯤ ꯑꯗꯨꯒ ꯀꯝꯃꯨꯅꯦꯜ ꯑꯩꯈꯣꯏꯒꯤ ꯁꯦꯄꯔꯦꯁꯟꯒꯤ ꯀꯟꯁꯤꯗꯔ ꯇꯧꯕ ꯋꯥꯐꯝ ꯂꯩꯔꯣꯏ, ꯂꯩꯇꯦ ꯍꯥꯏꯕꯁꯤꯃ ꯑꯩ ꯊꯝꯖꯒꯦ ꯃꯁꯤꯃ꯫ ꯑꯗꯨꯒ ꯀꯣꯡꯒ꯭ꯔꯦꯁ ꯄꯥꯔꯇꯤꯅꯁꯨ ꯌꯥꯝ ꯀꯟꯅ ꯉꯁꯤ ꯉꯔꯥꯡ ꯉꯥꯡꯈꯤꯕ ꯋꯥꯐꯝ ꯈꯔ ꯑꯩ ꯁꯨꯝ ꯏꯆꯝ ꯆꯝꯅ ꯁꯦꯡꯗꯣꯛꯆꯒꯦ꯫ ꯁ꯭ꯔꯤ ꯑꯃꯤꯠ ꯁꯥꯍꯁꯤꯅ ꯍꯥꯏꯕꯒꯤ ꯋꯥꯐꯝ, ꯑꯃꯅ ꯍꯥꯏꯕꯒꯤ ꯋꯥꯐꯝ ꯅꯠꯇꯕꯤꯗ, ꯂꯩꯕꯥꯛꯁꯤꯗ ꯊꯣꯛꯏꯕ ꯏꯔꯥꯡꯁꯤ ꯇꯁꯦꯡꯅ ꯍꯥꯏꯔꯀꯥꯟꯗ ꯀꯨꯀꯤꯒ ꯃꯩꯇꯩꯒꯤꯅꯤ ꯃꯔꯛꯇ ꯊꯣꯛꯄ ꯅꯠꯇꯦ ꯍꯥꯏꯕꯁꯤ ꯍꯥꯏꯕ ꯌꯥꯔꯣꯏ꯫ ꯑꯗꯨ ꯃꯇꯝ ꯃꯇꯝꯒꯤ ꯑꯣꯏꯅ ꯏꯔꯥꯡ ꯊꯣꯛꯈ꯭ꯔꯕ ꯃꯇꯨꯡꯗ ꯀꯔꯤ ꯀꯔꯤꯒꯤ ꯀꯔꯤ ꯌꯥꯎꯏ, ꯇꯣꯉꯥꯟ ꯇꯣꯉꯥꯟꯕ ꯁꯣ ꯃꯦꯅꯤ ꯐꯦꯛꯇꯔꯁ ꯏꯟꯚꯣꯜꯚ ꯇꯧꯔꯝꯒꯅꯤ, ꯇꯧꯗꯦ ꯍꯥꯏꯕꯁꯨ ꯌꯥꯔꯣꯏ꯫ ꯑꯗꯨꯕꯨ ꯑꯩꯈꯣꯏꯒꯤ ꯂꯩꯔꯤꯕ ꯄꯣꯠꯁꯤꯗ ꯁꯔꯀꯥꯔ ꯁꯦꯝꯕꯒꯤ ꯃꯇꯥꯡꯗꯗꯤ ꯉꯁꯤ ꯑꯩꯈꯣꯏꯅ ꯂꯩꯔꯤꯕ ꯄꯤꯁ ꯑꯃ ꯂꯥꯛꯑꯕ ꯃꯇꯨꯡꯗ ꯅꯥꯀꯟ ꯑꯅꯤꯒꯤ ꯈꯠꯅꯔꯤꯕ ꯄꯣꯠ, ꯆꯪꯊꯣꯛ ꯆꯪꯁꯤꯟ ꯌꯥꯅꯗ꯭ꯔꯤꯕ ꯄꯣꯠꯁꯦ ꯃꯁꯤ ꯐꯍꯜꯂꯕ ꯃꯇꯨꯡꯗ ꯁꯔꯀꯥꯔ ꯁꯦꯝꯒꯅꯤ ꯍꯥꯏꯕꯁꯦ ꯃꯁꯤ ꯌꯥꯝꯅ ꯃꯦꯆ꯭ꯌꯣꯔ ꯑꯣꯏꯕ ꯂꯤꯗꯔꯁꯤꯞ ꯑꯃꯒꯤ ꯔꯦꯁꯄꯣꯟꯁꯤꯕꯤꯂꯤꯇꯤ ꯌꯥꯎꯕ ꯋꯥꯉꯥꯡꯅꯤ ꯍꯥꯏꯕꯁꯦ ꯑꯩ ꯊꯝꯖꯒꯦ꯫ ꯑꯗꯨ ꯅꯠꯇꯗꯅ ꯀꯣꯡꯒ꯭ꯔꯦꯁꯀꯤ ꯃꯤꯑꯣꯏ ꯈꯔꯅ, ꯑꯩ ꯃꯤꯡꯁꯨ ꯄꯟꯖꯔꯔꯣꯏ, ꯑꯃꯤꯠ ꯁꯥꯍꯅ ꯍꯥꯏꯈꯤꯕ ꯋꯥꯐꯝꯗꯣ, ꯂꯩꯔꯤꯕ ꯅꯥꯀꯟ ꯑꯅꯤꯒꯤ ꯂꯩꯔꯤꯕ ꯏꯔꯥꯡꯁꯦ ꯐꯠꯇ꯭ꯔꯤꯉꯩ ꯂꯩꯕꯥꯛ ꯁꯦꯝꯕ ꯌꯥꯔꯣꯏ ꯍꯥꯏꯕꯗꯨ ꯔꯦꯁꯄꯣꯟꯁꯤꯕꯤꯂꯤꯇꯤ ꯌꯥꯎꯗꯕꯅꯦ ꯍꯥꯏꯕꯁꯦ, ꯃꯁꯤ ꯌꯥꯝꯅ ꯑꯃꯨꯛꯇꯪ ꯏꯁꯥꯅ ꯍꯪꯒꯠꯂꯀꯥꯟꯗ ꯈꯟꯊꯕꯤꯔꯒ ꯉꯥꯡꯉꯗꯤ ꯐꯒꯅꯤ ꯍꯥꯏꯕꯁꯤꯃ ꯑꯩ ꯃꯆꯥꯗ ꯊꯝꯖꯒꯦ꯫ ꯃꯔꯝꯗꯤ ꯑꯩꯈꯣꯏꯒꯤ ꯂꯩꯔꯤꯕ ꯎꯡꯈꯠꯅꯔꯤꯕ ꯄꯣꯠ ꯄꯨꯝꯅꯃꯛꯁꯤꯡꯁꯤ ꯍꯧꯖꯤꯛ PR ꯂꯥꯛꯄꯗꯒꯤ ꯈꯔꯗꯤ ꯐꯔꯦ꯫ ꯑꯗꯨ ꯀꯟꯇ꯭ꯔꯣꯜ ꯂꯥꯛꯑꯦ꯫ ꯂꯥꯛꯏꯕ ꯄꯨꯝꯅꯃꯛꯁꯤꯡꯁꯤꯗ ꯍꯧꯖꯤꯛ ꯋꯥꯔꯤ ꯁꯥꯟꯅꯅꯕ, ꯈꯪꯅ ꯈꯪꯅ ꯈꯪꯖꯅꯗꯕ, ꯑꯗꯨ ꯑꯇꯨꯝꯕ ꯃꯤ ꯍꯧꯗꯣꯛꯄ ꯋꯥꯏ ꯍꯥꯏꯕꯒꯤ ꯋꯥꯐꯝ ꯇꯧꯅꯔꯒꯨꯝꯁꯤ꯫ ꯁꯤꯔꯤ ꯁꯤꯔꯤꯅ ꯉꯥꯡꯉꯤꯕꯗꯣ ꯐꯖꯅ ꯃꯨꯟꯅ ꯈꯟꯊꯔꯒ ꯉꯥꯡꯕꯤꯌꯨ ꯍꯥꯏꯁꯦ ꯚꯥꯔꯇꯤꯌ ꯖꯅꯇꯥ ꯄꯥꯔꯇꯤꯅ ꯃꯉꯣꯟꯗ ꯍꯥꯏꯖꯔꯤ, ꯔꯤꯀ꯭ꯋꯦꯁ ꯇꯧꯕꯅꯤ꯫ ꯑꯩꯈꯣꯏ ꯉꯥꯡꯕꯒꯤ ꯁꯛꯇꯤꯁꯨ ꯂꯩꯖꯗꯦ ꯑꯩꯈꯣꯏ꯫ ꯑꯗꯨꯒ ꯃꯁꯤꯃ ꯃꯔꯝꯗꯤ ꯀꯔꯤꯒꯤꯅꯣ ꯍꯥꯏꯕ ꯃꯇꯝꯗ, ꯃꯍꯥꯛꯅ ꯍꯥꯏꯔꯤꯕ ꯋꯥꯐꯝꯁꯨ ꯃꯇꯝ ꯃꯇꯝꯒꯤ ꯑꯣꯏꯅ ꯂꯥꯛꯏꯕ ꯏꯁꯨꯁꯤꯡꯁꯤꯗ ꯑꯩꯈꯣꯏꯒꯤ ꯂꯩꯔꯤꯕ ꯃꯇꯝ ꯃꯇꯝꯒꯤ ꯇꯣꯉꯥꯟꯕ ꯐꯦꯛꯇꯔ ꯃꯌꯥꯝꯁꯤꯒꯤ ꯏꯟꯚꯣꯜꯚꯃꯦꯟ ꯂꯩ꯫ ꯃꯇꯝ ꯃꯇꯝꯒꯤ ꯑꯣꯏꯕ ꯄꯣꯠꯇꯨꯗ ꯁꯤꯒꯤ ꯇꯧꯕ, ꯁꯤ ꯇꯧꯕ ꯍꯥꯏꯕꯁꯦ ꯑꯗꯨꯝ ꯊꯦꯡꯅꯔꯒ ꯄ꯭ꯔꯣꯕ꯭ꯂꯦꯝ ꯃꯌꯥꯝ ꯑꯃ ꯂꯥꯛꯄꯅꯤ꯫ ꯑꯗꯣ ꯑꯜꯇꯤꯃꯦꯠꯂꯤ ꯑꯩꯈꯣꯏꯅ ꯊꯦꯡꯅꯔꯤꯁꯤ ꯀꯔꯤꯅꯣ ꯍꯥꯏ ꯀꯥꯟꯗ, ꯃꯩꯇꯩ ꯑꯃꯗꯤ ꯂꯩꯔꯤꯕ ꯑꯅꯤꯒꯤ ꯀꯥꯔꯛꯁꯤꯗ ꯎꯪꯈꯠꯅꯔꯤꯕ ꯄꯣꯠ ꯄꯨꯝꯅꯃꯛꯁꯤꯡꯁꯦ ꯃꯈꯣꯏ ꯌꯥꯝ ꯀꯟꯅ ꯍꯣꯠꯅꯔꯤ꯫ ꯑꯗꯨꯕꯨ ꯑꯌꯥꯝꯕ ꯄꯣꯖꯤꯇꯤꯚ ꯑꯣꯏꯗ ꯂꯥꯛꯑꯦ, ꯄꯣꯖꯤꯇꯤꯚ ꯑꯣꯏꯔꯅꯤ꯫ ꯑꯣꯏꯕ ꯃꯇꯝꯗ ꯌꯥꯝ ꯊꯨꯅ ꯑꯩꯈꯣꯏꯒꯤ ꯄ꯭ꯔꯖꯥꯒꯤ ꯑꯣꯏꯕ ꯔꯦꯁꯄꯣꯟꯁꯤꯕꯤꯂꯤꯇꯤ ꯉꯥꯛꯆꯅꯅꯕꯒꯤ ꯂꯧꯖꯅꯕꯒꯤ ꯄꯣꯠꯇꯨ ꯇꯥꯟꯖꯥꯗꯨ ꯄꯤꯒꯅꯤ ꯍꯥꯏꯕꯁꯤ ꯀꯌꯥꯝ ꯀꯥꯏꯕ ꯂꯩꯔꯤꯒꯦꯕ? ꯑꯗꯨꯒ ꯉꯁꯤ ꯋꯥꯍꯪ ꯑꯃꯈꯛ ꯍꯪꯖꯔꯤ ꯀꯪꯒ꯭ꯔꯦꯁ ꯄꯥꯔꯇꯤꯗ ꯑꯩꯅ, ꯃꯗꯨꯗꯤ ꯀꯔꯤꯅꯣ ꯍꯥꯏ ꯀꯥꯟꯗ, ꯀꯣꯡꯒ꯭ꯔꯦꯁ ꯄꯥꯔꯇꯤꯅ ꯍꯧꯕꯗꯒꯤ ꯗꯤꯃꯥꯟ ꯇꯧꯕꯁꯦ MLA ꯐꯝ ꯊꯥꯗꯣꯛꯑꯒ PR ꯊꯝꯒꯗꯕꯅꯤ ꯍꯥꯏꯕ ꯅꯠꯇ꯭ꯔꯣ? PR ꯊꯝꯃꯀꯥꯟꯗ ꯉꯁꯤꯅ ꯑꯃꯨꯛ ꯀꯔꯤꯒꯤꯗꯃꯛꯇ PRꯗꯨ ꯊꯝꯍꯟꯅꯤꯡꯗ꯭ꯔꯕ꯭ꯔꯣ? PR ꯊꯝꯍꯟꯅꯤꯡꯗ꯭ꯔꯒꯅ ꯁꯦꯡꯅ ꯑꯗꯨꯝ ꯍꯥꯏꯔꯣ ꯑꯩꯈꯣꯏꯗ꯫ PR ꯊꯝꯗꯅꯕ ꯑꯩꯈꯣꯏ ꯍꯥꯏꯔꯨꯔꯒꯦ꯫ ꯑꯩꯈꯣꯏꯗꯤ ꯁꯥꯟꯇꯤ ꯄꯨꯔꯛꯀꯅꯤ꯫ ꯃꯔꯛꯁꯤꯗ ꯑꯩꯈꯣꯏꯒꯤ ꯑꯃꯒꯤ ꯂꯩꯇꯕ, ꯑꯩꯈꯣꯏꯒꯤ ꯂꯩꯔꯤꯕ ꯑꯍꯜ ꯂꯃꯟꯅ ꯑꯥꯗ ꯂꯩꯔꯤꯕ ꯄꯣꯠꯁꯤꯡꯁꯤ ꯁꯥꯟꯇꯤ ꯄꯨꯔꯛꯅꯕ ꯑꯐꯕ ꯑꯃ, ꯊꯧꯗꯥꯡ ꯑꯃ ꯄꯥꯏꯈꯠꯄꯅꯤ, ꯊꯕꯛ ꯑꯃ ꯄꯥꯏꯈꯠꯄꯅꯤ ꯍꯥꯏꯕꯒꯤ ꯋꯥꯈꯜꯗ ꯑꯩꯈꯣꯏ ꯉꯁꯤ ꯑꯩꯈꯣꯏꯁꯦ ꯌꯥꯝ ꯁꯣꯟꯕ ꯑꯣꯏꯅ ꯎꯕꯤꯒꯅꯣꯕ꯫ ꯑꯩꯈꯣꯏꯁꯨ MLA ꯑꯃꯒꯤ ꯔꯥꯏꯠ, MLA ꯑꯃꯅ ꯇꯧꯐꯝ ꯊꯣꯛꯄ ꯆꯞ ꯆꯥꯅ ꯑꯩꯈꯣꯏ ꯏꯟꯇꯔꯅꯦꯜꯂꯤ ꯇꯧꯖꯔꯤ꯫ ꯑꯗꯣ ꯍꯥꯏꯗꯣꯛꯄ ꯌꯥꯕ ꯌꯥꯗꯕ ꯃꯌꯥꯝ ꯑꯃ ꯂꯩꯌꯦꯕ꯫ ꯑꯗꯨꯅ ꯑꯩꯈꯣꯏ ꯂꯩꯔꯤꯕ ꯂꯩꯁꯤꯗ ꯁꯔꯨ ꯄꯥꯟꯗꯦꯅ ꯀꯣꯡꯒ꯭ꯔꯦꯁꯀꯤ ꯄꯉꯥꯡꯗ ꯉꯥꯡꯕꯒꯤ ꯇꯧ ꯍꯩꯅꯕꯤꯗꯣ, ꯆꯠꯅꯕꯤꯗꯣ ꯚꯥꯔꯇꯤꯌ ꯖꯅꯇꯥ ꯄꯥꯔꯇꯤꯗꯗꯤ ꯂꯩꯇꯦꯁꯦ꯫ ꯃꯁꯤ ꯁꯤꯔꯤꯗꯨꯗ ꯑꯩ ꯊꯝꯖꯒꯦꯕ꯫ ꯑꯗꯨꯒ ꯂꯣꯏꯅ ꯂꯣꯏꯅꯅ ꯑꯩꯈꯣꯏ ꯀꯔꯤꯒꯨꯝꯕ PRꯗꯤ ꯂꯩ ꯊꯝꯗꯅ ꯁꯔꯀꯥꯔ ꯁꯦꯝꯕ ꯄꯥꯝꯃꯒꯗꯤ ꯑꯗꯨꯝ ꯍꯥꯏꯕꯤꯔꯣꯕ ꯁꯦꯡꯅ, ꯁꯔꯀꯥꯔ ꯑꯃ ꯄꯨꯕꯤꯔꯛꯑꯣꯅ꯫ ꯑꯗꯨꯗꯤ ꯅꯠꯇꯗꯅ ꯃꯅꯨꯡꯗꯅ PR ꯊꯝꯍꯜꯂꯒ ꯄꯋꯥꯔ ꯀꯔꯇꯦꯜ ꯇꯧꯔꯒ BJPꯒꯤ ꯑꯗꯨ ꯏꯂꯦꯛꯁꯟ ꯊꯦꯡꯅꯔꯀꯥꯟꯗ ꯀꯥꯒꯅꯤ ꯍꯥꯏꯕ, ꯑꯗꯨ ꯑꯦꯅꯥꯂꯥꯏꯁꯤꯁꯁꯨ ꯇꯧꯔꯕ, ꯄꯨꯝꯅꯃꯛ ꯑꯩꯈꯣꯏ ꯈꯪꯗꯕ ꯅꯠꯇꯦꯕ꯫ ꯑꯗꯨꯒꯤ ꯄꯣꯠꯇꯣ ꯑꯦꯅꯥꯂꯥꯏꯁꯤꯁꯁꯨ ꯗ꯭ꯔꯤꯝ ꯑꯣꯏꯒꯅꯤ, ꯃꯇꯝꯅ ꯄꯤꯈꯤꯔꯣꯏ꯫ ꯑꯩꯅ ꯃꯇꯝ ꯑꯃꯗ ꯍꯥꯏꯈꯤꯕꯗꯨ ꯏꯊꯟꯗ ꯂꯩꯔꯒꯁꯨ, ꯃꯇꯝꯅ ꯄꯤꯔꯤꯉꯩ ꯃꯤ ꯑꯃꯈꯛꯇ ꯑꯣꯏꯒꯦꯔꯥ, ꯑꯅꯤ ꯑꯣꯏꯒꯦꯔꯥ, ꯁꯔꯀꯥꯔ ꯁꯦꯝꯒꯅꯤ ꯍꯥꯏꯕꯗꯣ ꯃꯊꯪ ꯂꯥꯛꯄꯗꯁꯨ ꯀꯣꯡꯒ꯭ꯔꯦꯁ ꯄꯥꯔꯇꯤꯒꯤꯗꯤ ꯃꯇꯝꯅ ꯄꯤꯗꯦ꯫ ꯃꯇꯝ ꯄꯤꯈ꯭ꯔꯦ, ꯂꯣꯏꯈ꯭ꯔꯦ꯫ ꯂꯤꯁꯥꯡꯁꯤꯅ ꯆꯍꯤ ꯀꯌꯥ ꯀꯌꯥ ꯑꯗꯨꯒꯤ ꯐꯣꯜ ꯂꯩꯕ, ꯑꯔꯥꯟꯕ ꯂꯩꯔꯤꯕ ꯄꯣꯠ ꯄꯨꯝꯅꯃꯛꯇꯨꯅ ꯉꯁꯤ ꯀꯟꯁꯤꯀ꯭ꯋꯦꯟꯁꯇ ꯉꯁꯤ ꯀꯣꯡꯒ꯭ꯔꯦꯁ ꯇꯨꯔꯤꯅꯦꯁꯦ ꯍꯟꯅ ꯍꯟꯅ ꯅꯤꯡꯁꯤꯡꯈꯣ꯫ ꯑꯗꯨ ꯄ꯭ꯔꯖꯥꯗ ꯂꯥꯜꯂꯦ ꯍꯥꯏꯖꯧ꯫ ꯑꯗꯨ ꯄ꯭ꯔꯖꯥꯗ ꯊꯧꯈꯤꯕ ꯃꯌꯥꯝꯗꯣ ꯉꯥꯛꯑꯀꯥꯟꯗ ꯖꯦꯔꯣꯗꯒꯤ ꯍꯧꯒꯠꯂꯛꯑꯣ꯫ ꯑꯗꯨꯀꯥꯟꯗ ꯄ꯭ꯔꯖꯥꯅ ꯗꯥꯏꯇ ꯄꯤꯔꯛꯀꯗꯧꯕ ꯃꯥꯜꯂꯦ, ꯅꯠꯇ꯭ꯔꯒꯗꯤ ꯗꯥꯏꯇꯗꯨ ꯁꯤꯟꯅꯔꯛꯀꯗꯧꯕ ꯃꯥꯟꯗꯦ ꯍꯥꯏꯕꯁꯤꯃ꯫ ꯑꯗꯨꯒ ꯉꯁꯤ ꯂꯤꯗꯔꯁꯤꯞ ꯑꯩꯈꯣꯏꯒꯤ ꯂꯩꯔꯤꯕ ꯄꯣꯠꯁꯤꯗ ꯋꯥ ꯑꯃ ꯉꯥꯡꯕꯒꯤ ꯑꯗꯨ ꯇꯧꯒꯗꯕꯅꯤ, ꯑꯗꯥ ꯇꯧꯒꯗꯕꯅꯤ ꯍꯥꯏꯕꯅꯆꯤꯡꯕꯁꯦ ꯅꯩꯅꯕꯒꯤ ꯃꯍꯨꯠꯇ ꯄꯣꯖꯤꯇꯤꯞꯇ ꯐꯣꯀꯁ ꯇꯧꯃꯤꯟꯅꯁꯤ꯫ ꯗꯣꯂꯥ ꯗꯣꯂꯤ ꯈꯥꯏꯗꯅ ꯑꯩꯈꯣꯏꯒꯤꯗꯤ ꯍꯥꯏꯖꯔꯤꯗꯨꯅꯤ, ꯂꯩꯔꯤꯕ ꯏꯔꯥꯡꯁꯦ ꯀꯣꯡꯒ꯭ꯔꯦꯁ ꯄꯥꯔꯇꯤꯅ ꯂꯣꯏꯁꯤꯟꯕꯤꯒꯦ ꯍꯥꯏꯔꯒꯗꯤ ꯂꯣꯏꯁꯤꯟꯕꯤꯔꯣ꯫ ꯑꯩꯅ ꯉꯁꯥꯏ ꯍꯥꯏꯖꯈꯤꯕꯗꯨꯅꯤ, ꯑꯩꯈꯣꯏ ꯚꯣꯠ ꯇꯧꯖꯔꯒꯦ꯫ ꯑꯗꯨꯒ ꯗꯤꯁꯄ꯭ꯂꯦꯁꯀꯤ ꯂꯩꯔꯤꯕ ꯀꯩꯅꯣ ꯑꯃꯗ ꯆꯠꯀꯅꯤ, ꯀꯦꯝ ꯑꯃꯗ 100 ꯇꯧꯔꯛꯄ ꯃꯇꯝꯗ ꯑꯔꯥꯟꯕ 5ꯗꯤ 10ꯗꯤ ꯌꯥꯎ ꯇꯥꯕꯅꯤ꯫ ꯑꯗꯣ ꯃꯤꯅ ꯇꯧꯔꯝꯃꯤꯕ, ꯁꯔꯀꯥꯔ ꯑꯣꯔ ꯏꯟꯗꯤꯕꯤꯖꯨꯋꯦꯜꯅ ꯇꯧꯔꯝꯃꯤꯕ ꯄꯣꯠꯇꯨꯒꯤ ꯑꯦꯄ꯭ꯔꯤꯁꯤꯌꯦꯁꯟꯗꯤ ꯊꯝꯗꯕ, ꯑꯦꯛꯅꯣꯂꯦꯖꯃꯦꯟꯗꯤ ꯊꯝꯗꯕ, ꯑꯗꯨ ꯆꯩꯅꯤ ꯍꯥꯏꯕ ꯅꯦꯒꯦꯇꯤꯞꯀꯤ ꯑꯣꯏꯕ ꯑꯦꯇꯤꯇ꯭ꯌꯨꯠꯇꯣ ꯂꯩꯕꯅꯗꯤ ꯂꯩꯕꯥꯛꯇ ꯑꯩꯈꯣꯏ ꯁꯥꯟꯇꯤ ꯄꯨꯔꯛꯄ ꯉꯝꯃꯣꯏ ꯍꯥꯏꯁꯦ ꯀꯣꯡꯒ꯭ꯔꯦꯁ ꯄꯥꯔꯇꯤꯗ ꯑꯩ ꯍꯥꯏꯒꯦꯕ ꯉꯁꯤ꯫ ꯑꯗꯨꯒ ꯂꯣꯏꯅ ꯂꯣꯏꯅꯅ ꯇꯧꯃꯤꯟꯅꯖꯒꯦꯗꯤ ꯂꯥꯛꯑꯣ, ꯄꯨꯟꯅ ꯆꯠꯁꯦ, ꯎꯅꯁꯦ꯫ ꯑꯩꯈꯣꯏꯗꯤ ꯎꯅꯔꯤ, ꯇꯞꯊꯅꯔꯛꯏ꯫ ꯈꯪꯅꯤꯡꯉꯒꯗꯤ ꯄꯔꯁꯣꯅꯦꯜ ꯂꯦꯚꯦꯜꯗ ꯂꯥꯛꯄꯤꯌꯣ, ꯍꯪꯕꯤꯌꯣꯕ, ꯑꯩꯈꯣꯏꯅ ꯀꯔꯤ ꯇꯧꯔꯤꯒꯦꯗꯣ꯫ ꯍꯥꯏꯕ ꯌꯥꯗꯕ ꯃꯌꯥꯝ ꯑꯃ ꯂꯩ ꯍꯥꯏꯕꯁꯤꯃ ꯈꯪꯕꯤꯌꯣꯕ꯫ ꯑꯗꯣ ꯑꯩꯈꯣꯏꯁꯦ ꯂꯩꯉꯥꯛꯄꯒꯤ ꯃꯅꯨꯡꯗ ꯄꯥꯔꯠ ꯑꯃꯅꯤ꯫ ꯂꯩꯉꯥꯛꯑꯒꯗꯤ ꯑꯩꯈꯣꯏ ꯀꯟꯐꯤꯗꯦꯟꯁꯤꯌꯦꯜ ꯍꯥꯏꯕ ꯄꯣꯠꯁꯦ ꯈꯔ ꯂꯩꯇꯕ ꯌꯥꯔꯣꯏ꯫ ꯑꯗꯨꯅ ꯑꯩꯈꯣꯏ ꯂꯩꯔꯤꯕ ꯄꯣꯠꯁꯤꯗ ꯃꯁꯤ ꯍꯥꯏꯔꯒ ꯅꯈꯣꯏ ꯀꯟꯐꯤꯗꯦꯟꯁꯤꯌꯦꯜꯁꯨ ꯌꯦꯡꯅꯤꯡꯗꯦ ꯍꯥꯏꯔꯛꯄ ꯌꯥꯏ, ꯄ꯭ꯔꯖꯥꯅꯁꯨ ꯑꯩꯉꯣꯟꯗ ꯆꯩꯔꯛꯄ ꯌꯥꯏ, ꯑꯩꯅ ꯉꯥꯡꯉꯤꯕ ꯋꯥꯐꯝꯁꯦ ꯑꯃꯤꯠ ꯁꯥꯍ ꯀꯜꯂꯤ ꯅꯠꯇ꯭ꯔꯒ ꯑꯗꯨ ꯇꯧꯋꯦꯅ꯫ ꯇꯧꯕꯇꯕꯨ ꯑꯩꯗꯤ ꯀꯟꯕ ꯀꯟꯗꯕꯒꯤ ꯋꯥꯐꯝ ꯅꯠꯇꯦ, ꯑꯆꯨꯝꯕꯗ ꯂꯩꯔꯤꯕ ꯄꯣꯠ ꯃꯥꯅ ꯍꯥꯏꯔꯤꯗꯨ ꯀꯔꯤ ꯀꯥꯏꯕ ꯂꯩꯔꯤꯒꯦ? ꯑꯩꯈꯣꯏ ꯂꯩꯔꯤꯕ ꯃꯩꯇꯩꯒꯤ ꯑꯅꯤꯒꯤ ꯃꯔꯛꯇ ꯂꯩꯔꯤꯕ ꯇꯦꯟꯁꯟꯁꯤꯅ ꯃꯔꯤ ꯂꯩꯅꯕ ꯄꯣꯠꯅꯦ ꯍꯥꯏꯕꯅꯤ꯫ ꯇꯦꯟꯁꯟꯁꯤꯅ ꯐꯨꯜꯂꯤ ꯅꯠꯇꯦꯕ, ꯁꯣ ꯃꯦꯅꯤ ꯐꯦꯛꯇꯔꯁꯅꯤ꯫ ꯇꯦꯟꯁꯟꯒꯤ ꯑꯅꯤꯒꯤ ꯃꯔꯛꯇ ꯂꯩꯅꯔꯤꯕ ꯇꯦꯟꯁꯟꯒ ꯃꯔꯤ ꯂꯩꯅꯩ ꯍꯥꯏꯕꯅꯤ, ꯏꯊꯅꯤꯛꯀꯤ ꯇꯦꯟꯁꯟꯒ꯫ ꯍꯥꯏꯔꯤꯕ ꯄꯣꯠꯇꯨ ꯃꯨꯟꯅ ꯄꯥꯕꯤꯌꯣꯕ꯫ ꯁꯤ ꯂꯩꯔꯦꯕ ꯏꯔꯤꯁꯦ꯫ ꯀꯣꯡꯒ꯭ꯔꯦꯁꯀꯤꯗꯤ ꯑꯍꯩꯕ ꯉꯥꯛꯇꯅꯤ, ꯑꯪꯒ꯭ꯔꯥꯖꯤꯒꯁꯨ ꯌꯥꯝꯅ ꯍꯩꯕ ꯄꯥꯔꯇꯤ ꯉꯥꯛꯇꯅꯤ, ꯊꯥꯏꯅꯗꯒꯤ ꯑꯔꯤꯕ꯫ ꯑꯗꯣ ꯃꯨꯟꯅ ꯃꯨꯟꯅ ꯄꯥꯔꯒ ꯍꯥꯏꯅꯁꯦꯕ꯫ ꯑꯗꯣ ꯄ꯭ꯔꯖꯥꯁꯤꯡꯗꯤ ꯍꯦꯛꯇ ꯎꯠ ꯆꯥꯏꯔꯒ ꯇꯧꯕꯒꯤ ꯄꯣꯠꯁꯦ ꯇꯧꯅꯒꯨꯝꯁꯦ ꯍꯥꯏꯕꯒꯤ ꯄꯣꯠꯁꯤꯃ ꯑꯩ ꯊꯝꯖꯒꯅꯦꯕ꯫ ꯑꯗꯨꯒ ꯑꯇꯩ ꯑꯇꯩ ꯂꯩꯔꯤꯕ ꯃꯤꯑꯣꯏ ꯀꯌꯥꯅꯁꯨ ꯁꯨꯝ ꯂꯩꯔꯤꯕ ꯄꯣꯠꯁꯤꯗ ꯑꯩꯈꯣꯏꯒꯤ ꯁꯤ ꯁꯤꯅꯤ ꯁꯤꯅꯤ ꯍꯥꯏꯕ ꯃꯌꯥꯝ ꯊꯦꯡꯅꯩ꯫ ꯑꯩ ꯑꯄꯤꯜ ꯇꯧꯖꯔꯤ, ꯃꯣꯏꯗ ꯔꯤꯀ꯭ꯋꯦꯁ ꯇꯧꯖꯔꯤ, ꯃꯁꯤ ꯄꯨꯝꯅꯃꯛꯁꯤꯡꯁꯦ ꯍꯣꯏ, ꯄꯦꯟꯗꯕꯒꯤ, ꯅꯨꯡꯉꯥꯏꯇꯕꯒꯤ, ꯃꯥꯅ ꯑꯗꯨ ꯍꯥꯏꯕꯒꯤ ꯍꯥꯏꯕꯗꯨ ꯅꯨꯡꯉꯥꯏꯇꯕꯒꯤ ꯍꯥꯏꯔꯝꯕꯗꯤ ꯌꯥꯏ꯫ ꯇꯧꯕꯇꯕꯨ ꯑꯩꯈꯣꯏꯅ ꯉꯁꯤ ꯂꯩꯖꯔꯤꯕ ꯍꯥꯏꯔꯤꯕ ꯄꯣꯠꯇꯨꯗꯤ ꯑꯩꯈꯣꯏꯒꯤ ꯂꯩꯔꯤꯕ ꯇꯦꯟꯁꯟꯁꯤꯒ ꯃꯔꯤ ꯂꯩꯅꯩ꯫ ꯑꯗꯨꯅ ꯑꯩꯈꯣꯏ ꯇꯦꯟꯁꯟꯁꯤ ꯐꯔꯛꯄ ꯃꯇꯝꯗ ꯁꯔꯀꯥꯔ ꯃꯄꯨꯡ ꯐꯥꯕꯗꯨ ꯂꯥꯛꯀꯅꯤ, ꯑꯗꯨꯒ ꯁꯦꯝꯍꯟꯅꯕꯒꯤ ꯀꯩꯅꯣ ꯑꯣꯏꯒꯅꯤ ꯍꯥꯏꯕꯗꯨ ꯐꯣꯡꯗꯣꯛꯈꯤꯕꯅꯤ꯫ ꯃꯗꯨꯅ ꯃꯗꯨ ꯄꯨꯝꯅꯃꯛ ꯑꯩ ꯑꯄꯤꯜ ꯇꯧꯖꯔꯤ ꯃꯤꯌꯥꯝ ꯈꯨꯗꯤꯡꯃꯛꯇ꯫ ꯃꯁꯤꯒꯤ ꯄꯣꯠꯂꯝ ꯍꯥꯏꯔꯤꯕ ꯋꯥꯐꯝꯗꯨ ꯑꯩꯈꯣꯏ ꯌꯥꯝꯅ ꯐꯠꯇꯅ ꯑꯃꯗꯤ ꯑꯩꯈꯣꯏꯒꯤ ꯂꯩꯇꯅ ꯍꯥꯏꯈꯤꯕ ꯅꯠꯇꯦ꯫ ꯄ꯭ꯔꯦꯁ ꯏꯟꯇꯔꯚ꯭ꯌꯨ ꯑꯃꯗ ꯃꯥꯅ ꯈꯨꯝꯈꯤꯕ ꯋꯥꯐꯝ ꯑꯃꯗ ꯐꯣꯡꯗꯣꯛꯈꯤꯕ ꯋꯥꯐꯝꯅꯤ ꯍꯥꯏꯕ꯫ ꯑꯗꯨꯅ ꯃꯗꯨꯒꯤ ꯄꯣꯠꯁꯤꯗ ꯀꯔꯤ ꯂꯥꯟꯕ, ꯀꯔꯤ ꯆꯨꯝꯕꯗꯨꯗꯤ ꯐꯔꯗꯔ ꯃꯨꯟꯅ ꯈꯟꯅꯃꯤꯟꯅꯔꯒ ꯑꯩꯈꯣꯏ ꯃꯌꯥꯝꯗ ꯑꯩꯈꯣꯏꯗ ꯆꯩꯔꯁꯨ ꯆꯩꯕꯤꯌꯨ, ꯉꯥꯡꯉꯁꯨ ꯉꯥꯡꯕꯤꯌꯨ꯫ ꯇꯧꯕꯇꯕꯨ ꯉꯁꯥꯏ ꯀꯪꯒ꯭ꯔꯦꯁꯀꯤ ꯂꯩꯔꯤꯕ ꯄꯣꯠꯇꯨꯗꯤ ꯀꯪꯒ꯭ꯔꯦꯁꯀꯤ ꯃꯤꯗꯨꯅ ꯍꯥꯏꯕꯗꯨꯗꯤ ꯍꯥꯏꯔꯛꯑꯅꯨ, ꯃꯔꯝꯗꯤ PR ꯑꯁꯤ ꯅꯣꯏꯅ ꯄꯥꯝꯃꯒ ꯂꯩꯕ ꯄꯣꯠꯅꯤ, PR ꯀꯩꯗꯧꯉꯩꯗꯁꯨ ꯅꯣꯏꯅ ꯊꯣꯛꯍꯟꯅꯤꯡꯉꯣꯏ, ꯄꯋꯥꯔ ꯄꯤꯅꯤꯡꯉꯣꯏ ꯑꯩꯈꯣꯏꯗ, ꯑꯣꯏꯗ ꯄꯥꯗꯕꯗꯣ ꯄꯦꯄꯥ ꯄꯦꯄꯥ ꯉꯥꯡꯉꯅꯨꯁꯦ ꯑꯩ ꯁꯤꯗꯩꯗ ꯍꯥꯏꯖꯍꯧꯒꯦ꯫ Thank you very much. General ꯁꯦꯀ꯭ꯔꯦꯇꯔꯤꯅ ꯍꯥꯏꯕꯤ꯫ ꯃꯍꯤꯂꯥꯒꯤ ꯃꯌꯥꯝ, ꯑꯗꯨꯒ ꯑꯇꯩ ꯑꯇꯩ ꯂꯦꯡꯕꯤꯔꯤꯕ ꯄꯨꯝꯅꯃꯛꯄꯨ ꯑꯃꯨꯛ ꯍꯟꯅ ꯏꯀꯥꯏ ꯈꯨꯝꯅꯕ ꯎꯠꯆꯔꯤ꯫ ꯉꯁꯥꯏꯒꯤ ꯍꯧꯈꯤꯕ ꯋꯥꯔꯤ ꯃꯌꯥꯝꯗꯣ ꯇꯥꯔꯒ ꯑꯩꯈꯣꯏꯗ ꯌꯥꯝꯅ ꯏꯟꯀꯔꯦꯖ ꯇꯧꯏ, ꯌꯥꯝꯅ ꯅꯨꯡꯉꯥꯏꯕ ꯐꯥꯎꯏ, ꯅꯨꯡꯅꯥꯡꯕꯁꯨ ꯐꯥꯎꯏ꯫ ꯃꯦꯒꯥ ꯇꯔꯨꯟ ꯃꯣꯏꯅꯒ ꯂꯤꯕꯤꯈꯤꯕ ꯃꯇꯝꯗꯨꯗ ꯊꯥꯔꯝꯕ, ꯂꯤꯡꯉꯝꯕ ꯆꯥꯔꯗꯨꯅꯤ ꯉꯁꯤ ꯁꯥꯠꯂꯤꯁꯦ꯫ ꯃꯇꯝꯗꯨꯒꯤ ꯁꯪꯘꯒꯤ ꯃꯨꯚꯃꯦꯟꯠꯇꯨꯅꯗꯤ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ BJPꯒꯤ ꯁꯔꯀꯥꯔ ꯂꯥꯛꯄꯗ ꯆꯍꯤ 11 ꯁꯨꯅ ꯄꯥꯏꯔꯛꯏꯁꯦ꯫ ꯁꯪꯘꯒꯤ ꯃꯗꯨꯒꯤ ꯃꯨꯚꯃꯦꯟꯠ, ꯚꯥꯔꯠꯀꯤꯗꯃꯛꯇ, ꯚꯥꯔꯠ ꯑꯁꯤꯒꯤꯗꯃꯛꯇ ꯇꯧꯈꯤꯕ ꯃꯨꯚꯃꯦꯟꯠ ꯃꯌꯥꯝꯗꯨ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯌꯥꯝꯅ ꯇꯣꯉꯥꯟꯕ ꯃꯥꯒꯤ ꯋꯥꯈꯜꯂꯣꯟꯁꯤ, ꯀꯔꯝꯍꯥꯏꯅ ꯃꯌꯥꯝꯁꯤꯕꯨ ꯔꯦꯁꯄꯦꯛ ꯄꯤꯒꯗꯒꯦ, ꯋꯥꯈꯤꯕ ꯃꯌꯥꯝꯁꯤꯕꯨ ꯑꯅ ꯈꯜꯂꯀꯥꯟꯗ, ꯑꯗꯨꯒꯨꯝꯕ ꯑꯦꯃꯔꯖꯦꯟꯁꯤ 1975ꯀꯤ ꯖꯨꯟꯒꯤ 25ꯇ ꯂꯧꯈꯤꯕ ꯃꯥꯅ ꯗꯥꯔꯛ ꯗꯦ, ꯁꯪꯕꯤꯙꯥꯟ ꯍꯇ꯭ꯌꯥ ꯗꯤꯋꯁ ꯄꯥꯡꯊꯣꯛꯑꯀꯥꯟꯗ, ꯃꯗꯨꯗ ꯁꯐꯔ ꯇꯧꯈꯤꯕ A two Z ꯁꯦ ꯉꯁꯤꯃꯛ ꯁꯤꯗ ꯐꯝꯕꯤꯔꯤꯕꯁꯤꯡ ꯂꯩꯈꯤꯗ꯭ꯔꯕꯁꯨ ꯌꯥꯎꯔꯦ꯫ ꯁꯤꯒꯤ ꯃꯌꯥꯝꯁꯤꯕꯨ ꯑꯩꯈꯣꯏꯅ ꯔꯦꯁꯄꯦꯛ ꯇꯧꯅꯅꯕꯒꯤ, ꯑꯣꯅꯔ ꯇꯧꯅꯅꯕꯒꯤ ꯈꯨꯗꯣꯡꯆꯥꯕ ꯑꯃ ꯉꯁꯤꯒꯤ ꯃꯤꯔꯣꯟꯅ ꯄꯤꯍꯜꯂꯤꯁꯦ, ꯁꯤ ꯑꯣꯅꯔꯦꯕꯜ ꯄ꯭ꯔꯥꯏꯝ ꯃꯤꯅꯤꯁꯇꯔꯒꯤ ꯌꯥꯝ ꯋꯥꯡꯕ ꯀꯣꯛꯅꯦ꯫ ꯇꯣꯉꯥꯟꯕ ꯃꯤꯅꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤ꯫ ꯑꯗꯨꯅ ꯑꯗꯨꯒꯨꯝꯕ ꯁꯐꯔ ꯇꯧꯈꯤꯕ, ꯖꯦꯜꯗ ꯆꯍꯤ ꯀꯌꯥ ꯂꯦꯟꯈꯤꯕ, ꯃꯤꯑꯣꯠ ꯃꯤꯅꯩ ꯇꯧꯈꯤꯕ ꯃꯌꯥꯝꯗꯨ ꯃꯌꯥꯝꯒꯤ ꯃꯐꯝꯗ ꯏꯀꯥꯏ ꯈꯨꯝꯅꯕ ꯎꯠꯆꯔꯤ꯫ ꯑꯗꯨꯒ ꯃꯌꯥꯝꯗꯨꯅ ꯊꯥꯔꯝꯕ ꯄꯣꯠꯇꯨꯅꯤ ꯉꯁꯤꯁꯨ ꯃꯅꯤꯄꯨꯔꯗ ꯁꯤꯗ ꯁꯪꯂꯦꯟ ꯑꯃ ꯂꯩꯗꯅ ꯑꯩꯈꯣꯏ ꯃꯌꯥꯝ ꯐꯪꯁꯟ ꯇꯧꯕ ꯉꯝꯗꯅ ꯉꯁꯤ ꯋꯥꯔꯕ ꯃꯅꯤꯄꯨꯔꯒꯤ ꯁꯤꯆꯨꯋꯦꯁꯟꯁꯤꯁꯨ ꯑꯩꯈꯣꯏ ꯃꯌꯥꯝꯕꯨ ꯂꯩꯁꯨ ꯀꯠꯇꯅ ꯏꯀꯥꯏ ꯈꯨꯝꯅꯕ ꯎꯠꯆꯔꯤꯁꯦ ꯊꯥꯗꯣꯛꯅꯕ ꯌꯥꯔꯣꯏ꯫ ꯁꯪꯘ ꯂꯩꯔꯝꯕꯗꯒꯤ BJP ꯄꯣꯛꯂꯛꯑꯀꯥꯟꯗ, BJPꯒꯤ ꯒꯣꯔꯃꯦꯟ ꯂꯥꯛꯑꯀꯥꯟꯗꯅꯤ ꯑꯥꯔꯇꯤꯀꯜ 370 ꯂꯧꯊꯣꯔꯛꯏꯁꯦ꯫ BJP ꯁꯔꯀꯥꯔ ꯁꯦꯝꯃꯝꯗ꯭ꯔꯗꯤ ꯑꯥꯔꯇꯤꯀꯜ 370 ꯂꯧꯊꯣꯛ, ꯇ꯭ꯔꯤꯄꯜ ꯇꯂꯥꯛ ꯇꯧꯔꯛꯏꯁꯦ ꯑꯗꯒꯤꯅꯤ꯫ ꯑꯗꯨꯒꯨꯝꯕ ꯀꯔꯞꯁꯟꯅ ꯍꯥꯔꯕ, ꯂꯩꯉꯣꯏꯗ ꯏꯁꯤꯡ ꯍꯩꯕꯗ ꯑꯥꯗ ꯈꯤꯇꯪꯈꯛ ꯌꯧꯋꯦꯅ ꯄ꯭ꯔꯖꯥ ꯌꯧꯔꯝꯗꯅ ꯂꯩꯔꯝꯕꯗꯣ, ꯃꯗꯨꯗꯒꯤꯅꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯁꯕꯀꯦ ꯁꯥꯊ, ꯁꯕꯀꯦ ꯕꯤꯀꯥꯁ, ꯁꯕꯀꯦ ꯕꯤꯁ꯭ꯋꯥꯁ ꯑꯅ ꯄꯨꯊꯣꯔꯛꯏ꯫ ꯗꯥꯏꯔꯦꯛ ꯕꯦꯅꯤꯐꯤꯠ ꯇ꯭ꯔꯥꯟꯁꯐꯔ ꯀꯥꯏꯅ ꯇꯧꯔꯛꯏ꯫ ꯗꯥꯏꯔꯦꯛ ꯃꯁꯥ ꯃꯁꯥꯗ ꯄꯩꯁꯥ ꯊꯥꯔꯀꯥꯟꯗ ꯐꯤꯜꯇꯔ ꯇꯧꯕꯅꯦ, ꯀꯔꯞꯁꯟ ꯃꯨꯊꯠꯅꯕ ꯍꯣꯠꯅꯔꯛꯏꯕ꯫ ꯁꯤꯒꯤ ꯄꯣꯠ ꯃꯌꯥꯝ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯂꯧꯈꯠꯂꯛꯏꯕ ꯁ꯭ꯀꯤꯝ ꯃꯌꯥꯝꯁꯦ ꯁꯤ ꯌꯥꯝ ꯔꯤꯂꯦꯇꯦꯗꯅꯤ꯫ ꯑꯦꯃꯥꯔꯖꯦꯟꯁꯤ ꯇꯧꯈꯤꯕꯗꯨꯗ ꯇꯧꯈꯤꯕ ꯅꯝꯐꯨ ꯋꯥꯈꯤꯕ ꯃꯌꯥꯝꯗꯨꯒ ꯃꯔꯤ ꯂꯩꯅꯅ ꯃꯁꯤ ꯋꯥꯟ ꯕꯥꯏ ꯋꯥꯟ ꯑꯩꯈꯣꯏ ꯀꯃꯥꯏꯅ ꯌꯧꯍꯟꯒꯗꯒꯦ, ꯄ꯭ꯔꯖꯥꯁꯤꯡ ꯅꯨꯡꯉꯥꯏꯍꯟꯒꯗꯒꯦ? ꯑꯩꯈꯣꯏꯒꯤꯁꯨ ꯑꯩꯈꯣꯏ ꯋꯥꯟ ꯃꯦꯟꯒꯤꯗꯤ ꯑꯩꯈꯣꯏ ꯇꯧꯕ ꯋꯥꯏ, ꯕꯠ ꯂꯥꯏꯔꯕꯁꯤꯡꯒꯤ ꯌꯨꯝ ꯌꯨꯝꯗ ꯌꯧꯅꯅꯕ, ꯆꯤꯐ ꯃꯤꯅꯤꯁꯇꯔꯒꯤ ꯍꯛꯁꯦꯜꯒꯤ ꯇꯦꯟꯕ, ꯂꯥꯌꯦꯡꯕ ꯉꯝꯗꯕꯁꯤꯡ ꯂꯥꯌꯦꯡꯕ ꯉꯝꯖꯅꯕ, ꯁ꯭ꯀꯨꯜ ꯀꯥꯕ ꯉꯝꯗꯕꯁꯤꯡꯒꯤ ꯁ꯭ꯀꯨꯜ ꯐꯒꯠꯍꯟꯁꯤ, ꯀꯣꯂꯦꯖꯇ ꯂꯥꯏꯔꯤꯛ ꯇꯝꯕ ꯉꯝꯗꯕꯁꯤꯡꯒꯤ, ꯃꯈꯜ ꯃꯈꯥꯅꯤ, ꯁꯣꯠꯊꯔꯕꯁꯤꯡꯒꯤ, ꯑꯥꯔꯇꯤꯁꯁꯤꯡꯒꯤ, ꯂꯣꯏꯅ ꯌꯨꯝ ꯌꯨꯝ ꯌꯧꯕꯅꯦ, ꯂꯣꯏꯅ ꯌꯨꯝ ꯌꯨꯝ ꯌꯧꯕꯅꯦ꯫ ꯍꯣꯏ, ꯏꯟꯗꯤꯕꯤꯖꯨꯋꯦꯜ XYZꯇ ꯊꯨꯡꯗꯕ ꯌꯥꯏ, ꯕꯠ ꯄ꯭ꯔꯥꯏꯝ ꯃꯤꯅꯤꯁꯇꯔ ꯃꯣꯗꯤꯖꯤꯒꯤ ꯉꯁꯥꯏꯒꯤ ꯃꯥꯒꯤ ꯁꯕꯀꯦ ꯁꯥꯊ, ꯁꯕꯀꯦ ꯕꯤꯀꯥꯁ, ꯁꯕꯀꯦ ꯕꯤꯁ꯭ꯋꯥꯁ, ꯑꯀꯣꯟꯕꯗ ꯁꯕꯀꯦ ꯄ꯭ꯔꯌꯥꯁ, ꯃꯥꯒꯤ ꯐꯤꯂꯣꯁꯣꯐꯤ, ꯗꯤꯟ ꯗꯌꯥꯜ ꯎꯄꯥꯙ꯭ꯌꯥꯌꯖꯤꯒꯤ ꯂꯥꯏꯔꯕꯁꯤꯡ, ꯗꯥꯎꯟ ꯇ꯭ꯔꯣꯗꯟꯁꯤꯡꯒꯤ, ꯉꯁꯤ BJPꯅ ꯇꯧꯔꯤꯁꯦ, ꯚꯥꯔꯇꯤꯌ ꯖꯅꯇꯥ ꯄꯥꯔꯇꯤꯅ ꯇꯧꯔꯤꯕ ꯏꯁꯨꯁ, ꯄꯥꯏꯈꯠꯂꯤꯕ ꯏꯁꯨꯁ ꯃꯌꯥꯝꯁꯦ ꯍꯌꯦꯡ ꯃꯤꯠꯇꯒꯤ ꯄꯤ ꯇꯥꯅꯤ ꯈꯪꯂꯛꯄ ꯑꯈꯪꯕꯁꯤꯡ ꯍꯧꯖꯤꯛ ꯂꯣꯏꯅ ꯄꯤ ꯇꯥꯅꯕ ꯍꯧꯔꯦ꯫ ꯍꯣꯏ, ꯑꯩꯈꯣꯏꯁꯨ ꯂꯣꯏꯔꯒ ꯂꯩꯔꯝꯃꯦꯅ BJP ꯆꯞ ꯆꯥꯅ ꯂꯩꯔꯦ꯫ ꯂꯥꯟ ꯃꯔꯛꯇꯨꯗ MP election ꯇꯧꯕꯗ ꯑꯩꯈꯣꯏꯒꯤ ꯚꯣꯠ ꯍꯟꯊꯈꯤꯗꯕꯅꯤ꯫ ꯃꯃꯥꯡꯒꯤ MP ꯏꯂꯦꯛꯁꯟꯗ ꯑꯩꯈꯣꯏ 63 ꯐꯪꯕꯅꯤ, ꯑꯗꯨꯒ ꯍꯟꯗꯛꯀꯤ ꯂꯥꯟ ꯃꯔꯛꯇ ꯑꯩꯈꯣꯏ 2,64,000 ꯐꯪꯕꯅꯤ꯫ ꯚꯣꯠ ꯄꯥꯔꯁꯦꯟꯁ ꯋꯥꯡꯈꯠꯄꯅꯤ꯫ ꯕꯠ ꯉꯁꯥꯏ ꯕꯤꯁ꯭ꯋꯖꯤꯠꯅ ꯍꯥꯏꯕꯗꯨꯅ ꯑꯩꯈꯣꯏꯁꯦ ꯑꯩꯈꯣꯏꯅ ꯂꯥꯜꯂꯨꯕꯗꯧꯅ ꯑꯩꯈꯣꯏꯁꯦ ꯏꯟꯐꯤꯔꯤꯌꯔꯤꯇꯤ ꯀꯝꯄ꯭ꯂꯦꯛꯁ ꯃꯌꯥꯝ ꯑꯃ ꯂꯩꯈ꯭ꯔꯦ꯫ ꯑꯩꯈꯣꯏꯁꯦ ꯂꯥꯜꯂꯨꯕꯗꯧꯅ꯫ ꯀꯔꯤ ꯂꯥꯜꯂꯨꯕꯩꯅꯣ? ꯀꯅꯥꯒꯤ ꯀꯔꯤ ꯃꯔꯟ ꯍꯨꯔꯨꯒꯦ? ꯀꯅꯥꯒꯤ ꯀꯔꯤ ꯂꯝ ꯌꯣꯟꯊꯣꯛꯎꯒꯦ? ꯀꯅꯥꯒꯤ ꯀꯔꯤ ꯁ꯭ꯀꯦꯟꯗꯜ ꯇꯧꯔꯨꯔꯒꯦ? ꯀꯔꯤ ꯇꯧꯔꯨꯕꯩꯅꯣꯕ ꯑꯩꯈꯣꯏꯅ ꯁꯨꯛꯇꯣꯏꯁꯦ? ꯑꯩ ꯍꯥꯏꯕ ꯍꯧꯖꯤꯛ ꯇꯥꯏꯝ ꯍꯦꯖ ꯀꯝ꯫ ꯑꯗꯨꯅ ꯑꯩꯈꯣꯏꯅ ꯌꯨꯅꯤꯇꯤ ꯂꯩꯔꯕ ꯀꯣꯡꯒ꯭ꯔꯦꯁꯅ ꯃꯊꯪ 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 ꯆꯍꯤ 70ꯁꯦ, 60, 70ꯁꯦ ꯃꯣꯏ ꯑꯃꯗꯤ ꯃꯣꯏꯒꯤ ꯑꯦꯂꯥꯏꯟꯁ ꯉꯥꯛꯇꯅꯤ ꯄꯥꯏꯔꯒ ꯂꯥꯛꯄꯁꯦ꯫ ꯃꯗꯩꯗ ꯑꯩꯈꯣꯏꯒꯤ ꯂꯩꯕꯥꯛ ꯑꯁꯦ ꯑꯩꯈꯣꯏꯒꯤ ꯚꯥꯔꯠꯀꯤ ꯑꯆꯧꯕꯒꯤ ꯄꯨꯊꯣꯛꯈ꯭ꯔꯣ, ꯑꯩꯈꯣꯏ ꯃꯅꯤꯄꯨꯔꯗ ꯁꯤꯡꯖꯨ ꯊꯥꯡꯒꯤ ꯊꯨꯒꯥꯏꯔꯝꯃꯤ꯫ ꯍꯧꯖꯤꯛꯇ ꯃꯣꯏꯅ ꯄꯉꯥꯡ ꯉꯥꯡꯕ ꯌꯥꯔꯣꯏ꯫ ꯉꯁꯤ ꯑꯩꯈꯣꯏꯅ ꯁꯐꯔ ꯇꯧꯔꯤꯁꯦ ꯇꯨꯡꯒꯤ ꯃꯤꯔꯣꯜꯒꯤꯗꯃꯛꯇ꯫ ꯉꯁꯤ ꯑꯩꯈꯣꯏꯅ ꯁꯐꯔ ꯇꯧꯔꯤꯁꯦ ꯃꯌꯥꯝ ꯑꯃ ꯉꯁꯤ ꯍꯧꯔꯛꯂꯤꯕ ꯇꯥꯔꯝꯃꯅꯤ, ꯇ꯭ꯔꯤꯄꯨꯔꯥꯗ ꯇꯧꯔꯛꯏꯕꯁꯦ, ꯅꯥꯒꯥꯂꯦꯟꯗ ꯇꯧꯔꯛꯏꯕ, ꯃꯤꯖꯣꯔꯥꯝꯗ ꯇꯧꯔꯛꯏꯕ, ꯑꯁꯥꯝꯗ ꯇꯧꯔꯛꯏꯕ꯫ We are not alone now. ꯃꯇꯝ ꯑꯃꯗ ꯑꯩꯈꯣꯏ ꯈꯛꯇ ꯑꯣꯏꯕ ꯅꯤꯡꯉꯝꯗꯕ꯫ ꯑꯩꯈꯣꯏ ꯈꯛꯇ ꯅꯠꯇꯦ ꯉꯁꯤ꯫ ꯏꯟꯇꯥꯌꯔ ꯅꯣꯔꯊ ꯏꯁꯇ ꯍꯥꯏꯔꯤꯕꯁꯦ ꯗꯤꯖꯤꯖ ꯑꯃ ꯑꯣꯏꯅ ꯂꯥꯛꯈ꯭ꯔꯦ꯫ ꯀꯔꯤꯒꯤ? ꯃꯣꯏꯒꯤ ꯑꯗꯨꯒꯨꯝꯕ ꯑꯦꯄꯤꯁꯃꯦꯟ ꯄꯣꯂꯤꯁꯤ, ꯀꯣꯡꯒ꯭ꯔꯦꯁꯀꯤ ꯌꯥꯝ ꯑꯦꯄꯤꯁꯃꯦꯟ ꯄꯣꯂꯤꯁꯤ, ꯑꯃꯁꯨ ꯑꯃꯁꯨ ꯌꯥꯅꯕ ꯇꯧꯕ꯫ ꯑꯃꯁꯨ ꯑꯃꯁꯨ ꯌꯥꯅꯕ ꯇꯧꯕꯗꯣ ꯃꯤꯁꯤꯡ ꯌꯥꯝꯈ꯭ꯔꯕ ꯀꯔꯣꯔ 140 ꯂꯩꯕ ꯚꯥꯔꯠ ꯐꯥꯎꯗ ꯏꯐꯦꯛ ꯇꯧꯔꯛꯈ꯭ꯔꯦꯕ꯫ ꯑꯗꯨꯗꯤ ꯑꯩꯈꯣꯏ ꯂꯥꯈ 24-5 ꯂꯩꯕ ꯃꯅꯤꯄꯨꯔꯗꯗꯤ ꯑꯩꯈꯣꯏꯗꯤ ꯑꯦꯅꯤ ꯇꯥꯏꯝ ꯑꯩꯈꯣꯏ ꯁꯤꯡ ꯇꯧꯈꯤꯕ ꯌꯥꯕꯒꯤ ꯑꯗꯨꯒꯤ ꯄꯣꯠꯇꯨꯅꯤ ꯑꯩꯈꯣꯏꯅ ꯉꯁꯤ ꯚꯥꯔꯇꯤꯌ ꯖꯅꯇꯥ ꯄꯥꯔꯇꯤꯅ NDAꯒꯤ ꯇꯤꯝꯁꯤꯅ ꯄꯨꯟꯅ ꯈꯜꯂꯀꯥꯟꯗ ꯑꯩꯈꯣꯏꯅ ꯂꯧꯈꯠꯂꯛꯏꯕꯁꯦ ꯋꯥꯟ ꯕꯥꯏ ꯋꯥꯟ꯫ ꯑꯗꯨꯅ ꯃꯌꯥꯝ ꯄꯨꯛꯅꯤꯡ ꯍꯟꯕꯤꯒꯅꯨ꯫ ꯉꯁꯥꯏ ꯑꯩꯈꯣꯏ ꯍꯧꯖꯤꯛ ꯂꯩꯔꯤꯕ ꯁꯤꯆꯨꯋꯦꯁꯟꯁꯤ ꯅꯣꯡ ꯅꯨꯡꯁꯤꯠ ꯑꯀꯟꯕ ꯂꯥꯛꯄꯅꯤꯅ ꯑꯩꯈꯣꯏ ꯈꯤꯇꯪ ꯊꯩꯗꯕ ꯌꯥꯗꯦ꯫ ꯊꯩꯕꯅꯤ꯫ ꯅꯣꯡ ꯅꯨꯡꯁꯤꯠ ꯀꯨꯏꯅ ꯑꯝꯇ ꯂꯩꯇꯕꯅꯤ꯫ ꯐꯠ ꯆꯠꯈꯤꯕꯅꯤ꯫ ꯂꯥꯛꯑꯀꯥꯟꯗ ꯑꯩꯈꯣꯏ ꯃꯌꯥꯝ ꯑꯃ ꯍꯧꯖꯤꯛ ꯀꯧꯔꯦ꯫ ꯌꯥꯝ ꯀꯟꯅ ꯇꯧꯔꯤ ꯗꯦꯜꯂꯤꯗ꯫ ꯃꯈꯜ ꯃꯈꯜꯒꯤ ꯒ꯭ꯔꯨꯞ ꯒ꯭ꯔꯨꯞꯀꯤ ꯃꯌꯥꯝ ꯀꯧꯗꯅ ꯈꯣꯠꯇꯅ ꯋꯥꯔꯤ ꯁꯥꯗꯅ ꯅꯍꯥꯟ ꯃꯈꯩ ꯆꯠꯂꯨꯕꯗꯨ ꯌꯥꯝꯅ ꯅꯨꯡꯉꯥꯏ꯫ ꯑꯅꯤꯔꯛ 2 ꯗꯦꯖ ꯀꯟꯇꯤꯅ꯭ꯌꯨꯁꯂꯤ ꯎꯅꯕꯤ꯫ ꯐꯖꯅ ꯏꯁꯨ ꯃꯌꯥꯝ ꯑꯃ ꯇꯧꯔꯛꯏ꯫ ꯍꯧꯖꯤꯛ ꯇꯧꯔꯛꯏꯕ ꯃꯌꯥꯝ ꯇꯥꯕꯤꯔꯝꯃꯅꯤ꯫ ꯂꯥꯜꯂꯤ ꯆꯨꯝꯃꯤꯁꯤ ꯑꯗꯨꯝ ꯈꯪꯕꯤꯔꯣ꯫ ꯁꯦꯟꯇꯔꯗꯒꯤ ꯂꯧꯔꯛꯏꯕ ꯁ꯭ꯇꯦꯞꯇꯨꯗ ꯍꯥꯟꯅ ꯑꯩꯈꯣꯏꯅ ꯍꯥꯏꯈꯤꯕꯗꯨ ꯆꯨꯝꯕ꯭ꯔꯥ, ꯃꯣꯏꯅ ꯇꯧꯔꯝꯕꯗꯨ ꯆꯨꯝꯕ꯭ꯔꯥ ꯍꯥꯏꯗꯣ ꯁꯨꯒꯤ ꯀꯦꯝ ꯁ꯭ꯋꯥꯏꯒꯤ ꯄ꯭ꯔꯖꯥꯅ ꯇꯥꯕ ꯑꯦꯔꯤꯌꯥꯁꯤꯗ ꯊꯝꯕ ꯌꯥꯎꯋꯤ꯫ ꯗꯤꯁꯤꯖꯟ ꯂꯧꯕ ꯍꯧꯔꯦ꯫ ꯃꯁꯤꯡ ꯍꯥꯟꯅꯒꯤꯗꯨ ꯌꯥꯔꯣꯏ, ꯁꯤꯗ ꯍꯟꯊꯒꯗꯕꯅꯤ꯫ ꯌꯥꯝꯅ ꯄꯣꯖꯤꯇꯤꯚ ꯑꯣꯏꯕ ꯁ꯭ꯇꯦꯞ ꯉꯥꯛꯇꯅꯤ ꯂꯥꯛꯏꯁꯦ꯫ ꯑꯗꯨꯅ ꯄꯨꯛꯅꯤꯡ ꯍꯟꯕꯤꯒꯅꯨ꯫ ꯁꯦꯟꯇꯔꯒꯤ ꯂꯤꯗꯔꯁꯤꯡ ꯌꯥꯝ ꯐꯖꯅ ꯗꯥꯏꯖꯦꯁ ꯇꯧꯔꯒ ꯈꯪꯈ꯭ꯔꯖꯥꯠꯅꯤ꯫ ꯑꯩꯈꯣꯏꯗꯒꯤ ꯍꯦꯟꯅ ꯈꯪꯈ꯭ꯔꯦ ꯂꯣꯏꯔꯦ꯫ ꯑꯩꯈꯣꯏꯗꯒꯤ ꯍꯦꯟꯅ ꯃꯣꯏꯅ ꯅꯩꯅꯈ꯭ꯔꯦ꯫ ꯑꯗꯨꯅ ꯁꯤꯡꯒꯜ ꯏꯁꯨꯗ ꯃꯣꯏ ꯗ꯭ꯔꯣꯞ ꯇꯧꯔꯛꯇꯦ꯫ ꯑꯩꯈꯣꯏ ꯃꯅꯤꯄꯨꯔꯅ BJPꯅ ꯕꯣꯔ ꯄꯨꯈꯠꯂꯛꯏꯕ ꯏꯁꯨꯁ ꯃꯌꯥꯝꯁꯦ ꯋꯥꯟ ꯕꯥꯏ ꯋꯥꯟ ꯑꯩꯈꯣꯏ ꯂꯣꯏꯅ ꯑꯦꯗ꯭ꯔꯦꯁ ꯇꯧꯒꯅꯤ, ꯔꯤꯖꯅꯦꯕꯜ, ꯃꯔꯝ ꯆꯥꯏ ꯍꯥꯏꯅ, ꯃꯔꯝ ꯆꯥꯏ ꯍꯥꯏꯅ꯫ ꯑꯗꯨꯅ ꯃꯌꯥꯝ ꯆꯤꯡꯅꯕ, ꯅꯨꯡꯉꯥꯏꯇꯕ ꯂꯩꯕꯤꯒꯅꯨ꯫ ꯄꯥꯔꯇꯤ ꯀꯜꯍꯟꯁꯦ꯫ ꯑꯩꯈꯣꯏꯁꯨ ꯉꯥꯡꯕ ꯍꯧꯔꯁꯤ꯫ ꯑꯩꯈꯣꯏꯁꯦ ꯇꯨꯃꯤꯟꯅ ꯂꯥꯜꯂꯨꯔꯕ ꯀꯩꯀꯩ ꯃꯤꯒꯤ ꯄꯣꯠ ꯆꯩꯒ ꯍꯨꯔꯨꯗꯧꯅ ꯇꯨꯃꯤꯟ ꯂꯩꯕꯁꯦ ꯑꯩꯈꯣꯏ ꯇꯣꯛꯑꯁꯤ꯫ ꯍꯧꯖꯤꯛꯇꯤ ꯑꯩꯈꯣꯏ ꯃꯇꯝ ꯌꯧꯔꯦ꯫ ꯃꯔꯝꯗꯤ ꯑꯩꯈꯣꯏꯒꯤ ꯏꯁꯨ ꯃꯥꯡꯗ ꯇꯥꯔꯤꯕ, ꯇꯧꯕꯤꯔꯤꯕ ꯄꯣꯏꯟ ꯃꯌꯥꯝ, ꯄ꯭ꯔꯥꯏꯝ ꯃꯤꯅꯤꯁꯇꯔ ꯃꯣꯗꯤꯖꯤꯅ ꯇꯧꯕꯤꯔꯛꯏꯕ, ꯑꯃꯤꯠ ꯁꯥꯍꯖꯤꯅ ꯇꯧꯕꯤꯔꯛꯏꯕ, ꯇꯧꯔꯤꯕ ꯄꯣꯠ ꯃꯌꯥꯝꯁꯤ ꯃꯥꯡꯗ ꯊꯝꯃꯦꯔꯒ ꯑꯩꯈꯣꯏ ꯆꯠꯁꯤꯟꯁꯤ꯫ ꯑꯗꯨꯒ ꯑꯊꯨꯕ ꯃꯇꯝꯗꯁꯨ ꯑꯩꯅ ꯊꯥꯖꯕꯗ ꯇꯝꯄꯥꯛꯇ ꯍꯧꯖꯤꯛ ꯂꯣꯏꯅ ꯑꯌꯥꯝꯕ ꯑꯣꯐꯤꯁ ꯂꯥꯛꯑꯦ꯫ ꯇꯝꯄꯥꯛꯀꯤ ꯂꯩꯔꯤꯕ ꯁꯤꯚꯤꯜ ꯁꯣꯁꯥꯏꯇꯤ ꯀꯔꯤ ꯀꯔꯤꯁꯤꯡ ꯃꯌꯥꯝ ꯏꯟꯇꯔꯦꯛꯁꯟ ꯑꯌꯥꯝꯕ ꯂꯣꯏ ꯇꯧꯔꯦ꯫ ꯑꯥꯗ ꯆꯠꯂꯨꯕ ꯍꯜꯂꯛꯑꯕ ꯃꯇꯨꯡꯗ ꯑꯥꯗ ꯑꯦꯗꯚꯥꯏꯁ ꯄꯤꯒꯗꯕ ꯑꯍꯜ ꯂꯃꯟꯁꯤꯡꯒꯤ ꯑꯦꯗꯚꯥꯏꯁꯀꯤ ꯃꯇꯨꯡ ꯂꯣꯏꯅ ꯋꯥꯟ ꯕꯥꯏ ꯋꯥꯟ ꯀꯧꯔꯒ ꯑꯩ ꯋꯥꯔꯤ ꯁꯥꯔꯦ꯫ ꯑꯟꯗꯔꯁ꯭ꯇꯦꯟꯗꯤꯡ ꯑꯃ ꯑꯗꯨꯝ ꯂꯩꯅꯔꯦ ꯍꯥꯏꯕ ꯇꯥꯔꯦ꯫ ꯊꯣꯏꯗꯣꯛꯅ ꯀꯥ ꯍꯦꯟꯅ ꯑꯀꯥꯏꯕ ꯑꯩꯈꯣꯏ ꯃꯁꯦꯟ ꯄꯪꯇꯨ ꯇꯨꯅꯔꯛꯀꯗꯧꯕ ꯃꯥꯟꯗ꯭ꯔꯦ꯫ ꯑꯗꯨꯅ ꯁꯤꯒꯤ ꯇꯥꯟꯖꯥꯁꯤ ꯂꯣꯏꯅꯅ ꯍꯧꯖꯤꯛ ꯑꯥꯗ ꯍꯥꯏꯋꯦ ꯍꯥꯡꯅꯕ ꯈꯣꯠꯅꯕ ꯀꯟꯅ ꯇꯧꯔꯤ꯫ ꯑꯁꯤ ꯍꯦꯛ ꯇꯧꯕꯒ ꯑꯊꯨꯕ ꯃꯇꯝꯗ ꯑꯩꯈꯣꯏ ꯒꯣꯔꯃꯦꯟ ꯑꯃ, ꯄꯣꯄꯨꯂꯔ ꯒꯣꯔꯃꯦꯟ ꯑꯃ ꯑꯩ ꯁꯦꯝꯕꯤꯔꯛꯀꯅꯤ ꯍꯥꯏꯕꯒꯤ ꯊꯥꯖꯕ ꯂꯩ꯫ ꯃꯗꯨ ꯁꯦꯝꯃꯛꯄꯒ ꯂꯣꯏꯅꯅ ꯑꯩꯈꯣꯏ ꯅꯦꯛꯁꯀꯤ ꯂꯥꯛꯀꯗꯧꯕ ꯏꯂꯦꯛꯁꯟꯒꯤ ꯀꯦꯝꯄꯦꯟ ꯑꯩꯈꯣꯏ ꯃꯌꯥꯝ ꯄꯨꯟꯅ ꯌꯨꯅꯥꯏꯠꯂꯤ, ꯍꯨꯏꯕꯔ ꯂꯥꯛꯁꯅꯨ, ꯀꯅꯥꯅꯣ ꯑꯥꯗꯒꯤ ꯁꯦꯟꯇꯔꯅ ꯈꯜꯂꯛꯄꯗꯣ ꯂꯥꯛꯁꯅꯨ, ꯑꯦꯅꯤꯕꯣꯗꯤ, ꯑꯗꯨ ꯇꯧꯔꯀꯥꯟꯗ ꯑꯩꯈꯣꯏ ꯐꯖꯅ ꯄꯨꯟꯅ ꯆꯠꯃꯤꯟꯅꯔꯀꯥꯟꯗ ꯃꯃꯥꯡꯗ ꯑꯋꯥꯕ ꯈꯥꯡꯈꯤꯕ, ꯈꯥꯡꯉꯨꯔꯤꯕ ꯃꯌꯥꯝꯗꯨꯒꯤ ꯗ꯭ꯔꯤꯝ, ꯃꯗꯨꯒꯤ ꯚꯥꯔꯠ, ꯃꯗꯨꯒꯤ ꯃꯅꯤꯄꯨꯔꯗꯣ ꯑꯩꯈꯣꯏ ꯑꯣꯏꯍꯟꯅꯕ ꯍꯣꯠꯅꯃꯤꯟꯅꯁꯤ ꯍꯥꯏꯕ ꯋꯥꯐꯝ ꯈꯔꯁꯦ ꯊꯝꯖꯒꯦ꯫ ꯀꯥꯔꯤꯀꯔꯇꯥ ꯃꯌꯥꯝ ꯄꯨꯝꯅꯃꯛ, ꯃꯍꯤꯂꯥꯒꯤ ꯃꯌꯥꯝ, ꯑꯗꯨꯒ ꯑꯇꯩ ꯑꯇꯩ ꯂꯦꯡꯕꯤꯗ꯭ꯔꯤꯕ ꯄꯨꯝꯅꯃꯛꯄꯨ ꯑꯃꯨꯛ ꯍꯟꯅ ꯏꯀꯥꯏ ꯈꯨꯝꯅꯕ ꯎꯠꯆꯔꯤ꯫ ꯉꯁꯥꯏꯒꯤ ꯍꯧꯈꯤꯕ ꯋꯥꯔꯤ ꯃꯌꯥꯝꯗꯣ ꯇꯥꯔꯒ ꯑꯩꯈꯣꯏꯗ ꯌꯥꯝꯅ ꯏꯟꯀꯔꯦꯖ ꯇꯧꯏ, ꯌꯥꯝꯅ ꯅꯨꯡꯉꯥꯏꯕ ꯐꯥꯎꯏ, ꯅꯨꯡꯅꯥꯡꯕꯁꯨ ꯐꯥꯎꯏ꯫ ꯃꯦꯘꯥ ꯇꯔꯨꯟ ꯃꯣꯏꯅꯒ ꯂꯤꯕꯤꯈꯤꯕ ꯃꯇꯝꯗꯨꯗ ꯊꯥꯔꯝꯕ, ꯂꯤꯡꯉꯝꯕ ꯆꯥꯔꯗꯨꯅꯤ ꯉꯁꯤ ꯁꯥꯠꯂꯤꯁꯦ꯫ ꯃꯇꯝꯗꯨꯒꯤ ꯁꯪꯘꯒꯤ ꯃꯨꯚꯃꯦꯟꯠꯗꯨꯅꯗꯤ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ BJPꯒꯤ ꯁꯔꯀꯥꯔ ꯂꯥꯛꯄꯗ ꯆꯍꯤ 11 ꯁꯨꯅ ꯄꯥꯏꯔꯛꯏꯁꯦ꯫ ꯁꯪꯘꯒꯤ ꯃꯗꯨꯒꯤ ꯃꯨꯚꯃꯦꯟꯠ, ꯚꯥꯔꯠꯀꯤꯗꯃꯛꯇ, ꯚꯥꯔꯠ ꯑꯁꯤꯒꯤꯗꯃꯛꯇ ꯇꯧꯈꯤꯕ ꯃꯨꯚꯃꯦꯟꯠ ꯃꯌꯥꯝꯗꯨ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯌꯥꯝꯅ ꯇꯣꯉꯥꯟꯕ ꯃꯥꯒꯤ ꯋꯥꯈꯜꯂꯣꯟꯁꯤ, ꯀꯔꯝꯍꯥꯏꯅ ꯃꯌꯥꯝꯁꯤꯕꯨ ꯔꯦꯁꯄꯦꯛ ꯄꯤꯒꯗꯒꯦ, ꯋꯥꯈꯤꯕ ꯃꯌꯥꯝꯁꯤꯕꯨ ꯑꯅ ꯈꯜꯂꯀꯥꯟꯗ, ꯑꯗꯨꯒꯨꯝꯕ ꯑꯦꯃꯔꯖꯦꯟꯁꯤ 1975ꯀꯤ ꯖꯨꯟꯒꯤ 25ꯇ ꯂꯧꯈꯤꯕꯁꯤ ꯃꯥꯅ ꯗꯥꯔꯛ ꯗꯦ, ꯁꯪꯕꯤꯙꯥꯟ ꯍꯇ꯭ꯌꯥ ꯗꯤꯋꯁ ꯑꯅ ꯄꯥꯡꯊꯣꯛꯑꯀꯥꯟꯗ, ꯃꯗꯨꯗ ꯁꯐꯔ ꯇꯧꯈꯤꯕ A two Z ꯁꯦ ꯉꯁꯤꯃꯛ ꯁꯤꯗ ꯐꯝꯕꯤꯔꯤꯕꯁꯤꯡ ꯂꯩꯈꯤꯗ꯭ꯔꯕꯁꯨ ꯌꯥꯎꯔꯦ꯫ ꯁꯤꯒꯤ ꯃꯌꯥꯝꯁꯤꯕꯨ ꯑꯩꯈꯣꯏꯅ ꯔꯦꯁꯄꯦꯛ ꯇꯧꯅꯅꯕꯒꯤ, ꯑꯣꯅꯔ ꯇꯧꯅꯅꯕꯒꯤ ꯈꯨꯗꯣꯡꯆꯥꯕ ꯑꯃ ꯉꯁꯤꯒꯤ ꯃꯤꯔꯣꯟꯅ ꯄꯤꯍꯜꯂꯤꯁꯦ, ꯁꯤ ꯑꯣꯅꯔꯦꯕꯜ ꯄ꯭ꯔꯥꯏꯝ ꯃꯤꯅꯤꯁꯇꯔꯒꯤ ꯌꯥꯝ ꯋꯥꯡꯕ ꯀꯣꯛꯅꯦ꯫ ꯇꯣꯉꯥꯟꯕ ꯃꯤꯅꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤ꯫ ꯑꯗꯨꯅ ꯑꯗꯨꯒꯨꯝꯕ ꯁꯐꯔ ꯇꯧꯈꯤꯕ, ꯖꯦꯜꯗ ꯆꯍꯤ ꯀꯌꯥ ꯂꯦꯟꯈꯤꯕ, ꯃꯤꯑꯣꯠ ꯃꯤꯅꯩ ꯇꯧꯈꯤꯕ ꯃꯌꯥꯝꯗꯨ ꯃꯌꯥꯝꯒꯤ ꯃꯐꯝꯗ ꯏꯀꯥꯏ ꯈꯨꯝꯅꯕ ꯎꯠꯆꯔꯤ꯫ ꯑꯗꯨꯒ ꯃꯌꯥꯝꯗꯨꯅ ꯊꯥꯔꯝꯕ ꯄꯣꯠꯇꯨꯅꯤ ꯉꯁꯤꯁꯨ ꯃꯅꯤꯄꯨꯔꯗ ꯁꯤꯗ ꯁꯪꯂꯦꯟ ꯑꯃ ꯂꯩꯗꯅ ꯑꯩꯈꯣꯏ ꯃꯌꯥꯝ ꯐꯪꯁꯟ ꯇꯧꯕ ꯉꯝꯗꯅ ꯉꯁꯤ ꯋꯥꯔꯕ ꯃꯅꯤꯄꯨꯔꯒꯤ ꯁꯤꯆꯨꯋꯦꯁꯟꯁꯤꯁꯨ ꯑꯩꯈꯣꯏ ꯃꯌꯥꯝꯕꯨ ꯂꯩꯁꯨ ꯀꯠꯇꯅ ꯏꯀꯥꯏ ꯈꯨꯝꯅꯕ ꯎꯠꯆꯔꯤꯁꯦ ꯊꯥꯗꯣꯛꯅꯕ ꯌꯥꯔꯣꯏ꯫ ꯁꯪꯘ ꯂꯩꯔꯝꯕꯗꯒꯤ BJP ꯄꯣꯛꯂꯛꯑꯀꯥꯟꯗ, BJPꯒꯤ ꯒꯣꯔꯃꯦꯟ ꯂꯥꯛꯑꯀꯥꯟꯗꯅꯤ ꯑꯥꯔꯇꯤꯀꯜ 370 ꯂꯧꯊꯣꯔꯛꯏꯁꯦ꯫ BJP ꯁꯔꯀꯥꯔ ꯁꯦꯝꯃꯝꯗ꯭ꯔꯗꯤ ꯑꯥꯔꯇꯤꯀꯜ 370 ꯂꯧꯊꯣꯛꯑꯝꯃꯣꯏ꯫ ꯇ꯭ꯔꯤꯄꯜ ꯇꯂꯥꯛ ꯇꯧꯔꯛꯏꯁꯦ ꯑꯗꯒꯤꯅꯤ꯫ ꯑꯗꯨꯒꯨꯝꯕ ꯀꯔꯞꯁꯟꯅ ꯍꯥꯔꯕ, ꯂꯩꯉꯣꯏꯗ ꯏꯁꯤꯡ ꯍꯩꯕꯗ ꯑꯥꯗ ꯈꯤꯇꯪꯈꯛ ꯌꯧꯋꯦꯅ ꯄ꯭ꯔꯖꯥ ꯌꯧꯔꯝꯗꯅ ꯂꯩꯔꯝꯕꯗꯣ, ꯃꯗꯨꯗꯒꯤꯅꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯁꯕꯀꯦ ꯁꯥꯊ, ꯁꯕꯀꯦ ꯕꯤꯀꯥꯁ, ꯁꯕꯀꯦ ꯕꯤꯁ꯭ꯋꯥꯁ ꯑꯅ ꯄꯨꯊꯣꯔꯛꯏ꯫ ꯗꯥꯏꯔꯦꯛ ꯕꯦꯅꯤꯐꯤꯠ ꯇ꯭ꯔꯥꯟꯁꯐꯔ ꯀꯥꯏꯅ ꯇꯧꯔꯛꯏ꯫ ꯗꯥꯏꯔꯦꯛ ꯃꯁꯥ ꯃꯁꯥꯗ ꯄꯩꯁꯥ ꯊꯥꯔꯀꯥꯟꯗ ꯐꯤꯜꯇꯔ ꯇꯧꯒꯅꯤ, ꯀꯔꯞꯁꯟ ꯃꯨꯊꯠꯅꯕ ꯍꯣꯠꯅꯔꯛꯏꯕ꯫ ꯁꯤꯒꯤ ꯄꯣꯠ ꯃꯌꯥꯝ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯂꯧꯈꯠꯂꯛꯏꯕ ꯁ꯭ꯀꯤꯝ ꯃꯌꯥꯝꯁꯦ ꯌꯥꯝ ꯔꯤꯂꯦꯇꯦꯗꯅꯤ꯫ ꯑꯦꯃꯥꯔꯖꯦꯟꯁꯤ ꯇꯧꯈꯤꯕꯗꯨꯗ ꯇꯧꯈꯤꯕ ꯅꯝꯐꯨ ꯋꯥꯈꯤꯕ ꯃꯌꯥꯝꯗꯨꯒ ꯃꯔꯤ ꯂꯩꯅꯅ ꯉꯁꯤ ꯋꯥꯟ ꯕꯥꯏ ꯋꯥꯟ ꯑꯩꯈꯣꯏ ꯀꯃꯥꯏꯅ ꯌꯧꯍꯟꯒꯗꯒꯦ, ꯄ꯭ꯔꯖꯥꯁꯤꯡ ꯅꯨꯡꯉꯥꯏꯍꯟꯒꯗꯒꯦ? ꯑꯩꯈꯣꯏꯒꯤꯁꯨ ꯑꯩꯈꯣꯏ ꯋꯥꯟ ꯃꯦꯟꯒꯤꯗꯤ ꯑꯩꯈꯣꯏ ꯇꯧꯕ ꯋꯥꯏ, ꯕꯠ ꯂꯥꯏꯔꯕꯁꯤꯡꯒꯤ ꯌꯨꯝ ꯌꯨꯝꯗ ꯌꯧꯅꯅꯕ, ꯆꯤꯐ ꯃꯤꯅꯤꯁꯇꯔꯒꯤ ꯍꯛꯁꯦꯜꯒꯤ ꯇꯦꯟꯕꯥ, ꯂꯥꯌꯦꯡꯕ ꯉꯝꯗꯕꯁꯤꯡ ꯂꯥꯌꯦꯡꯕ ꯉꯝꯖꯅꯕ, ꯁ꯭ꯀꯨꯜ ꯀꯥꯕ ꯉꯝꯗꯕꯁꯤꯡꯒꯤ ꯁ꯭ꯀꯨꯜ ꯐꯒꯠꯍꯟꯁꯤ, ꯀꯣꯂꯦꯖꯇ ꯂꯥꯏꯔꯤꯛ ꯇꯝꯕ ꯉꯝꯗꯕꯁꯤꯡꯒꯤ, ꯃꯈꯜ ꯃꯈꯥꯅꯤ, ꯁꯣꯠꯊꯔꯕꯁꯤꯡꯒꯤ, ꯑꯥꯔꯇꯤꯁꯁꯤꯡꯒꯤ, ꯂꯣꯏꯅ ꯌꯨꯝ ꯌꯨꯝ ꯌꯧꯕꯅꯤ, ꯂꯣꯏꯅ ꯌꯨꯝ ꯌꯨꯝ ꯌꯧꯕꯅꯤ꯫ ꯍꯣꯏ, ꯏꯟꯗꯤꯕꯤꯖꯨꯋꯦꯜ XYZꯇ ꯊꯨꯡꯉꯝꯗꯕ ꯌꯥꯏ, ꯕꯠ ꯄ꯭ꯔꯥꯏꯝ ꯃꯤꯅꯤꯁꯇꯔ ꯃꯣꯗꯤꯖꯤꯒꯤ ꯉꯁꯥꯏꯒꯤ ꯃꯥꯒꯤꯗꯣ ꯁꯕꯀꯦ ꯁꯥꯊ, ꯁꯕꯀꯦ ꯕꯤꯀꯥꯁ, ꯁꯕꯀꯦ ꯕꯤꯁ꯭ꯋꯥꯁ, ꯑꯀꯣꯟꯕꯗ ꯁꯕꯀꯦ ꯄ꯭ꯔꯌꯥꯁ, ꯃꯥꯒꯤ ꯐꯤꯂꯣꯁꯣꯐꯤ, ꯗꯤꯟ ꯗꯌꯥꯜ ꯎꯄꯥꯙ꯭ꯌꯥꯌꯖꯤꯒꯤ ꯂꯥꯏꯔꯕꯁꯤꯡ, ꯗꯥꯎꯟ ꯇ꯭ꯔꯣꯗꯟꯁꯤꯡꯒꯤ, ꯉꯁꯤ BJPꯅ ꯇꯧꯔꯤꯁꯦ, ꯚꯥꯔꯇꯤꯌ ꯖꯅꯇꯥ ꯄꯥꯔꯇꯤꯅ ꯇꯧꯔꯤꯕ ꯏꯁꯨꯁ, ꯄꯥꯏꯈꯠꯂꯤꯕ ꯏꯁꯨꯁ ꯃꯌꯥꯝꯁꯦ ꯍꯌꯦꯡ ꯃꯤꯠꯇꯒꯤ ꯄꯤ ꯇꯥꯅꯤ ꯈꯪꯂꯛꯄ ꯑꯈꯪꯕꯁꯤꯡ ꯍꯧꯖꯤꯛ ꯂꯣꯏꯅ ꯄꯤ ꯇꯥꯅꯕ ꯍꯧꯔꯦ꯫ ꯍꯣꯏ, ꯑꯩꯈꯣꯏꯁꯤ ꯂꯣꯏꯔꯒ ꯂꯩꯔꯝꯃꯦꯅ BJP ꯆꯞ ꯆꯥꯅ ꯂꯩꯔꯦ꯫ ꯂꯥꯟ ꯃꯔꯛꯇꯨꯗ MP election ꯇꯧꯕꯗ ꯑꯩꯈꯣꯏꯒꯤ ꯚꯣꯠ ꯍꯟꯊꯈꯤꯗꯕꯅꯤ꯫ ꯃꯃꯥꯡꯒꯤ MP ꯏꯂꯦꯛꯁꯟꯗ ꯑꯩꯈꯣꯏ 63 ꯐꯪꯕꯅꯤ, ꯑꯗꯨꯒ ꯍꯟꯗꯛꯀꯤ ꯂꯥꯟ ꯃꯔꯛꯇ ꯑꯩꯈꯣꯏ 2,64,000 ꯐꯪꯕꯅꯤ꯫ ꯚꯣꯠ ꯄꯥꯔꯁꯦꯟ ꯋꯥꯡꯈꯠꯄꯅꯤ꯫ ꯕꯠ ꯉꯁꯥꯏ ꯕꯤꯁ꯭ꯋꯖꯤꯠꯅ ꯍꯥꯏꯕꯗꯨꯅ ꯑꯩꯈꯣꯏꯁꯦ ꯑꯩꯈꯣꯏꯅ ꯂꯥꯜꯂꯨꯕꯗꯧꯅ ꯑꯩꯈꯣꯏꯁꯦ ꯏꯟꯐꯤꯔꯤꯌꯔꯤꯇꯤ ꯀꯝꯄ꯭ꯂꯦꯛꯁ ꯃꯌꯥꯝ ꯑꯃ ꯂꯩꯈ꯭ꯔꯦ꯫ ꯑꯩꯈꯣꯏꯁꯦ ꯂꯥꯜꯂꯨꯕꯗꯧꯅ꯫ ꯀꯔꯤ ꯂꯥꯜꯂꯨꯕꯩꯅꯣ? ꯀꯅꯥꯒꯤ ꯀꯔꯤ ꯃꯔꯟ ꯍꯨꯔꯨꯒꯦ? ꯀꯅꯥꯒꯤ ꯀꯔꯤ ꯂꯝ ꯌꯣꯟꯊꯣꯛꯎꯒꯦ? ꯀꯅꯥꯒꯤ ꯀꯔꯤ ꯁ꯭ꯀꯦꯟꯗꯜ ꯇꯧꯔꯨꯔꯒꯦ? ꯀꯔꯤ ꯇꯧꯔꯨꯕꯩꯅꯣ ꯑꯩꯈꯣꯏꯅ ꯁꯨꯛꯇꯣꯏꯁꯦ? ꯑꯩ ꯍꯥꯏꯕ ꯍꯧꯖꯤꯛ ꯇꯥꯏꯝ ꯍꯦꯖ ꯀꯝ꯫ ꯑꯗꯨꯅ ꯑꯩꯈꯣꯏꯅ ꯌꯨꯅꯤꯇꯤ ꯂꯩꯔꯕ ꯀꯣꯡꯒ꯭ꯔꯦꯁꯅ ꯃꯊꯪ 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 ꯆꯍꯤ 70ꯁꯦ, 70ꯁꯦ ꯃꯣꯏ ꯑꯃꯗꯤ ꯃꯣꯏꯒꯤ ꯑꯦꯂꯥꯏꯟꯁ ꯉꯥꯛꯇꯅꯤ ꯄꯥꯏꯔꯒ ꯂꯥꯛꯄꯁꯦ꯫ ꯃꯗꯩꯗ ꯑꯩꯈꯣꯏꯒꯤ ꯂꯩꯕꯥꯛ ꯑꯁꯦ ꯑꯩꯈꯣꯏꯒꯤ ꯚꯥꯔꯠꯀꯤ ꯑꯆꯧꯕꯒꯤ ꯊꯣꯛꯈ꯭ꯔꯣ, ꯑꯩꯈꯣꯏ ꯃꯅꯤꯄꯨꯔꯗ ꯁꯤꯡꯖꯨ ꯊꯥꯛꯀꯤ ꯊꯨꯒꯥꯏꯔꯝꯃꯤ꯫ ꯍꯧꯖꯤꯛꯇꯤ ꯃꯣꯏꯅ ꯄꯉꯥꯡ ꯉꯥꯡꯕ ꯌꯥꯔꯣꯏ꯫ ꯉꯁꯤ ꯑꯩꯈꯣꯏꯅ ꯁꯐꯔ ꯇꯧꯔꯤꯁꯦ ꯇꯨꯡꯒꯤ ꯃꯤꯔꯣꯜꯒꯤꯗꯃꯛꯇ꯫ ꯉꯁꯤ ꯑꯩꯈꯣꯏꯅ ꯁꯐꯔ ꯇꯧꯔꯤꯁꯦ ꯃꯌꯥꯝ ꯑꯃ ꯉꯁꯤ ꯍꯧꯔꯛꯂꯤꯕ ꯇꯥꯔꯝꯃꯅꯤ, ꯇ꯭ꯔꯤꯄꯨꯔꯥꯗ ꯇꯧꯔꯛꯏꯕꯁꯦ, ꯅꯥꯒꯥꯂꯦꯟꯗ ꯇꯧꯔꯛꯏꯕ, ꯃꯤꯖꯣꯔꯥꯝꯗ ꯇꯧꯔꯛꯏꯕ, ꯑꯁꯥꯝꯗ ꯇꯧꯔꯛꯏꯕ꯫ We are not alone now. ꯃꯇꯝ ꯑꯃꯗ ꯑꯩꯈꯣꯏ ꯈꯛꯇ ꯑꯣꯏꯔꯕ ꯅꯤꯡꯉꯝꯗꯕ꯫ ꯑꯩꯈꯣꯏ ꯈꯛꯇ ꯅꯠꯇꯦ ꯉꯁꯤ꯫ ꯏꯟꯇꯥꯌꯔ ꯅꯣꯔꯊ ꯏꯁꯇ ꯍꯥꯏꯔꯤꯕꯁꯦ ꯗꯤꯖꯤꯖ ꯑꯃ ꯑꯣꯏꯅ ꯂꯥꯛꯈ꯭ꯔꯦ꯫ ꯀꯔꯤꯒꯤ? ꯃꯣꯏꯒꯤ ꯑꯗꯨꯒꯨꯝꯕ ꯑꯦꯄꯤꯁꯃꯦꯟ ꯄꯣꯂꯤꯁꯤ, ꯀꯣꯡꯒ꯭ꯔꯦꯁꯀꯤ ꯌꯥꯝ ꯑꯦꯄꯤꯁꯃꯦꯟ ꯄꯣꯂꯤꯁꯤ, ꯑꯃꯁꯨ ꯑꯃꯁꯨ ꯌꯥꯅꯕ ꯇꯧꯕ꯫ ꯑꯃꯁꯨ ꯑꯃꯁꯨ ꯌꯥꯅꯕ ꯇꯧꯕꯗꯣ ꯃꯤꯁꯤꯡ ꯌꯥꯝꯈ꯭ꯔꯕ ꯀꯔꯣꯔ 140 ꯂꯩꯕ ꯚꯥꯔꯠ ꯐꯥꯎꯗ ꯏꯐꯦꯛ ꯇꯧꯔꯛꯈ꯭ꯔꯦꯕ꯫ ꯑꯗꯨꯗꯤ ꯑꯩꯈꯣꯏ ꯂꯥꯈ 24-25 ꯂꯩꯕ ꯃꯅꯤꯄꯨꯔꯗꯗꯤ ꯑꯩꯈꯣꯏꯗꯤ ꯑꯦꯅꯤ ꯇꯥꯏꯝ ꯑꯩꯈꯣꯏ ꯁꯤꯡ ꯇꯧꯈꯤꯕ ꯌꯥꯕꯒꯦ? ꯑꯗꯨꯒꯤ ꯄꯣꯠꯇꯨꯅꯤ ꯑꯩꯈꯣꯏꯅ ꯉꯁꯤ ꯚꯥꯔꯇꯤꯌ ꯖꯅꯇꯥ ꯄꯥꯔꯇꯤꯅ NDAꯒꯤ ꯇꯤꯝꯁꯤꯅ ꯄꯨꯟꯅ ꯈꯜꯂꯀꯥꯟꯗ ꯑꯩꯈꯣꯏꯅ ꯂꯧꯈꯠꯂꯛꯏꯕꯁꯦ ꯋꯥꯟ ꯕꯥꯏ ꯋꯥꯟ꯫ ꯑꯗꯨꯅ ꯃꯌꯥꯝ ꯄꯨꯛꯅꯤꯡ ꯍꯟꯕꯤꯒꯅꯨ꯫ ꯉꯁꯥꯏ ꯑꯩꯈꯣꯏ ꯍꯧꯖꯤꯛ ꯂꯩꯔꯤꯕ ꯁꯤꯆꯨꯋꯦꯁꯟꯁꯤ ꯅꯣꯡ ꯅꯨꯡꯁꯤꯠ ꯑꯀꯟꯕ ꯂꯥꯛꯄꯅꯤꯅ ꯑꯩꯈꯣꯏ ꯈꯤꯇꯪ ꯊꯩꯗꯕ ꯌꯥꯗꯦ꯫ ꯊꯩꯕꯅꯤ꯫ ꯅꯣꯡ ꯅꯨꯡꯁꯤꯠ ꯀꯨꯏꯅ ꯑꯝꯇ ꯂꯩꯇꯕꯅꯤ꯫